ꯃꯌꯥꯝꯕꯨ ꯊꯣꯏꯕꯤ ꯀꯩꯁꯥꯝꯅ ꯇꯔꯥꯝꯅ ꯑꯣꯛꯆꯕꯒ ꯂꯣꯏꯅꯅ ꯈꯨꯔꯨꯝꯖꯔꯤ꯫ ꯉꯁꯤꯁꯨ ꯃꯍꯧꯁꯥꯒꯨꯝ ꯃꯌꯥꯝꯒꯤꯗꯃꯛꯇ ꯌꯥꯝꯅ ꯅꯨꯡꯉꯥꯏꯔꯕ ꯐꯨꯡꯒꯥ ꯋꯥꯔꯤ ꯑꯃ ꯄꯨꯗꯨꯅ ꯂꯥꯛꯆꯔꯤ꯫ ꯋꯥꯔꯤ ꯑꯁꯤꯕꯨ ꯏꯕꯤꯔꯛꯄꯅ ꯌꯨꯅꯤꯁꯟ ꯂꯥꯏꯈꯨꯔꯥꯝ꯫ ꯍꯧꯖꯤꯛ ꯃꯌꯥꯝ ꯄꯨꯟꯅ ꯋꯥꯔꯤ ꯑꯁꯤ ꯇꯥꯃꯤꯟꯅꯔꯁꯤ꯫ ꯊꯣꯏꯕꯅ ꯃꯊꯟꯇ ꯍꯥꯏꯖꯩ, "ꯑꯩꯒꯤ ꯏꯃꯥ ꯑꯃ ꯂꯩ꯫ ꯅꯤꯡꯉꯥꯏ ꯌꯥꯝꯅ ꯆꯥꯎꯕ ꯏꯃꯥꯅꯤ꯫ ꯃꯥꯒꯤ ꯃꯃꯤꯡꯅ ꯇꯝꯐꯥ꯫ ꯑꯣꯟꯊꯣꯛꯅ ꯅꯤꯡꯉꯥꯏ ꯆꯥꯎꯈ꯭ꯔꯕ꯫ ꯑꯗꯨꯒ ꯑꯩ ꯏꯁꯥꯃꯛꯅ ꯄꯥꯈꯪꯅꯤ꯫ ꯅꯨꯄꯤ ꯊꯤꯕ ꯌꯥꯔꯕ ꯅꯨꯄꯥ ꯑꯃꯈꯛꯅꯤ꯫ ꯑꯗꯨꯕꯨ ꯑꯩ ꯅꯨꯄꯤ ꯀꯣꯏꯗ꯭ꯔꯤ, ꯅꯨꯄꯤ ꯊꯤꯗ꯭ꯔꯤ꯫ ꯃꯁꯤꯒꯤ ꯃꯔꯝꯅ ꯌꯨꯝꯒꯤ ꯊꯕꯛ ꯄꯨꯝꯕ ꯑꯩꯅ ꯂꯣꯏꯅ ꯇꯧꯔꯤ꯫ ꯑꯗꯨꯒ ꯑꯩꯒꯤ ꯏꯃꯥꯅ ꯀꯟꯅ ꯑꯩꯉꯣꯟꯗ ꯅꯤꯡꯉꯥꯏ ꯇꯧꯔꯤ꯫" ꯁꯨꯃꯥꯡ ꯃꯇꯣꯜꯗꯨꯗ ꯂꯦꯞꯇꯨꯅ ꯃꯊꯟꯇ ꯍꯥꯏꯖꯕ ꯋꯥꯐꯝꯅꯤ꯫ ꯃꯥꯅ ꯋꯥ ꯉꯥꯡꯂꯤꯉꯩ ꯏꯃꯨꯡꯗꯒꯤ ꯃꯥꯒꯤ ꯃꯃꯥ ꯇꯝꯐꯥꯅ ꯃꯈꯣꯜꯗꯨ ꯈꯔ ꯀꯟꯅ ꯍꯥꯏꯔꯛꯏ, "ꯍꯥꯏ, ꯅꯪꯕꯨ ꯀꯩꯗꯧꯔꯤ? ꯏꯃꯥꯒꯤ ꯅꯥꯛꯇ ꯑꯃꯨꯛꯇ ꯆꯪꯂꯛꯎ꯫" ꯊꯣꯏꯕꯗꯨ ꯃꯃꯥꯅ ꯍꯥꯏꯔꯤꯕꯗꯨ ꯇꯥꯏ꯫ ꯑꯃꯨꯛ ꯃꯊꯟꯇ ꯍꯥꯏꯖꯩ, "ꯍꯧꯖꯤꯛ ꯑꯩꯒꯤ ꯏꯃꯥꯅ ꯑꯩꯕꯨ ꯀꯧꯔꯛꯂꯦ꯫ ꯃꯁꯤꯁꯨ ꯑꯩꯅ ꯈꯪꯏ, ꯃꯗꯨꯗꯤ ꯑꯩꯉꯣꯟꯗ ꯁꯣꯏꯗꯅ ꯄꯥꯈꯣꯟ ꯁꯤꯔꯛꯀꯗꯣꯏꯅꯤ꯫ ꯃꯥꯒꯤ ꯅꯤꯡꯉꯥꯏ, ꯃꯥꯒꯤ ꯆꯀ꯭ꯔꯤꯗ ꯑꯩ ꯀꯣꯛ ꯁꯝꯆꯦꯠ ꯍꯥꯠꯄ ꯐꯥꯎꯕ ꯁꯪꯗ꯭ꯔꯕꯅꯤ꯫ ꯃꯌꯥꯝ, ꯑꯩ ꯑꯃꯨꯛꯇ ꯏꯃꯨꯡ ꯆꯪꯖꯔꯨꯈꯤꯒꯦ꯫ ꯃꯤꯀꯨꯞ ꯑꯃ ꯀꯣꯝꯂꯕꯗꯤ ꯑꯃꯨꯛ ꯊꯣꯛꯆꯔꯛꯀꯦ꯫ ꯃꯌꯥꯝꯕꯨ ꯈꯨꯔꯨꯝꯖꯔꯤ꯫" ꯑꯁꯨꯝꯅ ꯍꯥꯏꯔꯝꯗꯨꯅ ꯃꯍꯥꯛ ꯏꯃꯨꯡꯗ ꯆꯪꯏ꯫ ꯃꯃꯥꯒꯤ ꯀꯥꯗ ꯆꯪꯗꯨꯅ, "ꯏꯃꯥ, ꯀꯩꯗꯧꯔꯦ? ꯅꯆꯥ ꯀꯩꯗꯧꯔꯣ ꯍꯥꯏꯕꯅꯣ?" "ꯍꯧꯖꯤꯛ ꯄꯨꯡ ꯀꯌꯥ ꯇꯥꯔꯦ?" ꯇꯝꯐꯥ ꯐꯃꯨꯡꯗꯅꯤ ꯂꯩꯔꯤꯕ꯫ ꯅꯨꯃꯤꯠ ꯆꯨꯞꯄ ꯐꯃꯨꯡꯗ ꯂꯩ ꯍꯥꯏꯕ ꯌꯥꯔꯦ꯫ ꯅꯥꯗꯨꯅꯒ ꯂꯩꯕ ꯅꯠꯇꯦ, ꯑꯗꯨꯕꯨ ꯑꯆꯧꯕ ꯃꯔꯝ ꯑꯃꯗꯤ ꯂꯩꯔꯤ꯫ ꯑꯁꯨꯝꯅ ꯇꯧꯔꯝꯕ ꯅꯨꯄꯤ ꯅꯠꯇꯦ ꯃꯍꯥꯛ꯫ ꯊꯣꯏꯕꯅ ꯈꯨꯝꯃꯤ, "ꯏꯃꯥ, ꯄꯨꯡ 1ꯃꯨꯛꯀ ꯇꯥꯔꯝꯃꯅꯤ꯫" "ꯄꯨꯡ 1 ꯍꯥꯏꯕ? ꯍꯣꯏꯅꯦ, ꯅꯨꯡꯁꯥꯁꯦ ꯃꯌꯦꯛ ꯁꯦꯡꯅ ꯁꯥꯏꯌꯦꯕ꯫ ꯏꯃꯥꯁꯦ ꯉꯥꯏꯍꯥꯛꯁꯨ ꯇꯨꯝꯊꯣꯛꯂꯨꯔꯦ꯫ ꯃꯈꯥ ꯇꯥꯅ ꯇꯨꯝꯁꯤꯟꯅꯤꯡꯗ꯭ꯔꯦ꯫ ꯍꯩ, ꯅꯪꯅꯅꯦ, ꯅꯅꯦ ꯇꯣꯝꯕꯤ ꯍꯣꯏꯗ ꯍꯧꯖꯤꯛꯃꯛ ꯆꯠꯂꯣ꯫ ꯑꯩꯅꯦ, ꯍꯩ ꯃꯦꯠꯄ ꯌꯥꯝꯅ ꯆꯥꯅꯤꯡꯉꯤ꯫ ꯏꯃꯥ ꯍꯩ ꯃꯦꯠꯄ ꯆꯥꯒꯦ꯫ ꯃꯣꯏꯗ ꯍꯩꯌꯥꯏ ꯌꯥꯝꯅ ꯄꯥꯟꯕꯅꯤ꯫ ꯍꯧꯖꯤꯛ ꯌꯥꯝꯅ ꯃꯨꯜꯂꯝꯃꯅꯤ꯫ ꯈꯔ ꯌꯥꯝꯅ ꯍꯦꯛꯂꯧꯀꯣ, ꯈꯔ ꯌꯥꯝꯅ ꯆꯥꯒꯦ꯫" ꯃꯁꯤꯗ ꯊꯣꯏꯕꯅ, "ꯏꯃꯥ, ꯅꯪꯒꯤ ꯅꯤꯡꯉꯥꯏꯁꯤꯗꯤꯕꯀꯣ꯫" "ꯍꯩ, ꯀꯔꯤꯒꯤ ꯅꯤꯡꯉꯥꯏꯅꯣ? ꯅꯪ ꯅꯃꯥ ꯑꯩꯕꯨ ꯅꯨꯡꯁꯤ ꯍꯥꯏꯕꯗꯥꯏ?" "ꯑꯣ, ꯏꯃꯥꯕꯨ ꯅꯨꯡꯁꯤꯕꯒꯤꯅꯦ ꯅꯆꯥ ꯑꯩꯅ ꯏꯃꯥꯅ ꯍꯥꯏꯕ ꯈꯨꯗꯤꯡꯗ ꯇꯧꯖꯔꯤꯕꯁꯦ꯫ ꯏꯃꯥꯅ ꯑꯗꯨ ꯆꯠꯂꯨ ꯆꯠꯂꯤ, ꯑꯗꯥ ꯇꯧ ꯇꯧꯔꯤ꯫ ꯑꯗꯨꯕꯨ ꯏꯃꯥ, ꯅꯆꯥ ꯑꯩ ꯇꯁꯦꯡꯅꯗꯤ ꯋꯥꯔꯦꯀꯣ꯫" "ꯏꯕꯨꯡꯉꯣ, ꯏꯃꯥꯁꯤ ꯁꯤꯅꯤꯡꯗ꯭ꯔꯤꯌꯦ꯫ ꯀꯨꯏꯔꯔꯣꯏꯗ꯫ ꯑꯃꯥꯏꯕꯤꯅ ꯍꯥꯏꯈꯤꯕ ꯋꯥꯗꯣ ꯅꯪꯁꯨ ꯇꯥꯍꯧꯔꯤꯕ ꯅꯠꯇ꯭ꯔꯣ? ꯍꯥ? ꯇꯥꯍꯧꯔꯤꯕ ꯈꯪꯍꯧꯔꯤꯕ ꯅꯠꯇ꯭ꯔꯥ ꯍꯥꯏꯕ? ꯆꯍꯤ ꯑꯃ ꯍꯥꯏꯕꯗꯥꯏ ꯍꯧꯖꯤꯛ ꯊꯥ ꯅꯤꯄꯥꯟ ꯃꯥꯄꯜ ꯁꯨꯖꯤꯜꯂꯛꯂꯦ꯫ ꯌꯥꯝꯅ ꯋꯥꯠꯇ꯭ꯔꯦ ꯀꯩꯅꯣ꯫ ꯃꯃꯥ ꯃꯆꯥ ꯃꯈꯣꯏ ꯑꯅꯤꯒꯤ ꯃꯔꯛꯇ ꯀꯔꯤꯒꯨꯝꯕ ꯋꯥꯐꯝ ꯑꯃ ꯍꯥꯏꯅꯔꯝꯕ ꯃꯇꯨꯡꯗ ꯊꯕꯛ ꯑꯃ ꯇꯧꯈꯤꯕꯅꯤ꯫ ꯊꯣꯏꯕꯅ ꯃꯃꯥꯒꯤ ꯅꯤꯡꯉꯥꯏꯗ ꯏꯟꯈꯤꯕꯅꯤ꯫ ꯏꯃꯥ, ꯑꯩꯗ ꯆꯠꯆꯈ꯭ꯔꯒꯦ꯫ ꯑꯗꯨꯕꯨ ꯏꯃꯥ, ꯅꯪꯅ ꯅꯆꯥ ꯑꯩꯉꯣꯟꯗ ꯑꯣꯠꯄꯁꯦ ꯍꯦꯟꯗꯤ ꯍꯦꯟꯃꯜꯂꯤꯀꯣ꯫ ꯏꯆꯥꯕꯨ ꯁꯤꯅꯤꯡꯉꯕ꯭ꯔꯅꯦ? ꯁꯤꯅꯤꯡꯗꯦ꯫ ꯁꯤꯅꯤꯡꯗ꯭ꯔꯕꯗꯤ ꯅꯃꯥ ꯑꯩꯅ ꯍꯥꯏꯕ ꯋꯥ ꯄꯨꯝꯅꯃꯛꯅꯦ ꯏꯟꯕ ꯇꯥꯏ꯫ ꯆꯍꯤ ꯑꯃ ꯑꯁꯤꯃꯗꯤ ꯋꯥꯔꯕꯁꯨ ꯋꯥꯅ ꯏꯟꯕ ꯇꯥꯏꯀꯣ꯫ ꯊꯣꯏꯕ ꯃꯃꯥꯏꯗꯨ ꯁꯨꯛꯇꯨꯅ, "ꯑꯩ ꯆꯠꯂꯦ꯫" ꯀꯥꯗꯨꯗꯒꯤ ꯐꯠ ꯊꯣꯛꯈ꯭ꯔꯦ꯫ ꯇꯝꯐꯥꯅ ꯂꯥꯎꯔꯛꯏ, "ꯍꯩ, ꯍꯌꯥꯏꯗꯣ ꯑꯃꯨꯟꯕ ꯉꯥꯛꯇ ꯈꯜꯂꯒ ꯍꯦꯛꯂꯛꯎꯀꯣ, ꯌꯥꯝꯅ ꯍꯦꯛꯂꯛꯎ꯫ ꯑꯩ ꯃꯦꯠꯂꯒ ꯐꯖꯅ ꯆꯥꯒꯦ꯫" "ꯍꯣꯏ, ꯍꯣꯏ, ꯍꯦꯛꯆꯔꯛꯀꯦ꯫" ꯊꯣꯏꯕ ꯁꯨꯃꯥꯡꯗ ꯀꯨꯝꯊꯩ꯫ ꯁꯨꯃꯥꯡ ꯃꯇꯣꯜꯗꯨꯗ ꯂꯦꯞꯇꯨꯅ ꯑꯃꯨꯛ ꯍꯥꯏꯖꯩ, "ꯃꯌꯥꯝ, ꯑꯩ ꯍꯌꯥꯏ ꯍꯦꯛꯄ ꯑꯃꯨꯛ ꯆꯠꯆꯔꯨꯈꯤꯒꯦ꯫ ꯌꯥꯝꯅ ꯍꯦꯛꯂꯛꯄ꯭ꯔꯥ ꯍꯦꯛꯂꯛꯇꯕ꯭ꯔꯥ ꯍꯥꯏꯕꯗꯣ ꯑꯃꯨꯛ ꯌꯦꯡꯃꯤꯟꯅꯁꯤ꯫" ꯃꯍꯥꯛ ꯆꯠꯈ꯭ꯔꯦ꯫ ꯇꯝꯐꯥꯅ ꯃꯊꯟꯇ ꯍꯥꯏꯖꯩ, "ꯑꯩꯒꯤ ꯑꯃꯠꯇ ꯄꯣꯛꯆꯕ ꯏꯆꯥꯅꯨꯄꯥꯁꯦ ꯍꯧꯖꯤꯛꯇꯤ ꯋꯥꯈꯜ ꯐꯅꯌꯥꯝꯗꯤ ꯇꯥꯔꯦꯁꯦ꯫ ꯑꯩꯅ ꯏꯆꯥꯗ ꯅꯤꯡꯉꯥꯏ ꯇꯧꯔꯤꯕꯁꯦ ꯇꯧꯅꯤꯡꯗꯨꯅ ꯇꯧꯕꯒ ꯅꯠꯇꯦ꯫ ꯏꯆꯥꯒꯤ ꯄꯨꯟꯁꯤꯕꯨ ꯀꯟꯅꯕ, ꯏꯆꯥꯒꯤ ꯄꯨꯟꯁꯤꯕꯨ ꯐꯅꯅꯕ ꯇꯧꯕꯅꯤ꯫ ꯆꯍꯤ ꯑꯃ ꯍꯥꯏꯅ ꯃꯇꯝ ꯊꯥꯅꯈꯤꯕꯅꯤ꯫ ꯀꯨꯏꯕꯗꯤ ꯀꯨꯏꯁꯤꯜꯂꯛꯇ꯭ꯔꯦꯗ꯫" ꯊꯣꯏꯕ ꯃꯅꯦ ꯇꯣꯝꯕꯤꯍꯣꯏꯒꯤ ꯊꯣꯡꯒꯥꯜꯗ ꯆꯪꯉꯤ꯫ ꯃꯈꯣꯏ ꯌꯨꯝꯗ ꯆꯪꯕꯁꯦ ꯑꯩ ꯇꯟꯗꯤ ꯌꯥꯝ ꯇꯟꯕꯅꯤ꯫ ꯍꯨꯏꯖꯥꯎ ꯁꯥꯊꯤꯕ ꯑꯃ ꯂꯩꯕꯅꯤꯅꯦ꯫ ꯑꯃꯨꯛ ꯆꯤꯛꯂꯛꯇꯅꯀꯣ꯫ ꯂꯩꯕꯤꯔꯝꯗ꯭ꯔꯗꯤ ꯐꯠꯅꯤꯗ꯫ ꯍꯧꯖꯤꯛꯇꯤ ꯃꯥ ꯍꯨꯏꯖꯥꯎ ꯑꯗꯨꯕꯨ ꯀꯤꯕ ꯐꯥꯎꯔꯦ꯫ ꯑꯗꯨꯉꯩ ꯃꯥꯅ ꯍꯤꯗꯥꯛ ꯉꯥꯎꯔꯤꯉꯩ, ꯅꯤꯁꯥ ꯆꯥꯔꯤꯉꯩ ꯃꯇꯝ ꯑꯗꯨꯗ ꯈꯨꯜ ꯂꯩꯀꯥꯏ ꯑꯗꯨꯗ ꯌꯥꯝꯅ ꯁꯥꯊꯤ ꯍꯥꯏꯗꯨꯅ ꯃꯃꯤꯡ ꯆꯠꯂꯤꯕ ꯏꯅꯦ ꯇꯣꯝꯕꯤꯒꯤ ꯍꯨꯏ ꯃꯃꯥꯏ ꯄꯥꯛꯄꯤ, ꯃꯥꯏꯄꯥꯛꯄꯤꯗꯨ ꯑꯗꯨ ꯐꯥꯎꯕ ꯀꯤꯈꯤꯗꯕꯅꯤ꯫ ꯅꯨꯃꯤꯠꯇꯨ ꯊꯣꯏꯕ ꯍꯤꯗꯥꯛ ꯁꯨꯠꯇ ꯉꯥꯎꯗꯨꯅ ꯍꯜꯂꯛꯏ꯫ ꯃꯈꯣꯏ ꯊꯣꯡꯒꯥꯜ ꯐꯥꯎꯗꯨꯅ ꯍꯜꯂꯛꯄꯅꯤ꯫ ꯏꯅꯦ ꯇꯣꯝꯕꯤꯒꯤ ꯍꯨꯏꯖꯥꯎ ꯃꯥꯏꯄꯥꯛꯄꯤꯗꯨ ꯊꯣꯡꯒꯥꯜꯗ ꯀꯨꯟꯗꯨꯅ ꯂꯩꯔꯤ꯫ ꯊꯣꯏꯕ ꯃꯁꯥꯗꯣ ꯍꯥꯏꯔꯪ ꯇꯨꯔꯪ ꯑꯁꯨꯝ ꯂꯥꯛꯄꯅꯤ꯫ ꯊꯣꯡꯒꯥꯜꯗ ꯀꯨꯜꯂꯤꯕ ꯍꯨꯏ ꯑꯗꯨ ꯃꯍꯥꯛꯅ ꯎꯔꯗꯨꯅ, "ꯑꯦ, ꯍꯨꯏꯅꯤꯅꯦ꯫ ꯃꯃꯥꯏꯒꯥꯏꯁꯦ ꯀꯌꯥꯗ ꯄꯥꯛꯂꯤꯕꯅꯣ ꯌꯦꯡꯉꯨꯅꯦ꯫ ꯍꯦ, ꯃꯥꯏꯄꯥꯛꯄꯤ, ꯂꯥ, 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 ꯂꯥ꯫ ꯑꯩꯒꯤ ꯇꯨꯡ ꯏꯟꯅꯔꯛꯑꯣ꯫ ꯁꯤꯃ ꯌꯣꯟꯊꯣꯛꯂꯗꯤ ꯁꯦꯜ ꯀꯥꯏꯗꯤ ꯕꯣꯔꯥ ꯑꯃ ꯐꯪꯉꯤꯁꯦ꯫ ꯃꯥꯏꯄꯥꯛꯄꯤ, ꯂꯥ, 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 ꯑꯩꯈꯣꯏꯗ ꯆꯠꯂꯨꯁꯤ ꯂꯥꯎꯅꯦ꯫" ꯍꯨꯏꯗꯨꯒꯤ ꯃꯅꯥꯛꯇ ꯈꯔ ꯆꯪꯁꯤꯜꯂꯤ꯫ ꯀꯨꯂꯝꯕ ꯍꯨꯏꯗꯨ ꯍꯧꯒꯠꯇꯨꯅ ꯃꯈꯣꯜ ꯍꯧꯅ ꯈꯣꯡꯂꯛꯏ꯫ ꯃꯗꯨꯗ ꯊꯣꯏꯕꯅ, "ꯍꯩꯠ! ꯈꯣꯡꯂꯛꯀꯅꯨ! ꯇꯥꯅꯤꯡꯗꯦꯅꯦ! ꯃꯔꯝ ꯃꯣꯛꯄꯅꯤ ꯃꯥꯏꯄꯥꯛꯄꯤꯗꯤ꯫ ꯂꯥ, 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 ꯂꯥ꯫ ꯑꯩꯈꯣꯏꯗ ꯆꯠꯂꯨꯁꯤ ꯂꯥꯎ꯫" ꯍꯨꯏꯗꯨ ꯈꯣꯡꯉꯤ꯫ ꯌꯥꯝꯅ ꯁꯥꯊꯤꯕ ꯍꯨꯏꯅꯤ꯫ ꯑꯗꯨꯕꯨ ꯍꯤꯗꯥꯛ ꯉꯥꯎꯕ ꯊꯣꯏꯕꯅ ꯍꯨꯏꯗꯨꯕꯨ ꯀꯤꯖꯕ ꯖꯥꯠ ꯅꯠꯇꯦ꯫ ꯍꯨꯏꯅ ꯈꯣꯡꯕꯒꯤ ꯃꯈꯣꯜ ꯇꯥꯕꯗꯨꯗ ꯌꯨꯝꯗꯒꯤ ꯇꯣꯝꯕꯤ ꯊꯣꯡꯒꯥꯜ ꯇꯝꯅ ꯆꯦꯟꯊꯣꯔꯛꯏ꯫ ꯊꯣꯡꯒꯥꯜꯗ ꯍꯨꯏ ꯃꯅꯥꯛꯇ ꯅꯨꯄꯥ ꯑꯃ ꯂꯩꯔꯤꯕꯗꯨ ꯎꯔꯗꯨꯅ ꯃꯥꯅ ꯂꯥꯎꯏ, "ꯍꯩ, ꯍꯨꯔꯥꯟꯕ! ꯍꯨꯏ ꯍꯨꯔꯥꯟꯒꯦ ꯇꯧꯔꯤꯕ꯭ꯔꯥ ꯅꯪꯒꯤꯗꯣ?" ꯃꯍꯥꯛ ꯆꯪꯁꯤꯜꯂꯤ꯫ ꯃꯁꯛꯇꯨ ꯌꯦꯡꯂꯨꯕꯗ ꯊꯣꯏꯕ ꯑꯣꯏꯔꯝꯃꯤ꯫ "ꯍꯩ, ꯊꯣꯏꯕ, ꯅꯪ ꯑꯣꯏꯔꯦ?" "ꯏꯅꯦ, ꯑꯩꯅꯦ꯫" "ꯍꯨꯏꯁꯤꯅ ꯆꯤꯛꯇꯨꯅ ꯅꯪꯕꯨ ꯁꯤꯕ ꯇꯥꯔꯦꯅꯦ꯫" "ꯀꯩꯁꯨ ꯇꯧꯔꯣꯏꯗ ꯏꯅꯦ꯫ ꯌꯥꯝꯅ ꯃꯕꯨꯛ ꯐꯈ꯭ꯔꯕ ꯍꯨꯏꯅꯤ꯫" "ꯅꯌꯨ ꯊꯛꯂꯨꯔꯤꯕ ꯑꯣꯏꯔꯤꯅꯤꯅꯦ ꯅꯪ꯫" "ꯊꯛꯇꯦꯗ꯫" "ꯑꯦ, ꯑꯦ, ꯃꯁꯥꯁꯤ ꯐꯥꯎ ꯆꯨꯝꯅ ꯂꯦꯞꯄ ꯉꯝꯗ꯭ꯔꯕ ꯅꯪꯅꯁꯨ ꯌꯨ ꯊꯛꯇꯦ ꯀꯥꯏꯅ?" "ꯑꯁꯦꯡꯕꯅꯤ ꯏꯅꯦ, ꯑꯩ ꯊꯛꯇꯦ꯫" "ꯍꯩ, ꯇꯥꯅꯤꯡꯗꯦꯅꯦ ꯆꯤꯟꯊꯤꯕ꯫ ꯅꯍꯥꯟꯁꯨ ꯅꯃꯥꯒꯤ ꯐꯅꯦꯛ ꯍꯨꯔꯥꯜꯂꯤ ꯍꯥꯏ, ꯆꯨꯝꯕ꯭ꯔꯥ?" "ꯀꯅꯥ ꯍꯥꯏꯅꯣꯗ ꯏꯅꯦ?" "ꯑꯩꯁꯨ ꯂꯣꯏꯅ ꯈꯪꯕꯖꯥꯠꯅꯤ ꯏꯕꯨꯡꯉꯣ, ꯅꯪꯒꯤ ꯅꯇꯧꯁꯤ ꯍꯦꯟꯃꯜꯂꯤ꯫ ꯅꯃꯥꯁꯤꯅ ꯅꯪꯒꯤꯗꯃꯛ ꯈꯟꯕꯗ ꯀꯌꯥꯗꯅꯣ ꯋꯥꯖꯔꯤꯕ꯫ ꯑꯗꯨꯒ ꯅꯪꯅ ꯁꯤꯗꯩꯁꯤꯗ ꯌꯨꯔꯦꯝ ꯈꯔ ꯊꯛꯂꯒ꯫ ꯏꯕꯨꯡꯉꯣ, ꯇꯧꯅꯨ, ꯇꯧꯅꯨ꯫ ꯅꯪꯅ ꯇꯧꯔꯤꯕ ꯁꯥꯖꯠꯁꯦ ꯍꯦꯟꯃꯜꯂꯦ꯫ ꯅꯪ ꯁꯣꯏꯗꯅꯅꯦ ꯅꯃꯥꯒꯤ ꯁꯥꯞ ꯐꯪꯒꯅꯤꯀꯣ꯫" "ꯏꯔꯦ ꯏꯅꯦ, ꯑꯩꯕꯨ ꯌꯥꯝꯅ ꯐꯠꯇꯕ ꯃꯤ ꯑꯃꯗꯧꯅ꯫ ꯏꯅꯦꯒ ꯑꯩꯁꯦ ꯅꯨꯡꯁꯤ ꯍꯥꯏꯗꯅ ꯁꯨꯝ ꯂꯛꯅꯕꯤꯔꯝꯕꯅꯤ꯫ ꯂꯛꯅꯔꯣꯏꯅ, ꯑꯩ ꯂꯛꯅꯔꯣꯏ꯫ ꯆꯠꯂꯦ ꯑꯩ꯫" ꯃꯁꯥꯗꯣ ꯆꯠꯀꯦ ꯍꯥꯏꯅ ꯐꯠ ꯑꯣꯟꯊꯣꯛꯄꯗ ꯂꯩꯃꯥꯏꯗ ꯗꯣꯛ ꯇꯨꯏ꯫ "ꯑꯦ, ꯑꯁ, ꯇꯨꯔ ꯃꯥꯜꯂꯤꯅꯦ ꯑꯩꯁꯨ꯫" "ꯅꯪꯕꯨ ꯍꯤꯗꯥꯛ ꯊꯛꯇꯦ, ꯉꯥꯎꯗꯦ ꯍꯥꯏꯕꯗꯥꯏ?" "ꯑꯩ ꯊꯛꯇꯦ ꯀꯩꯅꯣ꯫ ꯐꯠ ꯂꯥꯎꯅ ꯑꯣꯟꯊꯣꯛꯄꯗꯨꯗ ꯀꯣꯛ ꯉꯥꯎꯈꯤꯕꯩ ꯋꯥꯅꯤ꯫ ꯃꯆꯤꯜ ꯑꯁꯤ ꯀꯌꯥꯗ ꯊꯤꯔꯤꯕ ꯃꯆꯥꯅꯣꯅꯦ ꯃꯁꯦ꯫" ꯊꯣꯏꯕ ꯍꯧꯒꯠꯂꯤ꯫ "ꯏꯅꯦ, ꯑꯩ ꯆꯠꯂꯦ꯫ ꯑꯩ ꯆꯠꯂꯦꯍꯦ꯫" ꯊꯣꯏꯕ ꯋꯥꯈꯜꯗꯨꯗ ꯉꯥꯏꯍꯥꯛ ꯇꯥꯎꯔꯦ꯫ ꯏꯅꯦ ꯇꯣꯝꯕꯤꯒꯤ ꯍꯨꯏꯖꯥꯎ ꯃꯥꯏꯄꯥꯛꯄꯤꯗꯨꯅ ꯒꯧ ꯒꯧ ꯍꯦꯛ ꯈꯣꯡꯂꯛꯏ꯫ ꯃꯗꯨꯗ ꯃꯥ ꯋꯥꯈꯜ ꯈꯪꯇꯥ ꯑꯃꯨꯛ ꯇꯥꯔꯛꯏ꯫ ꯊꯣꯏꯕ ꯍꯨꯏꯗꯨ ꯎꯕꯗ ꯃꯁꯥꯗꯨ ꯑꯀꯤꯕ ꯐꯥꯎꯔꯛꯏ꯫ "ꯌꯥꯝꯅ ꯆꯥꯎ ꯂꯩꯔꯝꯂꯦꯗꯅ꯫ ꯀꯩꯅꯣ? ꯑꯦ, ꯑꯦ, ꯑꯦ! ꯍꯨꯏꯁꯤ ꯁꯨꯝ ꯑꯩ ꯇꯝꯅ ꯆꯪꯉꯛꯏꯅꯦ꯫ ꯀꯃꯥꯏ ꯇꯧꯅꯤ ꯁꯤꯗꯤ? ꯑꯩꯕꯨ ꯍꯣꯏ, ꯏꯃꯥ!" ꯊꯣꯏꯕ ꯆꯞ ꯂꯦꯞꯇꯨꯅ ꯃꯀ꯭ꯂꯥꯞꯇꯨ ꯊꯛ ꯊꯛ ꯅꯤꯛꯇꯨꯅ ꯂꯩ꯫ ꯃꯆꯤꯟꯗꯅ ꯍꯥꯏꯔꯤ, "ꯍꯨꯏ ꯅꯪꯕꯨꯗꯤ ꯑꯩꯅ ꯉꯝꯃꯤ, ꯍꯨꯏ ꯅꯪꯕꯨꯗꯤ ꯑꯩꯅ ꯉꯝꯃꯤ꯫" ꯍꯨꯏꯗꯨ ꯊꯣꯏꯕꯒꯤ ꯃꯅꯥꯛꯇ ꯆꯪꯁꯤꯜꯂꯛꯇꯨꯅ ꯊꯣꯏꯕꯒꯤ ꯃꯁꯥꯗ ꯃꯅꯝ ꯁꯨꯠ ꯁꯨꯠ ꯅꯝꯃꯤ꯫ "ꯀꯩꯅꯣ ꯃꯅꯝꯒ ꯅꯝꯃꯛꯏꯁꯤꯅ? ꯃꯥꯏꯄꯥꯛꯄꯤ, ꯑꯩ ꯍꯤꯗꯥꯛ ꯊꯛꯇ꯭ꯔꯦꯅꯦꯍꯦ, ꯃꯅꯝ ꯀꯩꯝ ꯅꯝꯃꯝꯃꯔꯣꯏ꯫" ꯃꯍꯥꯛ ꯑꯀꯤꯕ ꯐꯥꯎꯔꯤ, ꯃꯀ꯭ꯂꯥꯞ ꯅꯤꯛꯄ ꯐꯠꯇ꯭ꯔꯤ꯫ ꯏꯅꯦ ꯇꯣꯝꯕꯤ ꯊꯣꯛꯂꯛꯏ, ꯊꯣꯏꯕꯕꯨ ꯎꯔꯗꯨꯅ꯫ "ꯍꯩꯃꯥ, ꯊꯣꯏꯕ, ꯅꯪꯗꯤ ꯑꯗꯨꯗ ꯀꯩꯗꯧꯔꯤꯕ?" ꯊꯣꯏꯕꯅ ꯏꯪꯒꯤꯠ ꯑꯣꯏꯅ ꯈꯨꯝꯃꯤ꯫ "ꯇꯨ, ꯃꯈꯥꯗ, ꯁꯤ꯫" ꯃꯃꯤꯠꯇꯨꯅ ꯌꯦꯡꯊꯗꯨꯅ ꯇꯥꯛꯏ ꯇꯣꯝꯕꯤꯅ꯫ "ꯑꯣ, ꯀꯩꯁꯨ ꯇꯧꯔꯣꯏ ꯏꯕꯨꯡꯉꯣ, ꯃꯥꯏꯄꯥꯛꯄꯤ, ꯂꯥꯛꯑꯣ ꯍꯩ ꯁꯤꯗ꯫" ꯍꯨꯏꯗꯨ ꯃꯄꯨꯅ ꯀꯧꯔꯛꯄꯗꯨ ꯆꯦꯟꯁꯤꯟꯈ꯭ꯔꯦ꯫ ꯊꯣꯏꯕ ꯁꯣꯔ ꯑꯁꯥꯡꯕ ꯑꯃ ꯍꯣꯟꯗꯣꯛꯏ꯫ ꯇꯣꯝꯕꯤꯅ ꯍꯪꯉꯤ, "ꯀꯔꯤ ꯂꯩꯔꯦ ꯂꯥꯛꯏꯗꯤ?" "ꯏꯅꯦ, ꯍꯌꯥꯏ ꯍꯦꯛꯀꯦ꯫" "ꯍꯦꯛꯎ, ꯍꯦꯛꯎ, ꯃꯅꯤꯡꯗ ꯌꯥꯝꯅ ꯄꯥꯟꯕꯅꯤ꯫" "ꯍꯣꯏꯅꯦ꯫" ꯊꯣꯏꯕ ꯃꯈꯣꯡꯗꯨ ꯈꯔ ꯂꯥꯎꯔꯞ ꯂꯥꯎꯔꯞ ꯊꯥꯡꯗꯨꯅ ꯃꯅꯤꯡꯂꯣꯝꯗ ꯆꯪꯉꯤ꯫ ꯍꯌꯥꯏ ꯈꯔ ꯍꯦꯛꯏ꯫ ꯃꯗꯨꯕꯨ ꯂꯤꯠꯂꯤꯕ ꯃꯥꯒꯤ ꯐꯨꯔꯤꯠꯇ ꯌꯣꯝꯃꯤ꯫ ꯈꯔ ꯍꯦꯛꯇꯨꯅ ꯃꯌꯨꯝꯗ ꯃꯍꯥꯛ ꯍꯜꯂꯛꯏ꯫ ꯁꯨꯃꯥꯡ ꯃꯇꯣꯜꯗꯨ ꯂꯦꯞꯇꯨꯅ, "ꯃꯌꯥꯝ, ꯑꯩ ꯍꯌꯥꯏ ꯍꯦꯛꯄ ꯍꯟꯖꯔꯦ꯫ ꯇꯨ, ꯑꯁꯤꯈꯩꯅꯤ ꯑꯩꯅ ꯍꯦꯛꯆꯔꯛꯂꯤꯕꯁꯦ꯫ ꯃꯁꯤ ꯐꯖꯅ ꯃꯦꯠꯇꯨꯅ ꯏꯃꯥꯕꯨ ꯑꯃꯨꯛ ꯄꯤꯖꯔꯨꯈꯤꯒꯦ꯫" ꯃꯍꯥꯛ ꯏꯃꯨꯡꯗ ꯆꯪꯉꯤ, ꯃꯃꯥꯕꯨ ꯀꯧꯗꯨꯅ, "ꯏꯃꯥ, ꯍꯌꯥꯏ ꯍꯦꯛꯂꯛꯑꯦ꯫" "ꯍꯦꯛꯂꯛꯂꯗꯤꯅꯦ, ꯀꯣꯏꯔꯥꯎ ꯑꯃꯨꯛ ꯂꯥꯎꯗ꯭ꯔꯕꯁꯨ ꯀꯣꯛ ꯆꯥꯛꯈꯨꯝꯗ ꯄꯨꯁꯤꯟꯗꯨꯅ ꯃꯦꯠꯂꯨꯔꯣꯗꯅ꯫" "ꯍꯣꯏ, ꯏꯃꯥ꯫" ꯊꯣꯏꯕ ꯆꯥꯛꯈꯨꯝꯗ ꯆꯪꯉꯤ, ꯀꯣꯝꯄꯥꯛ ꯃꯆꯥ ꯑꯃ ꯄꯨꯊꯣꯛꯇꯨꯅ ꯃꯗꯨꯗ ꯊꯨꯝ ꯃꯣꯔꯣꯛ ꯍꯥꯞꯇꯨꯅ ꯍꯌꯥꯏ ꯑꯗꯨ ꯃꯦꯠꯂꯤ꯫ ꯃꯥꯗꯤ ꯇꯤꯟ ꯆꯨꯝꯕꯅ ꯌꯥꯗ꯭ꯔꯦ꯫ "ꯏꯁ, ꯍꯥꯎꯔꯅꯤ ꯁꯤꯗꯤ꯫" ꯇꯝꯐꯥ ꯃꯥꯡꯒꯣꯜꯗ ꯊꯣꯛꯇꯨꯅ ꯐꯝꯃꯤ, ꯏꯃꯨꯡꯂꯣꯝꯗ ꯑꯣꯟꯁꯤꯟꯗꯨꯅ꯫ "ꯍꯩ, ꯍꯩ ꯈꯔ ꯃꯦꯠꯄꯕꯨ ꯑꯗꯨꯛ ꯌꯥꯝꯅ ꯀꯨꯏꯅꯕ꯭ꯔꯣ? ꯄꯨꯊꯣꯔꯛꯎ ꯊꯨꯅ꯫" "ꯑꯩ ꯉꯝꯈꯤꯗ꯭ꯔ ꯄꯣꯠꯅꯤ꯫" ꯍꯌꯥꯏꯗꯨ ꯐꯖꯅ ꯃꯦꯠꯇꯨꯅ ꯄꯨꯊꯣꯔꯛꯏ, ꯃꯃꯥꯗ ꯄꯤ꯫ "ꯁꯦ ꯏꯃꯥ, ꯁꯤꯗ ꯂꯩꯔꯦ, ꯆꯥꯕꯤꯔꯣ ꯌꯥꯔꯦ꯫" ꯇꯝꯐꯥ ꯃꯗꯨꯗ ꯌꯦꯡꯗꯨꯅ ꯃꯇꯤꯟꯗꯨ ꯀꯨꯠ ꯌꯣꯠꯂꯤ꯫ "ꯍꯥꯎꯔꯅꯤꯗ꯫" ꯍꯌꯥꯏ ꯑꯃꯦꯠꯄꯗꯨ ꯐꯨꯠ ꯐꯨꯠ ꯆꯤꯡꯈꯠꯇꯨꯅ ꯌꯥꯝꯅ ꯍꯥꯎꯅ ꯆꯥꯏ꯫ ꯊꯣꯏꯕꯅ, "ꯀꯩꯅꯣ ꯏꯃꯥ, ꯑꯩꯒꯤꯗꯤ?" ꯇꯝꯐꯥ ꯃꯃꯤꯠꯇꯨꯅ ꯄꯩꯔꯞ ꯌꯦꯡꯗꯨꯅ, "ꯑꯩꯅ ꯀꯩ ꯍꯥꯏ? ꯆꯥꯔꯤ ꯊꯛꯂꯤꯉꯩꯗ ꯋꯥ ꯉꯥꯡꯂꯛꯀꯅꯨ ꯍꯥꯏꯕ ꯅꯠꯇ꯭ꯔꯣ?" ꯊꯣꯏꯕ ꯑꯃꯨꯛ ꯇꯨꯃꯤꯟꯅ ꯂꯩ꯫ ꯍꯩ ꯃꯦꯠꯄꯗꯨꯕꯨ ꯌꯥꯝ ꯍꯥꯎꯅ ꯆꯥꯔꯤ꯫ ꯊꯣꯏꯕꯅ ꯃꯇꯤꯟ ꯀꯨꯠ ꯀꯨꯠ ꯌꯣꯠꯇꯨꯅ ꯌꯦꯡꯂꯤ꯫ ꯃꯊꯪꯒꯤ ꯅꯨꯃꯤꯠꯅꯤ ꯇꯝꯐꯥꯅ ꯃꯆꯥꯅꯨꯄꯥꯗ ꯍꯥꯏ, "ꯏꯃꯥꯒꯤ ꯏꯕꯨꯡꯉꯣ, ꯏꯃꯥ ꯋꯥ ꯑꯃ ꯍꯥꯏꯒꯦ꯫" "ꯏꯃꯥ, ꯅꯪꯅ ꯍꯥꯏꯕ ꯋꯥꯁꯦ ꯌꯥꯝꯃꯟꯈ꯭ꯔꯦ꯫" "ꯍꯩ, ꯃꯥꯏꯕꯤꯅ ꯀꯩ ꯍꯥꯏ? ꯅꯪ ꯑꯗꯨ ꯀꯥꯎ꯫" "ꯏꯃꯥ, ꯅꯆꯥ ꯑꯩ ꯇꯁꯦꯡꯅ ꯋꯥꯔꯦ꯫ ꯁꯦ, ꯏꯃꯥꯅ ꯄꯥꯝꯗꯕ ꯊꯕꯛ ꯑꯝꯇ ꯅꯆꯥ ꯑꯩ ꯈꯛ ꯇꯧꯖꯔꯣꯏ꯫" "ꯂꯥꯏꯅ ꯊꯥꯕ ꯅꯨꯃꯤꯠꯅꯤ꯫ ꯅꯪ ꯑꯩꯅ ꯍꯦꯛꯇ ꯑꯋꯣꯛ ꯑꯄ ꯁꯥꯕ ꯌꯥꯕ ꯅꯠꯇꯦ꯫" "ꯏꯃꯥ꯫" "ꯇꯨꯃꯤꯟꯅ ꯂꯩꯌꯨ꯫ ꯅꯪꯅ ꯉꯁꯤ ꯅꯤꯅꯤ ꯍꯨꯝꯅꯤꯁꯤꯒꯤ ꯃꯅꯨꯡꯗ ꯏꯃꯥꯒꯤ ꯐꯅꯦꯛ ꯃꯌꯦꯛ ꯅꯥꯏꯕ ꯐꯖꯕ ꯑꯃ ꯂꯩꯒꯗꯕꯅꯤ꯫" "ꯑꯦ, ꯀꯔꯤꯒꯤ ꯃꯗꯨꯅ?" "ꯀꯩꯅꯣ ꯀꯔꯤꯒꯤ ꯍꯥꯏꯕꯣ? ꯏꯃꯥꯒꯤ ꯎꯄꯨ ꯃꯅꯨꯡꯗ ꯍꯥꯞꯇꯨꯅ ꯊꯝꯕ ꯐꯖꯈ꯭ꯔ ꯐꯅꯦꯛ ꯃꯌꯦꯛ ꯅꯥꯏꯕꯗꯣ ꯅꯪꯅ ꯍꯨꯔꯥꯟꯗꯨꯅ ꯄꯨꯔꯒ ꯌꯣꯟꯊꯣꯛꯂꯒ ꯍꯤꯗꯥꯛ ꯊꯛꯈꯤꯕ ꯅꯠꯇ꯭ꯔꯣ?" "ꯏꯃꯥ꯫" ꯅꯨꯃꯤꯠꯇꯨꯅꯤ ꯊꯣꯏꯕꯅ ꯃꯃꯥꯒꯤ ꯎꯄꯨꯗꯒꯤ ꯐꯅꯦꯛ ꯃꯌꯦꯛ ꯅꯥꯏꯕꯗꯨ ꯂꯣꯟꯅ ꯍꯨꯔꯥꯜꯂꯒ ꯃꯕꯨꯛ ꯃꯅꯨꯡꯗ ꯌꯦꯞꯁꯤꯜꯂꯤ꯫ "ꯁꯤ ꯑꯣꯏꯗꯤ ꯌꯥꯔꯦꯁꯦ꯫ ꯏꯃꯥꯅ ꯎꯗ꯭ꯔꯤꯉꯩꯗ ꯍꯦꯛꯇ ꯆꯠꯍꯧꯔꯒꯦ꯫" ꯃꯍꯥꯛ ꯆꯠꯈ꯭ꯔꯦ꯫ ꯇꯝꯐꯥꯅ ꯃꯥꯒꯤ ꯎꯄꯨ ꯐꯥꯛꯇꯨꯅ ꯌꯦꯡꯂꯨꯕꯗ ꯃꯥꯒꯤ ꯐꯅꯦꯛ ꯃꯌꯦꯛ ꯅꯥꯏꯕꯗꯨ ꯌꯥꯎꯔꯝꯗ꯭ꯔꯦ꯫ "ꯂꯩꯇꯦꯅꯦ ꯁꯦ꯫ ꯃꯗꯨꯒꯤ ꯁꯤꯒꯩꯖꯟ ꯃꯆꯥꯗꯨꯅ ꯂꯣꯟꯅ ꯂꯧꯊꯣꯛꯇꯨꯅ ꯁꯣꯏꯗꯅ ꯄꯨꯔꯝꯃꯅꯤ ꯋꯥꯅꯤ꯫ ꯃꯥ ꯌꯨꯝꯗ ꯍꯟꯍꯜꯂꯛꯀꯦꯁꯅꯨ ꯃꯥ, ꯑꯩ ꯇꯧꯒꯦꯕ꯫ ꯑꯁꯨꯛ ꯌꯥꯝꯅ ꯂꯝ ꯍꯦꯟꯕ ꯃꯆꯥꯁꯤꯕꯨ ꯀꯔꯤꯅꯣ? ꯃꯥꯗꯤ ꯌꯨꯝꯁꯤꯒꯤ ꯄꯣꯠ ꯆꯩꯁꯦ ꯍꯨꯔꯥꯟꯕꯗ ꯈꯥꯡꯕ ꯂꯥꯛꯄ ꯑꯃꯠꯇ ꯉꯝꯗ꯭ꯔꯦ ꯍꯥꯏ ꯋꯥꯅꯤ꯫ ꯐꯨꯗꯒꯦ ꯉꯁꯤꯗꯤ ꯃꯥ꯫" ꯃꯝꯁꯤꯜꯂꯛꯄ ꯃꯇꯝ ꯑꯗꯨꯋꯥꯏꯗꯨꯗ ꯊꯣꯏꯕ ꯍꯤꯗꯥꯛ ꯁꯨꯠꯇ ꯉꯥꯎꯗꯨꯅ ꯃꯌꯨꯝꯗ ꯍꯟꯖꯤꯜꯂꯛꯏ꯫ ꯃꯆꯥꯒꯤ ꯃꯈꯣꯜ ꯇꯥꯕꯗ ꯇꯝꯐꯥ ꯃꯄꯥꯟꯗ ꯊꯨꯅ ꯊꯣꯛꯂꯛꯇꯨꯅ, "ꯍꯩ, ꯍꯟꯗꯤ ꯍꯟꯖꯤꯜꯂꯛꯂꯦꯗꯅ ꯅꯪ?" "ꯀꯩꯅꯣ ꯏꯃꯥ, ꯑꯩꯕꯨ ꯌꯨꯝꯗ ꯍꯟꯖꯤꯜꯂꯛꯇꯅ ꯀꯗꯥꯏ ꯂꯩꯔꯨꯆꯣ ꯍꯥꯏꯅꯣ?" "ꯍꯟꯖꯤꯜꯂꯛꯂꯅꯨꯅꯦ ꯅꯪꯕꯣ, ꯑꯩ ꯑꯃꯨꯛꯇ ꯌꯨꯝꯁꯤꯗ ꯏꯪꯅ ꯆꯤꯛꯅ ꯂꯩꯒꯦ꯫" "ꯏꯃꯥꯒꯤ ꯋꯥꯗꯣ ꯇꯥꯅꯤꯡꯗꯦꯗ꯫" "ꯀꯔꯤꯒꯤ ꯇꯥꯅꯤꯡꯗꯕꯅꯣ? ꯅꯪꯅ ꯄꯨꯈꯤꯕ ꯐꯅꯦꯛꯇꯨꯗꯤ ꯀꯗꯥꯏꯅꯣ? ꯍꯥ? ꯁꯠ ꯁꯠ ꯄꯨꯊꯣꯔꯛꯑꯣ꯫" "ꯀꯗꯥꯏꯗꯒꯤ ꯐꯅꯦꯛꯅꯣ ꯏꯃꯥ? ꯑꯩ ꯀꯩꯝ ꯄꯨꯖꯗꯦꯀꯣ꯫" "ꯏꯃꯥꯒꯤ ꯏꯕꯨꯡꯉꯣ, ꯅꯪꯒꯤ ꯅꯆꯤꯟꯁꯦ ꯑꯣꯟꯊꯣꯛꯅ ꯊꯤꯗꯤ ꯊꯤꯗꯀꯣ꯫" "ꯏꯃꯥ, ꯑꯩ ꯄꯨꯗꯦꯃꯤ꯫" "ꯅꯪꯅ ꯄꯨꯗ꯭ꯔꯕꯗꯤ ꯎꯄꯨ ꯃꯅꯨꯡꯗ ꯂꯩꯕ ꯐꯅꯦꯛꯇꯣ ꯂꯥꯏ ꯈꯨꯠꯁꯥꯡꯕꯤ ꯂꯥꯛꯂꯒ ꯂꯧꯈꯤꯒꯗ꯭ꯔꯣ?" "ꯑꯩꯗꯤ ꯈꯪꯗꯦꯀꯣ ꯏꯃꯥ꯫" "ꯀꯌꯥꯗꯅꯣ ꯌꯦꯡꯉꯨꯅꯦ, ꯅꯪꯅ ꯍꯨꯔꯥꯟ ꯍꯨꯔꯥꯟꯕꯗ ꯏꯃꯨꯡꯁꯦ ꯀꯩꯅꯣꯝꯃ ꯇꯧꯔꯦꯅꯦ꯫ ꯏꯃꯥꯒꯤ ꯏꯕꯨꯡꯉꯣ, ꯅꯪꯕꯨ ꯋꯥꯈꯜ ꯈꯤꯇ ꯇꯥꯔꯣ ꯀꯩꯗꯧꯒꯦ? ꯅꯪꯒꯤ ꯈꯟꯕꯗꯤ ꯏꯃꯥꯁꯤ ꯌꯥꯝꯅ ꯋꯥꯔꯦꯅꯦ꯫" "ꯏꯃꯥ, ꯅꯆꯥ ꯑꯩ ꯀꯩꯁꯨ ꯇꯧꯗꯦꯀꯣ, ꯀꯩꯝ ꯈꯟꯕꯤꯒꯅꯨ꯫ ꯅꯆꯥ ꯑꯩ ꯀꯩꯝ ꯇꯧꯖꯗꯦ꯫ ꯑꯩ ꯉꯥꯏꯍꯥꯛꯇ ꯐꯃꯨꯡꯗ ꯄꯣꯊꯥꯔꯨꯒꯦ꯫" ꯑꯁꯤ ꯍꯥꯏꯗꯨꯅ ꯏꯃꯨꯡꯗ ꯆꯪꯈꯤ꯫ ꯇꯝꯐꯥꯅ, "ꯑꯁꯨꯛ ꯌꯥꯝꯅ ꯐꯠꯇꯕ ꯃꯆꯥ, ꯃꯤꯒꯤ ꯃꯆꯥꯅ ꯀꯌꯥꯗ ꯃꯔꯝ ꯃꯣꯛꯂꯤꯕ, ꯃꯃꯥ ꯃꯄꯥꯕꯨ ꯅꯨꯡꯉꯥꯏꯅ ꯊꯝꯅꯕ ꯍꯣꯠꯅꯩ, ꯑꯗꯨꯒ ꯑꯩꯈꯣꯏꯒꯤꯅ ꯀꯗꯥꯏ? ꯇꯝꯐꯥ ꯑꯩꯒꯤ ꯂꯥꯏꯕꯛꯁꯦ ꯄꯦꯜꯂꯕꯅꯤꯗꯀꯣ꯫" ꯇꯝꯐꯥꯅ ꯃꯊꯟꯇ ꯈꯜꯂꯤ, "ꯏꯆꯥꯕꯨ ꯋꯥꯔꯛꯄ ꯍꯥꯏꯕꯁꯦ ꯃꯃꯥ ꯃꯄꯥ ꯑꯣꯏꯕ ꯑꯩꯈꯣꯏꯒꯤ ꯏꯊꯧꯅꯤ꯫ ꯑꯩ ꯇꯨꯃꯤꯟꯅ ꯂꯩꯕ ꯌꯥꯗ꯭ꯔꯦ꯫ ꯑꯩꯒꯤ ꯏꯆꯥꯕꯨ ꯃꯥꯒꯤ ꯍꯥꯟꯅꯒꯤ ꯄꯨꯟꯁꯤꯗ ꯍꯟꯖꯤꯜꯂꯛꯅꯕ ꯑꯩ ꯍꯣꯠꯅꯗꯕ ꯌꯥꯗꯦ꯫ ꯏꯆꯥꯅ ꯅꯤꯁꯥꯒꯤ ꯏꯄꯥꯛꯇ ꯂꯨꯞꯇꯨꯅ ꯂꯩꯔꯤꯕꯁꯦ ꯃꯃꯥ ꯑꯩꯅ ꯁꯣꯏꯗꯅ ꯀꯟꯒꯅꯤ꯫" ꯇꯝꯐꯥ ꯍꯤꯗꯥꯛꯇ ꯂꯥꯏꯆꯨꯔꯕ ꯃꯥꯒꯤ ꯃꯆꯥꯅꯨꯄꯥꯕꯨ ꯃꯇꯧ ꯀꯔꯝꯅ ꯀꯟꯒꯅꯤ ꯍꯥꯏꯗꯨꯅ ꯋꯥꯈꯜ ꯀꯌꯥ ꯑꯃ ꯈꯟꯕ ꯍꯧꯈꯤ꯫ ꯇꯝꯐꯥꯅ ꯊꯣꯏꯕꯗ, "ꯐꯖꯈ꯭ꯔꯕ ꯐꯅꯦꯛꯅꯤ ꯅꯪꯅ ꯍꯨꯔꯥꯟꯗꯨꯅ ꯌꯣꯟꯊꯣꯛꯈ꯭ꯔꯤꯕꯗꯣ꯫ ꯍꯥ? ꯅꯪꯅ ꯌꯣꯟꯊꯣꯛꯈ꯭ꯔꯕꯅꯤꯅ ꯅꯪꯅ ꯑꯍꯟꯕ ꯑꯃꯃꯨꯛꯅꯦ ꯂꯩꯕ ꯇꯥꯏ꯫" "ꯏꯃꯥ, ꯑꯩ..." "ꯇꯧꯁꯤꯟꯅꯅꯨ, ꯇꯧꯁꯤꯟꯅꯕꯅ ꯀꯥꯟꯅꯔꯣꯏ꯫ ꯅꯪꯅ ꯊꯣꯛꯄ ꯊꯕꯛ ꯁꯨꯒꯦꯔꯥ, ꯀꯔꯤ ꯇꯧꯒꯦꯒꯦ, ꯅꯤꯅꯤ ꯍꯨꯝꯅꯤꯁꯤꯒꯤ ꯃꯅꯨꯡꯗꯅꯦ ꯁꯨꯡꯁꯣꯏ ꯁꯣꯏꯗꯅ ꯅꯤꯡꯁꯤꯡꯉꯨ꯫" "ꯏꯃꯥ, ꯑꯩ..." "ꯍꯩ, ꯃꯥꯏꯕꯤꯅ ꯍꯥꯏꯈꯤꯕ ꯋꯥꯗꯣ ꯅꯪ ꯀꯥꯎꯔꯕ꯭ꯔꯥ?" ꯇꯝꯐꯥ ꯏꯃꯨꯡꯗ ꯆꯪꯈꯤ꯫ ꯊꯣꯏꯕꯅ ꯍꯥꯏꯖꯍꯧꯏ, "ꯍꯦꯛ ꯇꯧꯔꯒ ꯃꯥꯏꯕꯤꯅ ꯍꯥꯏꯈꯤꯕ ꯋꯥ, ꯃꯥꯏꯕꯤꯅ ꯍꯥꯏꯈꯤꯕ ꯋꯥꯅ ꯁꯤ ꯍꯦꯛꯇ ꯍꯥꯏꯔꯛꯀꯅꯤꯕ꯫ ꯉꯁꯤꯅ ꯁꯥꯎꯅꯤꯡꯉꯛꯇꯅꯕ ꯃꯗꯨꯒꯤ ꯃꯥꯏꯕꯤꯗꯣ ꯃꯈꯧꯔꯤ ꯆꯔꯝꯗ ꯃꯦꯠꯂꯒ ꯍꯥꯠꯂꯨꯅꯤꯀꯣ꯫ ꯑꯩꯕꯨ ꯍꯧꯖꯤꯛꯄꯨ ꯑꯩꯒꯤ ꯈꯨꯠꯇ ꯁꯦꯜꯗꯤ ꯑꯝꯇ ꯂꯩꯇꯦ꯫ ꯀꯗꯥꯏꯗꯒꯤ ꯁꯦꯜꯅꯤ ꯃꯥꯒꯤ ꯐꯅꯦꯛꯅꯣ ꯑꯩꯅ ꯂꯩꯒꯗꯧꯔꯤꯕꯁꯤꯕꯣ?" ꯊꯣꯏꯕꯗꯨ ꯌꯨꯝꯗ ꯁꯨꯝ ꯂꯩꯁꯤꯟꯕꯅ ꯀꯔꯤꯁꯨ ꯀꯥꯟꯅꯔꯣꯏ ꯈꯟꯗꯨꯅ ꯃꯌꯨꯝꯗꯒꯤ ꯊꯣꯛꯂꯛꯏ꯫ ꯂꯩꯀꯥꯏ ꯑꯗꯨꯗ ꯆꯠꯂꯤ ꯃꯍꯥꯛ ꯋꯥꯈꯜꯗ ꯈꯜꯂꯤ, "ꯂꯝꯕꯤ ꯁꯣꯔꯣꯛ ꯑꯁꯤꯗꯒ ꯁꯅꯥ ꯈꯥꯎꯖꯥꯎ, ꯂꯨꯄꯥ ꯈꯥꯎꯖꯥꯎ ꯇꯥꯔ ꯂꯩꯔꯝꯃꯗꯤ ꯅꯨꯡꯉꯥꯏꯈ꯭ꯔꯅꯤꯗ꯫" ꯃꯀꯣꯛꯇꯨ ꯄꯥꯛꯊꯗꯨꯅ ꯃꯈꯥꯗ ꯌꯦꯡꯗꯨꯅ ꯃꯍꯥꯛ ꯆꯠꯂꯤ꯫ ꯑꯍꯜ ꯑꯣꯏꯁꯤꯜꯂꯛꯂꯕ ꯆꯥꯎꯕꯅ ꯊꯥꯡ ꯑꯃ ꯄꯥꯏꯗꯨꯅ ꯋꯥꯄꯜ ꯃꯔꯛꯇ ꯆꯪꯗꯨꯅ ꯋꯥ ꯀꯟꯅ ꯌꯥꯜꯂꯤ꯫ ꯃꯗꯨꯕꯨ ꯊꯣꯏꯕꯅ ꯍꯦꯛ ꯎꯔꯗꯨꯅ, "ꯈꯨꯔꯥ ꯆꯥꯎꯕꯅꯤꯅꯦ꯫" ꯃꯥꯒꯤ ꯃꯅꯥꯛꯇ ꯐꯠ ꯆꯪꯁꯤꯜꯂꯤ, ꯑꯗꯨꯒ ꯍꯥꯏ, "ꯈꯨꯔꯥ, ꯋꯥ ꯌꯥꯜꯂꯤꯔꯣ?" "ꯑꯧ, ꯌꯥꯜꯂꯤꯅꯦ꯫" "ꯑꯁꯨꯛ ꯁꯣꯜꯂꯒ ꯀꯔꯤꯒꯤꯅꯣ ꯋꯥ ꯌꯥꯜꯂꯤꯕꯣ?" "ꯏꯕꯨꯡꯉꯣ, ꯅꯪꯅ ꯍꯦꯟꯅ ꯈꯪꯂꯤꯕꯗꯨꯅꯤ꯫ ꯅꯪꯒꯤ ꯈꯨꯔꯥꯒꯤꯗꯤ ꯃꯤ ꯀꯅꯥꯝꯇ ꯂꯩꯕ ꯅꯠꯇꯦ꯫ ꯏꯊꯟꯇꯅꯤ ꯂꯩꯔꯤꯕ꯫ ꯈꯨꯔꯥꯅꯅꯦ, ꯋꯥꯁꯦ ꯈꯔ ꯌꯥꯜꯂꯒ ꯌꯣꯟꯊꯣꯛꯀꯦ ꯍꯥꯏꯅ ꯇꯧꯕꯅꯤ꯫ ꯑꯗꯨꯒꯤ ꯌꯥꯟꯕꯅꯤ꯫ ꯑꯗꯣ ꯌꯥꯟꯕ ꯇꯥꯔꯕꯁꯨ ꯑꯇꯣꯞꯄ ꯃꯤꯗ ꯍꯥꯏꯔꯒ ꯌꯥꯜꯍꯟꯕ ꯌꯥꯏꯗꯅ꯫ ꯏꯕꯨꯡꯉꯣ, ꯃꯤ ꯑꯃ ꯑꯅꯤꯗ ꯍꯥꯏꯔꯨꯕꯅꯤ꯫ ꯊꯕꯛ ꯂꯩ ꯍꯥꯏꯗꯨꯅ ꯀꯅꯥꯝꯇ ꯌꯥꯔꯛꯇꯦ꯫" ꯃꯁꯤꯗ ꯊꯣꯏꯕꯅ ꯁꯠ ꯍꯥꯏꯖꯤꯜꯂꯤ, "ꯑꯗꯨꯗꯤ ꯈꯨꯔꯥ, ꯑꯩꯅ ꯑꯣꯏꯅ ꯌꯥꯜꯂꯨꯔꯣ?" "ꯍꯥ? ꯅꯪꯕꯨ ꯌꯥꯟꯕ ꯍꯩꯒꯗ꯭ꯔꯅꯦ?" "ꯀꯩꯅꯣꯗ ꯈꯨꯔꯥ, ꯑꯩꯁꯨ ꯅꯨꯄꯥꯅꯤ ꯀꯩꯅꯣ꯫ ꯅꯪꯅꯕꯨ ꯌꯥꯟꯒꯦ ꯍꯥꯏꯔꯕꯗꯤ ꯑꯩꯒꯤꯗꯤ ꯌꯥꯏꯅꯦ꯫ ꯑꯗꯨ ꯈꯨꯔꯥ, ꯋꯥ ꯑꯌꯥꯟꯃꯟ ꯁꯦꯜꯗꯤ ꯄꯤꯒꯗꯕꯅꯤꯀꯣ?" "ꯍꯣꯏꯅꯦ, ꯍꯣꯏꯅꯦ, ꯄꯤꯒꯅꯤꯅꯦ꯫ ꯅꯠꯇꯦ ꯅꯪꯕꯨ ꯍꯤꯗꯥꯛ ꯊꯛꯅꯤꯡꯃꯟꯗꯅꯒ ꯁꯦꯜ ꯂꯩꯇꯕꯒꯤ ꯆꯦꯜꯂꯛꯂꯤꯕ꯭ꯔꯣ?" ꯃꯁꯤꯗ ꯊꯣꯏꯕꯅ ꯈꯨꯝꯃꯤ, "ꯀꯗꯥꯏꯗꯒꯤ ꯋꯥꯅꯣꯗ ꯈꯨꯔꯥ? ꯃꯃꯤꯡ ꯀꯥꯏꯗꯣ ꯄꯟꯕꯤꯔꯛꯂꯅꯨ꯫ ꯀꯨꯏꯔꯦꯗ ꯑꯗꯨꯒꯨꯝꯕ ꯊꯥꯗꯣꯛꯈꯤꯕ꯫" "ꯍꯥ? ꯅꯪꯕꯣ? ꯍꯩ, ꯑꯁꯦꯡꯕ꯭ꯔꯅꯦ ꯏꯕꯨꯡꯉꯣ?" "ꯍꯣꯏ ꯈꯨꯔꯥ, ꯑꯩ ꯍꯧꯖꯤꯛꯇꯤ ꯋꯥꯈꯜ ꯇꯥꯔꯦ꯫ ꯑꯗꯨꯒꯨꯝꯕ ꯇꯧꯗ꯭ꯔꯦ꯫" "ꯍꯣꯏꯅꯦ, ꯅꯪꯅꯕꯨ ꯋꯥꯈꯜ ꯇꯥꯔꯕꯗꯤ ꯐꯩꯅꯦ꯫ ꯅꯪꯒꯤ ꯈꯟꯕꯗ ꯅꯪꯒꯤ ꯅꯃꯥꯗꯨꯁꯨ ꯌꯥꯝꯅ ꯋꯥꯖꯔꯕꯅꯤ꯫ ꯅꯪꯅ ꯋꯥꯈꯜ ꯇꯥꯔꯕꯗꯤ ꯅꯃꯥꯗꯨꯁꯨ ꯋꯥꯈꯜꯗꯣ ꯈꯔꯗꯤ ꯏꯪꯂꯝꯂꯅꯤꯅꯦ꯫" ꯊꯣꯏꯕꯅ ꯑꯁꯨꯝꯅ ꯍꯥꯏ, "ꯃꯥꯏꯕꯤ ꯑꯃꯅ ꯍꯥꯏꯅꯦ, ꯑꯩꯁꯦ ꯑꯩꯒꯤ ꯄꯨꯟꯁꯤꯁꯦ ꯍꯟꯗꯛꯀꯤ ꯃꯇꯥꯡꯁꯤꯗ ꯂꯣꯏꯌꯨ ꯍꯥꯏꯅ ꯇꯝꯂꯝꯃꯤ ꯑꯁꯤꯅꯤ꯫" "ꯍꯥ? ꯃꯗꯨꯕꯨ?" "ꯍꯣꯏ ꯈꯨꯔꯥ, ꯍꯥꯏꯔꯤꯕꯅꯤ꯫ ꯄꯨꯟꯁꯤ ꯁꯥꯡꯅ ꯍꯤꯡꯒꯦ ꯍꯥꯏꯔꯕꯗꯤ ꯏꯃꯥꯒꯤ ꯁꯦꯕꯥ ꯆꯍꯤ ꯑꯃ ꯆꯨꯞꯅ ꯇꯧ ꯑꯁꯤꯅꯤ꯫" "ꯑꯩꯕꯨ ꯈꯪꯗ꯭ꯔꯦꯗ ꯏꯕꯨꯡꯉꯣ, ꯅꯪꯒꯤ ꯈꯨꯔꯥꯗꯤꯅꯦ, ꯁꯦ, ꯏꯆꯝ ꯆꯝ ꯂꯩꯖꯕ ꯃꯤꯅꯤꯗꯣ꯫ ꯁꯦ, ꯁꯦ, ꯋꯥꯁꯤ ꯌꯥꯜꯂꯣ꯫ ꯅꯪꯒꯤ ꯄꯤꯐꯝ ꯊꯣꯛꯄ ꯁꯦꯜ ꯀꯌꯥꯅꯣ ꯑꯩꯅ ꯂꯣꯏꯅ ꯄꯤꯒꯅꯤ꯫" "ꯈꯨꯔꯥ, ꯋꯥ ꯀꯌꯥ ꯌꯥꯝꯅꯅꯣ ꯌꯥꯟꯒꯗꯧꯔꯤꯕꯁꯤꯕꯣ?" "ꯈꯔꯗꯤ ꯌꯥꯝꯅ ꯌꯥꯟꯊꯠꯂꯒꯦ ꯅꯤꯡꯉꯤ꯫ ꯑꯅꯧꯕ ꯑꯃꯨꯛ ꯍꯧꯒꯠꯂꯛꯅꯕ ꯀꯨꯡꯃꯟꯗꯅ ꯑꯃꯠꯇ ꯍꯧꯕ ꯉꯝꯗ꯭ꯔꯦ꯫" "ꯍꯣꯏ ꯈꯨꯔꯥ꯫" ꯊꯣꯏꯕ ꯃꯈꯨꯠꯇ ꯊꯥꯡ ꯑꯗꯨ ꯄꯥꯏꯗꯨꯅ ꯋꯥ ꯌꯥꯟꯕ ꯍꯧꯏ꯫ ꯃꯊꯪ ꯃꯊꯪ ꯌꯥꯜꯂꯛꯄꯅ ꯐꯅ ꯌꯥꯝꯅ ꯌꯥꯜꯂꯤ꯫ ꯅꯨꯃꯤꯠꯁꯨ ꯑꯁꯨꯝ ꯇꯥꯁꯤꯟꯈ꯭ꯔꯦ꯫ ꯇꯝꯐꯥ ꯃꯆꯥꯅꯨꯄꯥꯅ ꯃꯝꯁꯤꯟꯈ꯭ꯔ ꯃꯇꯝ ꯑꯗꯨ ꯐꯥꯎꯕ ꯃꯌꯨꯝꯗ ꯍꯜꯂꯛꯇꯕꯗꯨꯗ ꯈꯜꯂꯤ, "ꯏꯆꯥ ꯊꯣꯏꯕꯗꯨꯕꯨ ꯃꯥꯕꯨ ꯀꯗꯥꯏ ꯇꯥꯟꯅ ꯆꯠꯈ꯭ꯔꯕꯖꯥꯠꯅꯣ? ꯃꯝꯁꯤꯟꯈ꯭ꯔꯕ ꯑꯁꯤꯐꯥꯎ ꯍꯜꯂꯛꯇꯦꯅꯦ꯫ ꯃꯥꯕꯨ ꯍꯥꯟꯅꯒꯤ ꯑꯗꯨꯃꯥꯏꯅ ꯍꯤꯗꯥꯛꯀ ꯊꯛꯇꯨꯅ ꯑꯃꯨꯛ ꯂꯩꯈ꯭ꯔꯕ ꯖꯥꯠꯂꯅꯦ? ꯈꯔ ꯐꯒꯗ꯭ꯔꯥ ꯍꯥꯏꯅ ꯇꯧꯔꯨꯔꯒ ꯍꯦꯟꯅ ꯐꯠꯇꯕ ꯑꯃ ꯑꯣꯏꯔꯕꯗꯤ ꯀꯃꯥꯏꯅ ꯇꯧꯅꯤ ꯑꯩꯕꯨ?" ꯍꯟꯅ ꯌꯦꯡꯉꯤ꯫ ꯊꯣꯡꯒꯥꯜꯂꯣꯝꯗ ꯃꯆꯥꯅꯨꯄꯥ ꯆꯪꯂꯛꯏ꯫ "ꯍꯟꯗꯤ ꯍꯜꯂꯛꯂꯤꯁꯦ ꯑꯩꯕꯨ?" ꯊꯣꯏꯕ ꯆꯪꯂꯛꯏ꯫ ꯇꯝꯐꯥꯅ ꯍꯪꯉꯤ, "ꯏꯕꯨꯡꯉꯣ, ꯑꯁꯨꯛ ꯊꯦꯡꯂ ꯐꯥꯎꯕ ꯅꯪ ꯀꯗꯥꯏ ꯆꯠꯂꯨꯏ?" "ꯏꯃꯥ, ꯑꯩ ꯊꯕꯛ ꯁꯨꯕ ꯆꯠꯂꯨꯕꯅꯤ꯫ "ꯀꯗꯥꯏꯗ? ꯀꯅꯥꯒꯤꯗ ꯅꯪꯗꯤ ꯊꯕꯛ ꯁꯨꯕ ꯆꯠꯂꯨꯔꯤꯕ?" "ꯑꯋꯥꯡꯒꯤ ꯈꯨꯔꯥ ꯆꯥꯎꯕ ꯍꯣꯏꯗ꯫" ꯇꯝꯐꯥ ꯃꯃꯤꯠꯇꯨꯅ ꯃꯆꯥꯅꯨꯄꯥꯗ ꯃꯨꯟꯅ ꯌꯦꯡꯉꯤ, ꯃꯥꯒꯤ ꯋꯥꯈꯜꯗ ꯈꯜꯂꯤ꯫ "ꯍꯤꯗꯥꯛ ꯍꯥꯏꯗꯤ ꯊꯛꯂꯛꯇ ꯃꯥꯜꯂꯦꯁꯦ꯫ ꯑꯩꯒꯤ ꯅꯤꯡꯉꯥꯏ ꯇꯧꯕ ꯂꯦꯞꯄ ꯌꯥꯗꯦ꯫" ꯃꯍꯥꯛꯅ ꯍꯥꯏ, "ꯏꯃꯥꯅꯦ, ꯆꯥꯛ ꯌꯥꯝꯅ ꯂꯥꯝꯂꯦ꯫ ꯆꯥꯛ ꯑꯃꯨꯛꯇ ꯊꯨꯅ ꯊꯣꯡꯂꯨꯆꯣ꯫" ꯋꯥꯐꯝ ꯑꯁꯤ ꯇꯥꯕꯗ ꯊꯣꯏꯕ ꯁꯨꯃꯥꯡ ꯃꯇꯣꯜꯗꯨꯗ ꯄ꯭ꯔꯞ ꯄ꯭ꯔꯞ ꯆꯦꯟꯊꯗꯨꯅ ꯍꯥꯏ, "ꯃꯌꯥꯝ, ꯊꯕꯛ ꯁꯨꯔꯒ ꯑꯁꯨꯛ ꯋꯥꯅ ꯌꯨꯝꯗ ꯍꯜꯂꯛꯂꯕ ꯐꯥꯎꯕ ꯏꯃꯥꯒꯤ ꯅꯤꯡꯉꯥꯏꯗꯤ ꯂꯦꯞꯇꯦ꯫ ꯃꯌꯥꯝ, ꯑꯩ ꯍꯧꯖꯤꯛ ꯆꯥꯛꯈꯨꯝꯗ ꯆꯪꯗꯨꯅ ꯏꯃꯥꯅ ꯆꯥꯅꯕ ꯆꯥꯛ ꯑꯃꯨꯛ ꯑꯩ ꯊꯣꯡꯖꯔꯨꯈꯤꯒꯦ꯫" ꯃꯗꯨꯗ ꯇꯝꯐꯥꯅ ꯂꯥꯎꯏ, "ꯀꯩꯅꯣ? ꯅꯪꯅ ꯑꯗꯨꯗ ꯑꯃꯨꯛ ꯀꯨꯝꯊꯗꯨꯅ ꯆꯣꯔꯣ ꯂꯣꯜꯂꯤꯕꯗꯨꯕꯣ?" "ꯃꯌꯥꯝ, ꯑꯩ ꯏꯃꯥꯅ ꯀꯧꯔꯦ꯫" ꯊꯣꯏꯕ ꯃꯈꯣꯡ ꯃꯈꯨꯠ ꯍꯥꯝꯗꯣꯛꯇꯨꯅ ꯆꯥꯛꯈꯨꯝꯗ ꯆꯪꯈ꯭ꯔꯦ꯫ ꯆꯥꯛ ꯊꯣꯡꯒꯠꯄ ꯍꯧꯈ꯭ꯔꯦ꯫ ꯇꯝꯐꯥ ꯐꯃꯨꯡꯗ ꯍꯤꯞꯂꯤ꯫ ꯋꯥꯈꯜꯗ ꯈꯜꯂꯤ ꯃꯍꯥꯛ, "ꯃꯃꯥ ꯑꯩꯒꯤ ꯅꯤꯡꯉꯥꯏꯗ ꯏꯆꯥꯁꯤ ꯐꯅ ꯌꯥꯝꯅ ꯋꯥꯔꯝꯂꯒꯅꯤꯀꯣ꯫ ꯑꯃꯨꯛꯁꯨ ꯏꯆꯥ ꯀꯧꯕꯅꯤꯅ ꯍꯦꯛꯇ ꯅꯨꯡꯉꯥꯏꯇꯦ꯫ ꯑꯗꯨꯕꯨ ꯌꯥꯗꯦ ꯍꯥꯏꯕ ꯑꯃꯗꯤ ꯈꯪꯍꯟꯗꯕ ꯌꯥꯗꯦ꯫ ꯏꯆꯥ ꯅꯨꯡꯁꯤꯕ ꯍꯥꯏꯕꯁꯤꯗꯤ ꯊꯃꯣꯏꯅꯨꯡꯗ ꯈꯛꯇ ꯅꯨꯡꯁꯤꯒꯗꯕꯅꯤ꯫ ꯃꯄꯥꯜ ꯍꯦꯛ ꯊꯣꯛꯂꯨꯔꯕ, ꯊꯣꯛꯂꯕ ꯑꯃ ꯍꯦꯛꯇ ꯑꯗꯨꯝ ꯇꯧꯔꯛꯏ꯫ ꯊꯥꯅꯈꯤꯕ ꯃꯇꯝꯁꯨ ꯄꯪꯀꯨꯏ ꯀꯨꯏꯁꯤꯜꯂꯛꯇ꯭ꯔꯦ꯫ ꯍꯣꯏꯗ, ꯈꯔꯒ ꯅꯤꯡꯉꯥꯏ ꯇꯧꯈꯤꯒꯦ ꯑꯩ꯫" ꯃꯈꯣꯜ ꯊꯣꯛꯅ ꯍꯥꯏ, "ꯏꯃꯥꯒꯤ ꯏꯕꯨꯡꯉꯣ, ꯏꯃꯥ ꯆꯥꯛ ꯂꯥꯝꯕꯅ ꯂꯣꯏꯔꯦꯅꯦ꯫ ꯍꯧꯖꯤꯛ ꯐꯥꯎꯕ ꯅꯪꯒꯤ ꯆꯥꯛꯇꯨꯕꯨ ꯂꯣꯏꯗ꯭ꯔꯤꯕꯔꯣ?" ꯆꯥꯛꯈꯨꯝꯗꯒꯤ ꯊꯣꯏꯕꯅ ꯈꯨꯝꯂꯛꯏ, "ꯂꯣꯏꯔꯦ, ꯂꯣꯏꯔꯦ, ꯏꯃꯥ꯫" ꯇꯝꯐꯥ ꯆꯥꯛꯈꯨꯝꯗ ꯆꯪꯉꯤ, ꯐꯥꯟ ꯑꯃꯗ ꯐꯝꯊꯩ꯫ "ꯂꯣꯏꯔꯕꯗꯤ ꯁꯠ ꯀꯧꯔꯛꯄ ꯌꯥꯗꯕ꯭ꯔꯣ? ꯑꯩ ꯆꯥꯛ ꯂꯥꯝꯕꯅ ꯂꯣꯏꯔꯕꯅꯤ꯫ ꯀꯗꯥꯏꯅꯣ ꯑꯩꯒꯤ ꯆꯥꯛ ꯄꯨꯈꯝ? ꯁꯤꯔꯥ?" "ꯑꯧ꯫" ꯆꯥꯛ ꯄꯨꯈꯝꯗꯨ ꯆꯤꯡꯁꯤꯜꯂꯤ꯫ "ꯀꯔꯤ ꯏꯟꯁꯥꯡꯅꯣ?" "ꯏꯔꯣꯝꯕꯅꯤ, ꯏꯃꯥ꯫" "ꯉꯥꯔꯧꯗꯤ?" "ꯁꯤꯗ ꯂꯩꯖꯔꯦ꯫" ꯉꯥꯔꯧꯗꯨꯗ ꯃꯨꯟꯅ ꯌꯦꯡꯗꯨꯅ ꯍꯥꯏ, "ꯁꯤꯗꯤ ꯉꯥꯃꯨꯅꯤꯅ꯫ ꯏꯃꯥꯅꯦ, ꯉꯥꯃꯨ ꯑꯔꯧꯕ ꯆꯥꯅꯤꯡꯗ꯭ꯔꯦ꯫ ꯍꯌꯦꯡꯗꯒꯤꯗꯤ ꯉꯥ ꯑꯆꯧꯕ ꯑꯌꯥꯏꯕ ꯑꯣꯏꯅ ꯆꯥꯒꯦ꯫ ꯅꯪꯅ ꯂꯩꯒꯗꯕꯅꯤ꯫" ꯊꯣꯏꯕ ꯇꯨꯃꯤꯟꯅ ꯂꯩ꯫ ꯇꯝꯐꯥ ꯆꯥꯛꯇꯨ ꯆꯥꯏ꯫ ꯃꯃꯤꯠꯇꯨꯅ ꯃꯆꯥꯗ ꯍꯥꯏꯐꯦꯠ ꯌꯦꯡꯂꯨꯕꯗ ꯃꯆꯥꯒꯤ ꯃꯈꯨꯕꯥꯛ ꯑꯗꯨꯅ ꯏꯁꯤꯡ ꯍꯥꯟꯗꯨꯅ ꯂꯩꯔꯤꯕꯗꯨ ꯃꯍꯥꯛ ꯍꯦꯛ ꯎꯔꯨꯔꯦ꯫ ꯃꯗꯨꯕꯨ ꯎꯔꯨꯕꯗ ꯍꯨꯛꯀꯦ ꯇꯧꯔꯝꯕ ꯃꯥꯒꯤ ꯆꯥꯛꯈꯣꯝꯗꯨ ꯍꯨꯛꯄ ꯉꯝꯗꯦ꯫ ꯊꯣꯏꯕꯅ, "ꯏꯃꯥ, ꯀꯩꯗꯧꯔꯦ? ꯍꯥꯎꯇ꯭ꯔꯕꯣ?" ꯇꯝꯐꯥ ꯀꯔꯤꯝꯇ ꯈꯟꯗꯕ ꯁꯥꯗꯨꯅ, "ꯍꯥꯎꯏꯗ, ꯌꯥꯝꯅ ꯍꯥꯎꯏꯗ꯫" ꯃꯥꯒꯤ ꯊꯃꯣꯏꯗ ꯆꯩꯅꯥ ꯑꯃꯗꯤ ꯐꯥꯎꯔꯤ꯫ ꯃꯆꯥꯁꯤꯡꯒꯤ ꯃꯐꯝꯗ ꯇꯤꯡꯈꯪ ꯇꯨꯝꯕꯧꯅ ꯊꯤꯟꯕꯒꯤ ꯆꯩꯅꯥ ꯑꯃ ꯍꯦꯛ ꯐꯪꯕꯒ ꯃꯗꯨꯒꯤ ꯆꯩꯅꯥ ꯂꯤꯁꯤꯡ ꯍꯦꯟꯅ ꯃꯃꯥ ꯃꯄꯥ ꯑꯣꯏꯕꯁꯤꯡꯗ ꯐꯪꯕꯅꯤ꯫ ꯃꯤꯀꯨꯞ ꯈꯔ ꯍꯧꯖꯤꯟꯈ꯭ꯔ ꯃꯇꯨꯡꯅꯤ ꯊꯣꯏꯕ ꯃꯥꯒꯤ ꯐꯃꯨꯡꯗ ꯍꯤꯞꯂꯤ, ꯋꯥꯈꯜꯗ ꯈꯜꯂꯤ꯫ ꯃꯈꯣꯏꯒꯤ ꯐꯅꯦꯛ ꯍꯥꯏꯕꯗꯨꯕꯨ ꯃꯃꯜ ꯀꯌꯥ ꯌꯥꯝ ꯇꯥꯡꯕꯖꯥꯠꯅꯣꯅꯦ? ꯑꯩꯅꯗꯤ ꯅꯤꯁꯥꯒꯤ ꯃꯌꯥꯏ ꯑꯗꯨꯅ ꯍꯤꯗꯥꯛꯇꯕꯨ ꯊꯛꯂꯕꯗꯤ ꯍꯥꯏꯗꯨꯅ ꯏꯃꯥꯒꯤ ꯎꯄꯨꯗꯒꯤ ꯐꯤ ꯐꯅꯦꯛ ꯀꯌꯥ ꯍꯨꯔꯥꯟ ꯍꯨꯔꯥꯟꯗꯨꯅ ꯍꯣꯡꯅ ꯌꯣꯟꯊꯣꯛꯈꯤꯕ꯫ ꯃꯗꯨꯅ ꯑꯩꯒꯤ ꯍꯔꯥꯎꯕ ꯑꯣꯏꯈꯤꯕ꯫ ꯑꯩ ꯍꯧꯖꯤꯛꯇꯗ ꯅꯤꯡꯉꯝꯂꯛꯇ꯭ꯔꯦ꯫ ꯑꯩꯁꯦ ꯀꯌꯥꯗ ꯐꯠꯂꯨꯗ꯭ꯔꯕ ꯃꯆꯥꯅꯣ꯫ ꯈꯨꯔꯥ ꯆꯥꯎꯕꯒꯤꯗꯨꯗ ꯅꯨꯃꯤꯠ ꯅꯤꯅꯤ ꯍꯨꯝꯅꯤꯒ ꯋꯥ ꯌꯥꯟꯕꯤꯔꯕꯗꯤ ꯏꯃꯥꯒꯤ ꯐꯅꯦꯛ ꯑꯃꯗꯤ ꯁꯣꯏꯗꯅ ꯂꯩꯕꯤꯕꯗꯤ ꯑꯩ ꯉꯝꯂꯅꯤꯁꯦ꯫ ꯊꯣꯏꯕ ꯇꯨꯝꯊꯈ꯭ꯔꯦ꯫ ꯑꯍꯤꯡ ꯑꯗꯨꯝ ꯍꯧꯖꯤꯟꯈ꯭ꯔꯦ꯫ ꯃꯊꯪꯒꯤ ꯑꯌꯨꯛꯅꯤ꯫ ꯊꯣꯏꯕ ꯑꯌꯨꯛ ꯉꯟꯇꯥ ꯍꯧꯒꯠꯇꯨꯅ ꯃꯃꯥꯅ ꯆꯥꯅꯕ ꯆꯥꯛ ꯊꯣꯡꯉꯤ꯫ ꯍꯧꯖꯤꯛꯇꯤ ꯆꯥꯛ ꯊꯣꯡꯕ ꯂꯣꯏꯔꯦ꯫ ꯃꯃꯥꯒꯤ ꯅꯥꯛꯇ ꯆꯪꯗꯨꯅ ꯍꯥꯏ, "ꯏꯃꯥ, ꯆꯥꯛꯇꯤ ꯂꯣꯏꯔꯕꯅꯤ꯫ ꯑꯩ ꯊꯕꯛ ꯁꯨꯕ ꯆꯠꯂꯒꯦ꯫" "ꯅꯪꯗꯤ ꯆꯥꯔꯕꯣ?" "ꯈꯔ ꯆꯥꯔꯦ꯫" "ꯐꯔꯦ, ꯆꯠꯂꯣ, ꯆꯠꯂꯣ꯫ ꯊꯦꯡꯅ ꯃꯝꯅꯗꯤ ꯍꯜꯂꯛꯀꯅꯨꯀꯣ꯫" "ꯍꯣꯏ, ꯏꯃꯥ꯫" ꯃꯍꯥꯛ ꯊꯣꯛꯈ꯭ꯔꯦ꯫ ꯇꯝꯐꯥꯅ ꯃꯆꯥꯅꯨꯄꯥꯕꯨ ꯌꯦꯡꯗꯨꯅ ꯍꯥꯏꯖꯍꯧꯏ, "ꯐꯅ ꯌꯥꯝꯅꯗꯤ ꯍꯣꯡꯂꯤꯁꯦ, ꯋꯥꯈꯜꯁꯨ ꯌꯥꯝ ꯇꯥꯔꯦ, ꯁꯤꯅꯤꯗꯅ꯫" ꯃꯍꯥꯛ ꯃꯃꯣꯟ ꯅꯣꯛꯆꯩ꯫ ꯊꯣꯏꯕ ꯈꯨꯔꯥ ꯆꯥꯎꯕꯒꯤ ꯃꯌꯨꯝꯗ ꯌꯧꯔꯦ꯫ ꯁꯨꯃꯥꯡꯗ ꯂꯦꯞꯇꯨꯅ, "ꯈꯨꯔꯥ, ꯍꯣ ꯈꯨꯔꯥ, ꯑꯩ ꯂꯥꯛꯑꯦ꯫" ꯏꯃꯨꯡꯗꯒꯤ ꯈꯨꯔꯥ ꯆꯥꯎꯕ ꯊꯣꯛꯂꯛꯏ꯫ "ꯏꯕꯨꯡꯉꯣ, ꯅꯪ ꯂꯥꯛꯂꯕ꯭ꯔꯥ?" "ꯑꯧ ꯈꯨꯔꯥ, ꯑꯋꯥꯠꯄ ꯋꯥꯁꯤꯡꯗꯣ ꯑꯩ ꯌꯥꯜꯂꯝꯃꯒꯦ꯫" "ꯍꯣꯏ, ꯍꯣꯏ꯫" ꯊꯥꯡ ꯂꯧꯊꯣꯛꯇꯨꯅ ꯄꯤ꯫ "ꯅꯪꯅ ꯉꯝꯂꯤ ꯃꯈꯩ ꯌꯥꯜꯂꯝꯃꯨꯀꯣ꯫" "ꯑꯣ, ꯍꯣꯏ ꯈꯨꯔꯥ꯫" ꯊꯣꯏꯕ ꯊꯣꯛꯂꯛꯏ꯫ ꯋꯥꯄꯜ ꯃꯔꯛꯇ ꯆꯪꯗꯨꯅ ꯋꯥ ꯌꯥꯟꯕ ꯍꯧꯏ ꯃꯍꯥꯛ꯫ ꯁꯣꯝꯗꯅ ꯇꯣꯝꯕꯤ ꯇꯝꯐꯥꯒꯤ ꯃꯌꯨꯝꯗ ꯂꯥꯛꯏ꯫ ꯃꯥꯡꯒꯣꯜꯗꯨꯗ ꯐꯝꯗꯨꯅ ꯃꯈꯣꯏ ꯑꯅꯤ ꯋꯥꯔꯤ ꯁꯥꯟꯅꯔꯤ꯫ ꯇꯣꯝꯕꯤꯅ, "ꯇꯝꯐꯥ, ꯅꯆꯥꯅꯨꯄꯥꯁꯦ ꯋꯥꯈꯜ ꯌꯥꯝꯅꯗꯤ ꯇꯥꯔꯦꯀꯣ꯫" "ꯏꯆꯦ, ꯐꯅ ꯌꯥꯝꯗꯤ ꯇꯥꯔꯦ꯫ ꯑꯁꯨꯝꯅ ꯃꯥꯅ ꯋꯥꯈꯜ ꯇꯥꯔꯛꯀꯅꯤ ꯍꯥꯏꯕꯗꯤ ꯑꯩꯗꯤ ꯁꯨꯛꯈꯟ ꯍꯦꯛ ꯈꯜꯂꯨꯗꯕꯅꯤ꯫ ꯏꯆꯦ, ꯑꯩꯒꯤ ꯏꯆꯥꯅ ꯑꯁꯨꯝꯅ ꯋꯥꯈꯜ ꯇꯥꯔꯛꯄꯁꯤꯗ ꯏꯆꯦꯒꯤ ꯃꯇꯦꯡ ꯌꯥꯝꯅ ꯌꯥꯎꯔꯤꯕꯅꯤ꯫ ꯀꯗꯥꯏꯗꯒꯤ, ꯀꯗꯥꯏꯗꯒꯤ? ꯑꯩꯗꯤ ꯀꯔꯤꯝꯇ ꯌꯥꯎꯖꯈꯤꯗꯦꯀꯣ꯫ ꯏꯆꯦꯅ ꯅꯠꯇ꯭ꯔꯣ ꯑꯁꯨꯝꯅ ꯇꯧꯔꯒ ꯌꯦꯡꯁꯤ ꯍꯥꯏꯗꯨꯅ ꯋꯥꯐꯝꯗ ꯍꯧꯗꯣꯛꯈꯤꯕ? ꯃꯗꯨꯗꯤ ꯆꯨꯝꯅꯇꯒꯤ ꯋꯥꯅꯤ꯫ ꯑꯗꯨ ꯑꯣꯏꯔꯕꯁꯨ ꯏꯆꯦꯒꯤ ꯃꯇꯦꯡ ꯌꯥꯎꯔꯤꯕꯅꯤ꯫ ꯍꯌꯦꯡ ꯅꯣꯡꯃ ꯑꯃ ꯏꯆꯦꯒ, ꯑꯗꯨꯒ ꯃꯥꯏꯕꯤ ꯁꯥꯕꯤ ꯊꯔꯣꯗꯣ ꯃꯥꯒ ꯑꯩꯈꯣꯏꯗ ꯄꯨꯟꯅ ꯆꯥꯛ ꯆꯥꯁꯤ꯫" "ꯍꯣꯏ, ꯌꯥꯏꯌꯦ, ꯌꯥꯏꯌꯦ꯫ ꯑꯩꯁꯨ ꯃꯉꯣꯟꯗ ꯍꯥꯏꯒꯦ꯫ ꯕꯦꯝꯃ, ꯊꯔꯣꯗꯣ ꯑꯣꯟꯊꯣꯛꯅ ꯍꯩꯈ꯭ꯔꯕ ꯄꯣꯠꯅꯤ꯫" "ꯑꯗꯨꯅꯤ ꯏꯆꯦ, ꯌꯥꯝꯅ ꯍꯩꯌꯦ꯫ ꯃꯥꯅ ꯃꯥꯏꯕꯤ ꯁꯥꯔꯒ ꯍꯥꯏꯈꯤꯕ ꯋꯥ ꯃꯌꯥꯝꯗꯣ꯫" ꯑꯁꯤ ꯍꯥꯏꯗꯨꯅ ꯃꯈꯣꯏ ꯑꯅꯤ ꯅꯣꯛꯏ꯫ ꯅꯣꯛꯅ ꯅꯣꯛꯅ ꯅꯨꯃꯤꯠ ꯑꯗꯨ ꯃꯈꯣꯏ ꯑꯅꯤ ꯅꯤꯡꯁꯤꯡꯉꯤ꯫ ꯅꯨꯃꯤꯠꯇꯨ ꯁꯨꯝ ꯇꯧꯕꯅꯤ, ꯇꯝꯐꯥꯅ ꯃꯥꯒꯤ ꯃꯆꯥꯅꯨꯄꯥꯁꯤꯅ ꯌꯨ ꯉꯥꯎꯗꯨꯅ ꯅꯤꯁꯥꯗ ꯂꯥꯏꯆꯨꯗꯨꯅ ꯂꯩꯔꯕꯗ ꯀꯔꯤ ꯇꯧꯕ ꯌꯥꯏ ꯍꯥꯏꯅ ꯑꯁꯨꯝ ꯈꯜꯂꯝꯃꯤ꯫ ꯃꯗꯨꯗ ꯃꯍꯥꯛꯅ ꯃꯆꯦ ꯇꯣꯝꯕꯤꯒꯤ ꯋꯥꯐꯝ ꯑꯗꯨ ꯇꯥꯟꯅꯔꯝꯃꯤ꯫ ꯇꯣꯝꯕꯤꯁꯨ ꯊꯣꯏꯕꯒꯤ ꯃꯑꯣꯡ ꯃꯇꯧ ꯂꯣꯏꯅ ꯈꯪꯂꯤꯕꯅꯤ꯫ ꯃꯥꯅ ꯑꯁꯨꯝꯅ ꯍꯥꯏ, "ꯑꯗꯨꯕꯨ ꯐꯔꯦ ꯇꯝꯐꯥ, ꯑꯁꯨꯝꯅ ꯑꯣꯏꯅ ꯍꯦꯛꯇ ꯇꯧꯔꯒ ꯌꯦꯡꯂꯁꯤ꯫" "ꯑꯁꯨꯝꯅ ꯍꯥꯏꯕꯨ ꯀꯝꯗꯧꯕꯅꯣ ꯏꯆꯦ?" "ꯏꯕꯨꯡꯉꯣ ꯊꯣꯏꯕꯅ ꯅꯤꯁꯥꯗ ꯂꯥꯏꯆꯨꯔꯤꯕꯁꯤ ꯐꯅꯕ ꯏꯆꯦꯅ ꯅꯨꯄꯤ ꯑꯃ ꯌꯨꯝꯁꯤꯗ ꯄꯨꯔꯛꯂꯒꯦ꯫" "ꯍꯥꯏꯁꯤꯕꯨ ꯏꯆꯦ?" "ꯅꯨꯄꯤ ꯍꯥꯏꯗꯤ ꯑꯃꯥꯏꯕꯤ ꯁꯥꯒꯗꯕ ꯅꯨꯄꯤ ꯑꯃꯅꯤꯗ꯫ ꯃꯉꯣꯟꯗ ꯄꯥꯎꯁꯦ ꯍꯥꯟꯅ ꯂꯣꯏꯅ ꯍꯣꯗꯣꯛꯂꯕ, ꯑꯗꯨꯒꯤ ꯃꯇꯨꯡꯗ ꯁꯤ ꯍꯥꯏꯌꯨ, ꯁꯤ ꯇꯧ ꯍꯥꯏꯅ ꯂꯣꯏꯅ ꯍꯥꯏꯍꯜꯂꯕ꯫" ꯑꯁꯤ ꯍꯥꯏꯗꯨꯅ ꯋꯥꯗꯨ ꯃꯈꯥ ꯆꯠꯊꯩ꯫ ꯇꯣꯝꯕꯤꯒ ꯇꯝꯐꯥꯒꯅ ꯋꯥ ꯃꯨꯟꯅ ꯈꯟꯅꯔꯕ ꯃꯇꯨꯡꯗ ꯊꯔꯣꯒ ꯑꯃꯨꯛ ꯎꯅꯈꯤ꯫ ꯇꯣꯝꯕꯤꯅ ꯍꯥꯏ, "ꯅꯪꯅ ꯃꯥꯏꯕꯤ ꯁꯥꯕ ꯇꯥꯔꯦꯀꯣ, ꯑꯗꯨꯒ ꯂꯩꯐꯥꯎꯗꯣ ꯃꯊꯪ ꯃꯊꯪ ꯍꯦꯛꯇ ꯐꯥꯎꯊꯔꯣ꯫" "ꯏꯆꯦ, ꯀꯩ ꯀꯩꯅꯣ ꯑꯩꯅ ꯍꯥꯏꯔꯒ ꯂꯩꯐꯥꯎ ꯐꯥꯎꯒꯗꯧꯔꯤꯕꯁꯤꯕꯣ?" "ꯁꯦ ꯁꯦ, ꯏꯔꯥꯏ ꯍꯦꯛ ꯂꯥꯏꯅ꯫ ꯏꯕꯨꯡꯉꯣ, ꯅꯪꯒꯤ ꯄꯨꯟꯁꯤꯁꯦ ꯑꯁꯨꯝꯅ ꯇꯧꯔꯗꯤ ꯌꯥꯝꯅ ꯇꯦꯟꯅ ꯇꯝꯂꯦ꯫ ꯈꯥꯡꯉꯨꯊꯛꯇ ꯄꯨꯟꯁꯤ ꯂꯣꯏꯌꯨ ꯍꯥꯏꯅ ꯇꯝꯂꯦ꯫ ꯀꯔꯤꯒꯨꯝꯕ ꯅꯪꯅ ꯄꯨꯟꯁꯤ ꯅꯨꯡꯁꯥꯡꯅ ꯍꯤꯡꯅꯤꯡꯕ ꯄꯥꯝꯂꯕꯗꯤ, ꯅꯪꯕꯨ ꯑꯄꯣꯛꯄꯤ ꯄꯂꯦꯝꯒꯤ ꯊꯧꯒꯜ ꯆꯍꯤ 1 ꯁꯨꯞꯅ ꯇꯧ꯫ ꯁꯤꯗ ꯑꯗꯨꯝ ꯂꯣꯏꯔꯦ꯫ ꯃꯈꯥ ꯇꯥꯕꯗꯨꯅ ꯇꯝꯐꯥꯅꯅꯦ ꯃꯔꯥꯏꯅ ꯆꯠꯊꯖꯔꯅꯤ꯫" "ꯏꯆꯦꯅ ꯍꯥꯏꯔꯕꯅꯤꯅ ꯇꯧ ꯇꯥꯔꯦꯗꯅ, ꯀꯌꯥꯝ ꯂꯨꯕ ꯊꯕꯛꯅꯣ ꯃꯗꯨꯕꯣ?" ꯑꯁꯤ ꯍꯥꯏꯗꯨꯅ ꯅꯣꯛꯃꯤꯟꯅꯩ꯫ ꯃꯊꯪꯒꯤ ꯅꯨꯃꯤꯠꯇꯅꯤ ꯇꯝꯐꯥꯅ ꯃꯆꯥꯅꯨꯄꯥꯕꯨ ꯐꯥꯖꯤꯟꯗꯨꯅ ꯃꯌꯨꯝꯗ ꯊꯝꯂꯤ꯫ "ꯏꯆꯥꯅ ꯍꯤꯗꯥꯛ ꯊꯛꯅꯕ ꯁꯦꯜ ꯄꯤꯌꯨ ꯍꯥꯏꯕꯗꯣ ꯏꯃꯥ ꯄꯤꯒꯦꯕ, ꯅꯪ ꯉꯥꯏꯍꯥꯛꯇ ꯉꯥꯏꯈꯣꯕ꯫" "ꯄꯤꯗꯧ ꯂꯩꯔꯕꯅꯤꯅ ꯁꯠ ꯄꯤꯔꯣ ꯌꯥꯔꯦ, ꯑꯩ ꯆꯠꯈ꯭ꯔꯒꯦ꯫" "ꯉꯥꯏꯍꯥꯛꯇ ꯉꯥꯏꯈꯣ, ꯀꯩꯗꯧꯒꯦ?" ꯇꯝꯐꯥ ꯃꯃꯤꯠꯇꯣ ꯊꯣꯡꯒꯥꯜꯂꯣꯝꯗ ꯌꯦꯡꯗꯨꯅ ꯃꯆꯤꯟꯅ ꯁꯣꯟꯖꯩ꯫ "ꯏꯆꯦꯗꯨꯕꯨ ꯍꯧꯖꯤꯛ ꯐꯥꯎꯕ ꯂꯥꯛꯇꯦ ꯇꯧꯔꯤꯕꯁꯦ꯫" "ꯏꯃꯥ, ꯁꯠ ꯁꯠ ꯄꯤꯔꯣ ꯍꯥꯏꯕꯅꯤ꯫" "ꯍꯣꯏ ꯍꯥꯏꯕꯅꯤ ꯅꯪꯕꯣ꯫" ꯇꯣꯝꯕꯤꯒ ꯊꯔꯣꯒ ꯊꯨꯅ ꯂꯥꯛꯏ꯫ ꯇꯝꯐꯥꯅ ꯈꯪꯗꯕ ꯁꯥꯗꯨꯅ, "ꯍꯩꯃꯥ, ꯏꯆꯦ, ꯏꯆꯦ ꯂꯥꯛꯄꯤꯔꯤꯕ꯭ꯔꯣ?" "ꯍꯣꯏ, ꯍꯣꯏ, ꯂꯥꯛꯏꯅꯦ꯫" ꯊꯔꯣꯅ, "ꯇꯝꯐꯥ, ꯑꯩꯁꯨ ꯌꯥꯎꯔꯛꯏꯌꯦ꯫" "ꯌꯥꯅꯤ, ꯀꯥꯈꯠꯄꯤꯔꯛꯑꯣ꯫" ꯊꯔꯣꯅ ꯊꯣꯏꯕꯗ ꯌꯦꯡꯗꯨꯅ, "ꯇꯝꯐꯥ, ꯅꯪꯒꯤ ꯅꯆꯥꯅꯨꯄꯥꯗꯨꯔꯣ ꯁꯤꯕꯣ?" "ꯍꯣꯏ, ꯃꯥꯅꯦ꯫ ꯐꯛꯁꯤꯗ ꯍꯦꯛꯇ ꯐꯝꯕꯤꯌꯨ꯫ ꯌꯥꯅꯤ, ꯌꯥꯅꯤ꯫" ꯇꯝꯐꯥꯅ ꯐꯛ ꯊꯥꯏ꯫ ꯊꯣꯏꯕꯅ ꯃꯃꯥꯗ ꯌꯦꯡꯗꯨꯅ, "ꯏꯃꯥ, ꯁꯦꯜ ꯄꯤꯔꯣ ꯍꯥꯏꯕꯅꯦ, ꯑꯩ ꯆꯠꯂꯒꯦ꯫" "ꯍꯩ, ꯅꯅꯦꯍꯣꯏ ꯂꯥꯛꯂꯤꯁꯦ ꯅꯪ ꯎꯗꯔꯥ?" "ꯎꯗꯦ ꯑꯃꯠꯇ ꯑꯩ꯫" ꯇꯣꯝꯕꯤꯒ ꯊꯔꯣꯒꯅ ꯃꯨꯔꯨꯝ ꯃꯨꯔꯨꯝ ꯁꯣꯟꯅꯩ꯫ "ꯊꯔꯣ, ꯍꯧꯔꯣ ꯌꯥꯔꯦꯅꯦ ꯅꯪꯕꯣ꯫ ꯑꯗꯨꯗꯤ ꯏꯆꯦ, ꯑꯩ ꯍꯧꯔꯒꯦꯀꯣ꯫" ꯃꯈꯣꯏ ꯑꯍꯨꯝ ꯃꯤꯁꯤ ꯊꯛꯇ ꯈꯠꯅꯩ꯫ ꯏꯈꯪ ꯍꯦꯛ ꯈꯪꯍꯧꯗꯅ ꯊꯔꯣ ꯃꯈꯣꯏ ꯈꯨꯇꯨꯝ ꯑꯅꯤꯗꯨ ꯇꯥꯁꯤꯟꯗꯨꯅ ꯐꯨꯛ ꯍꯦꯛꯇ ꯍꯧꯒꯠꯂꯛꯏ꯫ ꯑꯗꯨꯒ ꯃꯁꯥꯗꯨ ꯅꯤꯛꯏ ꯊꯣꯏꯕ ꯅꯨꯄꯤꯗꯨꯒꯤ ꯃꯇꯧꯗꯨ ꯎꯕꯗ꯫ "ꯑꯦ, ꯁꯤꯅ ꯀꯩꯅꯣ ꯑꯃꯨꯛ?" ꯇꯣꯝꯕꯤꯅ ꯈꯔ ꯄꯥꯈꯠꯄ ꯃꯑꯣꯡꯗ, "ꯊꯔꯣ, ꯀꯩꯅꯣ ꯅꯪꯅ ꯇꯧꯔꯤꯕꯁꯤꯕꯣ? ꯃꯤꯒꯤ ꯃꯌꯨꯝꯁꯤꯗ ꯀꯩꯅꯣꯅꯦ ꯅꯪꯕꯣ? ꯁꯦ, ꯑꯃꯨꯛꯇ ꯇꯞꯊꯧꯅꯦ ꯅꯪꯕꯣ꯫" ꯇꯝꯐꯥꯅ, "ꯏꯆꯦ, ꯁꯤꯕꯨ ꯀꯃꯥꯏꯅ ꯇꯧꯗꯣꯏꯅꯣ ꯃꯤ? ꯂꯥꯏ ꯇꯣꯡꯕ ꯀꯥꯏꯅ ꯍꯥꯏꯕꯗꯣ ꯑꯣꯏꯔ ꯃꯥꯜꯂꯦꯅꯦ꯫" "ꯍꯣꯏꯅꯦ ꯇꯝꯐꯥ, ꯂꯥꯏ ꯇꯣꯡꯂꯤꯅꯤꯅꯦ꯫ ꯁꯤꯕꯨ ꯀꯩꯒꯤꯅꯣ ꯏꯆꯦ?" "ꯃꯥꯅ ꯌꯥꯅꯤꯡꯗꯕ ꯅꯠꯇ꯭ꯔꯒ ꯃꯥꯅ ꯍꯥꯏꯅꯤꯡꯕ ꯈꯔ ꯁꯣꯏꯗ ꯂꯩꯔꯝꯒꯅꯤ꯫ ꯑꯗꯨꯅꯅꯤ꯫" "ꯍꯥ?" ꯃꯇꯥꯡꯁꯤꯗ ꯊꯔꯣꯅ ꯃꯈꯨꯠ ꯌꯦꯠꯀꯤ ꯈꯨꯗꯣꯝꯕꯤꯗꯨꯅ ꯊꯣꯏꯕꯗ ꯊꯤꯟꯗꯨꯅ ꯍꯥꯏ, "ꯅꯪ ꯁꯤꯕ ꯇꯥꯔꯦꯗꯣ꯫ ꯑꯩꯒꯤ ꯃꯥꯡꯗ ꯂꯦꯞꯂꯤꯕ ꯅꯨꯄꯥꯅ ꯏꯀꯨꯏ ꯀꯨꯏꯗꯅ ꯁꯤꯕ ꯇꯥꯔꯦꯗꯣ꯫ ꯅꯪ ꯏꯀꯨꯏ ꯀꯨꯏꯗꯅ ꯁꯤꯔꯅꯤ꯫" ꯋꯥꯍꯩꯁꯤꯗ ꯊꯣꯏꯕ ꯏꯉꯛ ꯉꯛꯅ, "ꯑꯦ, ꯀꯩꯅꯣ?" ꯇꯝꯐꯥ ꯀꯞꯁꯤꯟꯅꯔꯛꯏ꯫ "ꯏꯃꯥ, ꯀꯔꯤꯅꯣ ꯍꯥꯏꯕꯤꯔꯤꯕꯁꯤꯕꯣ? ꯃꯥꯁꯤ ꯑꯩꯒꯤ ꯏꯆꯥꯅꯤ, ꯑꯩꯒꯤ ꯑꯃꯠꯇ ꯄꯣꯛꯆꯕ ꯏꯆꯥꯅꯤ꯫ ꯏꯆꯥ ꯁꯤꯕ ꯌꯥꯔꯣꯏ꯫ ꯏꯆꯥꯕꯨ ꯑꯃꯨꯛꯇ ꯀꯟꯕꯤꯌꯨ꯫ ꯏꯆꯥꯒꯤ ꯊꯋꯥꯏ ꯀꯟꯕꯤꯌꯨ꯫" ꯊꯔꯣꯅ ꯃꯈꯥ ꯇꯥꯔꯛꯏ꯫ "ꯇꯥꯏꯕꯪꯉꯣ ꯆꯥꯎꯗꯕ, ꯅꯪꯒꯤ ꯄꯨꯟꯁꯤꯗꯤ ꯇꯥꯏꯕꯪ ꯃꯄꯨ ꯃꯍꯥꯛꯅ ꯑꯣꯟꯊꯣꯛꯅ ꯇꯦꯟꯅ ꯇꯝꯂꯝꯂꯦꯗ꯫ ꯂꯃꯈꯥꯡꯗ ꯄꯨꯟꯁꯤ ꯂꯣꯏꯌꯨ ꯍꯥꯏꯅ ꯇꯝꯂꯕꯣꯏ꯫ ꯏꯃꯥ, ꯏꯆꯥꯒꯤ ꯊꯋꯥꯏꯕꯨ ꯑꯃꯨꯛꯇ ꯀꯟꯕꯤꯌꯨꯅꯦ꯫" ꯃꯆꯥꯅꯨꯄꯥꯗ ꯌꯦꯡꯗꯨꯅ ꯑꯃꯨꯛ, "ꯏꯃꯥꯒꯤ ꯊꯣꯏꯕ, ꯅꯪꯕꯨ ꯑꯃꯨꯛꯇ ꯈꯨꯔꯨꯝꯃꯨꯅꯦ꯫ ꯅꯪꯕꯨ ꯁꯤꯅꯤꯡꯂꯕ꯭ꯔꯥ ꯍꯥꯏꯕꯅꯤ?" "ꯍꯥ, ꯑꯩ ꯁꯤꯅꯤꯡꯗꯦ, ꯏꯃꯥ, ꯑꯩ ꯁꯤꯅꯤꯡꯗꯦ꯫" "ꯑꯗꯨꯗꯤꯅꯦ, ꯑꯃꯨꯛꯇ ꯈꯨꯔꯨꯝꯂꯨ ꯂꯥꯎ꯫ ꯁꯦ, ꯑꯩꯕꯨ ꯁꯤꯍꯟꯕꯤꯒꯅꯨ ꯍꯥꯏꯗꯅ ꯑꯃꯨꯛꯇ ꯍꯥꯏꯌꯨꯗꯅ꯫" ꯊꯣꯏꯕ, ꯃꯍꯥꯛ ꯁꯤꯅꯤꯡꯗꯕ ꯀꯧꯕꯅꯤꯅ ꯍꯦꯛꯇ ꯈꯨꯔꯨꯝꯃꯤ, ꯑꯗꯨꯒ ꯍꯥꯏ, "ꯑꯩꯒꯤ ꯊꯋꯥꯏꯕꯨ ꯑꯃꯨꯛꯇ ꯀꯟꯕꯤꯌꯨ꯫" ꯃꯁꯤꯗ ꯊꯔꯣꯅ ꯃꯃꯤꯠꯇꯨ ꯄꯥꯡꯊꯣꯛꯇꯨꯅ ꯍꯥꯏꯐꯦꯠ ꯃꯤꯠꯆꯤ ꯈꯠꯂꯤ꯫ ꯑꯗꯨꯒ ꯋꯥ ꯃꯈꯥ ꯇꯥꯏ꯫ "ꯅꯪꯅ ꯁꯤꯅꯤꯡꯗ꯭ꯔꯦ, ꯊꯋꯥꯏ ꯀꯟꯕꯤꯌꯨ ꯍꯥꯏꯔꯕꯅꯤꯅ ꯐꯔꯦ꯫ ꯑꯩꯅ ꯍꯥꯏꯕ ꯋꯥ, ꯂꯥꯏꯅ ꯍꯥꯏꯕ ꯋꯥꯁꯦ ꯅꯪ ꯌꯥꯕ ꯇꯥꯏ꯫" "ꯌꯥꯖꯒꯦ꯫" "ꯅꯪꯅ ꯍꯤꯗꯥꯛ ꯊꯛꯂꯤꯕꯗꯨ ꯂꯦꯞꯀꯗꯕꯅꯤ꯫" "ꯍꯥ?" "ꯀꯔꯤꯒꯨꯝꯕ ꯂꯦꯞꯇ꯭ꯔꯕꯗꯤ, ꯃꯈꯥ ꯇꯥꯅ ꯍꯤꯗꯥꯛ ꯊꯛꯂꯕꯗꯤ ꯅꯪ ꯁꯣꯏꯗꯅ ꯁꯤꯒꯅꯤ꯫" "ꯑꯩꯕꯨ ꯁꯤꯕ? ꯑꯩ ꯁꯤꯗꯣꯏ ꯑꯣꯏꯗꯤ ꯑꯩ ꯍꯤꯗꯥꯛ ꯊꯛꯆꯔꯣꯏ꯫" "ꯑꯗꯨꯗꯤ ꯅꯪ ꯋꯥꯁꯛꯎ꯫" "ꯀꯔꯤꯒꯨꯝꯕ ꯑꯩꯅ ꯍꯦꯛ ꯃꯈꯥ ꯇꯥꯅ ꯍꯤꯗꯥꯛ ꯊꯛꯂꯕ, ꯎ ꯀꯥꯕꯗ ꯅꯥꯟꯊꯔꯒ ꯁꯤꯕ ꯑꯣꯏꯖꯒꯦ꯫" "ꯑꯗꯨꯒ ꯋꯥꯐꯝ ꯑꯃꯅ, ꯅꯪꯒꯤ ꯄꯨꯟꯁꯤꯅ ꯁꯥꯡꯅ ꯍꯤꯡꯒꯦ ꯍꯥꯏꯕ ꯇꯥꯔꯕꯗꯤ, ꯃꯃꯥꯡꯗ ꯅꯪꯅ ꯐꯠꯇꯕ ꯊꯕꯛ ꯀꯌꯥ ꯇꯧꯈꯤꯕꯗꯨ ꯀꯣꯛꯅꯕ, ꯅꯪꯒꯤ ꯄꯥꯂꯦꯝ ꯑꯣꯏꯕꯤ ꯅꯃꯥꯒꯤ ꯊꯧꯒꯜꯕꯨ ꯆꯍꯤ ꯑꯃ ꯆꯨꯞꯅ ꯇꯧꯕ ꯇꯥꯏ꯫" "ꯍꯥ?" "ꯑꯗꯨ ꯅꯠꯇ꯭ꯔꯕꯗꯤ ꯅꯪ ꯁꯤꯒꯅꯤ꯫" "ꯑꯩ ꯇꯧꯖꯔꯒꯦ꯫ ꯏꯃꯥꯒꯤ ꯊꯧꯒꯜ ꯑꯩ ꯇꯧꯖꯔꯒꯦ꯫ ꯑꯩ ꯏꯃꯥꯒꯤ ꯊꯧꯒꯜ ꯇꯧꯖꯔꯒꯦ꯫" ꯊꯣꯏꯕ, ꯑꯄꯪꯕ ꯃꯥꯒꯤ ꯋꯥꯈꯜꯅ ꯃꯗꯨ ꯊꯥꯖꯈꯤꯗꯨꯅ ꯁꯤꯕ ꯀꯤꯕꯗꯒꯤ ꯃꯃꯥꯒꯤ ꯊꯧꯒꯜ ꯇꯧꯔꯒꯦ ꯍꯥꯏꯅ ꯋꯥꯁꯛꯈꯤ꯫ ꯃꯁꯤ ꯄꯨꯝꯅꯃꯛ ꯑꯁꯤ ꯅꯤꯡꯁꯤꯡꯂꯨꯔꯒ ꯇꯣꯝꯕꯤꯒ ꯇꯝꯐꯥꯒ ꯅꯣꯛꯏ꯫ ꯇꯣꯝꯕꯤꯅ ꯍꯥꯏ, "ꯅꯍꯥꯟꯁꯨ ꯑꯩꯈꯣꯏꯗ ꯍꯌꯥꯏ ꯍꯦꯛꯀꯦ ꯍꯥꯏꯗꯨꯅ ꯂꯥꯛꯏ꯫ ꯃꯗꯨꯗ ꯑꯩꯅ ꯍꯨꯏꯖꯥꯎꯗꯅꯦ, ꯑꯩꯅ ꯃꯉꯣꯟꯗ ꯊꯥꯖꯤꯟꯕ꯫ ꯃꯥꯗꯤ ꯀꯤꯗꯅ ꯃꯀ꯭ꯂꯥꯞ ꯀꯥꯏꯗꯣ ꯊꯛ ꯊꯛ ꯅꯤꯛꯂꯒꯅꯦ ꯂꯩꯈꯤꯕꯒꯤ ꯋꯥꯅꯤꯁꯦ꯫" "ꯑꯗꯨꯕꯨꯗꯤ ꯏꯆꯦ, ꯃꯥ ꯌꯥꯝꯅ ꯋꯥꯈꯜ ꯇꯥꯔꯦꯗ꯫ ꯑꯩꯅ ꯍꯥꯏꯕ ꯃꯈꯩ ꯃꯥ ꯂꯣꯏꯅ ꯇꯧꯔꯦ꯫ ꯐꯠꯇ ꯋꯥꯈꯜꯒ ꯑꯃꯠꯇ ꯃꯉꯣꯟꯗ ꯆꯦꯟꯗ꯭ꯔꯦ꯫ ꯃꯗꯨ ꯄꯨꯝꯅꯃꯛ ꯅꯪꯒꯤ ꯍꯣꯠꯅꯖꯃꯟꯅꯤ꯫ ꯑꯗꯨꯒꯅꯦ ꯏꯆꯦ, ꯑꯩꯅ ꯃꯉꯣꯟꯗ ꯃꯥꯅ ꯍꯨꯔꯥꯟꯗꯨꯅ ꯌꯣꯟꯊꯣꯛꯈꯤꯕ ꯐꯅꯦꯛ ꯃꯌꯦꯛ ꯅꯥꯏꯕꯗꯣ, ꯃꯗꯨꯒꯨꯝꯕ ꯑꯃ ꯅꯣꯡ ꯅꯤꯅꯤꯁꯤꯗ ꯂꯩꯒꯗꯕꯅꯤ ꯍꯥꯏꯅ ꯅꯤꯡꯉꯥꯏ ꯇꯧꯕꯅꯤ꯫ ꯃꯥꯁꯨ ꯑꯗꯨꯝ ꯊꯕꯛ ꯁꯨꯕ ꯆꯠꯂꯦ꯫ ꯉꯔꯥꯡꯗꯒꯤꯅꯤ ꯃꯥꯅ ꯆꯠꯈ꯭ꯔꯤꯕꯁꯦ꯫ ꯉꯁꯤꯁꯨ ꯆꯠꯈ꯭ꯔꯦ꯫ ꯑꯗꯨꯅꯤ ꯏꯕꯦꯝꯃ, ꯃꯆꯥ ꯃꯁꯨ ꯁꯦꯝꯕ ꯍꯥꯏꯕꯁꯦ ꯃꯃꯥ ꯃꯄꯥ ꯑꯣꯏꯕꯁꯤꯡꯒꯤ ꯃꯈꯨꯠꯇ ꯂꯣꯏꯅ ꯂꯩꯕꯅꯤ꯫ ꯏꯆꯥꯅ ꯍꯥꯏꯔꯤꯈꯩ ꯌꯥꯕꯗꯤ ꯐꯠꯇꯦ꯫ ꯐꯔꯦ ꯑꯗꯨꯗꯤ ꯇꯝꯐꯥ, ꯑꯩꯁꯨ ꯑꯃꯨꯛ ꯆꯠꯈ꯭ꯔꯒꯦ꯫" ꯇꯣꯝꯕꯤ ꯐꯝꯂꯝꯕꯗꯣ ꯍꯧꯒꯠꯂꯤ꯫ ꯇꯝꯐꯥꯅ ꯑꯃꯨꯛꯀꯁꯨ ꯍꯥꯏ, "ꯏꯆꯦ, ꯆꯥꯛ ꯆꯥꯕ ꯍꯥꯏꯕꯗꯨ ꯀꯥꯎꯅꯤꯀꯣ?" "ꯀꯥꯎꯔꯣꯏ, ꯀꯥꯎꯔꯣꯏ, ꯑꯩ ꯆꯠꯂꯦꯀꯣ꯫" ꯇꯣꯝꯕꯤ ꯆꯠꯈ꯭ꯔꯦ꯫ ꯇꯝꯐꯥ ꯈꯜꯂꯨ ꯈꯜꯂꯨꯔꯒ ꯃꯊꯟꯇ ꯑꯃꯨꯛ ꯅꯣꯛꯏ꯫ ꯅꯨꯃꯤꯗꯥꯡ ꯋꯥꯏꯔꯝ ꯑꯣꯏꯁꯤꯟꯈ꯭ꯔꯦ꯫ ꯊꯣꯏꯕ ꯋꯥꯗꯨ ꯐꯅꯌꯥꯝ ꯌꯥꯜꯂꯦ꯫ ꯃꯁꯥꯗꯨ ꯋꯥꯕꯅꯁꯨ ꯂꯣꯏꯔꯦ꯫ ꯋꯥꯔꯦꯗ ꯇꯧꯔꯤꯁꯦ꯫ ꯏꯃꯥꯒꯤ ꯅꯤꯡꯉꯥꯏꯗ ꯉꯝꯅꯕ ꯏꯟꯅꯕ ꯍꯣꯠꯅꯕꯗ ꯑꯩꯁꯦ ꯐꯖꯅ ꯋꯥꯔꯦ꯫ ꯌꯦꯡꯉꯨꯅꯦ ꯈꯨꯠꯀꯥꯏꯁꯦ꯫" ꯃꯈꯨꯠ ꯈꯨꯕꯥꯛ ꯑꯅꯤꯗꯨ ꯇꯤꯡꯊꯣꯛꯇꯨꯅ ꯃꯊꯟꯇ ꯌꯦꯡꯖꯩ꯫ ꯄꯨꯝꯂꯣꯏ ꯍꯦꯛ ꯂꯣꯏꯔꯦ ꯇꯧꯔꯤꯁꯦ꯫ ꯏꯁꯤꯡꯁꯨ ꯐꯖꯅ ꯍꯥꯜꯂꯦ꯫ ꯋꯥꯅ ꯈꯦꯛꯈꯤꯕꯒꯤꯁꯨ ꯈꯨꯕꯥꯛꯂꯦ꯫ ꯋꯥꯔꯦꯗ꯫ ꯊꯣꯏꯕ ꯊꯥꯡꯗꯨ ꯄꯥꯏꯗꯨꯅ ꯊꯣꯛꯂꯛꯏ, ꯑꯗꯨꯒ ꯌꯨꯝꯂꯣꯝꯗ ꯆꯪꯉꯤ꯫ ꯈꯨꯔꯥ ꯆꯥꯎꯕꯕꯨ ꯀꯧꯏ꯫ "ꯈꯨꯔꯥ, ꯑꯣ ꯈꯨꯔꯥ, ꯑꯩ ꯋꯥ ꯌꯥꯟꯕ ꯂꯣꯏꯔꯦ꯫" ꯆꯥꯎꯕ ꯃꯄꯥꯟꯗ ꯊꯣꯛꯂꯛꯏ꯫ "ꯏꯕꯨꯡꯉꯣ, ꯂꯣꯏꯔꯕ꯭ꯔꯥ?" "ꯎꯝ, ꯂꯣꯏꯔꯦ꯫ ꯐꯅꯌꯥꯝꯗꯤ ꯌꯥꯜꯂꯦ꯫" "ꯅꯪꯅ ꯑꯁꯨꯝꯅ ꯑꯩꯒꯤ ꯃꯇꯦꯡ ꯄꯥꯡꯕꯤꯗꯨꯅ ꯋꯥꯒ ꯌꯥꯟꯕꯤꯕꯁꯦ ꯅꯪꯒꯤ ꯈꯨꯔꯥ ꯌꯥꯝ ꯅꯨꯡꯉꯥꯏꯔꯦ꯫ ꯅꯠꯇꯦ, ꯅꯪꯕꯨ ꯆꯥꯒ ꯊꯛꯀꯦꯔꯣ?" "ꯌꯥꯔꯅꯤꯗ ꯈꯨꯔꯥ, ꯁꯦꯜ ꯑꯣꯏꯅ ꯑꯗꯨꯝ ꯄꯤꯕꯤꯔꯣ꯫" "ꯀꯌꯥ ꯄꯤꯌꯨ ꯍꯥꯏꯔꯤꯕꯅꯣꯅꯦ?" "ꯂꯨꯄꯥ 100 ꯄꯤꯕꯤꯔꯣ꯫" "100 ꯍꯥꯏꯕ? ꯑꯗꯨꯗꯤ ꯌꯥꯝꯃꯟꯗꯔ ꯅꯪꯁꯨ?" "ꯍꯦꯔꯥ ꯈꯨꯔꯥ, ꯑꯁꯨꯛ ꯋꯥꯅꯁꯨ ꯌꯥꯟꯕꯤꯔꯒ ꯁꯤꯃ ꯆꯥꯎ ꯍꯥꯏꯗꯨꯅ ꯄꯤꯕꯁꯨ ꯅꯠꯇꯦ꯫ 100ꯗꯣ ꯌꯥꯝꯕꯨ ꯌꯥꯝꯃꯟꯗ꯭ꯔꯕꯅꯤ꯫" "ꯍꯣꯏ, ꯍꯣꯏ, ꯄꯤꯔꯒꯦ꯫" ꯑꯁꯤ ꯍꯥꯏꯗꯨꯅ ꯂꯨꯄꯥ 100 ꯂꯧꯊꯣꯛꯇꯨꯅ ꯄꯤ꯫ "ꯁꯦ, ꯁꯦ, ꯁꯤꯗ ꯂꯩꯔꯦ, ꯂꯧꯔꯣ꯫" ꯊꯣꯏꯕ ꯁꯦꯜꯗꯨ ꯂꯧꯏ꯫ ꯃꯈꯨꯠꯅ ꯄꯥꯏꯗꯨꯅ ꯃꯨꯟꯅ ꯌꯦꯡꯉꯤ꯫ ꯏꯈꯪ ꯈꯪꯍꯧꯗꯅ ꯃꯥꯒꯤ ꯃꯥꯏꯊꯣꯡꯗꯨ ꯍꯥꯏꯐꯦꯠ ꯅꯣꯛꯃꯤ ꯅꯣꯛꯃꯤ ꯃꯍꯥꯛꯅ ꯍꯥꯏ, "ꯈꯨꯔꯥ, ꯑꯩ ꯆꯠꯂꯦ꯫" ꯊꯣꯏꯕ ꯁꯦꯜꯗꯨ ꯄꯨꯗꯨꯅ ꯍꯔꯥꯎꯅ ꯊꯣꯛꯂꯛꯏ꯫ "ꯉꯔꯥꯡꯒꯤ ꯈꯔꯗꯨꯒ ꯉꯁꯤꯒꯤ 100ꯁꯤꯒ ꯏꯃꯥꯒꯤ ꯐꯅꯦꯛ ꯑꯃꯗꯤ ꯂꯩꯕ ꯁꯣꯏꯗꯅ ꯀꯣꯟꯅꯔꯅꯤꯗ꯫ ꯍꯌꯦꯡ ꯑꯌꯨꯛꯇ ꯀꯩꯊꯦꯜꯗ ꯆꯠꯂꯒ ꯑꯣꯏꯅ ꯍꯦꯛꯇ ꯂꯩꯔꯨꯔꯒꯦ꯫ ꯋꯥꯐꯝ ꯑꯁꯤꯃꯗꯤ ꯉꯁꯤꯒꯤ ꯑꯣꯏꯅ ꯏꯃꯥꯗ ꯍꯥꯏꯔꯣꯏꯒꯦ꯫" ꯊꯣꯏꯕ ꯃꯌꯨꯝ ꯌꯧꯔꯦ꯫ "ꯏꯃꯥ, ꯏꯃꯥ, ꯑꯩ ꯍꯜꯂꯛꯑꯦ꯫" "ꯅꯪ ꯍꯜꯂꯛꯂꯕ꯭ꯔꯥ?" "ꯑꯧ ꯏꯃꯥ꯫ ꯏꯃꯥ, ꯉꯁꯤꯗꯤ ꯀꯔꯤ ꯏꯟꯁꯥꯡ ꯊꯣꯡꯁꯤꯒꯦ?" "ꯈꯪꯗꯦ꯫ ꯅꯪꯅ ꯊꯣꯛꯄ ꯑꯍꯥꯎꯕ ꯑꯃ ꯊꯣꯡꯉꯨ꯫ ꯅꯪꯅ ꯉꯔꯥꯡ ꯅꯨꯃꯤꯗꯥꯡ ꯆꯥꯛ ꯊꯣꯡꯕꯗꯣ ꯆꯥꯛ ꯌꯥꯝꯃꯟꯗꯦ꯫ ꯈꯔ ꯍꯦꯟꯒꯠꯅ ꯊꯣꯡꯉꯨ꯫" "ꯍꯣꯏ ꯏꯃꯥ꯫" ꯊꯣꯏꯕꯗꯨ ꯃꯅꯤꯡꯂꯣꯝꯗ ꯆꯪꯗꯨꯅ ꯃꯈꯣꯡ ꯃꯈꯨꯠ ꯍꯥꯝꯗꯣꯛꯏ꯫ ꯃꯗꯨꯒꯤ ꯇꯨꯡꯗ ꯆꯥꯛꯈꯨꯝꯗ ꯆꯪꯗꯨꯅ ꯆꯥꯛ ꯊꯥꯒꯠꯄ ꯍꯧꯏ꯫ ꯂꯥꯏꯔꯤꯡꯗ ꯃꯩ ꯍꯧꯗꯨꯅ ꯆꯥꯛ ꯀꯟꯅ ꯊꯣꯡꯉꯤ ꯊꯣꯏꯕ꯫ ꯅꯨꯃꯤꯠ ꯆꯨꯞꯄ ꯑꯃ ꯄꯣꯊꯥꯗꯕ ꯃꯈꯩ ꯊꯕꯛ ꯂꯦꯞꯇꯅ ꯁꯨꯔꯨꯕꯗꯨꯗ ꯉꯥꯏꯍꯥꯛ ꯇꯨꯃꯤꯟꯅ ꯐꯝꯕꯗꯨꯗ ꯃꯥꯒꯤ ꯃꯁꯥꯗꯨ ꯇꯨꯝꯅꯤꯡꯕ ꯐꯥꯎꯔꯛꯏ꯫ ꯃꯈꯨꯔꯨ ꯑꯗꯨꯗ ꯃꯈꯖꯥꯏꯗꯨ ꯉꯥꯗꯨꯅ ꯃꯍꯥꯛ ꯇꯨꯝꯊꯣꯛꯂꯝꯃꯤ꯫ ꯇꯝꯐꯥꯅ ꯐꯃꯨꯡꯗꯒꯤ, "ꯍꯩ, ꯆꯥꯛ ꯊꯨꯅ ꯂꯣꯏꯁꯤꯜꯂꯧꯀꯣ, ꯊꯨꯅ ꯂꯣꯏꯁꯤꯜꯂꯧ꯫" ꯃꯤꯀꯨꯞ ꯑꯃ ꯂꯩꯕꯒꯅꯤ ꯃꯅꯝ ꯑꯃ ꯇꯝꯐꯥꯅ ꯅꯝꯂꯛꯏ ꯃꯅꯥꯇꯣꯟꯗꯨ ꯁꯨꯠ ꯁꯨꯠ ꯆꯤꯡꯈꯠꯇꯨꯅ꯫ "ꯀꯩꯅꯣ ꯃꯅꯝꯁꯤꯕꯣ? ꯃꯅꯝꯁꯤꯕꯨ ꯑꯩꯕꯨ?" ꯑꯃꯨꯛ ꯂꯥꯎꯏ, "ꯏꯕꯨꯡꯉꯣ, ꯅꯪꯕꯨ ꯃꯩꯗ ꯀꯔꯤ ꯊꯥꯒꯦ?" ꯊꯣꯏꯕꯗꯤ ꯇꯨꯝꯂꯤ꯫ ꯃꯃꯥꯅ ꯂꯥꯎꯔꯤꯕꯗꯨ ꯃꯥ ꯀꯩꯁꯨ ꯇꯥꯗꯦ꯫ ꯇꯝꯐꯥꯅ, "ꯃꯁꯤ ꯑꯉꯥꯡꯁꯤꯕꯨ ꯃꯅꯥꯁꯦ ꯑꯃꯨꯛ ꯄꯪꯂꯕ ꯖꯥꯠꯂꯥ? ꯀꯔꯤꯕꯨ ꯃꯩ ꯊꯥꯔꯤꯕꯅꯣ ꯍꯥꯏꯕꯅꯤ?" ꯐꯨꯛ ꯍꯧꯒꯠꯇꯨꯅ ꯆꯥꯛꯈꯨꯝꯗ ꯆꯪꯉꯤ꯫ ꯍꯦꯛ ꯌꯦꯡꯂꯨꯕꯗ ꯃꯆꯥꯅꯨꯄꯥꯅ ꯇꯨꯝꯂꯒ ꯂꯩꯔꯤꯕꯗꯨ ꯃꯍꯥꯛ ꯎꯔꯤ꯫ ꯃꯆꯥꯒꯤ ꯃꯇꯧꯗꯨꯗ ꯋꯥ ꯑꯝꯇ ꯉꯥꯡꯕ ꯉꯝꯖꯗꯦ ꯃꯍꯥꯛ꯫ ꯃꯊꯃꯣꯏꯅꯨꯡꯗꯗꯤ ꯈꯜꯂꯤ, "ꯑꯣ, ꯑꯩꯒꯤ ꯏꯆꯥꯁꯦ ꯊꯕꯛ ꯁꯨꯅꯕ ꯍꯣꯠꯅꯕꯗ ꯌꯥꯝꯅ ꯋꯥꯔꯕꯣꯏ, ꯇꯨꯝꯂꯕ ꯃꯥꯜꯂꯦꯅꯦ꯫" ꯃꯆꯥꯒꯤ ꯃꯇꯧꯗꯨꯕꯨ ꯃꯃꯤꯠꯇꯒꯤ ꯃꯄꯤ ꯆꯤꯟꯊꯅ ꯃꯍꯥꯛ ꯌꯦꯡꯂꯤ꯫ ꯃꯊꯪꯒꯤ ꯅꯨꯃꯤꯠꯅꯤ꯫ ꯊꯣꯏꯕ ꯉꯁꯤꯗꯤ ꯉꯟꯇꯥꯅ ꯃꯌꯨꯝꯗꯒꯤ ꯊꯣꯛꯈ꯭ꯔꯦ꯫ ꯃꯃꯥꯗ ꯀꯔꯤꯁꯨ ꯍꯥꯏꯔꯝꯗꯦ꯫ ꯇꯝꯐꯥꯅ, "ꯃꯁꯤꯕꯨ ꯀꯔꯥꯏꯗꯅꯣ ꯃꯥꯅ ꯑꯁꯨꯛ ꯉꯟꯅ ꯆꯠꯈ꯭ꯔꯤꯕꯁꯤꯕꯣ? ꯃꯃꯥ ꯑꯩꯉꯣꯟꯗ ꯀꯔꯤꯁꯨ ꯍꯥꯏꯔꯝꯗꯦ꯫ ꯃꯥꯕꯨ ꯊꯕꯛ ꯁꯨꯕ ꯆꯠꯂꯤꯕ ꯖꯥꯠꯂꯥ?" ꯇꯝꯐꯥ ꯃꯥꯒꯤ ꯅꯤꯡꯉꯥꯏꯗ ꯋꯥꯖꯔꯕ ꯃꯆꯥꯒꯤ ꯃꯇꯧꯗꯨꯕꯨ ꯃꯍꯥꯛ ꯃꯈꯥ ꯇꯥꯅ ꯌꯦꯡꯕ ꯉꯝꯗ꯭ꯔꯦ꯫ ꯀꯔꯝꯕ ꯃꯃꯥ ꯃꯄꯥ ꯑꯣꯏꯕꯅ ꯃꯆꯥꯅ ꯋꯥꯕ ꯊꯕꯛ ꯁꯨꯕꯕꯨ ꯌꯦꯡꯕ ꯉꯝꯒꯅꯤ? ꯃꯍꯥꯛ ꯇꯁꯦꯡꯅ ꯉꯝꯗ꯭ꯔꯦ꯫ "ꯑꯩꯒꯤ ꯈꯣꯡꯖꯪꯁꯦ ꯉꯁꯤꯗꯤ ꯃꯄꯨꯡ ꯐꯥꯔꯦ꯫ ꯑꯩꯒꯤ ꯈꯣꯡꯖꯪ ꯉꯁꯤꯗꯒꯤ ꯍꯟꯗꯣꯛꯂꯦ꯫ ꯑꯩꯒꯤ ꯏꯆꯥ ꯋꯥꯈꯜ ꯇꯥꯔꯦ꯫ ꯑꯩꯒꯤ ꯏꯆꯥꯒꯤ ꯊꯃꯣꯏꯗ ꯅꯨꯡꯁꯤꯕ ꯍꯥꯏꯕꯗꯨ ꯀꯔꯤꯅꯣ ꯈꯪꯂꯦ꯫ ꯃꯍꯥꯛ ꯉꯁꯤꯗꯤ ꯋꯥꯈꯜ ꯇꯥꯔꯦ꯫ ꯂꯩꯀꯥꯏ ꯂꯩꯀꯥꯏ, ꯑꯩꯒꯤ ꯈꯣꯡꯖꯪ ꯃꯤꯀꯨꯞꯁꯤꯗꯒꯤ ꯍꯟꯗꯣꯛꯂꯦ꯫" ꯋꯥꯖꯔꯕ ꯃꯆꯥꯒꯤ ꯃꯇꯧꯗꯨ ꯌꯦꯡꯕ ꯉꯝꯗ꯭ꯔꯗꯨꯅ ꯃꯍꯥꯛꯀꯤ ꯈꯣꯡꯖꯪ ꯍꯟꯗꯣꯛꯈ꯭ꯔꯦ ꯍꯥꯏꯖꯩ꯫ "ꯉꯁꯤꯗꯒꯤ ꯑꯩ ꯑꯩꯒꯤ ꯍꯥꯟꯅꯒꯤ ꯁꯨꯕ ꯅꯣꯝꯕꯒꯤ ꯄꯨꯟꯁꯤꯗꯨꯗ ꯍꯟꯖꯤꯜꯂꯒꯦ꯫ ꯑꯩ ꯆꯥꯛ ꯊꯣꯡꯂꯨꯔꯒꯦ, ꯏꯆꯥꯅ ꯍꯣꯔꯦꯟ ꯍꯜꯂꯛꯂꯒ ꯆꯥꯅꯅꯕ꯫" ꯇꯝꯐꯥ ꯐꯖꯅ ꯏꯔꯨꯖꯊꯣꯛꯇꯨꯅ ꯆꯥꯛꯈꯨꯝꯗ ꯆꯪꯗꯨꯅ ꯆꯥꯛ ꯊꯣꯡꯕ ꯍꯧꯈ꯭ꯔꯦ꯫ ꯁꯣꯝꯗꯅ ꯊꯣꯏꯕ ꯀꯩꯊꯦꯜ ꯑꯗꯨꯗ ꯃꯃꯥꯒꯤ ꯐꯅꯦꯛ ꯂꯩꯅꯕ ꯍꯣꯠꯅꯔꯤ꯫ ꯐꯅꯦꯛ ꯌꯣꯟꯕꯤ ꯅꯨꯄꯤꯗꯨꯅ ꯊꯣꯏꯕꯗ ꯐꯥꯒꯤ ꯇꯧꯏ꯫ "ꯏꯕꯨꯡꯉꯣ, ꯅꯪꯅ ꯐꯅꯦꯛꯀ ꯌꯦꯡꯂꯤꯕꯁꯤꯕꯨ ꯅꯪꯒꯤ ꯅꯨꯄꯤꯒꯤꯔꯣ?" ꯑꯃꯅ ꯑꯃꯨꯛ, "ꯅꯠꯇꯦ ꯏꯕꯨꯡꯉꯣ, ꯅꯪꯕꯨ ꯅꯨꯄꯤꯒ ꯂꯩꯔꯕ꯭ꯔꯣ?" ꯑꯃꯅ ꯑꯃꯨꯛ ꯍꯥꯏꯔꯛꯏ, "ꯃꯥꯒꯤ ꯅꯨꯄꯤꯒꯤ ꯂꯩꯔꯤ ꯑꯣꯏꯔꯝꯅꯤꯗ, ꯏꯕꯨꯡꯉꯣꯁꯦ ꯅꯨꯄꯤ ꯌꯥꯝꯅ ꯂꯨꯅ ꯇꯧꯔꯝꯒꯗꯧ ꯃꯥꯜꯂꯤꯗ꯫ ꯇꯧꯒꯗꯕꯅꯤ, ꯇꯧꯒꯗꯕꯅꯤ꯫ ꯅꯨꯄꯤ ꯍꯥꯏꯕꯁꯤꯗꯤ ꯌꯥꯔꯤꯃꯈꯩ ꯂꯨꯅ ꯇꯧꯒꯗꯕꯅꯤ꯫" ꯊꯣꯏꯕ ꯃꯈꯣꯏꯅ ꯍꯥꯏꯅꯔꯤꯕ ꯄꯨꯝꯕ ꯂꯣꯏꯅ ꯇꯥꯏ, ꯑꯗꯨꯕꯨ ꯃꯍꯥꯛ ꯀꯔꯤꯁꯨ ꯈꯨꯝꯗꯦ꯫ ꯃꯥꯅ ꯃꯃꯥꯒꯤ ꯎꯄꯨꯗꯒꯤ ꯍꯨꯔꯥꯟꯗꯨꯅ ꯌꯣꯟꯊꯣꯛꯈꯤꯕ ꯐꯅꯦꯛ ꯃꯌꯦꯛ ꯅꯥꯏꯕꯤꯗꯨꯒ ꯆꯞ ꯃꯥꯟꯅꯕ ꯑꯃ ꯂꯩꯔꯦ꯫ ꯃꯗꯨꯕꯨ ꯄꯨꯗꯨꯅ ꯍꯔꯥꯎꯅ ꯃꯍꯥꯛ ꯃꯌꯨꯝꯗ ꯍꯜꯂꯛꯏ꯫ ꯏꯃꯨꯡꯗ ꯆꯪꯏ꯫ "ꯏꯃꯥ, ꯏꯃꯥ, ꯀꯥꯏꯗ ꯂꯩꯒꯦ?" "ꯏꯃꯥ ꯁꯤꯗ ꯂꯩꯌꯦ꯫" ꯆꯥꯛꯈꯨꯝꯗꯒꯤ ꯈꯨꯝꯂꯛꯏ꯫ ꯊꯣꯏꯕ ꯆꯥꯛꯈꯨꯝꯗ ꯆꯪꯏ꯫ ꯃꯃꯥꯅ ꯆꯥꯛ ꯊꯣꯡꯂꯒ ꯂꯩꯔꯤꯕꯗꯨ ꯃꯍꯥꯛ ꯎꯔꯦ꯫ "ꯏꯃꯥ, ꯏꯆꯥꯕꯨ ꯀꯗꯥꯏꯗ ꯆꯠꯂꯨꯔꯤꯕꯅꯣ? ꯀꯩꯒꯤꯅꯣ ꯏꯃꯥ, ꯆꯥꯛ ꯊꯣꯡꯂꯤꯕꯗꯨꯕꯣ? ꯅꯆꯥ ꯑꯩꯅ ꯍꯜꯂꯛꯂꯒ ꯑꯗꯨꯝ ꯊꯣꯡꯒꯗꯧ ꯂꯩꯔꯤꯕꯁꯤꯕꯣ?" "ꯏꯃꯥꯒꯤ ꯏꯕꯨꯡꯉꯣ, ꯉꯁꯤꯗꯤ ꯏꯃꯥꯒꯤ ꯆꯥꯡꯌꯦꯡ ꯃꯥꯏ ꯄꯥꯛꯂꯦ꯫" "ꯏꯃꯥꯒꯤ ꯀꯔꯝꯕ ꯆꯥꯡꯌꯦꯡ?" "ꯁꯤꯗꯒꯤꯗꯤ ꯏꯆꯥꯗꯅꯦ ꯊꯕꯛ ꯑꯃꯠꯇ ꯁꯨꯍꯜꯂꯔꯣꯏ꯫ ꯏꯃꯥꯅ ꯊꯕꯛ ꯇꯧꯍꯜꯂꯔꯣꯏ꯫" "ꯀꯩꯅꯣ ꯏꯃꯥꯅ ꯍꯥꯏꯗꯨꯕꯣ?" ꯇꯝꯐꯥ ꯇꯨꯃꯤꯟꯅ ꯂꯩ꯫ ꯊꯣꯏꯕꯅ ꯃꯥꯒꯤ ꯃꯈꯨꯠꯇ ꯄꯥꯏꯔꯤꯕ ꯐꯅꯦꯛꯇꯨ ꯃꯃꯥꯗ ꯎꯠꯇꯨꯅ ꯍꯥꯏ, "ꯏꯃꯥ, ꯇꯨ, ꯏꯃꯥꯅ ꯐꯅꯦꯛ ꯑꯃ ꯂꯩꯒꯗꯕꯅꯤ ꯍꯥꯏꯕꯗꯣ ꯅꯆꯥ ꯑꯩꯅ ꯂꯩꯔꯛꯂꯕꯅꯤ꯫ ꯄꯥꯝꯂꯕ꯭ꯔꯥ ꯏꯃꯥ? ꯌꯦꯡꯉꯨꯅꯦ, ꯐꯖꯕ꯭ꯔꯥ ꯌꯦꯡꯉꯣꯕ꯫" "ꯏꯃꯥꯒꯤ ꯏꯕꯨꯡꯉꯣ, ꯁꯦ ꯌꯦꯡꯉꯣ꯫" ꯃꯃꯥꯒꯤ ꯃꯈꯨꯠꯇ ꯄꯤ꯫ ꯇꯝꯐꯥꯗꯤ ꯃꯆꯥꯒꯤ ꯃꯇꯧ ꯑꯗꯨꯕꯨ ꯎꯕꯗ ꯀꯞꯆꯩ꯫ ꯊꯣꯏꯕꯅ, "ꯀꯩꯒꯤꯅꯣ ꯏꯃꯥ? ꯅꯪꯅ ꯄꯪꯀꯞꯇ ꯀꯞꯂꯤꯕꯗꯨꯕꯣ? ꯁꯦ, ꯀꯩꯗꯧꯔꯒꯦ ꯏꯃꯥꯕꯣ? ꯐꯅꯦꯛꯁꯤ ꯄꯥꯝꯗ꯭ꯔꯕꯣ?" ꯃꯇꯥꯡ ꯑꯁꯤꯗ ꯇꯝꯐꯥ ꯃꯆꯥꯅꯨꯄꯥꯒꯤ ꯃꯐꯝꯗ ꯃꯈꯣꯏꯅ ꯃꯤꯅꯝꯈꯤꯕ ꯄꯨꯝꯕꯗꯨ ꯂꯣꯏꯅ ꯍꯥꯏꯔꯝꯃꯤ, ꯑꯗꯨꯒ ꯃꯈꯥ ꯇꯥꯏ꯫ "ꯏꯆꯥꯒꯤ ꯄꯨꯟꯁꯤꯕꯨ ꯀꯟꯅꯕ ꯏꯃꯥꯅ ꯃꯤꯅꯝꯈꯤ꯫ ꯏꯆꯥꯒꯤ ꯃꯐꯝꯗ ꯆꯥꯡꯌꯦꯡꯈꯤ꯫ ꯉꯁꯤꯗꯤ ꯏꯃꯥꯒꯤ ꯆꯥꯡꯌꯦꯡ ꯃꯥꯏ ꯄꯥꯛꯂꯦ꯫" "ꯏꯃꯥ!" ꯊꯣꯏꯕꯁꯨ ꯃꯃꯤꯠꯇꯒꯤ ꯃꯄꯤ ꯁꯤꯟꯊꯗꯨꯅ ꯀꯞꯂꯛꯏ꯫ "ꯏꯃꯥ, ꯏꯃꯥꯅ ꯅꯆꯥꯕꯨ ꯃꯤꯀꯞ ꯊꯣꯛꯍꯟꯕꯤꯔꯦ꯫ ꯉꯁꯤꯗꯤ ꯏꯃꯥ, ꯅꯆꯥ ꯑꯩ ꯋꯥꯈꯜ ꯃꯄꯨꯡ ꯐꯥꯅ ꯇꯥꯔꯦ ꯏꯃꯥ꯫ ꯏꯃꯥꯒꯤ ꯏꯕꯨꯡꯉꯣ, ꯏꯃꯥꯕꯨ ꯑꯃꯨꯛ ꯍꯟꯅ ꯅꯆꯥ ꯑꯩꯅ ꯋꯥꯍꯜꯂꯔꯣꯏ ꯏꯃꯥ꯫" ꯃꯤꯀꯨꯞꯁꯤꯗ ꯃꯃꯥ ꯃꯆꯥ ꯑꯅꯤꯗꯨ ꯆꯦꯠꯅ ꯀꯣꯟꯗꯨꯅ ꯀꯞꯃꯤꯟꯅꯔꯤ꯫ ꯃꯊꯪꯒꯤ ꯅꯨꯃꯤꯠꯅꯤ꯫ ꯃꯥꯡꯒꯣꯜ ꯑꯗꯨꯗ ꯇꯝꯐꯥ, ꯇꯣꯝꯕꯤ, ꯊꯔꯣ ꯑꯃꯗꯤ ꯊꯣꯏꯕ, ꯃꯈꯣꯏ ꯃꯔꯤ ꯄꯨꯟꯅ ꯆꯥꯛ ꯆꯥꯃꯤꯟꯅꯔꯤ꯫ ꯃꯈꯣꯏ ꯃꯔꯤ ꯅꯣꯛ ꯅꯣꯛꯇꯨꯅ ꯆꯥꯛ ꯆꯥꯔꯤ꯫ ꯇꯝꯐꯥꯅ ꯍꯪꯉꯤ, "ꯏꯟꯁꯥꯡꯁꯦ ꯏꯆꯥꯅꯨꯄꯥꯅ ꯊꯣꯡꯕꯅꯤ, ꯍꯥꯎꯇ꯭ꯔꯕꯣ?" "ꯍꯥꯎꯋꯦ, ꯍꯥꯎꯋꯦ, ꯌꯥꯝ ꯍꯥꯎꯋꯦ꯫ ꯏꯟꯁꯥꯡꯒ ꯃꯌꯥꯝ ꯂꯩꯔꯤꯀꯣ, ꯑꯣꯛꯅꯕ ꯆꯥꯕꯤꯌꯨ꯫" ꯇꯣꯝꯕꯤꯅ, "ꯇꯝꯐꯥ, ꯑꯩꯗꯤ ꯁꯨꯝ ꯁꯨꯝ ꯅꯣꯛꯅꯤꯡꯂꯛꯏ꯫" "ꯀꯩꯗꯧꯔꯒꯦ ꯍꯥꯏꯁꯤꯕꯨ ꯏꯆꯦ?" "ꯅꯨꯃꯤꯠꯇꯨꯗ ꯊꯔꯣꯅ ꯇꯧꯈꯤꯕꯗꯣ ꯇꯁꯦꯡꯅ ꯂꯥꯏ ꯇꯣꯡꯕ ꯃꯥꯟꯈꯤꯕꯅꯤꯅꯦ꯫" ꯃꯁꯤꯗ ꯊꯔꯣꯅ ꯅꯣꯛꯇꯨꯅ, ꯑꯗꯨꯕꯨꯗꯤ ꯀꯩꯅꯣ, ꯊꯥꯏꯅ ꯂꯥꯏ ꯍꯔꯥꯎꯕꯗ ꯃꯥꯏꯕꯤ ꯁꯥꯔꯒ ꯖꯒꯣꯏ ꯁꯥꯔꯛꯏ꯫" ꯑꯃꯨꯛ ꯄꯨꯟꯅ ꯅꯣꯛꯃꯤꯟꯅꯩ꯫ ꯆꯥꯛ ꯆꯥꯔꯝꯕ ꯊꯣꯏꯕ ꯄꯨꯛ ꯍꯧꯒꯠꯇꯨꯅ ꯁꯨꯃꯥꯡ ꯃꯇꯣꯜ ꯇꯝꯅ ꯆꯦꯟꯊꯈꯤ꯫ ꯃꯈꯣꯏ ꯑꯍꯨꯝ ꯆꯥꯛ ꯆꯥꯕ ꯂꯦꯞꯇꯨꯅ ꯊꯣꯏꯕꯗ ꯃꯨꯟꯅ ꯌꯦꯡꯉꯤ꯫ ꯊꯣꯏꯕꯅ ꯍꯥꯏ, "ꯃꯈꯣꯏ ꯑꯍꯨꯝꯅ ꯑꯩꯉꯣꯟꯗ ꯐꯥꯒꯤ ꯇꯧꯔꯝꯕꯒꯤ ꯋꯥꯅꯤꯁꯦ꯫" ꯇꯝꯐꯥ, ꯇꯣꯝꯕꯤ, ꯊꯔꯣ, ꯃꯈꯣꯏ ꯑꯍꯨꯝ ꯄꯨꯟꯅ ꯅꯣꯛꯏ꯫ ꯆꯥꯎꯔꯕ ꯂꯨꯍꯣꯡꯐꯝ ꯃꯐꯝ ꯑꯃꯗꯅꯤ꯫ ꯃꯁꯛ ꯃꯇꯧ ꯐꯖꯕ ꯅꯨꯄꯥ ꯑꯃꯒ ꯃꯁꯛ ꯃꯇꯧ ꯐꯖꯕꯤ ꯅꯨꯄꯤ ꯑꯃꯒ ꯂꯨꯍꯣꯡꯅꯕꯒꯤꯗꯃꯛꯇ ꯁꯦꯝ ꯁꯥꯔꯤ꯫ ꯑꯗꯨꯒ ꯂꯨꯍꯣꯡꯐꯝꯗꯨꯗ ꯃꯤꯑꯣꯏ ꯈꯔ ꯂꯨꯍꯣꯡꯕ ꯌꯥꯎꯅꯕꯒꯤꯗꯃꯛ ꯐꯝꯂꯤ꯫ ꯄꯤꯕꯥ ꯁꯦꯟꯅꯕ ꯑꯍꯜꯗꯨꯅ ꯋꯥꯡꯂꯦꯟꯗ, "ꯌꯦꯛꯊꯣꯛꯅꯕꯁꯦ ꯐꯠꯇꯤ ꯐꯠꯇꯦꯀꯣ ꯏꯕꯨꯡꯉꯣ꯫" "ꯏꯄꯨ, ꯑꯗꯨꯒꯤ ꯋꯥꯗꯣ ꯍꯧꯗꯣꯛꯅꯔꯒꯨꯝꯁꯤ꯫ ꯂꯨꯍꯣꯡꯕꯁꯦ ꯈꯔ ꯊꯨꯅ ꯄꯥꯡꯊꯣꯛꯅꯕ ꯇꯧꯕꯤꯔꯣ꯫" ꯁꯣꯝꯗ ꯅꯨꯄꯤ ꯁꯦꯟꯅꯔꯤꯕꯤ ꯃꯧ ꯅꯍꯥꯗꯨꯅ ꯋꯥꯡꯂꯦꯟꯒꯤ ꯂꯣꯏꯅꯕꯤ ꯑꯣꯏꯒꯗꯧꯔꯤꯕꯤ ꯅꯣꯟꯖꯊꯥꯗ, "ꯏꯕꯦꯝꯃ, ꯅꯣꯏ ꯑꯅꯤꯒꯤꯁꯤꯕꯨ ꯇꯁꯦꯡꯂꯕꯣ ꯂꯨꯍꯣꯡꯕꯁꯤꯕꯣ?" "ꯏꯅꯦ, ꯂꯨꯍꯣꯡꯕꯁꯦ ꯈꯔ ꯊꯨꯖꯤꯟꯕꯤꯌꯨ꯫ ꯑꯁꯨꯛ ꯀꯨꯏꯅ ꯅꯨꯡꯁꯤꯅꯔꯛꯂꯒ ꯌꯦꯛꯊꯣꯛꯅꯕꯒꯤꯗꯃꯛ ꯊꯋꯥꯏ ꯑꯣꯏꯕ ꯃꯥꯒ ꯀꯥꯏꯅꯕ ꯉꯝꯂꯣꯏꯌꯦ ꯑꯩ꯫" ꯈꯨꯜ ꯑꯃꯒꯤ ꯑꯉꯝꯕ ꯑꯃꯒꯤ ꯃꯌꯨꯝꯗꯅꯤ꯫ ꯅꯤꯄꯥ ꯑꯗꯨꯒꯤ ꯃꯃꯤꯡꯁꯨ ꯑꯉꯝꯕ ꯀꯧꯔꯝꯃꯤ꯫ "ꯋꯥꯈꯜ ꯈꯟꯕ ꯉꯝꯗꯕ ꯃꯥ꯫ ꯌꯨꯝꯗ ꯅꯨꯄꯤꯗꯣ ꯄꯨꯗ ꯄꯨꯁꯤꯜꯂꯛꯈꯤꯁꯅꯨ꯫ ꯅꯨꯄꯤꯗꯣ ꯃꯌꯨꯝꯗ ꯊꯤꯟꯗꯣꯛꯈꯤꯒꯦ ꯑꯩꯅ꯫ ꯃꯩꯇꯩ ꯑꯩꯈꯣꯏꯅ ꯁꯦꯝꯕ ꯆꯠꯅꯕꯤ ꯅꯠꯇꯦ꯫ ꯑꯩꯈꯣꯏꯅ ꯁꯦꯝꯕꯁꯨ ꯅꯠꯇꯦ ꯆꯠꯅꯕꯤꯁꯦ꯫ ꯌꯦꯛ ꯃꯥꯟꯅꯕ, ꯂꯧꯅ ꯂꯩꯅꯕꯁꯤꯅ ꯄꯣꯛꯂꯛꯀꯗꯕ ꯑꯉꯥꯡꯁꯤꯡ ꯁꯣꯏꯅꯥꯏꯕ, ꯃꯤꯃꯥꯟꯅꯗꯕ ꯌꯥꯎꯔꯛꯀꯗꯧꯔꯤꯕꯅꯤ꯫" ꯑꯉꯝꯕꯒꯤ ꯅꯨꯄꯤ ꯂꯣꯏꯇꯥꯡꯅ, "ꯇꯥ ꯆꯤꯡꯂꯦꯜ ꯍꯣꯏ ꯆꯠꯈꯤꯕꯗꯣ ꯂꯨꯍꯣꯡꯐꯝ ꯌꯧꯈ꯭ꯔꯕꯖꯥꯠꯂꯣ?" ꯑꯉꯝꯕ ꯑꯗꯣ ꯃꯍꯥꯛꯀꯤ ꯃꯃꯤꯡ ꯑꯁꯤ ꯑꯣꯂꯦꯟꯁꯨ ꯀꯧꯏ꯫ "ꯑꯁ, ꯃꯗꯨꯁꯨ ꯏꯕꯨꯡꯉꯣꯕꯨ ꯌꯥꯝꯅ ꯀꯟꯈꯠꯆꯕꯅꯤ꯫ ꯃꯥꯅꯁꯨ ꯁꯤꯅ ꯐꯩ, ꯁꯤꯅ ꯐꯠꯇꯦ, ꯑꯉꯥꯡꯗꯨꯗ ꯈꯔ ꯍꯥꯏꯕꯤꯕ ꯌꯥꯕꯅꯤ꯫ ꯑꯩ ꯍꯧꯖꯤꯛ ꯀꯩꯗꯧꯗꯣꯏꯅꯣ? ꯃꯆꯥ ꯋꯥꯔꯛꯄ ꯉꯝꯗꯕꯁꯨ ꯇꯥꯔꯦ꯫" "ꯋꯥꯔꯛꯅꯤꯡꯉꯥꯏꯕꯨꯗꯤ ꯌꯥꯎꯕ ꯏꯆꯥ ꯅꯠꯇꯦꯅꯦ, ꯑꯗꯨꯕꯨꯗꯤ ꯉꯥꯎꯁꯤꯟ ꯐꯩꯖꯤꯟꯅꯕ ꯅꯠꯇꯕꯅꯤꯅ꯫" "ꯂꯣꯏꯇꯥꯡ, ꯅꯪꯁꯨ ꯑꯩꯉꯣꯟꯗ ꯑꯣꯈꯥꯛ ꯀꯔꯦꯝꯅꯕ ꯃꯤꯅꯤꯅꯦ ꯍꯥ?" "ꯀꯔꯦꯝꯅꯕ ꯅꯠꯇꯦꯗ ꯃꯄꯥ, ꯏꯆꯥ ꯅꯨꯄꯥꯗ ꯀꯔꯤ ꯇꯥꯛꯅꯤꯡꯉꯥꯏꯕꯨ ꯌꯥꯎꯔꯤꯕꯒꯦ ꯍꯥꯏꯖꯕꯅꯦ ꯑꯩꯗꯤ꯫" "ꯇꯥꯛꯅꯤꯡꯉꯥꯏ ꯌꯥꯎꯗꯕꯗꯨꯅꯔꯥ ꯍꯧꯖꯤꯛ ꯑꯩꯅ ꯀꯣꯛ ꯄꯥꯏꯔꯤꯁꯦ? ꯌꯦꯔꯨꯝ ꯑꯃꯅꯤ ꯑꯩꯒꯤ ꯁꯝ ꯃꯔꯛꯇ ꯊꯝꯃꯨ꯫ ꯌꯦꯟꯅꯥꯎ ꯑꯣꯟꯕ꯭ꯔꯥ ꯑꯣꯟꯗꯕ꯭ꯔꯥ ꯌꯦꯡꯁꯤ꯫" ꯑꯉꯝꯕꯗꯣ, ꯍꯥꯏꯕꯗꯤ ꯑꯣꯂꯦꯟꯗꯣ, ꯁꯥꯎꯔꯒ ꯃꯄꯥꯟꯗ ꯊꯣꯛꯈ꯭ꯔꯦ꯫ ꯁꯣꯝꯗ ꯆꯤꯡꯂꯦꯟꯒ ꯃꯥꯒꯤ ꯃꯔꯨꯞ ꯃꯄꯥꯡꯁꯤꯡꯒꯗꯨ ꯂꯝꯍꯥꯡ ꯑꯃꯗ ꯁꯒꯣꯜꯁꯤꯡꯗꯨ ꯂꯦꯞꯄꯒ ꯆꯤꯡꯂꯦꯟꯅ, "ꯏꯇꯥꯎꯁꯥ, ꯉꯥꯏꯍꯥꯛꯇ ꯐꯝꯁꯤ꯫ ꯁꯒꯣꯜꯁꯤꯡꯁꯤꯁꯨ ꯋꯥꯕꯅ ꯂꯣꯏꯔꯝꯂꯅꯤ꯫" ꯈꯥꯕꯅ, "ꯍꯣꯏ ꯏꯇꯥꯎ, ꯎꯔꯨꯝꯁꯤꯗ ꯄꯣꯊꯥꯁꯤ꯫ ꯑꯥꯏ, ꯑꯥꯗ ꯌꯨꯝ ꯑꯃꯁꯨ ꯂꯩꯅꯦ꯫ ꯌꯨꯝꯁꯤꯗ ꯆꯪꯂꯒ ꯉꯥꯏꯍꯥꯛꯇ ꯐꯝꯂꯨꯁꯤꯔꯥ?" "ꯌꯥꯏꯌꯦ ꯏꯇꯥꯎ꯫ ꯑꯣꯏꯁꯨ ꯑꯣꯏꯔꯣꯏꯗꯕ ꯊꯕꯛꯅꯦ ꯑꯩꯈꯣꯏꯅ ꯆꯠꯂꯤꯕꯁꯦ꯫ ꯊꯤꯡꯕꯁꯨ ꯉꯝꯂꯣꯏꯗꯕ ꯃꯤꯒꯤ ꯅꯨꯡꯁꯤꯅꯕꯁꯤꯗ ꯑꯩꯈꯣꯏ ꯇꯥ ꯑꯣꯂꯦꯟꯁꯤꯅ ꯑꯩꯈꯣꯏꯁꯦ ꯊꯕꯛ ꯁꯤꯜꯍꯜꯂꯦ꯫ ꯂꯥꯎ, ꯆꯪꯁꯤ ꯀꯥꯟꯅꯗꯦ ꯌꯨꯝꯁꯤꯗ꯫ ꯆꯥꯛ ꯑꯊꯣꯡꯕꯒ ꯂꯩꯔꯝꯂꯕꯗꯤ ꯐꯅꯤꯗ ꯌꯨꯝꯁꯦ꯫" ꯃꯣꯏ ꯃꯌꯥꯝꯗꯨ ꯌꯨꯝꯗꯨꯗ ꯆꯪꯂꯛꯏ, ꯑꯗꯨꯕꯨ ꯌꯨꯝꯗꯨꯗꯤ ꯃꯤ ꯑꯃꯠꯇ ꯂꯩꯕ ꯎꯔꯝꯗꯦ꯫ ꯆꯤꯡꯂꯦꯟꯅ, "ꯌꯨꯝꯁꯤꯗꯤ ꯃꯤ ꯂꯩꯇꯦꯅꯦ ꯏꯇꯥꯎ꯫" ꯆꯤꯡꯈꯩꯅ, "ꯑꯧ ꯏꯇꯥꯎ, ꯃꯤ ꯑꯃꯠꯇ ꯂꯩꯇꯦ꯫ ꯅꯠꯇ꯭ꯔꯒ ꯃꯤ ꯂꯣꯏꯅ ꯁꯤꯈ꯭ꯔꯖꯥꯠꯂꯣ ꯏꯇꯥꯎ?" ꯌꯦꯅꯈꯥꯗꯒꯤ ꯍꯅꯨꯕꯤ ꯑꯃꯅ, "ꯍꯩ, ꯃꯄꯥꯜ ꯏꯄꯥꯜ ꯊꯣꯛꯎꯔꯒ ꯅꯈꯨꯠ ꯅꯁꯥꯒ ꯍꯥꯝꯗꯅ ꯆꯐꯨꯒ ꯍꯨꯝꯂꯝꯕ ꯌꯥꯔꯣꯏꯀꯣ꯫" ꯈꯥꯕꯅ, "ꯑꯦ, ꯐꯔꯛꯀꯤ ꯌꯨꯝꯕꯨꯅꯤꯅꯦ ꯃꯁꯤꯗꯤ꯫ ꯍꯣ ꯏꯃꯥ, ꯀꯩꯅꯣꯅꯦ, ꯑꯩꯈꯣꯏꯁꯤꯀꯣ ꯂꯝ ꯀꯣꯏꯕ ꯂꯥꯛꯄꯅꯤ꯫ ꯑꯗꯨꯗ ꯁꯒꯣꯜꯁꯤꯡꯁꯤ ꯋꯥꯃꯟꯗꯅ ꯆꯦꯟꯕ ꯉꯝꯗ꯭ꯔꯦ꯫ ꯑꯗꯨꯒꯤ ꯏꯃꯥꯒꯤ ꯌꯨꯝꯁꯤꯗ ꯉꯥꯏꯍꯥꯛ ꯄꯣꯊꯥꯒꯦ ꯆꯪꯂꯛꯄꯅꯦ ꯏꯃꯥ꯫" ꯍꯅꯨꯕꯤꯗꯨ ꯌꯦꯅꯈꯥꯗꯒꯤ ꯁꯨꯃꯥꯡꯂꯣꯝꯗ ꯊꯣꯛꯂꯛꯏ꯫ "ꯅꯣꯏꯗꯤ ꯀꯅꯥ ꯀꯅꯥꯅꯣ ꯍꯥꯏ ꯏꯕꯨꯡꯉꯣ?" ꯆꯤꯡꯂꯦꯟꯅ, "ꯏꯃꯥ, ꯌꯦꯛ ꯊꯣꯛꯅꯕ ꯑꯉꯥꯡ ꯑꯅꯤ ꯂꯨꯍꯣꯡꯈ꯭ꯔꯦ꯫ ꯑꯗꯣ ꯃꯣꯏ ꯑꯅꯤꯗꯣ ꯋꯥꯈꯜ ꯇꯥꯅ ꯋꯥꯔꯤ ꯁꯥꯔꯒ ꯑꯃꯨꯛ ꯈꯥꯏꯗꯣꯛꯅꯕ ꯌꯥꯅꯕ ꯁꯤꯟꯒꯦ ꯇꯧꯕ ꯂꯥꯛꯄꯅꯤ꯫ ꯈꯥꯏꯗꯣꯛꯅꯕꯗꯤ ꯌꯥꯒꯗꯧꯕ ꯃꯥꯟꯗꯦ ꯏꯃꯥ꯫" "ꯑꯣ, ꯑꯗꯣ ꯅꯣꯏꯕꯨ ꯃꯣꯏꯒꯤ ꯃꯅꯥꯛꯇꯤ ꯌꯧꯔꯕ꯭ꯔꯣ ꯍꯥ?" ꯆꯤꯡꯈꯩꯅ, "ꯏꯃꯥ, ꯑꯩꯈꯣꯏꯁꯨ ꯊꯤꯡꯕ ꯇꯜꯂꯦꯅꯦ ꯑꯉꯥꯡ ꯑꯅꯤꯗꯣ꯫ ꯃꯔꯝꯗꯤ ꯃꯣꯏ ꯑꯅꯤꯗꯤ ꯈꯪꯅꯖꯔꯛꯄ ꯀꯨꯏꯔꯕꯅꯦꯕ꯫ ꯃꯁꯥ ꯃꯁꯥ ꯈꯪꯅ ꯃꯔꯤ ꯂꯩꯅꯖꯔꯕ ꯄꯥꯈꯪ ꯂꯩꯁꯥ ꯑꯅꯤꯗꯨꯕꯨ ꯀꯔꯝ ꯍꯥꯏꯅ ꯀꯔꯤ ꯋꯥꯍꯩ ꯍꯥꯏꯔꯤꯗꯨꯅꯣ ꯑꯩꯈꯣꯏꯅ ꯏꯃꯥ? ꯌꯦꯛ ꯊꯣꯛꯅꯩ ꯈꯪꯅ ꯈꯪꯅ ꯂꯨꯍꯣꯡꯈ꯭ꯔꯗꯨꯕꯨ꯫" "ꯌꯥꯔꯣꯏ, ꯌꯥꯔꯣꯏ꯫ ꯅꯨꯡꯕꯨ ꯅꯨꯡꯁꯤꯅꯈ꯭ꯔꯕ, ꯊꯋꯥꯏ ꯊꯋꯥꯏ ꯄꯤꯅꯈ꯭ꯔꯕ, ꯃꯗꯨꯃ ꯊꯤꯡꯂꯨꯕ ꯑꯣꯏꯔꯔꯣꯏ꯫ ꯅꯣꯏꯕꯨ ꯆꯥꯛꯀ ꯂꯥꯝꯕ꯭ꯔꯣ ꯍꯥ?" ꯈꯥꯕꯅ, "ꯏꯃꯥ, ꯂꯥꯝꯕꯩ ꯋꯥꯗꯤ ꯆꯐꯨ ꯐꯥꯎꯕ ꯊꯤꯔꯝꯂꯕꯅꯤ꯫ ꯏꯃꯥꯅ ꯆꯐꯨꯗꯣ ꯂꯣꯠꯁꯤꯜꯂꯝꯂꯕ꯭ꯔꯥ ꯈꯪꯗꯦ, ꯂꯩꯇꯦ꯫" "ꯀꯔꯤꯒꯤꯗꯤ ꯂꯣꯠꯁꯤꯟꯗꯅꯤ? ꯑꯃ ꯐꯪꯉꯦ, ꯆꯐꯨ ꯍꯦꯛꯇ ꯀꯣꯠꯂꯝꯃꯤ꯫ ꯑꯃ ꯐꯪꯉꯦ, ꯍꯦꯛꯇ ꯀꯣꯠꯂꯝꯃꯤ꯫ ꯂꯝꯈꯥꯡꯒ ꯑꯣꯏꯕꯒ ꯃꯤꯊꯨꯡꯂꯦꯟ ꯌꯨꯝ ꯑꯣꯏꯔꯕꯅꯤ ꯑꯩꯒꯤ ꯌꯨꯝꯁꯤꯕꯨꯗꯤ꯫ ꯑꯩꯒꯤ ꯏꯆꯥꯅꯨꯄꯤ ꯑꯃꯈꯛ ꯂꯩꯔꯝꯃꯤ꯫ ꯃꯃꯤꯡꯅ ꯅꯣꯟꯖꯊꯥ ꯀꯧꯏ꯫ ꯑꯗꯨꯒ ꯏꯆꯥꯅꯨꯄꯤꯕꯨ ꯌꯥꯝꯅ ꯅꯨꯡꯁꯤꯖꯕ ꯅꯤꯄꯥ ꯅꯍꯥ ꯑꯃꯈꯛꯁꯨ ꯑꯩꯒꯤ ꯈꯥꯡꯄꯣꯛꯁꯤꯗ ꯇꯣꯏꯅ ꯂꯥꯛꯇꯨꯅ ꯏꯆꯥꯅꯨꯄꯤꯒ ꯂꯣꯏꯅ ꯇꯤꯟꯅꯖꯩ꯫ ꯅꯤꯄꯥ ꯃꯆꯥꯗꯨꯒꯤ ꯃꯃꯤꯡꯗꯨꯕꯨꯗꯤ ꯋꯥꯡꯂꯦꯟ ꯀꯧꯕꯅꯤ꯫" ꯈꯥꯕꯒ ꯆꯤꯡꯂꯦꯟꯒ ꯆꯤꯡꯈꯩꯒꯗꯣ ꯌꯥꯝ ꯉꯛꯅ ꯑꯍꯜꯗꯨꯒꯤ ꯋꯥꯔꯤꯗꯨ ꯇꯥꯏ꯫ ꯑꯍꯜꯗꯨꯅ ꯋꯥꯔꯤ ꯃꯈꯥ ꯇꯥꯔꯛꯏ꯫ "ꯑꯩꯒꯤ ꯏꯆꯥꯅꯨꯄꯤꯅꯁꯨ ꯋꯥꯡꯂꯦꯟꯕꯨ ꯈꯣꯏꯗꯥꯅ ꯅꯨꯡꯁꯤꯖꯕꯅꯤ꯫ ꯑꯗꯨꯕꯨ ꯋꯥꯡꯂꯦꯟꯗꯤ ꯑꯉꯝꯕ ꯃꯤꯒꯤ ꯃꯆꯥꯅꯤꯗꯣ꯫ ꯑꯗꯨꯅ ꯅꯣꯟꯖꯊꯥꯅ ꯋꯥꯡꯂꯦꯟꯕꯨ ꯃꯊꯤ ꯐꯣꯡꯅ ꯅꯨꯡꯁꯤꯕꯗꯤ ꯉꯝꯖꯈꯤꯗꯦ꯫ ꯅꯨꯡꯁꯤꯕꯕꯨ ꯀꯌꯥꯝ ꯀꯨꯏꯅ ꯊꯃꯣꯏꯗ ꯐꯨꯝꯗꯨꯅ ꯊꯝꯕ ꯉꯝꯒꯅꯤ? ꯃꯇꯝꯒꯤ ꯃꯇꯨꯡ ꯏꯟꯅ ꯅꯣꯟꯖꯊꯥꯁꯨ ꯋꯥꯡꯂꯦꯟꯒꯤ ꯅꯨꯡꯁꯤꯕꯗꯣ ꯃꯊꯤ ꯐꯣꯡꯂꯛꯂꯦ꯫ ꯃꯈꯣꯏ ꯑꯅꯤ ꯌꯥꯝꯅ ꯅꯨꯡꯁꯤꯅꯕ ꯍꯥꯏꯕꯗꯨ ꯑꯣꯏꯔꯤ꯫ ꯋꯥꯡꯂꯦꯟꯒꯤ ꯃꯄꯥꯅꯤ ꯍꯥꯏꯕ꯭ꯔꯥ ꯑꯉꯝꯕ ꯀꯧꯕꯗꯣ? ꯅꯠꯇꯦꯅꯦ, ꯑꯣꯂꯦꯟ ꯀꯧꯕ꯭ꯔꯣ? ꯃꯥꯅ ꯃꯤꯒꯤ ꯅꯨꯡꯁꯤꯅꯕꯗ ꯃꯉꯥꯏꯖꯔꯤꯕ ꯑꯉꯥꯡ ꯑꯅꯤꯗꯨꯕꯨ ꯂꯝꯕꯥ ꯆꯥꯗꯦ ꯀꯀꯥ ꯍꯥꯏꯗꯅ ꯃꯆꯥꯅꯨꯄꯥꯗ ꯍꯥꯏꯕ꯭ꯔꯥ? ꯑꯗꯩꯗꯤ ꯋꯥꯡꯂꯦꯟꯁꯨ ꯍꯦꯛ ꯁꯥꯎꯗꯅ ꯏꯆꯥꯅꯨꯄꯤꯗꯣ ꯅꯣꯡꯃ ꯄꯨꯔꯒ ꯆꯠꯈ꯭ꯔꯦꯗꯣ꯫ ꯍꯧꯖꯤꯛ ꯑꯩꯅ ꯉꯥꯏꯔꯤꯁꯦ ꯃꯣꯏ ꯑꯅꯤꯅ ꯍꯜꯂꯛꯄꯗꯨꯅꯤ꯫" ꯃꯣꯏ ꯑꯍꯨꯝꯗꯣ ꯋꯥ ꯉꯥꯡꯈꯤꯗ꯭ꯔꯦ꯫ ꯑꯍꯜꯗꯨꯗ ꯀꯔꯤꯃꯠꯇ ꯈꯪꯗꯕ ꯁꯥꯔꯒ ꯂꯩꯈ꯭ꯔꯦ꯫ ꯁꯣꯝꯗ ꯋꯥꯡꯂꯦꯟꯒ ꯅꯣꯟꯖꯊꯥꯒꯁꯨ ꯂꯨꯍꯣꯡꯕ ꯂꯣꯏꯔꯝꯃꯤ꯫ ꯅꯣꯟꯖꯊꯥꯅ ꯋꯥꯡꯂꯦꯟꯗ, "ꯇꯥ ꯋꯥꯡꯂꯦꯟ, ꯏꯕꯥꯅꯤꯒꯤ ꯆꯪꯐꯝꯁꯦ ꯏꯃꯥꯒꯤ ꯌꯨꯝꯗ ꯑꯗꯨꯝ ꯑꯣꯏꯔꯅꯤꯀꯣ?" "ꯍꯧꯖꯤꯛꯇꯤ ꯌꯨꯝꯗ ꯍꯜꯂꯗꯕꯅꯤ꯫" "ꯑꯗꯣ ꯅꯣꯏꯒꯤ ꯏꯄꯥꯅꯗꯤ ꯑꯩ ꯀꯩꯁꯨ ꯄꯥꯝꯗꯕꯅꯤ꯫ ꯑꯗꯨꯅ ꯑꯩꯗꯤ ꯆꯪꯕ ꯊꯤꯡꯒꯅꯤ ꯅꯣꯏ ꯕꯥꯖꯤꯅ꯫" "ꯕꯥꯖꯤꯅ ꯁꯥꯎꯔꯤꯗꯣ ꯅꯪ ꯑꯩꯒꯤ ꯊꯥꯛ ꯃꯥꯟꯅꯗꯦꯅ ꯁꯥꯎꯕ ꯅꯠꯇꯦ꯫ ꯏꯕꯥꯅꯤ ꯌꯦꯛꯊꯣꯛꯏ, ꯁꯣꯏꯗꯅ ꯈꯪꯂꯝꯒꯅꯤ꯫ ꯕꯥꯖꯤꯅ ꯑꯇꯣꯞꯄ ꯋꯥꯗ ꯏꯃꯨꯡ ꯑꯅꯤꯒꯤ ꯑꯅꯦꯝ ꯑꯋꯥꯡꯒꯤ ꯃꯤꯠꯌꯦꯡꯗ ꯋꯥ ꯊꯩꯗꯣꯛꯂꯒ ꯏꯕꯥꯅꯤꯒꯤ ꯅꯨꯡꯁꯤ ꯃꯔꯤꯁꯦ ꯂꯥꯞꯊꯣꯛꯅꯅꯕ ꯍꯣꯠꯅꯕꯅꯦ ꯑꯩ ꯈꯪꯉꯤ꯫ ꯃꯔꯝꯗꯤ ꯏꯕꯥꯅꯤꯒꯤ ꯃꯔꯤꯁꯦ ꯂꯥꯞꯅꯍꯟꯕ ꯀꯩꯁꯨ ꯉꯝꯂꯣꯏ ꯈꯪꯕꯩ꯫ ꯅꯪꯅ ꯂꯥꯏꯔꯕꯤꯅꯦ ꯍꯥꯏꯔꯗꯤ ꯅꯪꯁꯦ ꯅꯇꯣꯝꯇ ꯈꯟꯖꯒꯅꯤ, ꯑꯣ, ꯂꯥꯏꯔꯕꯤ ꯑꯩꯅ ꯏꯅꯥꯛ ꯈꯨꯟꯕ ꯅꯨꯄꯥ ꯄꯥꯝꯕ ꯃꯇꯤꯛꯂꯥ ꯍꯥꯏꯅ꯫ ꯑꯗꯣ ꯅꯪꯗꯤ ꯈꯟꯗꯦꯗꯅ, ꯈꯟꯕꯁꯨ ꯌꯥꯔꯣꯏ ꯑꯩꯅ꯫" "ꯍꯣꯏ, ꯑꯗꯨꯒꯤ ꯍꯥꯏꯔꯨꯔꯒꯕꯨꯗꯤ ꯏꯀꯥꯏꯔꯤꯅꯤ꯫ ꯌꯦꯛꯁꯨ ꯊꯣꯛꯅꯕ, ꯑꯗꯨꯒ ꯂꯥꯏꯔꯕꯤꯁꯨ ꯑꯣꯏꯔꯤꯕ ꯑꯩꯅ ꯅꯪꯕꯨ ꯑꯁꯨꯛ ꯌꯥꯝꯅ ꯅꯨꯡꯁꯤꯔꯤꯁꯦ꯫ ꯑꯗꯣ ꯂꯨꯍꯣꯡꯐꯝꯁꯦ ꯏꯕꯥꯅꯤꯈꯛ ꯉꯥꯏꯍꯧꯔꯦ, ꯇꯥ ꯋꯥꯡꯂꯦꯟ꯫" ꯋꯥꯡꯂꯦꯟꯗꯨ ꯀꯣꯏꯅ ꯌꯦꯡꯂꯒ, ꯑꯥꯏ, ꯏꯄꯨꯗꯨꯁꯨ ꯆꯠꯈ꯭ꯔ ꯃꯥꯜꯂꯤꯅꯦ꯫ ꯋꯥꯍꯩ ꯑꯃꯠꯇꯒ ꯍꯥꯏꯔꯝꯗꯅ ꯆꯦꯟꯈ꯭ꯔ ꯃꯥꯜꯂꯦ꯫ ꯐꯔꯦ, ꯂꯥꯛꯑꯣ ꯆꯠꯂꯁꯤ꯫ ꯑꯩꯒꯤ ꯁꯒꯣꯜꯁꯤꯗ ꯄꯨꯟꯅ ꯇꯣꯡꯂꯒ ꯌꯨꯝꯗ ꯆꯠꯈ꯭ꯔꯗꯝꯅꯤ꯫" ꯋꯥꯡꯂꯦꯟꯒ ꯅꯣꯟꯖꯊꯥꯒꯗꯣ ꯂꯝꯕꯤꯗ ꯂꯥꯛꯅ ꯂꯥꯛꯅ ꯅꯣꯟꯖꯊꯥꯅ ꯋꯥꯡꯂꯦꯟꯗ, "ꯏꯃꯥꯒꯤ ꯃꯅꯥꯛꯇ ꯆꯪꯂꯝꯁꯦ꯫" "ꯍꯣꯏ, ꯆꯪꯂꯝꯁꯤ꯫ ꯑꯩꯗꯤ ꯏꯃꯥꯁꯨ ꯄꯨꯔꯒ ꯆꯠꯅꯤꯡꯂꯕꯅꯤ꯫ ꯃꯇꯣꯝꯇ ꯂꯩꯍꯧꯗꯣꯏꯁꯦ ꯑꯩ ꯅꯨꯡꯉꯥꯏꯇꯦ꯫" "ꯀꯩꯁꯨ ꯌꯥꯔꯛꯂꯣꯏ ꯏꯃꯥꯗꯤ꯫ ꯑꯗꯣ ꯑꯩꯁꯨ ꯃꯇꯣꯝꯇ ꯊꯝꯂꯝꯕꯗꯤ ꯅꯨꯡꯉꯥꯏꯇꯦ꯫" "ꯅꯣꯟꯖꯊꯥ, ꯏꯃꯥꯒ ꯋꯥꯔꯤ ꯁꯥꯔꯒ ꯈꯟꯅꯔꯁꯦ ꯑꯗꯨꯗꯤ꯫" ꯁꯣꯝꯗ ꯑꯣꯂꯦꯟꯒꯤ ꯂꯩꯀꯥꯏꯗ ꯋꯥꯡꯂꯦꯟꯅ ꯌꯦꯛꯊꯣꯛꯅꯕ ꯅꯨꯄꯤ ꯂꯧꯕꯒꯤ ꯄꯥꯎꯗꯨ ꯇꯥꯅꯔꯝꯃꯤ꯫ ꯑꯉꯝꯕꯒ ꯂꯥꯞꯇꯤꯟ ꯇꯤꯟꯅꯕ, ꯑꯗꯨꯕꯨ ꯃꯈꯣꯏ ꯑꯅꯤꯗꯨ ꯃꯥꯏꯗꯤ ꯆꯥꯟꯅꯗꯕ ꯊꯣꯏꯕ ꯀꯧꯕ ꯅꯨꯄꯥ ꯑꯃꯁꯨ ꯂꯩꯀꯥꯏꯗ ꯂꯩꯔꯝꯃꯤ꯫ ꯊꯣꯏꯕꯗꯤ ꯋꯥꯡꯂꯦꯟꯅ ꯌꯦꯛꯊꯣꯛꯅꯕ ꯅꯨꯄꯤ ꯂꯧꯔꯦ ꯍꯥꯏꯕꯒꯤ ꯄꯥꯎ ꯇꯥꯕꯗꯨꯗ ꯊꯣꯏꯕꯅ ꯃꯥꯒꯤ ꯅꯨꯄꯤꯗ, "ꯑꯗꯨꯗꯤ ꯑꯉꯝꯕꯒꯤ ꯏꯃꯨꯡ ꯀꯥꯏꯗꯧꯔꯤꯅꯦ ꯃꯃꯥ꯫ ꯃꯃꯧ ꯅꯨꯄꯤꯗꯣ ꯃꯥꯅ ꯁꯣꯏꯗꯅ ꯏꯟꯊꯣꯔꯛꯑꯅꯤ꯫ ꯃꯄꯥ ꯅꯤꯡꯖꯕ ꯃꯆꯥꯗꯣ ꯃꯄꯥꯅ ꯋꯥꯔꯧꯅ ꯁꯥꯎꯈꯤꯕꯗ ꯃꯥꯒꯤ ꯋꯥꯡꯂꯦꯜꯂꯕ ꯑꯉꯥꯡꯗꯨꯅ ꯃꯥꯒꯤ ꯅꯨꯄꯤꯒꯗꯣ ꯄꯥꯝꯖꯗ꯭ꯔꯦ ꯀꯥꯏꯅ ꯏꯟꯊꯣꯔꯛꯂꯗꯝꯅꯤ ꯃꯄꯥꯒꯤꯗꯃꯛ꯫" ꯊꯣꯏꯕꯒꯤ ꯅꯨꯄꯤ ꯀꯣꯝꯕꯤꯅ, "ꯅꯣꯏ ꯑꯅꯤꯅ ꯃꯨꯛꯅꯔꯤꯕꯗꯣ ꯀꯥꯟꯅꯗꯕꯅꯤ ꯃꯄꯥ꯫ ꯅꯣꯏ ꯑꯅꯤ ꯌꯦꯛꯅꯔꯒ ꯑꯩꯗꯤ ꯂꯣꯏꯇꯥꯡꯒ ꯀꯧꯅꯕ ꯐꯥꯎ ꯉꯝꯗ꯭ꯔꯦ꯫" "ꯑꯉꯝꯕꯗꯣ ꯃꯥꯒꯤ ꯑꯁꯦꯡꯕ ꯃꯃꯤꯡ ꯅꯠꯇꯦ꯫ ꯃꯥꯒꯤ ꯑꯁꯦꯡꯕ ꯃꯃꯤꯡ ꯑꯣꯂꯦꯟ ꯀꯧꯕꯅꯤ꯫ ꯄꯥꯈꯪ ꯑꯣꯏꯔꯤꯉꯩ ꯑꯩꯈꯣꯏꯅꯤ ꯌꯥꯝ ꯂꯨꯅ ꯇꯤꯟꯅꯔꯛꯏ꯫ ꯃꯍꯩ ꯇꯝꯃꯤꯟꯅꯔꯛꯏ꯫ ꯆꯥꯛ ꯄꯨꯈꯝ ꯑꯃꯠꯇꯗ ꯆꯥꯃꯤꯟꯅꯔꯛꯏ꯫ ꯊꯥꯏꯅ ꯃꯥꯒ ꯑꯩꯒꯁꯨ ꯃꯨꯛꯅꯥ ꯇꯣꯏꯅ ꯇꯧꯅꯔꯛꯏ꯫ ꯑꯩꯈꯣꯏ ꯑꯅꯤ ꯃꯨꯛꯅꯥ ꯉꯝꯅꯗꯦ꯫ ꯃꯇꯝꯗꯨꯗ ꯑꯣꯂꯦꯟꯅ ꯂꯧꯔꯤꯕ ꯂꯣꯏꯇꯥꯡꯁꯦ ꯂꯩꯁꯥꯔꯤꯉꯩ ꯃꯃꯤꯠ ꯃꯅꯥ ꯈꯔ ꯆꯣꯏꯕꯅꯤ꯫" "ꯅꯨꯄꯤꯒꯤ ꯃꯔꯝꯒꯤ ꯁꯥꯎꯅꯈ꯭ꯔꯤꯔꯥ ꯑꯗꯨꯗꯤ ꯅꯣꯏ ꯑꯅꯤꯁꯦ?" "ꯅꯠꯇꯦ, ꯃꯨꯛꯅꯥ ꯇꯧꯕꯗꯒꯤ ꯁꯥꯎꯅꯈꯤꯕꯅꯤ꯫ ꯑꯩꯁꯨ ꯁꯤꯡꯅꯕ ꯌꯥꯕ ꯅꯨꯄꯥ ꯅꯠꯇꯦꯗꯣ꯫ ꯃꯥꯅ ꯅꯨꯄꯥ ꯈꯨꯗꯤꯡ ꯀꯥꯏꯍꯧꯔꯛꯄꯗꯨꯗ ꯑꯩꯁꯨ ꯃꯥꯁꯦ ꯀꯣꯏꯔꯒꯦ ꯈꯜꯂꯤꯗꯣ꯫ ꯑꯗꯨꯒꯗꯤ ꯃꯥꯗꯤ ꯑꯣꯂꯦꯟꯒ ꯀꯣꯏꯅꯔꯒ ꯂꯩꯔꯝꯂꯦꯗꯣ꯫ ꯑꯩꯅ ꯈꯜꯂꯨꯔꯤꯁꯤꯅ ꯂꯣꯏꯇꯥꯡꯁꯦ ꯄꯥꯝꯕꯩ ꯑꯃ ꯇꯧꯗꯅ ꯀꯣꯏꯔꯒꯦ ꯈꯟꯕꯅꯤ꯫" "ꯅꯨꯄꯤꯅ ꯂꯥꯡ ꯊꯥꯛꯂꯒ ꯅꯪꯅ ꯄꯪꯊꯩꯕ꯫ ꯅꯪꯁꯨ ꯈꯨꯄꯪꯗꯤ ꯃꯄꯥ꯫" "ꯍꯩ, ꯄꯪꯕ ꯅꯠꯇꯦ꯫ ꯂꯣꯏꯇꯥꯡꯒ ꯑꯣꯂꯦꯟꯒ ꯃꯇꯝ ꯈꯔ ꯃꯔꯤ ꯂꯩꯅꯔꯝꯂꯒ ꯑꯣꯂꯦꯟꯅ ꯂꯣꯏꯇꯥꯡꯒꯤ ꯃꯑꯣꯡ ꯈꯪꯂꯛꯄꯗꯒꯤ ꯀꯥꯏꯅꯈꯤꯕꯅꯤ꯫ ꯃꯗꯨꯒꯤ ꯈꯨꯗꯣꯡꯆꯥꯕ ꯂꯧꯔꯒ ꯑꯩꯅ ꯂꯣꯏꯗꯥꯡꯒ ꯃꯔꯤ ꯊꯝꯅꯕ ꯍꯣꯠꯅꯈꯤ꯫ ꯃꯥꯏꯁꯨ ꯄꯥꯛꯈꯤ꯫ ꯑꯩꯅ ꯂꯣꯏꯗꯥꯡꯒ ꯃꯔꯤ ꯊꯝꯕꯗꯣ ꯑꯉꯝꯕꯅ, ꯍꯥꯏꯗꯤ ꯑꯣꯂꯦꯟꯅ ꯌꯥꯝꯅ ꯁꯥꯎꯈꯤ꯫ ꯃꯔꯝꯗꯤ ꯃꯥꯒ ꯃꯔꯤ ꯂꯩꯅꯔꯝꯕꯅꯤ꯫ ꯃꯗꯨꯗꯒꯤ ꯑꯣꯂꯦꯟꯒ ꯑꯩꯒ ꯃꯔꯤ ꯐꯠꯇꯕ ꯑꯗꯨꯝ ꯍꯧꯈ꯭ꯔꯦ꯫ ꯅꯣꯡꯃ ꯑꯩꯒ ꯑꯣꯂꯦꯟꯒ ꯃꯨꯛꯅꯥ ꯇꯧꯅꯩ꯫ ꯃꯨꯛꯅꯥ ꯉꯝꯕꯗꯨꯅ ꯂꯣꯏꯇꯥꯡꯁꯤ ꯌꯨꯝꯗ ꯄꯨꯅꯕ ꯍꯥꯏꯗꯅ ꯋꯥꯁꯛꯅꯩ꯫ ꯑꯗꯨꯕꯨ ꯃꯨꯛꯅꯥꯗꯨꯗꯤ ꯑꯣꯂꯦꯟꯅ ꯊꯣꯏꯈ꯭ꯔꯦ꯫ ꯂꯣꯏꯇꯥꯡꯗꯣ ꯃꯥꯅ ꯄꯨꯈꯤꯕꯒꯤ ꯋꯥꯅꯤꯗ꯫ ꯑꯣꯂꯦꯟꯗꯣ ꯅꯣꯛꯅꯤꯡꯕ ꯃꯤꯅꯤ꯫ ꯃꯥꯅ ꯄꯥꯝꯗ꯭ꯔꯦꯅ ꯏꯟꯊꯣꯔꯛꯂꯕ ꯄꯣꯠꯇ ꯑꯇꯣꯞꯄꯅ ꯑꯣꯏꯈ꯭ꯔꯦ ꯍꯦꯛ ꯇꯥꯕꯗ ꯌꯥꯝ ꯈꯝꯕꯟꯖꯕꯅꯤ꯫ ꯃꯥꯒꯤ ꯑꯣꯏꯅꯕ ꯑꯃꯨꯛ ꯍꯣꯠꯅꯔꯛꯀꯅꯤ꯫ ꯃꯣꯏ ꯃꯄꯥꯒꯤ ꯈꯨꯅꯣꯛꯁꯦ ꯏꯀꯥꯏꯕꯒꯤ ꯈꯨꯅꯣꯛ ꯃꯥꯟꯈ꯭ꯔꯦꯗ꯫ ꯌꯥꯔꯦ, ꯅꯣꯏ ꯄꯥꯈꯪ ꯂꯩꯁꯥ ꯑꯣꯏꯔꯤꯉꯩꯒꯤ ꯋꯥꯔꯤꯗꯣ ꯇꯥꯕ ꯋꯥꯔꯦ, ꯄꯛꯁꯤꯜꯂꯛꯇ꯭ꯔꯦꯕ꯫ ꯑꯣꯏꯔꯣꯏꯗꯕ, ꯀꯥꯟꯅꯗꯕ ꯊꯧꯗꯣꯛꯇꯨꯒꯤꯗꯃꯛꯇ ꯃꯤꯒꯤ ꯃꯃꯧ ꯅꯨꯄꯤꯗꯣ ꯑꯃꯨꯛ ꯃꯨꯜꯂꯒ ꯂꯧꯗꯣꯏꯕ꯫ ꯊꯣꯏꯕꯗꯤ ꯋꯥꯡꯂꯦꯟꯒꯤ ꯅꯨꯄꯤ ꯅꯣꯟꯖꯊꯥꯗꯣ ꯑꯣꯂꯦꯟꯅ ꯍꯦꯛ ꯏꯟꯊꯣꯔꯛꯄꯒ ꯃꯃꯧ ꯑꯣꯏꯅ ꯂꯧꯁꯤꯟꯅꯕ ꯇꯥꯟꯖꯥ ꯉꯥꯏꯔꯒ ꯂꯩꯔꯤ꯫ ꯅꯣꯡꯃ ꯅꯤꯅꯤꯒꯤ ꯃꯇꯨꯡꯅꯤ, ꯋꯥꯡꯂꯦꯟꯒ ꯅꯣꯟꯖꯊꯥꯒꯗꯣ ꯆꯤꯡꯂꯦꯟꯒꯤ ꯀꯥꯡꯕꯨꯒ ꯄꯨꯟꯅ ꯑꯉꯝꯕꯒꯤ ꯃꯌꯨꯝꯗ ꯂꯥꯛꯂꯤ꯫ ꯆꯤꯡꯂꯦꯟꯅ ꯋꯥꯡꯂꯦꯟꯗ, "ꯏꯕꯨꯡꯉꯣ, ꯅꯣꯏ ꯑꯅꯤ ꯆꯤꯡꯈꯨꯝ ꯃꯥꯟꯅꯧꯀꯣ꯫ ꯅꯣꯏ ꯑꯅꯤꯅ ꯈꯣꯡꯐꯝ ꯂꯦꯡꯗ꯭ꯔꯕꯗ ꯀꯅꯥꯅꯁꯨ ꯅꯣꯏ ꯑꯅꯤꯒꯤ ꯃꯔꯤ ꯊꯥꯗꯠꯄ ꯉꯝꯂꯣꯏ꯫ ꯏꯕꯦꯝꯃ, ꯅꯪꯁꯨ ꯑꯍꯜ ꯂꯃꯟꯒꯤ ꯋꯥꯗ ꯅꯤꯡꯍꯟꯅꯕ ꯌꯥꯗꯦꯀꯣ꯫ ꯑꯩꯈꯣꯏꯁꯨ ꯂꯨꯍꯣꯡꯕ ꯅꯪꯍꯧꯗꯦ ꯈꯨꯝꯒꯗꯧꯔꯤꯕꯅꯤ꯫ ꯑꯦ, ꯅꯄꯥꯕꯨꯡꯗꯤ ꯌꯨꯝꯒꯤ ꯊꯣꯡꯒꯥꯜꯗ ꯁꯥꯎꯅ ꯂꯦꯞꯂꯝꯂꯤꯗꯅ꯫ ꯏꯇꯥꯎ ꯈꯥꯕ, ꯅꯪꯅ ꯑꯣꯏꯗ ꯄꯥꯗꯕ ꯈꯔ ꯉꯥꯡꯕ ꯍꯩ꯫ ꯅꯪ ꯍꯥꯟꯅ ꯑꯣꯂꯦꯟꯒꯤ ꯃꯅꯥꯛꯇ ꯆꯪꯉꯨ꯫" "ꯍꯣꯏ ꯏꯇꯥꯎ, ꯑꯩ ꯆꯤꯟ ꯈꯔ ꯊꯤꯔꯨꯒꯦ꯫ ꯆꯤꯟ ꯊꯤꯗꯕ ꯌꯥꯝ ꯀꯨꯏꯔꯦ꯫" ꯅꯣꯟꯖꯊꯥꯗꯣ ꯃꯇꯣꯝꯇ, "ꯑꯩꯕꯨ ꯁꯥꯒꯩ ꯑꯁꯤꯒꯤ ꯃꯥꯡꯗ ꯑꯍꯦꯟꯕ ꯄꯥꯝꯕ ꯇꯥꯔꯒ ꯇꯣꯛꯑꯗꯣꯏꯔꯥ? ꯑꯩꯗꯤ ꯄꯤꯗꯠ ꯄꯥꯗꯠꯄꯤ ꯂꯨꯈ꯭ꯔꯥꯕꯤ ꯃꯆꯥꯅꯤ꯫ ꯀꯔꯤꯒꯨꯝꯕ ꯃꯤꯌꯥꯝ ꯃꯃꯥꯡꯗ ꯇꯥꯊꯤ ꯇꯥꯑꯣꯏꯅ ꯆꯩꯔꯛꯂꯕ, ꯑꯩꯗꯤ ꯈꯥꯡꯕ ꯌꯥꯝꯅ ꯋꯥꯒꯅꯤ꯫" ꯑꯣꯂꯦꯟꯗꯣ ꯅꯣꯟꯖꯊꯥꯗ ꯌꯦꯡꯂꯒ ꯈꯥꯕꯗ, "ꯑꯩꯅ ꯅꯣꯏ ꯑꯍꯨꯝ ꯊꯥꯈꯤꯕꯗꯣ ꯀꯩꯁꯨ ꯑꯣꯏꯅꯝꯈꯤꯗꯦꯅꯦ꯫ ꯌꯥꯔꯦ ꯈꯥꯕ, ꯅꯪꯅ ꯍꯥꯏꯔꯛꯀꯗꯣꯏꯗꯣ ꯅꯪꯗ꯭ꯔꯦ ꯁꯤ ꯅꯠꯇ꯭ꯔꯣ?" "ꯅꯪꯗ꯭ꯔꯦ ꯇꯥꯗ, ꯁꯒꯣꯜꯁꯨ ꯆꯦꯜꯂꯣ ꯌꯥꯔꯛꯇꯕꯒ ꯑꯗꯨꯝ ꯅꯪꯗ꯭ꯔꯦ꯫" "ꯑꯃꯨꯛꯅ ꯏꯇꯥꯎ ꯑꯃꯨꯛ ꯀꯧ, ꯑꯃꯨꯛꯅ ꯇꯥꯗ ꯑꯃꯨꯛ ꯀꯧ꯫ ꯑꯩ ꯊꯦꯝꯂꯝꯗꯥꯏ ꯇꯟꯖꯥ ꯈꯛꯇꯗꯅꯤꯅꯦ ꯅꯪꯅ ꯑꯩꯉꯣꯟꯗ ꯇꯥꯗ ꯀꯧꯔꯛꯀꯗꯣꯏꯁꯦ꯫ ꯆꯥꯃꯤꯟ ꯊꯛꯃꯤꯟꯅꯔꯝꯗꯥꯏꯗꯅ, ꯉꯥꯎꯔꯝꯗꯥꯏꯗꯅ ꯏꯇꯥꯎ꯫ ꯈꯥꯕꯗꯣ ꯅꯣꯛꯐꯦꯠꯀ ꯇꯧꯖꯩ꯫ ꯅꯣꯟꯖꯊꯥꯗꯣ ꯃꯇꯣꯝꯇ ꯑꯃꯨꯛ, "ꯑꯁ, ꯃꯁꯤꯗꯤ ꯐꯔꯛ ꯑꯃꯒꯤ ꯑꯍꯜꯅꯤ꯫ ꯋꯥꯁꯦ ꯆꯕꯦꯠ ꯆꯕꯦꯠ ꯌꯥꯟꯊꯠꯂꯦ꯫" ꯅꯣꯟꯖꯊꯥ, ꯑꯍꯜ ꯑꯅꯤ ꯉꯥꯡꯅꯩꯁꯦ ꯑꯗꯨꯝ ꯇꯥꯎꯀꯣ꯫ ꯅꯣꯛꯅꯤꯡ ꯅꯣꯛꯅꯤꯡꯕ ꯋꯥ ꯉꯥꯛꯇꯅꯤ ꯉꯥꯡꯅꯗꯣꯏꯁꯦ꯫ ꯆꯤꯡꯂꯦꯟꯒ ꯆꯤꯡꯈꯩꯒꯗꯤ ꯃꯆꯤꯜ ꯈꯨꯝꯂꯒ ꯅꯣꯛꯂꯤ꯫ ꯑꯣꯂꯦꯟꯅ ꯈꯥꯕꯗ, "ꯑꯩꯅ ꯅꯪꯁꯦ ꯑꯣꯏꯗꯕ ꯉꯥꯡꯕ ꯌꯥꯝ ꯍꯩꯕꯗꯒꯤ ꯌꯥꯝ ꯄꯥꯝꯅ ꯇꯤꯟꯅꯈꯤꯕꯅꯤ ꯈꯥꯕ꯫ ꯊꯕꯛ ꯀꯥꯟꯅꯔꯛꯀꯅꯤꯅ꯫ ꯑꯆꯨꯝꯕꯅꯤ ꯏꯇꯥꯎ꯫ ꯇꯨ, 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 ꯇꯨ꯫ ꯌꯦꯡꯉꯨ꯫ ꯋꯥ ꯈꯔ ꯉꯥꯡꯂꯛꯂꯒꯅꯦ ꯏꯇꯥꯎ ꯑꯃꯨꯛ꯫ ꯆꯩꯕ ꯉꯝꯗꯅꯕ ꯅꯠꯇ꯭ꯔꯣ ꯏꯇꯥꯎ ꯑꯃꯨꯛ ꯀꯧꯔꯛꯂꯤꯗꯣ ꯍꯥ? ꯍꯤꯗ ꯊꯕꯛ ꯊꯥꯔꯦ꯫ ꯑꯗꯨꯁꯨ ꯅꯪꯅ ꯄꯥꯝꯗꯕ ꯊꯕꯛ ꯑꯣꯏꯔꯒꯅ ꯍꯤꯗꯣ ꯍꯣꯟꯕ ꯌꯥꯈꯤꯗ꯭ꯔꯦ ꯍꯦꯛꯇ ꯈꯨꯝꯂꯛꯄ꯫ ꯏꯁꯤꯡꯗ ꯂꯦꯞꯈ꯭ꯔꯦꯒꯨꯝꯕ, ꯂꯥꯏ ꯊꯦꯡꯅꯗꯅ ꯍꯜꯂꯛꯂꯦꯒꯨꯝꯕ꯫ ꯀꯔꯤꯅꯣ ꯆꯤꯡꯂꯦꯟ, ꯅꯪꯅ ꯅꯣꯛꯏꯗꯨꯅ? ꯆꯤꯡꯈꯩ, ꯀꯔꯤꯅꯣ ꯅꯪꯅ ꯅꯆꯤꯟꯗ ꯐꯤ ꯀꯤꯔꯤꯗꯨꯅ?" ꯆꯤꯡꯈꯩꯅ, "ꯏꯇꯥꯎ, ꯀꯩꯝ ꯇꯧꯗꯦ꯫ ꯏꯇꯩꯃ ꯂꯣꯏꯇꯥꯡꯁꯨ ꯇꯨꯡꯗ ꯂꯦꯞꯄꯤ ꯃꯥꯜꯂꯦ꯫" ꯋꯥꯡꯂꯦꯟꯅ, "ꯅꯣꯟꯖꯊꯥ꯫" "ꯀꯩ ꯍꯥꯏꯒꯦ ꯇꯥ ꯋꯥꯡꯂꯦꯟ?" "ꯏꯃꯥꯅꯦ ꯕꯥꯖꯤꯒꯤ ꯃꯇꯨꯡꯗ ꯂꯦꯞꯄꯤꯁꯦ꯫ ꯏꯃꯥꯗꯤ ꯅꯪꯕꯨ ꯈꯣꯏꯗꯥꯖꯕ ꯃꯥꯜꯂꯦ꯫ ꯅꯪꯕꯨ ꯄꯥꯝꯖꯅ ꯌꯦꯡꯂꯤ꯫" ꯃꯇꯝ ꯈꯔ ꯍꯧꯈ꯭ꯔꯦ꯫ ꯆꯤꯡꯂꯦꯟ, ꯈꯥꯕ ꯑꯃꯗꯤ ꯆꯤꯡꯈꯩꯒ ꯂꯨꯅ ꯂꯣꯏꯅ ꯇꯤꯟꯅꯕ ꯊꯣꯏꯕꯒꯤ ꯃꯤꯑꯣꯏ ꯈꯔ ꯂꯩ꯫ ꯃꯣꯏꯁꯤꯡꯅꯁꯨ ꯊꯣꯏꯕꯒ ꯑꯣꯂꯦꯟꯒ ꯅꯨꯡꯁꯤꯅꯗꯦ ꯈꯪꯉꯤ꯫ ꯊꯣꯏꯕꯒꯤ ꯃꯤ ꯑꯣꯏꯔꯤꯕ ꯑꯉꯧꯅ ꯆꯤꯡꯂꯦꯟꯗ, "ꯀꯨꯏꯔꯦꯗ ꯏꯇꯥꯎ ꯎꯅꯈꯤꯗꯕ꯫ ꯇꯥꯗ ꯑꯣꯂꯦꯟꯒꯤ ꯃꯃꯧꯗꯣ ꯌꯦꯛ ꯊꯣꯛꯅꯩ ꯍꯥꯏꯕ꯫ ꯅꯨꯡꯉꯥꯏꯇꯦꯅꯦ ꯄꯥꯎꯁꯦ ꯇꯥꯕꯗ꯫" "ꯑꯗꯨꯒꯤꯅꯤ ꯃꯄꯥ ꯃꯆꯥ ꯅꯨꯡꯉꯥꯏꯅꯗ꯭ꯔꯤꯁꯦ ꯏꯇꯥꯎ꯫" "ꯑꯣ, ꯑꯩꯁꯨ ꯇꯥ ꯊꯣꯏꯕꯗꯒꯤ ꯄꯥꯎꯗꯣ ꯇꯥꯕꯅꯤ꯫ ꯇꯥ ꯊꯣꯏꯕꯒ ꯇꯥ ꯑꯣꯂꯦꯟꯒꯗꯣ ꯊꯥꯏꯅꯗꯩ ꯂꯝꯒꯤ ꯋꯥꯍꯧꯗꯒꯤ ꯇꯥ ꯑꯣꯂꯦꯟꯅ ꯇꯥ ꯊꯣꯏꯕꯒꯤ ꯂꯝ ꯁꯔꯨꯛ ꯑꯌꯥꯝꯕ ꯈꯨꯗꯨꯝ ꯆꯟꯈꯤꯕꯒꯤ ꯊꯧꯗꯣꯛ ꯂꯩꯈꯤꯕ ꯃꯥꯜꯂꯤ꯫ ꯃꯗꯨꯗꯒꯤ ꯇꯥ ꯊꯣꯏꯕꯗꯤ ꯇꯥ ꯑꯣꯂꯦꯟꯗ ꯂꯃꯟ ꯈꯨꯝꯅꯦꯅ ꯁꯤꯡꯂꯒ ꯂꯩꯔꯤ ꯍꯧꯖꯤꯛꯁꯨ꯫ ꯑꯗꯨꯕꯨ ꯏꯇꯩꯃ ꯀꯣꯝꯕꯤꯗꯤ ꯋꯥꯔꯤꯁꯦ ꯈꯪꯗꯕꯅꯤ꯫ ꯇꯥ ꯊꯣꯏꯕꯅ ꯇꯥ ꯑꯣꯂꯦꯟꯗ ꯅꯨꯡꯉꯥꯏꯅꯗꯕꯒꯤ ꯋꯥꯔꯤꯁꯦ ꯑꯣꯟꯅ ꯇꯩꯅꯕꯗ ꯊꯩꯗꯣꯛꯂꯒ ꯊꯝꯕꯅꯤ꯫ ꯃꯔꯝꯁꯤꯅ ꯇꯥ ꯊꯣꯏꯕꯅꯁꯨ ꯇꯥ ꯑꯣꯂꯦꯟꯒꯤ ꯑꯁꯣꯏꯕ ꯑꯁꯦꯡꯕ ꯇꯥꯟꯖꯥ ꯉꯥꯏꯔꯤꯕꯅꯤ꯫" "ꯃꯗꯨꯒꯤꯁꯨꯅꯤ ꯏꯇꯥꯎ, ꯑꯣꯂꯦꯟꯅ ꯃꯆꯥꯅꯤꯄꯥꯗ ꯐꯅ ꯄꯦꯟꯗꯕ ꯂꯩꯔꯒꯁꯨ ꯃꯊꯤ ꯐꯣꯡꯗ꯭ꯔꯤꯕꯁꯦ꯫ ꯈꯨꯖꯤꯟ ꯊꯧꯔꯥꯡ ꯍꯩꯕ ꯊꯣꯏꯕꯅꯤ꯫ ꯑꯣꯂꯦꯟꯒꯤ ꯑꯁꯣꯏꯕ ꯇꯥꯟꯖꯥ ꯉꯥꯏꯔꯤꯕꯅꯤ꯫" ꯋꯥꯡꯂꯦꯟꯅ ꯌꯦꯛꯊꯣꯛꯅꯕ ꯅꯣꯟꯖꯊꯥ ꯄꯨꯁꯤꯜꯂꯛꯄꯗꯒꯤ ꯃꯄꯥ ꯃꯆꯥ ꯃꯔꯩ ꯁꯪꯗꯥꯅꯕ ꯇꯣꯛꯂꯝꯗꯦ꯫ ꯅꯨꯄꯤ ꯃꯆꯥꯗꯨꯗꯤ ꯀꯗꯥꯏꯗ ꯂꯩꯈ꯭ꯔꯦ? ꯕꯥꯖꯤ, ꯅꯃꯧ ꯅꯨꯄꯤ ꯍꯥꯏꯕꯤꯌꯨ꯫ ꯕꯥꯖꯤꯅ ꯅꯣꯟꯖꯊꯥꯕꯨ ꯅꯃꯧ ꯑꯣꯏꯕ ꯁꯨꯛꯄꯥꯝ ꯄꯥꯝꯗ꯭ꯔꯦ ꯍꯥꯏꯔꯒꯅ ꯏꯃꯥ ꯑꯁꯣꯟꯕꯤꯒꯤ ꯃꯅꯥꯛꯇ ꯂꯩꯔꯨꯕ ꯇꯥꯕ ꯑꯩꯁꯨ ꯃꯥꯒ꯫ ꯏꯕꯨꯡꯉꯣ, ꯑꯩꯅ ꯃꯥ ꯍꯪꯉꯤꯁꯦ ꯉꯥꯡꯒꯦ, ꯆꯩꯒꯦ ꯍꯥꯏꯕ ꯅꯠꯇꯦꯅꯦ꯫ ꯐꯤꯡꯈ꯭ꯔꯦꯗ ꯅꯪꯁꯦ꯫ ꯅꯪ ꯈꯛꯇꯅꯤ ꯏꯆꯥꯁꯦ꯫ ꯅꯨꯄꯥ ꯅꯨꯄꯤ ꯅꯪ ꯈꯛꯇꯅꯤ꯫ ꯌꯦꯛꯊꯣꯛꯅꯕ ꯏꯃꯧ ꯄꯨꯁꯤꯜꯂꯛꯂꯒ ꯁꯥꯒꯩꯁꯦ ꯃꯨꯊꯠꯂꯁꯦ ꯍꯥꯏꯕ꯭ꯔꯣ? ꯑꯁꯨꯛ ꯌꯥꯝꯅ ꯆꯥꯎꯕ ꯂꯩꯕꯥꯛꯁꯤꯗ ꯌꯦꯛꯊꯣꯛꯅꯕ ꯅꯨꯄꯤ ꯀꯔꯤꯒꯤ ꯊꯤꯔꯨꯔꯤꯕꯅꯣ ꯅꯪꯅ? ꯕꯥꯖꯤ, ꯊꯤꯔꯨꯕ ꯅꯠꯇꯦ, ꯊꯦꯡꯅꯕꯅꯦ꯫ ꯂꯝꯍꯥꯡꯒꯤ ꯈꯥꯡꯄꯣꯛꯁꯪꯗꯨꯗ ꯃꯃꯥ ꯃꯆꯥ ꯈꯛꯇ ꯂꯩꯕꯗꯣ ꯑꯩꯅ ꯌꯥꯝ ꯅꯨꯡꯁꯤꯖꯈꯤ꯫ ꯑꯗꯨꯒ ꯃꯃꯥ ꯃꯆꯥꯁꯨ ꯄꯨꯛꯆꯦꯜ ꯌꯥꯝꯅ ꯆꯥꯎꯕ ꯃꯤꯑꯣꯏ ꯉꯥꯛꯇ ꯑꯣꯏꯔꯝꯃꯤ꯫ ꯑꯩꯗꯤ ꯂꯝꯍꯥꯡꯗꯣ ꯅꯨꯃꯤꯠ ꯈꯨꯗꯤꯡꯒꯤ ꯂꯥꯜꯂꯒ ꯃꯍꯩ ꯇꯝꯕ ꯆꯠꯄꯅꯤꯗꯣ꯫ ꯈꯨꯡꯒꯪ 10 ꯂꯥꯜꯂꯒ ꯃꯍꯩ ꯇꯝꯕ ꯆꯠꯄꯅꯤꯅ ꯑꯩꯒꯤ ꯁꯒꯣꯜ ꯑꯃꯗꯤ ꯑꯩꯉꯣꯟꯗ ꯆꯥꯕ ꯊꯛꯄꯒꯤ ꯈꯨꯗꯣꯡꯆꯥꯗꯕ ꯀꯌꯥ ꯃꯥꯌꯣꯛꯅꯈꯤ꯫ ꯅꯣꯡꯖꯨ ꯅꯨꯡꯁꯥ ꯃꯔꯛꯇ ꯌꯨꯝꯗ ꯍꯜꯂꯛꯄꯗ ꯑꯋꯥꯕ ꯈꯨꯗꯣꯡꯆꯥꯗꯕ ꯀꯌꯥ ꯊꯦꯡꯅꯈꯤ꯫ ꯑꯗꯨꯒꯨꯝꯕ ꯀꯌꯥꯗꯣ ꯃꯥꯌꯣꯛꯅꯕꯗꯨꯅ ꯑꯩꯅ ꯂꯝꯍꯥꯡꯗ ꯂꯩꯕ ꯃꯃꯥ ꯃꯆꯥꯒꯤ ꯃꯇꯦꯡ ꯀꯌꯥ ꯂꯧꯈꯤ꯫ ꯑꯍꯤꯡ ꯀꯌꯥ ꯌꯨꯝꯗ ꯍꯟꯕ ꯌꯥꯗꯗꯨꯅ ꯃꯃꯥ ꯃꯆꯥꯒꯤ ꯂꯝꯍꯥꯡꯒꯤ ꯈꯥꯡꯄꯣꯛꯁꯪꯗ ꯆꯪꯖꯐꯝ ꯀꯌꯥ ꯂꯧꯈꯤꯕꯅꯤ ꯕꯥꯖꯤ꯫ ꯑꯩꯅꯁꯨ ꯅꯪꯕꯨ ꯁꯦꯟꯅꯕ ꯑꯣꯏꯅ ꯅꯈꯨꯔꯥ ꯆꯤꯡꯂꯦꯟꯍꯣꯏꯕꯨ ꯊꯧꯗꯥꯕꯗꯤ ꯂꯦꯞꯇꯕꯅꯤꯀꯣ꯫ ꯃꯣꯏꯅ ꯂꯣꯏꯅ ꯁꯣꯏꯍꯟꯕ ꯊꯕꯛꯅꯤ ꯃꯁꯤ꯫ ꯑꯩꯅ ꯏꯃꯧꯕꯨ ꯄꯥꯝꯗꯕ ꯅꯠꯇꯦ, ꯌꯦꯛꯊꯣꯛꯅꯔꯝꯕ ꯁꯤꯈꯛꯀꯤ ꯋꯥꯅꯤ꯫ ꯋꯥꯡꯂꯦꯟꯗꯣ ꯁꯥꯎꯔꯒ ꯊꯣꯛꯈ꯭ꯔꯦ꯫ ꯑꯉꯝꯕ ꯑꯣꯂꯦꯟꯗꯣ ꯋꯥꯡꯂꯦꯟꯗ ꯌꯦꯡꯂꯒ, "ꯂꯩꯀꯥꯏ ꯁꯔꯥꯁꯜꯂꯕ ꯏꯄꯥ ꯏꯆꯥꯒꯤ ꯄꯥꯎꯅꯤ꯫ ꯃꯁꯛ ꯐꯖꯕ ꯏꯃꯧꯅꯤ꯫ ꯊꯧꯒꯜꯂꯣꯟꯒꯤ ꯍꯥꯏꯔꯨꯔꯕꯗꯤ ꯏꯃꯧ ꯑꯣꯏꯕꯗ ꯃꯇꯤꯛ ꯆꯥꯏ꯫ ꯑꯗꯨꯕꯨ ꯑꯩꯒꯤ ꯇꯨꯡꯒꯤ ꯈꯟꯗꯕꯁꯨ ꯌꯥꯗꯦ꯫ ꯃꯁꯤꯗꯤ ꯏꯃꯧꯗ ꯑꯩꯅ ꯄꯥꯝꯗꯕ ꯑꯁꯦꯡꯕꯁꯦ ꯍꯥꯏꯕꯅ ꯐꯔꯅꯤ꯫" ꯊꯣꯏꯕꯁꯨ ꯑꯣꯂꯦꯟꯒ ꯋꯥꯡꯂꯦꯟꯒ ꯅꯤꯡꯉꯥꯏ ꯁꯪꯗꯥꯅꯕꯒꯤ ꯄꯥꯎ ꯇꯥꯏ꯫ ꯊꯣꯏꯕꯗꯨ ꯑꯉꯧꯒ ꯐꯝꯂꯤ꯫ "ꯑꯩꯈꯣꯏ ꯌꯥꯏꯃꯗꯤ ꯀꯥꯏꯗ ꯆꯠꯈꯤ ꯑꯉꯧ?" "ꯈꯨꯜ ꯍꯔꯥꯎꯕꯒꯤ ꯂꯥꯏꯒꯤ ꯊꯧꯒꯜ ꯇꯧꯅꯦꯅ ꯆꯠꯈꯤꯕꯅꯤ ꯇꯥꯗ꯫" "ꯃꯕꯨꯛ ꯃꯔꯥ ꯇꯞꯄ ꯏꯆꯥꯅꯤ꯫ ꯃꯔꯝꯁꯤꯅꯅꯦ ꯃꯤꯌꯥꯝꯅ ꯌꯥꯕꯤꯔꯤꯕꯁꯦ꯫" "ꯇꯥꯗꯅ ꯐꯕꯒꯤ ꯌꯥꯏꯃ ꯐꯔꯤꯕꯅꯤ ꯇꯥꯗ꯫" "ꯑꯉꯧ, ꯂꯝ ꯃꯨꯟꯅꯕ ꯍꯥꯏꯕꯁꯤꯗ ꯄꯨꯛꯆꯦꯜ ꯁꯦꯡꯕꯁꯤꯃꯗꯤ ꯃꯥꯡꯖꯕꯇ ꯑꯣꯏꯔꯛꯀꯅꯤꯀꯣ꯫ ꯕꯥꯖꯤꯅ ꯃꯤꯌꯥꯝꯗ ꯀꯠꯆꯕ ꯂꯝꯈꯩꯗꯨꯅꯤ ꯑꯣꯂꯦꯟꯅ ꯂꯧꯈꯤꯕꯗꯣ꯫" "ꯆꯨꯝꯃꯤ ꯇꯥꯗ, ꯑꯗꯣ ꯏꯌꯥꯝꯕ ꯑꯅꯤꯗ ꯆꯌꯦꯠꯅꯕ ꯑꯃ ꯂꯩꯅꯈꯤꯕꯅ ꯋꯥꯔꯧꯅꯈꯤꯕ ꯑꯣꯏꯔꯝꯕꯁꯨ ꯌꯥꯏ꯫ ꯇꯥꯗ ꯑꯅꯤꯃꯛ ꯑꯐꯕ ꯃꯤꯑꯣꯏ ꯉꯥꯛꯇꯅꯤ꯫ ꯑꯗꯣ ꯑꯔꯥꯟꯕꯗꯤ ꯑꯩꯅ ꯇꯥꯍꯧꯔꯦꯗꯅ꯫ ꯑꯩꯁꯨ ꯄꯨꯛꯆꯦꯜ ꯁꯦꯡꯅ ꯃꯤꯅꯨꯡꯁꯤ ꯆꯥꯎꯕ ꯃꯤꯅꯦ ꯍꯥꯏꯕꯁꯦ ꯊꯕꯛꯅ ꯎꯠꯀꯦ ꯉꯥꯏꯔꯤꯕꯅꯤ꯫ ꯃꯤꯌꯥꯝ ꯃꯥꯡꯗ ꯑꯩꯒꯤ ꯊꯥꯖꯕꯁꯦ ꯂꯩꯈꯥ ꯇꯥꯅ ꯃꯥꯡꯍꯜꯂꯝꯕꯅꯤ꯫ ꯑꯩꯅ ꯉꯁꯤ ꯐꯥꯎꯕꯗ ꯃꯤꯌꯥꯝꯅ ꯌꯥꯗꯕ ꯀꯔꯤ ꯊꯕꯛ ꯇꯧꯈ꯭ꯔꯦ ꯑꯉꯧ? ꯃꯤꯌꯥꯝꯅ ꯌꯥꯗꯕꯗꯣ ꯑꯩꯒꯤꯗꯤ ꯊꯕꯛ ꯅꯠꯇꯦ ꯑꯉꯧ꯫ ꯇꯥꯗ ꯑꯅꯤ ꯑꯃꯨꯛꯇꯪ ꯐꯝꯃꯤꯟꯅꯕ ꯃꯊꯧ ꯇꯥꯏ꯫ ꯇꯥ ꯑꯉꯝꯕ ꯑꯣꯂꯦꯟꯁꯨ ꯃꯆꯥꯅꯨꯄꯥ ꯋꯥꯡꯂꯦꯟꯅ ꯌꯦꯛꯊꯣꯛꯅꯕ ꯅꯨꯄꯤ ꯄꯨꯁꯤꯜꯂꯛꯄꯒꯤ ꯃꯀꯣꯛ ꯌꯥꯝꯅ ꯁꯥꯔꯕꯅꯤ꯫" ꯊꯣꯏꯕꯅ ꯌꯥꯝ ꯉꯛꯅ ꯍꯔꯥꯎꯅ, "ꯍꯥ? ꯌꯦꯛꯊꯣꯛꯅꯕ ꯃꯃꯧꯗꯣ ꯄꯥꯝꯗ꯭ꯔꯦ ꯍꯥꯏꯔꯤꯔꯣ ꯃꯥꯒꯤꯗꯨꯕꯣ? ꯑꯗꯨ ꯑꯣꯏꯔꯒꯅ ꯑꯩꯒꯤ ꯄꯨꯛꯆꯦꯜ ꯆꯥꯎꯕ ꯏꯆꯥꯅꯤꯄꯥ ꯂꯩꯔꯤ, ꯄꯨꯛꯆꯦꯜ ꯆꯥꯎꯕ ꯑꯩꯁꯨ ꯂꯩꯔꯤ꯫ ꯃꯥꯒꯤ ꯃꯃꯧꯗꯣ ꯏꯃꯧ ꯑꯣꯏꯅ ꯂꯧꯁꯤꯟꯖꯔꯒꯦ ꯍꯥꯏꯔꯁꯤꯔꯣ?" "ꯇꯥꯗ, ꯃꯗꯨꯗꯤ ꯌꯥꯔꯣꯏꯗ꯫ ꯃꯆꯥꯅꯨꯄꯥꯅ ꯈꯪꯅ ꯂꯨꯍꯣꯡꯈꯤꯕꯅꯤ꯫ ꯑꯗꯨ ꯑꯉꯝꯕ ꯑꯣꯂꯦꯟꯅ ꯄꯥꯝꯗ꯭ꯔꯗꯤ ꯑꯩꯒꯤ ꯃꯧ ꯑꯣꯏꯅ ꯂꯧꯁꯤꯟꯖꯒꯦ ꯍꯥꯏꯔꯨꯕ ꯌꯥꯏ ꯀꯩꯅꯣ꯫ ꯑꯩꯈꯣꯏꯒꯤꯗꯤ ꯌꯦꯛ ꯀꯩꯁꯨ ꯊꯣꯛꯅꯕ ꯅꯠꯇꯦ ꯑꯣꯂꯦꯟꯒ꯫ ꯑꯉꯧ, ꯅꯪꯗꯤ ꯆꯤꯡꯂꯦꯟꯒ ꯂꯨꯅ ꯇꯤꯟꯅꯕꯅꯤ꯫ ꯆꯤꯡꯂꯦꯟꯒ ꯇꯧꯔꯒ ꯑꯉꯝꯕ ꯍꯣꯏꯗ, ꯍꯥꯏꯕꯗꯤ ꯑꯣꯂꯦꯟ ꯍꯣꯏꯗ ꯆꯠꯂꯨ꯫ ꯍꯦꯔꯥ, ꯌꯦꯛ ꯊꯣꯛꯅꯕꯗ ꯂꯧꯅ ꯂꯩꯅꯕ ꯌꯥꯕ ꯚꯥꯔꯤꯗ ꯂꯩꯗ꯫ ꯗꯥꯎ ꯌꯥꯕ, ꯂꯥꯏꯅ ꯆꯥꯟꯕꯕꯨꯗꯤ ꯑꯣꯏꯗꯣꯏꯅꯤ꯫ ꯃꯣꯏ ꯌꯦꯛ ꯊꯣꯛꯅꯔꯁꯨ ꯑꯇꯦꯛ ꯑꯀꯥꯏ ꯊꯣꯛꯇ꯭ꯔꯤꯕꯗꯣ꯫ ꯑꯗꯣ ꯐꯠꯇꯤ ꯐꯠꯇꯕꯅꯤ ꯌꯦꯛ ꯊꯣꯛꯅꯕꯁꯦ꯫" ꯑꯉꯧꯒ ꯆꯤꯡꯂꯦꯟꯒꯗ ꯎꯅꯔꯤ꯫ ꯆꯤꯡꯂꯦꯟꯅ ꯑꯉꯧꯗ, "ꯏꯇꯥꯎ, ꯃꯤ ꯁꯤꯕ ꯌꯥꯕ ꯋꯥꯗꯣ ꯇꯥ ꯊꯣꯏꯕꯅ ꯀꯔꯤꯒꯤ ꯍꯧꯗꯣꯔꯛꯏꯅꯣ?" "ꯈꯪꯗꯦ ꯏꯇꯥꯎ, ꯇꯥ ꯊꯣꯏꯕꯅ ꯇꯥ ꯑꯉꯝꯕ, ꯍꯥꯏꯕꯗꯤ ꯇꯥ ꯑꯣꯂꯦꯟꯗ ꯂꯃꯟ ꯈꯨꯝꯅꯤꯡꯂꯒ ꯂꯩꯕꯒ ꯍꯟꯗꯛ ꯃꯄꯥ ꯃꯆꯥꯒꯤ ꯅꯨꯡꯉꯥꯏꯅꯗꯕꯒꯤ ꯈꯨꯗꯣꯡꯆꯥꯕꯁꯦ ꯂꯧꯔꯤꯕ꯭ꯔꯥ ꯈꯪꯗꯦ ꯃꯥꯁꯨ꯫" ꯁꯣꯝꯗ ꯊꯣꯏꯕꯒ ꯃꯆꯥꯅꯨꯄꯥ ꯌꯥꯏꯃꯒꯁꯨ ꯃꯔꯩ ꯇꯧꯅꯔꯤ꯫ ꯌꯥꯏꯃꯅ, "ꯕꯥꯖꯤꯒꯤꯗꯣ ꯑꯉꯥꯎꯕ ꯇꯥꯔꯒ ꯇꯣꯛꯀꯗꯕ ꯋꯥꯅꯤ꯫ ꯌꯦꯛ ꯊꯣꯛꯅꯒꯦ ꯊꯣꯛꯅꯁꯅꯨ꯫ ꯃꯤꯒꯤ ꯏꯃꯨꯡ ꯃꯅꯨꯡꯒꯤ ꯋꯥꯔꯤꯗ ꯕꯥꯖꯤꯅ ꯀꯩꯒꯤ ꯈꯨꯠ ꯊꯤꯡꯖꯤꯟꯕꯤꯔꯨꯔꯤꯅꯣ? ꯑꯩꯁꯨ ꯌꯦꯛ ꯊꯣꯛꯅꯕ ꯑꯃ ꯄꯨꯁꯤꯜꯂꯛꯀꯦ꯫ ꯑꯗꯨꯒ ꯏꯄꯜ ꯑꯣꯂꯦꯟꯅ ꯑꯩꯈꯣꯏꯒꯤ ꯏꯃꯨꯡꯗ ꯈꯨꯠ ꯊꯤꯡꯖꯤꯜꯍꯜꯂꯛꯀꯦ꯫ ꯕꯥꯖꯤ ꯅꯨꯡꯉꯥꯏꯕ꯭ꯔꯥ ꯌꯦꯡꯕꯤꯌꯨ꯫" "ꯃꯤꯒꯤ ꯏꯃꯨꯡꯗ ꯈꯨꯠ ꯊꯤꯡꯖꯤꯟꯕꯒꯤ ꯋꯥ ꯅꯠꯇꯦꯗ꯫ ꯑꯣꯂꯦꯟꯅ ꯄꯥꯝꯗꯕ, ꯏꯟꯊꯣꯛꯅꯤꯡꯂꯕ ꯃꯃꯧꯗꯣ ꯑꯩꯅ ꯄꯨꯛꯆꯦꯜ ꯆꯥꯎꯅ ꯂꯧꯁꯤꯟꯕꯤꯒꯦ ꯍꯥꯏꯕ ꯋꯥꯅꯤ꯫ ꯍꯧꯖꯤꯛ ꯃꯧꯗꯨꯁꯨ ꯃꯐꯝꯗꯨꯗ ꯀꯩꯁꯨ ꯂꯩꯅꯤꯡꯂꯝꯂꯔꯣꯏ꯫ ꯂꯥꯏꯔꯕ ꯃꯃꯥ ꯃꯆꯥꯅꯤ ꯍꯥꯏ꯫ ꯂꯨꯍꯣꯡꯂꯒ ꯄꯨꯈ꯭ꯔꯕꯤ ꯃꯆꯥꯕꯨ ꯑꯃꯨꯛ ꯇꯥꯟꯊꯣꯛꯄꯤꯔꯛꯂꯦ ꯍꯥꯏꯔꯕꯗꯤ ꯃꯃꯥꯗꯤ ꯍꯤꯡꯈꯤꯗ꯭ꯔꯥ ꯍꯥ?" ꯌꯥꯏꯃꯗꯨ ꯇꯨꯃꯤꯟꯅ ꯂꯩ꯫ ꯁꯣꯝꯗ ꯑꯣꯂꯦꯟꯗꯨ ꯃꯃꯧ ꯅꯨꯄꯤ ꯅꯣꯟꯖꯊꯥꯕꯨ ꯋꯥꯔꯤ ꯁꯥꯅꯕ ꯍꯣꯠꯅꯔꯤ꯫ ꯆꯤꯡꯂꯦꯟꯒ ꯈꯥꯕꯒ ꯆꯤꯡꯈꯩꯒꯁꯨ ꯂꯩꯔꯤ꯫ ꯑꯣꯂꯦꯟꯅ ꯅꯣꯟꯖꯊꯥꯗ, "ꯏꯕꯦꯝꯃ, ꯑꯩꯈꯣꯏꯒꯤꯁꯨ ꯈꯔ ꯈꯟꯕꯤꯌꯨ ꯀꯩꯗꯧꯕꯒꯦ? ꯅꯪꯒ ꯑꯩꯈꯣꯏꯒ ꯃꯇꯤꯛ ꯃꯄꯥ ꯆꯥꯗꯦ ꯍꯥꯏꯕ ꯅꯠꯇꯦ꯫ ꯏꯆꯥ ꯑꯃꯈꯛꯅꯤ꯫ ꯑꯗꯨꯈꯛꯀꯤ ꯃꯤꯄꯥꯏꯕꯅꯤ ꯅꯄꯥꯕꯨꯡ ꯑꯩꯅ꯫" "ꯕꯥꯖꯤ, ꯑꯗꯨꯗꯤ ꯑꯩ ꯌꯨꯝꯁꯤꯗꯒꯤ ꯆꯠꯂꯣ ꯍꯥꯏꯕꯤꯔꯤꯕ꯭ꯔꯥ? ꯕꯥꯖꯤꯒꯤ ꯑꯄꯥꯝꯕꯗꯣ ꯑꯩ ꯏꯟꯖꯒꯦ꯫" ꯑꯣꯂꯦꯟꯗ ꯈꯨꯝꯐꯝꯁꯨ ꯑꯃꯨꯛ ꯈꯪꯗ꯭ꯔꯤ꯫ ꯈꯥꯕꯅ, "ꯇꯜꯂꯦ ꯑꯋꯣꯏꯕ ꯑꯩꯈꯣꯏ ꯏꯇꯥꯎ ꯑꯣꯂꯦꯟꯁꯦ꯫ ꯏꯍꯦ, ꯑꯉꯝꯕꯁꯦ꯫ ꯃꯤꯡꯒ ꯑꯅꯤ ꯊꯣꯟꯖꯤꯜꯂꯝꯅꯤꯅ ꯀꯣꯛꯀ ꯉꯥꯎꯖꯩ꯫ ꯀꯩꯅꯣꯅꯤ, ꯈꯥꯕ, ꯅꯆꯦ ꯂꯣꯏꯇꯥꯡꯗꯤ ꯀꯗꯥꯏꯗ ꯂꯩ?" "ꯏꯕꯨꯡꯉꯣꯒ ꯀꯩꯊꯦꯜ ꯀꯥꯈꯤ, ꯏꯇꯥꯎ꯫" "ꯑꯣ, ꯍꯣꯏ, ꯍꯣꯏ꯫ ꯑꯗꯣ ꯆꯤꯡꯂꯦꯟ, ꯑꯩꯈꯣꯏ ꯏꯕꯨꯡꯉꯣꯗꯤ ꯀꯗꯥꯏ ꯆꯠꯈꯤ?" "ꯏꯕꯨꯡꯉꯣ ꯋꯥꯡꯂꯦꯟꯗꯣ ꯏꯕꯦꯝꯃ ꯂꯣꯏꯇꯥꯡꯒ ꯀꯩꯊꯦꯜ ꯀꯥꯈꯤꯕꯅꯤ, ꯏꯇꯥꯎ꯫" "ꯑꯣ, ꯐꯔꯦ, ꯐꯔꯦ꯫ ꯑꯗꯨꯗꯤ, ꯑꯗꯣ ꯆꯤꯡꯈꯩ, ꯏꯕꯨꯡꯉꯣꯒ ꯃꯃꯥꯒꯕꯨ ꯀꯗꯥꯏꯗ ꯆꯠꯈꯤꯕꯒꯦꯅꯦ ꯍꯥ?" "ꯏꯕꯨꯡꯉꯣꯒ ꯏꯕꯦꯝꯃꯒꯗꯣ ꯀꯩꯊꯦꯜ ꯀꯥꯈꯤꯕꯅꯤ, ꯏꯇꯥꯎ꯫" "ꯃꯔꯥꯜ ꯑꯃꯗꯤ ꯂꯩꯔꯝꯅꯤꯅ ꯃꯤꯒꯤ ꯋꯥꯍꯪꯒꯤ ꯄꯥꯎꯈꯨꯝꯁꯦ ꯄꯤꯕ ꯉꯝꯂꯝꯂꯔꯣꯏꯅꯦ꯫ ꯃꯤꯑꯣꯏꯕꯁꯦ ꯐꯅ ꯐꯩ ꯍꯥꯏꯗꯨꯅꯁꯨ, ꯃꯤꯌꯥꯝꯒꯤ ꯐꯅ ꯑꯐꯕ ꯇꯧꯏ ꯍꯥꯏꯗꯨꯅꯁꯨ, ꯃꯁꯥ ꯃꯁꯥꯒꯤ ꯈꯜꯂꯛꯇꯕ ꯌꯥꯎꯗꯕꯁꯨ ꯅꯠꯇꯦ, ꯄꯨꯛꯆꯦꯜ ꯄꯤꯛꯂꯛꯄ ꯌꯥꯎꯗꯕꯁꯨ ꯅꯠꯇꯦꯕ꯫" ꯑꯣꯂꯦꯟꯗꯣ ꯃꯇꯣꯝꯇ, "ꯑꯩꯕꯨ ꯀꯔꯤ ꯈꯨꯝꯁꯤꯒꯦ? ꯑꯩꯁꯤꯕꯨ ꯄꯨꯛꯆꯦꯜ ꯌꯥꯝꯅ ꯄꯤꯛꯂꯕ꯭ꯔꯅꯦ? ꯑꯩ ꯄꯨꯛꯆꯦꯜ ꯄꯤꯛꯄ ꯅꯠꯇꯦ, ꯇꯨꯡꯒꯤ ꯈꯟꯕꯅꯦ ꯑꯩꯒꯤꯁꯦ꯫" ꯅꯣꯟꯖꯊꯥꯗꯤ ꯑꯣꯂꯦꯟꯒꯤ ꯀꯣꯅꯨꯡ ꯃꯥꯟꯅ ꯐꯖꯔꯕ ꯌꯨꯝꯗꯨꯒꯤ ꯊꯣꯡꯒꯥꯜꯂꯣꯝꯗ ꯃꯥꯒꯤ ꯃꯄꯨꯔꯣꯏꯕ ꯋꯥꯡꯂꯦꯟꯕꯨ ꯂꯥꯛꯄ꯭ꯔꯥ ꯌꯦꯡꯖꯔꯤ꯫ ꯑꯣꯂꯦꯟꯅ, "ꯏꯕꯦꯝꯃ, ꯅꯪꯒ ꯅꯪꯒꯤ ꯏꯃꯥꯒꯗꯣ ꯑꯩꯒꯤꯗ ꯄꯨꯟꯅ ꯂꯩꯔꯁꯤ꯫ ꯑꯗꯣ ꯏꯆꯥ ꯅꯨꯄꯥꯒꯗꯤ ꯂꯥꯞꯊꯣꯛꯅꯔꯣ, ꯍꯥꯏꯕꯗꯤ ꯈꯥꯏꯗꯣꯛꯅꯔꯣ꯫" ꯅꯣꯟꯖꯊꯥꯗꯣ ꯃꯄꯤ ꯇꯥꯔꯛꯏ, ꯑꯗꯨꯕꯨ ꯊꯣꯡꯒꯥꯜꯂꯣꯝꯗ ꯌꯦꯡꯕꯗꯤ ꯂꯦꯞꯇꯦ꯫ ꯅꯣꯟꯖꯊꯥꯗꯣ ꯃꯇꯣꯝꯇ, "ꯇꯥ ꯋꯥꯡꯂꯦꯟ, ꯑꯩ ꯉꯁꯤꯗꯤ ꯌꯨꯝꯁꯤꯗ ꯂꯩꯕ ꯌꯥꯝꯅ ꯏꯀꯥꯏ꯫ ꯅꯪ ꯂꯥꯛꯑꯣ ꯑꯃꯨꯛꯇ꯫ ꯑꯩꯕꯨ ꯌꯨꯝꯗ ꯊꯤꯟꯕꯤꯌꯨ, ꯇꯥ ꯋꯥꯡꯂꯦꯟ꯫ ꯑꯩ ꯅꯪ ꯉꯥꯏꯕ ꯋꯥꯔꯦ꯫ ꯑꯩꯕꯨ ꯌꯨꯝꯗ ꯊꯤꯟꯕꯤꯌꯨ, ꯇꯥ ꯋꯥꯡꯂꯦꯟ꯫" ꯋꯥꯡꯂꯦꯟꯗꯨ ꯁꯣꯝꯗ ꯃꯃꯥꯒ ꯀꯩꯊꯦꯜ ꯀꯥꯕꯗ ꯊꯣꯏꯕꯒꯤ ꯃꯆꯥꯅꯨꯄꯥ ꯌꯥꯏꯃꯒ ꯊꯦꯡꯅꯩ꯫ ꯑꯗꯨꯕꯨ ꯌꯥꯏꯃꯒ ꯋꯥꯡꯂꯦꯟꯒꯗꯤ ꯂꯩꯀꯥꯏ ꯈꯨꯜ ꯆꯥꯎꯕꯅ ꯃꯈꯣꯏ ꯑꯅꯤꯅ ꯃꯌꯨꯝ ꯃꯌꯨꯝꯗ ꯂꯩꯅꯕ ꯅꯠꯇꯕꯒ, ꯇꯧꯕꯇꯕꯨ ꯃꯈꯣꯏ ꯑꯅꯤꯗꯤ ꯃꯍꯩ ꯇꯝꯐꯝꯗ ꯌꯥꯝꯅ ꯅꯛꯅꯅ ꯃꯔꯨꯞ ꯁꯥꯟꯅꯕ ꯑꯣꯏꯔꯝꯂꯦ꯫ ꯃꯈꯣꯏ ꯑꯅꯤꯗꯨ ꯑꯆꯧꯕ ꯀꯩꯊꯦꯜ ꯃꯔꯛꯇꯨꯗ ꯌꯦꯡꯅꯕꯗꯨꯗ ꯑꯉꯛꯄ ꯑꯃꯒ ꯂꯣꯏꯅ ꯅꯣꯛꯃꯤꯟꯅꯩ꯫ "ꯏꯇꯥ ꯋꯥꯡꯂꯦꯟ, ꯏꯇꯥ ꯋꯥꯡꯂꯦꯟꯒꯤ ꯑꯄꯣꯛꯄꯤ ꯑꯣꯏꯒꯗꯣꯏꯔꯥ? ꯏꯃꯥꯕꯨ ꯈꯣꯡ ꯑꯃꯨꯛꯇ ꯁꯣꯛꯆꯒꯦ꯫ ꯇꯥꯔꯤꯕ ꯄꯥꯎꯁꯤꯅ ꯀꯔꯝ ꯇꯧꯕꯅꯣ ꯏꯇꯥꯎ?" "ꯀꯔꯤ ꯄꯥꯎꯅꯣ ꯏꯇꯥꯎ ꯌꯥꯏꯃ?" "ꯑꯩꯈꯣꯏ ꯕꯥꯖꯤꯒꯤ ꯃꯅꯥꯛꯇ ꯂꯩꯕ ꯕꯥꯖꯤꯒ ꯂꯣꯏꯅꯕ ꯏꯄꯜ ꯑꯉꯧꯅ ꯏꯇꯥꯎꯒꯤ ꯋꯥꯔꯤ ꯂꯤ꯫ ꯑꯩꯒꯤ ꯃꯔꯨꯞꯀꯤ ꯌꯨꯝꯕꯥꯜ ꯄꯨꯟꯁꯤꯒꯤ ꯃꯔꯝꯗ꯫ ꯂꯥꯏꯕꯛꯇ ꯇꯝꯂꯛꯂꯕ ꯑꯩꯒꯤ ꯅꯨꯡꯁꯤꯈ꯭ꯔꯕ ꯅꯨꯄꯤ ꯑꯃꯕꯨ ꯌꯦꯛ ꯊꯣꯛꯅꯕ ꯑꯗꯨꯅ ꯃꯔꯝ ꯑꯣꯏꯔꯒ ꯀꯥꯏꯅꯍꯟꯕ ꯇꯥꯔꯗꯣꯏꯔꯥ ꯏꯇꯥꯎ ꯋꯥꯡꯂꯦꯟ?" "ꯏꯕꯨꯡꯉꯣ, ꯅꯣꯏꯒꯤ ꯋꯥꯔꯤꯗꯣ ꯀꯣꯟꯅ ꯁꯥꯔꯁꯤ꯫ ꯑꯩꯗꯤ ꯑꯩꯒꯤ ꯏꯃꯧ ꯅꯣꯟꯖꯊꯥꯕꯨ ꯂꯧꯁꯤꯟꯒꯅꯤ꯫ ꯏꯁꯨ ꯑꯃ ꯌꯣꯛꯑꯁꯨ ꯌꯣꯛꯀꯅꯤ꯫ ꯑꯗꯨꯕꯨ ꯑꯩꯒꯤ ꯏꯃꯧꯗꯤ ꯌꯨꯝꯁꯤꯗꯒꯤ ꯆꯠꯈꯤꯕ ꯌꯥꯔꯣꯏ꯫" ꯌꯥꯏꯃꯗꯣ ꯂꯣꯏꯇꯥꯡꯗ ꯌꯦꯡꯂꯒ ꯃꯣꯃꯣꯟ ꯅꯣꯛꯅ, "ꯑꯗꯨꯗꯤ ꯏꯃꯥ, ꯅꯆꯥ ꯋꯥ ꯑꯃꯈꯛ ꯍꯥꯏꯖꯒꯦ꯫ ꯑꯩꯁꯨ ꯄꯥꯎ ꯂꯣꯏꯅ ꯇꯥꯏ꯫ ꯍꯧꯖꯤꯛ ꯏꯇꯥꯎꯒꯤ ꯊꯣꯛꯂꯤꯕ ꯅꯨꯡꯉꯥꯏꯇꯕ ꯊꯧꯗꯣꯛꯁꯤꯅ ꯑꯩꯈꯣꯏ ꯕꯥꯖꯤꯁꯨ ꯃꯄꯨꯛꯅꯤꯡ ꯁꯣꯟꯊꯍꯜꯂꯦ꯫ ꯃꯔꯝꯁꯤꯅ ꯑꯍꯜ ꯑꯅꯤꯁꯦ ꯑꯃꯨꯛꯇ ꯋꯥꯔꯛꯁꯤ꯫" "ꯂꯝꯒꯤ ꯋꯥꯍꯧꯗꯒꯤ ꯌꯦꯛꯅꯕ ꯑꯣꯏꯈ꯭ꯔꯕ ꯅꯣꯏ ꯅꯣꯏꯒꯤ ꯅꯄꯥꯅꯤ꯫ ꯇꯥ ꯊꯣꯏꯕꯁꯨ ꯌꯥꯝꯅ ꯐꯕ ꯑꯍꯜꯅꯤ꯫ ꯑꯗꯨꯕꯨ ꯋꯥꯡꯂꯦꯟꯒꯤ ꯃꯄꯥꯒ ꯋꯥꯈꯜ ꯇꯥꯅꯍꯧꯗꯕ ꯊꯧꯗꯣꯛ ꯑꯃꯅ ꯃꯣꯏ ꯑꯅꯤꯗꯣ ꯌꯦꯛꯅꯕꯒꯨꯝ ꯂꯩꯅꯈ꯭ꯔꯦ꯫ ꯅꯄꯥ ꯊꯣꯏꯕꯒꯤ ꯂꯝ ꯁꯔꯨꯛ ꯈꯔ ꯋꯥꯡꯂꯦꯟꯒꯤ ꯃꯄꯥꯅ ꯁꯣꯛꯂꯨꯕ ꯂꯩ꯫ ꯑꯗꯨꯕꯨ ꯐꯠꯇꯕ ꯃꯤꯗꯤ ꯂꯩꯀꯥꯏ ꯈꯨꯗꯤꯡ ꯂꯩꯗꯣ꯫ ꯅꯄꯥ ꯊꯣꯏꯕꯒꯤ ꯃꯄꯥ, ꯅꯪꯒꯤ ꯅꯄꯨꯅ ꯈꯨꯜꯗ ꯀꯠꯊꯣꯛꯂꯝꯕ ꯂꯝꯗꯣ ꯈꯨꯜ ꯄꯨꯕ ꯃꯤꯑꯣꯏ ꯃꯔꯛꯇꯒꯤ ꯃꯕꯨꯛ ꯃꯥꯡꯕ ꯑꯃꯅ ꯃꯉꯣꯟꯗ ꯅꯃꯥ ꯍꯦꯛ ꯄꯥꯟꯁꯤꯟꯈꯤꯕꯗ ꯍꯥꯠꯅꯔꯕ ꯐꯥꯎꯕ ꯃꯤꯑꯣꯏꯗꯨꯒꯤ ꯑꯗꯨꯝ ꯑꯣꯏꯈ꯭ꯔꯅꯤ ꯈꯪꯕꯗꯒꯤ ꯅꯄꯥ ꯑꯣꯂꯦꯟꯅ ꯂꯝꯗꯣ ꯈꯣꯞꯆꯤꯜꯂꯒ ꯑꯈꯪ ꯑꯍꯩ ꯀꯨꯞꯅ ꯇꯥꯟꯅꯔꯒ ꯅꯄꯥ ꯊꯣꯏꯕ ꯅꯠꯇ꯭ꯔꯒ ꯅꯄꯥ ꯄꯣꯛꯄ ꯅꯄꯨꯗꯨꯒꯤ ꯃꯤꯡꯗ ꯂꯝꯗꯣ ꯃꯤꯌꯥꯝ ꯈꯪꯅ ꯈꯨꯜꯗ ꯁꯤꯟꯅꯊꯣꯛꯀꯦꯅ ꯅꯄꯥ ꯑꯣꯂꯦꯟꯒꯤ ꯅꯃꯥꯗ ꯀꯟꯁꯤꯜꯂꯒ ꯊꯝꯕꯅꯤ꯫ ꯍꯧꯖꯤꯛꯁꯨ ꯅꯄꯥ ꯊꯣꯏꯕꯒꯤ ꯃꯤꯡꯗ ꯂꯣꯏꯅ ꯂꯩꯕꯅꯤ, ꯂꯝ ꯑꯗꯨꯒꯤ ꯃꯃꯤꯡ ꯃꯊꯥ ꯄꯨꯝꯕ꯫" "ꯉꯥꯏꯈꯣ, ꯅꯣꯏ ꯂꯝꯒꯤ ꯋꯥꯗꯣ ꯇꯣꯛꯈꯣ ꯏꯃꯥ꯫ ꯏꯇꯥꯎꯅ ꯋꯥ ꯑꯃ ꯍꯥꯏꯈꯤꯕꯗꯣ ꯑꯗꯨ ꯀꯩꯅꯣ ꯌꯥꯝ ꯈꯪꯅꯤꯡꯉꯤ꯫" "ꯏꯇꯥꯎ, ꯑꯗꯨꯒꯤ ꯋꯥꯗꯣ ꯏꯕꯥꯅꯤ ꯎꯅꯔꯒ ꯋꯥꯔꯤ ꯁꯥꯁꯤ꯫ ꯏꯕꯥꯅꯤꯈꯛ, ꯑꯍꯜ ꯂꯃꯟꯗꯩ ꯍꯧꯔꯒ ꯑꯇꯣꯞꯄ ꯃꯤ ꯑꯃꯠꯇ ꯇꯥꯍꯟꯕ ꯌꯥꯗꯦ꯫" ꯌꯥꯏꯃꯗꯣ ꯂꯣꯏꯇꯥꯡꯗ ꯍꯥꯏꯐꯦꯠꯁꯨ ꯌꯦꯡꯂꯤ, ꯂꯣꯏꯇꯥꯡꯗꯨ ꯃꯇꯣꯝꯇ, ꯌꯥꯏꯃꯅ ꯍꯥꯏꯗꯣꯏꯁꯦ ꯀꯔꯤꯅꯣ? ꯏꯆꯥ ꯅꯨꯄꯥꯒ ꯏꯃꯧꯒꯁꯦ ꯈꯥꯏꯗꯣꯛꯅꯔꯣ ꯍꯥꯏꯗꯣꯏꯖꯥꯠꯂꯥ? ꯅꯨꯄꯥ ꯍꯥꯏꯕꯁꯤꯗꯤ ꯅꯨꯄꯤ ꯑꯃ ꯇꯥꯟꯊꯣꯛꯈ꯭ꯔꯕꯁꯨ ꯑꯃ ꯍꯦꯛꯇ ꯄꯨꯁꯤꯜꯂꯛꯄ ꯉꯝꯕ ꯐꯠꯇꯕ ꯂꯝꯆꯠ ꯑꯃ ꯌꯥꯎꯕꯅꯤ꯫ ꯑꯗꯨꯝꯅꯒ ꯇꯧꯔꯕ ꯅꯣꯏ ꯑꯅꯤ ꯑꯩꯒꯤ ꯈꯨꯠꯇ ꯇꯨꯔꯦ ꯌꯦꯡꯉꯨ꯫" ꯋꯥꯡꯂꯦꯟꯒ ꯃꯃꯥ ꯂꯣꯏꯇꯥꯡꯒꯗꯣ ꯃꯌꯨꯝꯗ ꯍꯜꯂꯛꯄꯗ ꯅꯣꯟꯖꯊꯥꯗꯣ ꯆꯤꯡꯂꯦꯟ, ꯈꯥꯕ ꯑꯃꯗꯤ ꯆꯤꯡꯈꯩꯅ ꯊꯤꯡꯂꯒ ꯂꯩꯔꯝꯃꯤ꯫ ꯃꯔꯝꯗꯤ ꯅꯣꯟꯖꯊꯥꯗꯣ ꯃꯌꯨꯝꯗ ꯆꯠꯅꯕ ꯊꯣꯛꯂꯛꯄꯗ ꯑꯣꯂꯦꯟꯗꯨꯁꯨ ꯌꯨꯝꯒꯤ ꯊꯣꯡꯖꯤꯟꯗ ꯃꯀꯣꯛ ꯄꯥꯏꯔꯒ ꯐꯝꯂꯤ꯫ ꯑꯣꯂꯦꯟꯗꯣ ꯃꯆꯥꯅꯨꯄꯥ ꯋꯥꯡꯂꯦꯟ ꯂꯥꯛꯄꯗꯨ ꯎꯕꯗ ꯑꯃꯨꯛꯁꯨ ꯄꯥꯈꯠꯂꯤ꯫ ꯑꯣꯂꯦꯟꯗꯣ ꯃꯣꯏ ꯃꯌꯥꯝꯒꯤ ꯃꯔꯛꯇ ꯆꯪꯂꯛꯂꯒ ꯋꯥꯡꯂꯦꯟꯗ, "ꯑꯩꯗꯤ ꯏꯃꯧꯕꯨ ꯌꯨꯝꯗꯒꯤ ꯇꯥꯟꯈꯤꯗꯦꯀꯣ ꯏꯕꯨꯡꯉꯣ꯫ ꯊꯥꯖꯗ꯭ꯔꯒ ꯈꯥꯕꯗ ꯍꯪꯉꯨ꯫" "ꯈꯥꯕꯗ ꯍꯪꯉꯗꯤ ꯁꯣꯏꯔꯦ꯫ ꯆꯤꯡꯈꯩꯗ ꯍꯪꯉꯨ꯫ ꯆꯤꯡꯈꯩ, ꯅꯣꯏ ꯋꯥ ꯉꯥꯡꯉꯨꯅꯦ꯫" "ꯇꯥ ꯋꯥꯡꯂꯦꯟ, ꯑꯩꯅ ꯃꯔꯝ ꯑꯣꯏꯔꯒ ꯁꯥꯒꯩ ꯃꯨꯠꯀꯗꯕ ꯑꯣꯏꯔꯕꯗꯤ ꯑꯩ ꯌꯨꯝꯗ ꯍꯜꯂꯒꯦ꯫" ꯈꯥꯕꯅ, "ꯏꯕꯨꯡꯉꯣ, ꯅꯣꯏ ꯕꯥꯖꯤꯅ ꯅꯪꯒ ꯏꯃꯧ ꯅꯣꯟꯖꯊꯥꯒ ꯈꯥꯏꯗꯣꯛꯅꯧ ꯍꯥꯏꯈꯤꯕꯅꯤ꯫ ꯋꯥꯍꯩꯁꯤꯅ ꯏꯃꯧꯁꯦ ꯊꯃꯣꯏ ꯃꯩꯅ ꯆꯥꯛꯂꯕꯅꯤ꯫" "ꯍꯣꯏ, ꯑꯩꯅ ꯃꯗꯨꯒꯤ ꯋꯥꯍꯩꯗꯨ ꯍꯥꯏ꯫ ꯑꯗꯨꯕꯨ ꯏꯃꯧꯕꯨꯗꯤ ꯆꯠꯂꯣ ꯇꯥꯟꯈꯤꯗꯦꯀꯣ ꯏꯕꯨꯡꯉꯣ꯫ ꯑꯩꯁꯨ ꯑꯗꯨ ꯈꯥꯡꯅ ꯄꯨꯛꯆꯦꯜ ꯄꯤꯛꯄ ꯃꯤ ꯅꯠꯇꯦ꯫ ꯇꯨꯡꯒꯤꯁꯨ ꯈꯔ ꯈꯟꯁꯤ ꯍꯥꯏꯕ ꯋꯥꯍꯩꯁꯤꯁꯨ ꯍꯥꯏꯀꯣ꯫ ꯑꯗꯨꯕꯨ ꯏꯃꯧꯕꯨ ꯇꯥꯊꯤ ꯇꯑꯣꯏꯕ ꯋꯥꯍꯩꯗꯤ ꯑꯃꯠꯇ ꯁꯤꯖꯤꯟꯅꯈꯤꯗꯦꯀꯣ ꯅꯄꯥ ꯑꯩꯅ꯫ ꯃꯌꯥꯝꯁꯨ ꯂꯣꯏꯅ ꯇꯥꯕꯅꯤ ꯑꯩꯅ ꯍꯥꯏꯕꯁꯤꯡꯗꯣ꯫" "ꯑꯉꯥꯡꯗꯤ ꯌꯣꯛꯂꯕꯁꯨ ꯌꯥꯏ ꯃꯄꯥ, ꯑꯗꯨꯕꯨ ꯃꯃꯥ ꯃꯄꯥ ꯊꯥꯗꯣꯛꯂꯝꯂꯒ ꯑꯩꯈꯣꯏꯕꯨ ꯃꯃꯥ ꯃꯄꯥ ꯁꯛꯅ ꯈꯟꯖꯔꯒ ꯌꯨꯝꯁꯤꯗ ꯂꯩꯔꯕꯤ ꯃꯧ ꯑꯃꯕꯨ ꯇꯨꯡꯒꯤ ꯃꯤꯔꯣꯜꯅ ꯍꯦꯟꯅ ꯂꯨꯏ ꯈꯜꯂꯒꯁꯨ ꯀꯥ ꯍꯦꯟꯕ ꯆꯩꯊꯦꯡꯗꯤ ꯄꯤꯔꯣꯏꯁꯤ꯫ ꯑꯩꯅ ꯏꯃꯧꯒꯤ ꯑꯉꯥꯡ ꯊꯤꯒꯅꯤ, ꯏꯁꯨ ꯊꯤꯒꯅꯤ, ꯑꯗꯨꯒ ꯏꯃꯧꯗ ꯃꯩꯅꯤꯡ ꯀꯨꯜꯍꯟꯒꯅꯤ꯫" ꯋꯥꯡꯂꯦꯟꯅ ꯌꯥꯝ ꯅꯣꯛꯅꯤꯡꯅ, "ꯏꯃꯥ, ꯃꯩꯅꯤꯡ ꯀꯨꯟꯕꯗꯣ ꯊꯥ 10 ꯁꯨꯔꯒ ꯀꯨꯟꯁꯦ꯫ ꯊꯥ 1 ꯐꯥꯗ꯭ꯔꯤ ꯏꯕꯥꯅꯤ ꯂꯨꯍꯣꯡꯕ꯫ ꯈꯪꯗꯕ ꯃꯤꯅ ꯀꯩꯅꯣꯝ ꯈꯟꯈ꯭ꯔꯅꯤ꯫" ꯋꯥꯡꯂꯦꯟꯒ ꯌꯥꯏꯃꯒꯗꯣ ꯌꯥꯏꯃꯒꯤ ꯃꯌꯨꯝꯗ ꯄꯨꯜꯂꯤ꯫ ꯌꯥꯏꯃꯒꯤ ꯃꯄꯥ ꯊꯣꯏꯕꯁꯨ ꯑꯉꯥꯡ ꯑꯅꯤꯅ ꯋꯥꯇꯥꯅꯔꯤꯕꯗꯨ ꯌꯥꯎꯁꯤꯜꯂꯤ꯫ "ꯂꯥꯟꯅꯗꯤ ꯈꯟꯒꯅꯨ ꯏꯇꯥꯎ꯫ ꯏꯇꯥꯎꯒꯤ ꯂꯣꯏꯅꯕꯤꯗꯣ ꯏꯇꯩꯃ ꯍꯦꯛꯇ ꯀꯧꯖꯔꯒꯦ꯫ ꯃꯇꯝ ꯈꯔ ꯑꯩꯒꯤ ꯌꯨꯝꯗ ꯂꯩꯍꯟꯖꯒꯦ꯫ ꯑꯩꯅꯁꯨ ꯏꯇꯩꯃꯕꯨ ꯏꯃꯥꯒꯨꯝꯅ ꯊꯧꯒꯜ ꯇꯧꯖꯒꯦ꯫ ꯏꯇꯥꯎꯒꯤ ꯂꯥꯂꯣꯡꯁꯦ ꯀꯔꯤ ꯑꯣꯏꯒꯗꯣꯏꯅꯣ? ꯆꯃꯝꯅꯗꯅꯕ ꯁꯦꯡꯅ ꯍꯥꯏꯕꯤꯌꯨ꯫" ꯑꯩꯈꯣꯏ ꯕꯥꯖꯤ ꯑꯉꯥꯎꯕꯒ ꯏꯇꯥꯎꯒꯤ ꯕꯥꯖꯤ ꯑꯉꯥꯎꯕꯒꯁꯦ ꯋꯥꯔꯛꯀꯗꯣꯏꯅꯦ ꯑꯩꯒꯤꯁꯦ꯫ ꯕꯥꯖꯤ ꯑꯣꯂꯦꯟꯅ ꯈꯟꯒꯗꯣꯏꯁꯦ, ꯃꯥꯒꯤ ꯃꯃꯧ ꯅꯨꯄꯤꯗꯣ ꯕꯥꯖꯤ ꯑꯣꯂꯦꯟꯅ ꯏꯟꯊꯣꯛꯄꯗꯒꯤ ꯑꯩꯈꯣꯏ ꯕꯥꯖꯤ ꯊꯣꯏꯕꯅ ꯃꯃꯧ ꯑꯣꯏꯅ ꯂꯧꯁꯤꯟꯈꯤꯗꯧꯔꯦ ꯄꯥꯎ ꯇꯥꯕꯗ꯫ ꯕꯥꯖꯤ ꯑꯣꯂꯦꯟꯒꯤꯗꯤ ꯑꯩꯈꯣꯏ ꯕꯥꯖꯤꯁꯦ ꯌꯦꯛꯅꯕꯅꯤꯗꯣ꯫ ꯃꯔꯝ ꯑꯁꯤꯅ ꯕꯥꯖꯤ ꯑꯣꯂꯦꯟꯒꯤ ꯊꯃꯣꯏꯗ ꯈꯝꯕꯟꯕ ꯑꯃ ꯁꯣꯏꯗꯅ ꯂꯥꯛꯀꯅꯤ꯫ ꯃꯔꯝꯗꯤ ꯕꯥꯖꯤ ꯑꯣꯂꯦꯟꯗꯤ ꯌꯥꯝ ꯈꯝꯕꯟꯖꯒꯟꯕ ꯑꯍꯜ ꯑꯃꯅꯤ꯫" ꯊꯣꯏꯕꯅ, "ꯀꯌꯥꯗꯅꯣꯅꯦ ꯃꯁꯤꯒꯤ ꯑꯉꯥꯡꯁꯦ? ꯑꯩꯗꯤ ꯏꯃꯧ ꯂꯣꯟꯆꯠ ꯊꯥꯗꯣꯛ ꯏꯃꯧ ꯑꯣꯏꯕ ꯄꯥꯝꯖꯩꯕꯣ꯫ ꯅꯣꯏꯅ ꯏꯟꯊꯣꯔꯛꯄꯒ ꯑꯩꯗꯤ ꯏꯃꯧ ꯑꯣꯏꯅ ꯍꯦꯛꯇ ꯂꯧꯁꯤꯟꯒꯗꯣꯏꯅꯤ꯫" ꯋꯥꯡꯂꯦꯟꯗ ꯊꯣꯏꯕꯗ ꯌꯦꯡꯂꯒ ꯅꯣꯛꯂꯤ ꯌꯥꯏꯃꯅ, "ꯕꯥꯖꯤ, ꯑꯗꯨꯒꯤꯗꯤ ꯀꯩꯝꯇ ꯈꯜꯂꯨꯅꯨ꯫ ꯑꯩꯁꯨ ꯌꯦꯛꯊꯣꯛꯅꯕ ꯅꯨꯄꯤ ꯑꯃ ꯈꯪꯅꯔꯤ꯫ ꯃꯇꯝꯗꯨ ꯐꯥꯎꯕ ꯉꯥꯏꯌꯨ꯫ ꯑꯗꯨꯀꯥꯟ ꯕꯥꯖꯤꯒꯤ ꯄꯨꯛꯆꯦꯜ ꯆꯞ ꯆꯥꯅ ꯈꯪꯅꯤ꯫" "ꯐꯥꯒꯤ ꯇꯧꯕꯅꯦ, ꯑꯃꯨꯛ ꯄꯥꯈꯠꯈꯤꯅꯤ꯫" "ꯍꯩ, ꯀꯥꯔꯟ ꯇꯥꯅꯨ ꯏꯕꯨꯡꯉꯣ꯫ ꯑꯩꯒꯤꯗꯤ ꯅꯪ ꯈꯛꯅꯤꯀꯣ ꯄꯣꯛꯏꯁꯦ꯫ ꯁꯥꯒꯩ ꯃꯨꯠꯄ ꯊꯕꯛ ꯇꯧꯒꯨꯝꯁꯤ꯫" ꯋꯥꯡꯂꯦꯟꯅ, "ꯕꯥꯖꯤ ꯊꯣꯏꯕꯒ ꯑꯩꯈꯣꯏ ꯕꯥꯖꯤꯒ ꯁꯥꯎꯅꯕꯒꯤ ꯃꯔꯝ ꯑꯩ ꯁꯨꯝ ꯈꯪꯂꯛꯂꯦꯀꯣ꯫ ꯐꯔꯦ ꯏꯇꯥꯎ, ꯑꯗꯨꯗꯤ ꯑꯩ ꯍꯣꯔꯦꯟ ꯅꯣꯟꯖꯊꯥꯒ ꯋꯥꯔꯤ ꯁꯥꯔꯒ ꯑꯩꯈꯣꯏ ꯍꯅꯨꯕꯗꯣ ꯂꯥꯡ ꯊꯥꯛꯂꯒꯦ꯫" "ꯏꯕꯨꯡꯉꯣ, ꯅꯣꯏ ꯑꯅꯤꯒꯤ ꯂꯥꯂꯣꯡꯗꯣ ꯏꯃꯧꯗ ꯏꯖꯠ ꯌꯥꯝꯅ ꯁꯣꯛꯀꯅꯤ꯫ ꯃꯩꯇꯩ ꯑꯩꯈꯣꯏꯒꯤ ꯆꯠꯅꯕꯤꯗ ꯃꯌꯨꯝ ꯄꯥꯜꯂꯕ ꯅꯨꯄꯤ ꯑꯃꯅ ꯅꯨꯄꯥ ꯃꯌꯨꯝ ꯊꯥꯗꯣꯛꯂꯒ ꯑꯇꯣꯞꯄ ꯏꯃꯨꯡ ꯑꯃꯗ ꯌꯥꯔꯦꯛꯄ ꯌꯥꯗꯦ꯫ ꯋꯥꯡꯂꯦꯟ, ꯑꯩ ꯋꯥ ꯍꯥꯏꯒꯦ ꯇꯥꯎ꯫ ꯅꯄꯥꯗꯣ ꯑꯩꯅ ꯑꯣꯏꯅ ꯋꯥꯔꯛꯈꯤ꯫ ꯅꯄꯥꯅ ꯏꯃꯧꯗꯣ ꯄꯥꯝꯃꯁꯨ ꯌꯦꯛꯊꯣꯛꯅꯕꯒꯤꯗꯃꯛ ꯃꯃꯧ ꯑꯣꯏꯕ ꯑꯃꯨꯛ ꯄꯥꯝꯗꯦ꯫ ꯑꯗꯨꯅ ꯑꯩꯗꯣ ꯍꯌꯦꯡ ꯅꯣꯏꯗ ꯂꯥꯛꯂꯒꯦ, ꯑꯗꯨꯒ ꯅꯄꯥꯗꯣ ꯍꯨ ꯀꯥꯝꯂꯒꯦ꯫" ꯌꯥꯏꯃꯅ, "ꯕꯥꯖꯤ, ꯏꯃꯨꯡ ꯀꯥꯏꯒꯗꯕ ꯊꯕꯛꯇꯤ ꯇꯧꯅꯔꯣꯏꯁꯤꯀꯣ꯫ ꯃꯤꯒꯤ ꯃꯄꯥꯗ ꯂꯃꯟ ꯈꯨꯝꯕ ꯑꯃꯨꯛ ꯊꯣꯛꯀꯅꯤ꯫ ꯑꯍꯜ ꯅꯣꯏꯁꯤꯡꯁꯤꯅꯕ ꯂꯃꯟ ꯈꯨꯝꯅꯕꯒꯤ ꯋꯥꯈꯜꯗꯗ ꯂꯩꯅꯕ ꯑꯣꯏꯅ ꯇꯧꯔꯗꯅ꯫" ꯑꯉꯧꯗꯨꯗꯤ ꯉꯁꯥꯏꯗꯒꯤ ꯃꯆꯤ ꯑꯃꯗ ꯐꯝꯂꯤꯕ ꯑꯣꯏꯔꯦ꯫ ꯑꯉꯧꯅ ꯇꯞꯅ, "ꯇꯥꯗ, ꯃꯤꯒꯤ ꯃꯃꯧꯗꯣ ꯅꯃꯧ ꯑꯃꯨꯛ ꯑꯣꯏꯔꯒꯦ ꯍꯥꯏꯔꯗꯤ ꯊꯥꯡ ꯁꯟꯅꯔꯛꯄ ꯇꯥꯕꯅꯤ꯫ ꯏꯕꯨꯡꯉꯣ ꯋꯥꯡꯂꯦꯟ, ꯅꯪ ꯅꯪꯒꯤ ꯅꯨꯄꯤꯗꯣ ꯄꯨꯔꯒ ꯅꯤꯉꯣꯜ ꯃꯋꯥ ꯏꯟꯈ꯭ꯔꯣꯗ꯫" ꯅꯣꯡꯃ ꯑꯌꯨꯛ ꯑꯃꯅꯤ, ꯑꯣꯂꯦꯟꯒꯤ ꯌꯨꯝꯗꯅꯤ꯫ ꯋꯥꯡꯂꯦꯟꯁꯨ ꯂꯩꯇꯦ, ꯅꯣꯟꯖꯊꯥꯁꯨ ꯂꯩꯇꯦ꯫ ꯑꯉꯧꯒ ꯊꯣꯏꯕꯒꯗꯣ ꯑꯣꯂꯦꯟꯒꯤ ꯃꯌꯨꯝꯗ ꯂꯥꯛꯂꯤ꯫ ꯑꯣꯂꯦꯟꯁꯨ ꯃꯌꯨꯝꯗ ꯃꯀꯣꯛ ꯁꯥꯅ ꯂꯣꯏꯇꯥꯡꯒ ꯐꯝꯂꯤ꯫ "ꯑꯉꯥꯡ ꯑꯅꯤꯗꯤ ꯀꯥꯏ ꯀꯥꯏ ꯆꯠꯈꯤ ꯃꯃꯥ?" "ꯑꯉꯥꯡ ꯑꯅꯤꯗꯣ ꯌꯨꯝꯗ ꯂꯩꯅꯤꯡꯂꯝꯂꯔꯣꯏ꯫ ꯃꯥꯒꯤ ꯃꯇꯨꯅ ꯌꯨꯝꯗ ꯂꯩꯕ ꯉꯝꯗ꯭ꯔꯕꯗꯤ ꯃꯋꯥꯁꯨ ꯃꯇꯨꯒꯤ ꯑꯋꯥꯕꯗ ꯁꯔꯨꯛ ꯌꯥꯈꯤꯕ ꯇꯥꯕ꯫ ꯇꯥꯕꯗ ꯐꯖꯈꯤꯗ꯭ꯔꯦꯗ ꯅꯪꯒꯤ ꯋꯥꯗꯨꯗꯤ, ꯏꯕꯦꯝꯃ ꯂꯣꯏꯇꯥ꯫ ꯀꯅꯥ ꯀꯅꯥꯅꯣ ꯊꯣꯡꯒꯥꯟꯗ ꯂꯦꯞꯄꯤꯁꯤꯅ? ꯆꯤꯡꯂꯦꯟꯒ ꯈꯥꯕꯒ ꯆꯤꯡꯈꯩꯒ ꯋꯥꯔꯤꯁꯨ ꯁꯥꯔꯤꯅꯤ ꯃꯤꯇꯣꯞꯁꯦ꯫ ꯀꯔꯤ ꯋꯥꯔꯤꯕꯨ ꯁꯥꯔꯤꯕꯖꯥꯠꯅꯣ ꯃꯣꯏꯁꯤꯕꯣ? ꯑꯣꯂꯦꯟꯗꯣ ꯍꯥꯏꯐꯦꯠ ꯊꯣꯛꯂꯛꯂꯒ ꯊꯣꯡꯖꯤꯟꯗ ꯂꯦꯞꯄꯒ, "ꯑꯦ, ꯃꯁꯤꯗꯤ ꯑꯩꯒꯤ ꯌꯦꯛꯅꯕ ꯊꯣꯏꯕꯅꯤꯅ꯫ ꯃꯥꯗꯤ ꯑꯩꯒꯤ ꯀꯣꯅꯨꯡꯗ ꯀꯩꯒꯤ ꯆꯪꯂꯛꯏꯕ?" ꯈꯥꯕꯗꯣ ꯑꯣꯂꯦꯟꯒꯤ ꯃꯅꯥꯛꯇ ꯆꯪꯂꯛꯏ꯫ ꯑꯣꯂꯦꯟꯅ, "ꯈꯥꯕ, ꯊꯣꯏꯕꯁꯤ ꯀꯔꯤꯒꯤ ꯁꯤꯗ ꯂꯥꯛꯏꯅꯣ?" "ꯇꯥ ꯑꯣꯂꯦꯟ, ꯃꯣꯏꯒꯤ ꯋꯥꯁꯦ, ꯑꯩꯈꯣꯏ ꯅꯣꯟꯖꯊꯥꯗꯣ ꯇꯥ ꯑꯣꯂꯦꯟꯅ ꯏꯟꯊꯣꯛꯂꯦ ꯍꯥꯏꯕ ꯄꯥꯎ ꯇꯥꯔꯕ ꯃꯥꯜꯂꯦ꯫ ꯑꯗꯨꯒꯤ ꯇꯥ ꯊꯣꯏꯕꯅ ꯃꯥꯒꯤ ꯃꯃꯧ ꯑꯣꯏꯖꯒꯦ ꯍꯥꯏꯕ ꯂꯥꯛꯏꯅꯦ꯫" "ꯑꯦ, ꯈꯥꯕ, ꯅꯪꯅ ꯉꯥꯡꯕꯁꯦ ꯊꯥꯖꯗꯦ꯫ ꯆꯤꯡꯂꯦꯟ ꯀꯧꯁꯤꯜꯂꯛꯎ꯫" "ꯀꯔꯤꯅꯣꯗ ꯏꯇꯥꯎ? ꯐꯔꯦ, ꯏꯇꯥꯎ ꯑꯣꯏꯅ ꯊꯣꯛꯑꯒ ꯍꯦꯛ ꯍꯪꯕꯤꯔꯨꯔꯣ ꯑꯗꯨꯗꯤ ꯃꯣꯏꯗ꯫" "ꯀꯌꯥꯗꯅꯣꯅꯦ? ꯇꯥꯗ ꯑꯃꯨꯛ ꯀꯧ, ꯏꯇꯥꯎ ꯑꯃꯨꯛ ꯀꯧ꯫ ꯑꯩ ꯍꯦꯛꯇ ꯊꯣꯛꯂꯒ ꯍꯪꯕ ꯇꯥꯕꯅꯤ꯫" ꯑꯣꯂꯦꯟꯗꯣ ꯊꯣꯡꯒꯥꯜꯂꯣꯝꯗ ꯁꯥꯎꯅ ꯊꯣꯛꯂꯛꯏ꯫ "ꯎꯁꯤꯠ ꯊꯑꯣꯏꯗꯕ, ꯑꯩꯒꯤ ꯏꯆꯥꯅꯨꯄꯥꯅ ꯂꯨꯍꯣꯡꯂꯒ ꯌꯨꯝꯁꯤꯗ ꯃꯧ ꯑꯣꯏꯅ ꯄꯨꯁꯤꯜꯂꯛꯂꯕ ꯏꯃꯧꯕꯨ ꯃꯃꯧ ꯑꯃꯨꯛ ꯑꯣꯏꯒꯦ ꯀꯥꯏꯅꯒ꯫ ꯍꯦꯔꯥ, ꯈꯨꯗꯩ ꯆꯦꯠꯅ ꯂꯥꯛꯁꯤꯜꯂꯒ ꯍꯦꯛꯇ ꯐꯨꯅꯈ꯭ꯔꯒꯦꯗ꯫" ꯊꯣꯏꯕꯗꯣ ꯑꯣꯂꯦꯟꯒꯤ ꯃꯑꯣꯡꯗꯣ ꯎꯕꯗ, "ꯍꯩ ꯑꯉꯧ, ꯑꯣꯂꯦꯟꯒꯤ ꯃꯑꯣꯡꯁꯤ ꯆꯤꯡꯅꯈ꯭ꯔꯦꯗ꯫ ꯏꯃꯧꯁꯤ ꯄꯨꯖꯈ꯭ꯔꯣ ꯀꯥꯏꯅ ꯑꯃꯨꯛ ꯍꯥꯏꯔꯛꯂꯕꯗꯤ ꯏꯆꯥꯅꯨꯄꯥꯅ ꯑꯩ ꯁꯣꯏꯗꯅ ꯍꯥꯠꯈꯤꯕ ꯇꯥꯔꯦ꯫ ꯂꯥꯂꯣꯡ ꯍꯦꯛ ꯁꯣꯏꯕꯗ ꯑꯩ ꯏꯆꯥꯅꯨꯄꯥꯒꯤ ꯈꯨꯠꯇ ꯇꯨꯔꯦ ꯑꯗꯨꯝ꯫ ꯆꯤꯡꯂꯦꯟ, ꯅꯪꯗꯤ ꯋꯥꯡꯂꯦꯟꯒ ꯌꯥꯏꯃꯒ ꯑꯩꯈꯣꯏ ꯑꯍꯨꯝꯅ ꯁꯤꯜꯂꯤꯕ ꯂꯥꯂꯣꯡꯁꯦ ꯃꯔꯤꯛ ꯆꯨꯝꯅ ꯍꯥꯏꯔꯦꯀꯣ꯫ ꯑꯗꯨꯅ ꯅꯪꯅ ꯐꯅꯕ ꯈꯨꯝꯂꯨꯀꯣ꯫" "ꯇꯥ ꯊꯣꯏꯕ, ꯑꯩꯈꯣꯏ ꯏꯇꯥꯎ ꯑꯣꯂꯦꯟꯅ ꯇꯥ ꯊꯣꯏꯕꯗ ꯃꯥꯒꯤ ꯃꯃꯧ ꯀꯩꯁꯨ ꯄꯤꯊꯣꯔꯛꯂꯣꯏꯗ꯫ ꯃꯥꯁꯨ ꯃꯃꯧꯁꯦ ꯃꯊꯤ ꯆꯤꯠꯅ ꯄꯥꯝꯂꯤꯕꯅꯤ꯫ ꯑꯗꯨꯅꯕꯨ ꯃꯃꯧꯁꯦ ꯃꯌꯨꯝꯗ ꯑꯗꯨꯝ ꯂꯩꯌꯨ ꯍꯥꯏꯔꯤꯗꯨꯅꯤ꯫ ꯇꯥ ꯊꯣꯏꯕꯅ ꯍꯥꯏꯐꯝ ꯊꯣꯛꯄꯗꯣ ꯑꯗꯨꯝ ꯍꯥꯏꯌꯨ꯫ ꯑꯩꯈꯣꯏꯁꯨ ꯃꯑꯣꯡ ꯌꯦꯡꯂꯒ ꯃꯇꯦꯡ ꯄꯥꯡꯁꯤꯟꯖꯔꯛꯀꯦ꯫" ꯊꯣꯏꯕꯗ ꯃꯇꯤꯜꯒ ꯍꯥꯏꯐꯦꯠ ꯀꯨꯠ ꯂꯥꯎꯅ ꯌꯣꯠꯂꯒ, "ꯏꯇꯥꯎ ꯌꯦꯛꯅꯕ, ꯀꯔꯤꯅꯣ ꯑꯩꯅ ꯀꯧꯔꯤꯁꯤꯕꯣ? ꯑꯣ, ꯉꯁꯤꯗꯤ ꯍꯥꯠꯇꯣꯛꯅꯕ ꯁꯣꯏꯗ꯭ꯔꯦꯕꯣ꯫" ꯑꯣꯂꯦꯟꯗꯣ ꯄꯤꯁꯨꯝ ꯁꯨꯛꯇꯣꯛꯂꯒ, "ꯌꯦꯛꯅꯕ ꯏꯇꯥꯎ, ꯅꯪꯗꯤ ꯑꯩꯒꯤ ꯁꯅꯥ ꯁꯪꯒꯥꯏꯗ ꯀꯔꯤ ꯇꯧꯕ ꯂꯦꯡꯂꯛꯄ? ꯅꯪꯅ ꯏꯟꯊꯣꯛꯄꯤꯔꯕ ꯅꯃꯧꯗꯣ ꯑꯩꯒꯤ ꯑꯣꯏꯖꯔꯒꯦ ꯍꯥꯏꯖꯕ ꯂꯥꯛꯂꯤꯕꯅꯤ꯫" "ꯀꯔꯤ ꯍꯥꯏꯕ? ꯑꯩꯒꯤ ꯁꯅꯥ ꯊꯣꯛꯄꯤ ꯏꯃꯧꯕꯨ ꯅꯪꯒꯤ ꯅꯃꯧ ꯑꯣꯏꯖꯔꯒꯦ ꯍꯥꯏꯕ? ꯑꯩꯅ ꯑꯩꯒꯤ ꯏꯃꯧꯕꯨ ꯏꯟꯊꯣꯛꯏ ꯍꯥꯏꯕꯗꯤ ꯀꯅꯥꯅ ꯍꯥꯏ ꯍꯥ?" "ꯄꯥꯎ ꯇꯥꯕꯗꯨꯅꯕꯨ ꯃꯥꯡꯒꯣꯜ ꯀꯥꯕ ꯂꯥꯛꯂꯤꯕꯅꯤ, ꯌꯦꯛꯅꯕ ꯏꯇꯥꯎ꯫" ꯑꯣꯂꯦꯟꯒ ꯊꯣꯏꯕꯒꯅ ꯉꯥꯡꯅꯔꯤꯕꯗꯨ ꯇꯥꯔꯒ ꯑꯉꯧ, ꯆꯤꯡꯂꯦꯟ, ꯈꯥꯕ ꯑꯃꯗꯤ ꯆꯤꯡꯈꯩꯁꯨ ꯅꯣꯛꯏ꯫ ꯑꯣꯂꯦꯟꯅ, "ꯏꯇꯥꯎ ꯅꯨꯡꯁꯤꯕ, ꯑꯩꯗꯤ ꯅꯪꯒꯤ ꯂꯝꯗꯣ ꯈꯨꯜꯒꯤ ꯂꯝ ꯀꯔꯥꯝꯕꯁꯤꯡꯗꯒꯤ ꯀꯟꯖꯕꯅꯤ꯫ ꯍꯧꯖꯤꯛꯁꯨ ꯂꯝꯒꯤ ꯆꯦ ꯆꯥꯡꯁꯤꯡ ꯏꯇꯥꯎꯒꯤ ꯃꯤꯡꯗ ꯂꯣꯏꯅ ꯂꯩ꯫ ꯏꯇꯥꯎꯒꯤ ꯋꯥꯔꯤ ꯑꯩꯒꯤ ꯏꯆꯥꯅꯨꯄꯥ ꯑꯃꯗꯤ ꯋꯥꯡꯂꯦꯟꯗꯒꯤ ꯄꯥꯎ ꯂꯣꯏꯅ ꯇꯥꯔꯦ꯫ ꯏꯇꯥꯎ ꯂꯥꯟꯗꯦ ꯍꯥꯏꯕ ꯑꯩ ꯈꯪꯂꯕ ꯃꯇꯨꯡ, ꯉꯁꯤꯗꯤ ꯏꯇꯥꯎꯒ ꯑꯃꯨꯛꯇ ꯂꯦꯡꯒꯣꯟꯅꯒꯦ ꯂꯥꯛꯆꯔꯤꯕꯅꯤ꯫ ꯏꯇꯥꯎꯒꯤ ꯏꯃꯧ ꯅꯨꯡꯁꯤꯕꯤ, ꯃꯕꯣꯛ ꯊꯤꯕꯤ ꯇꯣꯜꯂꯕꯤꯗꯣ ꯅꯆꯥ ꯁꯪꯅ ꯑꯃꯨꯛꯇ ꯅꯥꯎꯀꯣꯟꯕꯤꯌꯨꯕ ꯏꯇꯥꯎ꯫" "ꯑꯉꯥꯡꯒꯤ ꯋꯥꯗꯤ, ꯑꯩꯈꯣꯏ ꯌꯥꯏꯃꯒꯤ ꯅꯨꯄꯤ ꯌꯦꯛꯊꯣꯛꯅꯕ ꯑꯃ ꯀꯣꯏꯔꯤ ꯍꯥꯏꯕꯅꯦ꯫ ꯃꯣꯏ ꯑꯅꯤꯅ ꯄꯣꯛꯄꯗꯣ ꯌꯣꯛꯆꯔꯣ꯫" ꯑꯣꯂꯦꯟꯗꯣ ꯀꯟꯅ ꯅꯣꯛꯈꯠꯂꯛꯏ꯫ ꯊꯣꯏꯕꯗꯣ ꯑꯣꯂꯦꯟꯒꯤ ꯃꯅꯥꯛꯇ ꯆꯪꯂꯒ ꯑꯣꯂꯦꯟꯗ ꯄꯦꯟꯅ ꯀꯣꯟꯖꯔꯤ꯫ ꯑꯉꯧ, ꯈꯥꯕ, ꯆꯤꯡꯂꯦꯟ, ꯆꯤꯡꯈꯩꯁꯨ ꯀꯟꯅ ꯅꯣꯛꯂꯤ꯫ ꯑꯣꯂꯦꯟꯅ, "ꯑꯗꯨꯗꯤ ꯏꯃꯧ ꯅꯨꯄꯤꯒꯤ ꯃꯃꯥꯗꯨꯁꯨ ꯂꯧꯁꯤꯜꯂꯨꯔꯒꯦꯗ꯫" ꯅꯣꯟꯖꯊꯥꯒꯤ ꯃꯃꯥ ꯑꯁꯣꯟꯕꯤꯗꯨꯁꯨ ꯑꯣꯂꯦꯟꯅ ꯆꯤꯡꯂꯦꯟ, ꯈꯥꯕ ꯑꯃꯗꯤ ꯆꯤꯡꯈꯩ ꯊꯥꯗꯨꯅ ꯂꯧꯍꯜꯂꯨꯔꯦ꯫ ꯅꯣꯟꯖꯊꯥꯁꯨ ꯑꯣꯂꯦꯟꯅ ꯃꯆꯥꯅꯨꯄꯤꯒꯨꯝ ꯅꯥꯎꯀꯣꯟꯕꯤꯔꯦ꯫ ꯋꯥꯡꯂꯦꯟꯁꯨ ꯊꯃꯣꯏ ꯄꯦꯟꯖꯔꯝꯃꯤ꯫ ꯑꯣꯂꯦꯟꯅ ꯊꯣꯏꯕꯒꯤ ꯂꯝ ꯁꯔꯨꯛꯇꯨ ꯊꯣꯏꯕꯗ ꯑꯃꯨꯛ ꯁꯤꯟꯅꯔꯦ꯫ ꯑꯗꯨꯕꯨ ꯊꯣꯏꯕꯅ ꯑꯃꯨꯛ ꯈꯨꯜꯒꯤ ꯊꯃꯣꯏ ꯁꯦꯡꯕ ꯃꯤꯑꯣꯏꯁꯤꯡꯗ ꯈꯨꯜꯒꯤ ꯁꯟꯖꯥꯕꯨꯡ ꯑꯣꯏꯅꯕ ꯑꯃꯨꯛ ꯀꯠꯊꯣꯛꯂꯝꯃꯤ꯫ ꯅꯣꯡꯃ ꯊꯣꯏꯕꯒꯤ ꯃꯆꯥꯅꯨꯄꯥ ꯌꯥꯏꯃꯗꯣ ꯅꯣꯟꯖꯊꯥꯒꯨꯝ ꯃꯁꯛ ꯃꯇꯧ ꯐꯖꯕꯤ ꯅꯨꯄꯤ ꯑꯃ ꯆꯦꯜꯂꯛꯂꯝꯃꯤ꯫ ꯑꯗꯨꯕꯨ ꯌꯥꯏꯃꯅ ꯆꯦꯜꯂꯛꯂꯤꯕ ꯅꯨꯄꯤꯗꯨꯗꯤ ꯌꯥꯏꯃꯒ ꯌꯨꯝꯅꯥꯛ ꯃꯥꯟꯅꯕ ꯁꯥꯒꯩ ꯑꯃ ꯑꯣꯏꯔꯝꯂꯦ꯫ ꯊꯣꯏꯕꯗꯨ ꯑꯣꯂꯦꯟꯗꯒꯤ ꯍꯦꯟꯅ ꯃꯀꯣꯛ ꯁꯥꯔꯝꯃꯤ꯫ "ꯀꯔꯤꯅꯣ ꯏꯕꯨꯡꯉꯣ, ꯅꯪꯅ ꯇꯧꯔꯤꯕ ꯃꯑꯣꯡꯁꯤꯗꯤ? ꯌꯦꯛꯊꯣꯛꯅꯕꯗꯤ ꯏꯟꯅ ꯀꯥꯎꯅꯗꯅ ꯂꯩꯃꯤꯟꯅꯕꯗ ꯀꯅꯥꯃꯠꯇꯅ ꯀꯔꯤꯁꯨ ꯍꯥꯏꯔꯛꯂꯣꯏ꯫ ꯑꯗꯨꯕꯨ ꯌꯨꯝꯅꯥꯛ ꯃꯥꯟꯅꯕ ꯅꯨꯄꯤ ꯂꯧꯔꯛꯄꯁꯤꯗꯤ ꯏꯕꯨꯡꯉꯣ, ꯅꯪ ꯈꯤꯠ ꯍꯦꯟꯃꯟꯗ꯭ꯔꯥ?" "ꯕꯥꯖꯤ, ꯃꯥꯒ ꯉꯁꯤ ꯐꯥꯎꯕ ꯀꯣꯏꯅꯔꯛꯄꯁꯦ ꯅꯣꯡꯃꯇ ꯌꯨꯝꯅꯥꯛꯁꯨ ꯍꯪꯅꯔꯨꯗꯦ, ꯌꯦꯛꯁꯨ ꯍꯪꯅꯔꯨꯗꯦ꯫ ꯉꯁꯤꯈꯛ ꯅꯣꯏꯅ ꯍꯪꯂꯀꯥꯟ ꯑꯩꯁꯨ ꯈꯪꯉꯤ꯫ ꯑꯗꯣ ꯕꯥꯖꯤ, ꯌꯨꯝꯅꯥꯛ ꯃꯥꯟꯅꯔꯁꯨ ꯌꯦꯛ ꯃꯥꯟꯅꯗꯦ ꯈꯨꯝꯂꯁꯤ꯫ ꯑꯩꯒꯤꯁꯨ ꯑꯉꯥꯡ ꯑꯃ ꯌꯣꯛꯂꯁꯤ꯫ ꯑꯗꯣ ꯃꯥꯒ ꯀꯥꯏꯅꯕ ꯉꯝꯂꯔꯣꯏꯕ꯫" "ꯍꯣꯏꯗ, ꯑꯁꯨꯛ ꯌꯥꯝ ꯆꯥꯎꯈ꯭ꯔꯕ ꯁꯥꯒꯩ ꯃꯌꯥꯝꯁꯤꯗ ꯑꯁꯣꯏꯕ ꯑꯔꯥꯟꯕ ꯈꯔꯗꯤ ꯑꯗꯨꯝ ꯌꯥꯎꯅꯕ ꯇꯥꯕꯅꯤ꯫ ꯅꯨꯄꯤ ꯀꯣꯏꯕꯁꯨ ꯌꯦꯛ, ꯌꯨꯝꯅꯥꯛ ꯍꯪꯉ ꯍꯪꯉꯒ ꯀꯣꯏꯒꯗ꯭ꯔꯥ? ꯃꯌꯥꯝꯁꯨ ꯁꯥꯎꯕꯤꯔꯅꯨ ꯍꯥꯏꯖꯕ ꯇꯥꯕꯅꯤ꯫ ꯂꯩꯀꯥꯏ ꯈꯨꯟꯅ ꯌꯥꯗ꯭ꯔꯦ꯫ ꯑꯉꯥꯡ ꯅꯨꯄꯤ ꯂꯝꯗꯟꯅꯔꯛꯀꯅꯤ ꯀꯥꯏꯅ ꯂꯩꯀꯥꯏ ꯃꯤꯑꯣꯏꯁꯤꯡ ꯈꯨꯟꯗꯤꯟꯅꯔꯛꯂꯒꯅ ꯏꯆꯥ ꯏꯃꯧ ꯏꯇꯨ ꯂꯣꯏ ꯍꯦꯛ ꯄꯨꯔꯒ ꯃꯤ ꯇꯥꯗꯕ ꯃꯐꯝ ꯑꯃꯗ ꯂꯣꯠꯈ꯭ꯔ ꯂꯣꯏꯔꯦ꯫ ꯊꯣꯏꯕꯗꯨ ꯃꯇꯣꯝꯇ ꯀꯟꯅ ꯅꯣꯛꯂꯤ꯫ ꯑꯁꯨꯝꯅ ꯊꯣꯏꯕꯒ ꯑꯣꯂꯦꯟꯒꯗꯣ ꯌꯥꯝ ꯅꯨꯡꯁꯤꯅꯅ ꯂꯣꯏꯅ ꯇꯤꯟꯅꯗꯨꯅ ꯍꯔꯥꯎ ꯅꯨꯡꯉꯥꯏꯅ ꯍꯤꯡꯃꯤꯟꯅꯈꯤꯔꯝꯃꯤ꯫ ꯑꯉꯥꯡ ꯃꯁꯦꯜꯁꯨ ꯅꯨꯡꯉꯥꯏꯕ ꯄꯨꯟꯁꯤ ꯃꯔꯦꯜ ꯑꯃꯗ ꯂꯣꯏꯅ ꯇꯤꯟꯅꯗꯨꯅ ꯄꯦꯟꯊꯣꯛꯅ ꯍꯤꯡꯃꯤꯟꯅꯔꯝꯃꯤ꯫ ꯅꯨꯃꯤꯠꯅ ꯋꯥꯇꯣꯟ ꯌꯧꯔꯁꯤ ꯐꯥꯎꯕ ꯆꯥꯛ ꯑꯃꯠꯇ ꯊꯣꯡꯅꯤ ꯈꯪꯗ꯭ꯔꯤꯕ ꯏꯃꯨꯡꯁꯤꯕꯨ ꯀꯔꯤ ꯏꯃꯨꯡꯅꯣ? ꯑꯩꯒꯤ ꯏꯆꯥꯁꯤꯡꯁꯤꯕꯨ ꯅꯨꯄꯤꯔꯣ ꯅꯨꯄꯥꯔꯣ? ꯅꯣꯡꯃꯇ ꯍꯥꯏꯅꯗ꯭ꯔꯤꯈꯩ ꯊꯕꯛ ꯑꯃꯠꯇ ꯇꯧꯅꯤ ꯈꯪꯗꯕꯁꯤꯕꯣ? ꯏꯃꯥ, ꯉꯥꯡꯈ꯭ꯔꯦꯗ꯫ ꯉꯁꯥꯏꯗꯒꯤ ꯉꯥꯡꯂꯤꯕ ꯃꯇꯝꯗꯨꯗ ꯆꯥꯛꯇꯣ ꯏꯃꯥꯅ ꯀꯣꯛ ꯊꯣꯡꯗꯣꯛꯄꯤꯔꯁꯨ ꯂꯣꯏꯔꯅꯤ꯫ ꯍꯣꯏꯅꯦꯍꯦ, ꯊꯣꯡꯕ ꯇꯥꯔꯦ ꯏꯃꯥꯅ ꯏꯆꯥꯁꯤꯡ ꯆꯥꯅꯕ ꯆꯥꯛ꯫ ꯏꯆꯥꯈꯩ ꯂꯣꯏꯅ ꯆꯥꯎꯔꯦ, ꯂꯩꯁꯥꯕꯤ ꯂꯣꯏꯅ ꯐꯥꯔꯦ꯫ ꯑꯗꯨꯅꯅꯦ, ꯏꯃꯥ ꯆꯥꯛ ꯊꯣꯡꯕ ꯍꯧꯔꯒꯦ ꯑꯃꯨꯛ꯫ ꯊꯣꯡꯍꯧꯔꯣ, ꯊꯣꯡꯍꯧꯔꯣ, ꯏꯃꯥ꯫ ꯍꯌꯦꯡ ꯑꯩꯈꯣꯏꯅ ꯌꯨꯝ ꯄꯥꯟꯈ꯭ꯔꯒ ꯄꯤꯖꯅꯤꯡꯉꯛꯄ ꯃꯇꯝꯗ ꯑꯃꯨꯛ ꯍꯟꯅ ꯊꯣꯡꯉꯒ ꯄꯤꯖꯒꯦ ꯍꯥꯏꯕꯗꯅꯦ, ꯐꯪꯂꯔꯣꯏꯗꯕꯅꯤꯀꯣ꯫ ꯑꯗꯨꯅ ꯏꯃꯥꯅ ꯅꯆꯥ ꯑꯅꯤꯕꯨ ꯍꯥꯎꯅ ꯍꯥꯎꯅ ꯊꯣꯡꯂꯒ ꯄꯤꯖꯕꯤꯌꯣꯕ꯫ ꯂꯥꯡꯂꯦꯟ, ꯅꯪ ꯉꯁꯤꯅꯦ, ꯏꯃꯥꯕꯨ ꯌꯥꯝꯅ ꯁꯥꯎꯍꯟꯒꯅꯨꯀꯣ꯫ ꯅꯆꯤꯟꯗꯣ ꯀꯟꯗꯨꯅ ꯃꯤꯅ ꯉꯥꯡꯂꯤꯈꯩ ꯈꯨꯝꯗꯨꯅ ꯂꯩꯒꯗꯕꯒꯤ ꯃꯍꯨꯠꯇꯅꯦ, ꯆꯥꯛꯁꯦ ꯁꯠ ꯁꯠ ꯊꯣꯡꯉꯨ ꯂꯥꯎ꯫ ꯏꯃꯥ, ꯑꯩ ꯆꯥꯛ ꯊꯣꯡꯕ ꯇꯜꯂꯦ ꯍꯥꯏꯕ꯫ ꯑꯩꯈꯣꯏ ꯆꯅꯨꯗ ꯊꯣꯡꯍꯜꯂꯣꯕ꯫ ꯍꯣꯔꯦꯟ ꯅꯨꯃꯤꯗꯥꯡ ꯑꯩ ꯊꯣꯡꯒꯦ꯫ ꯊꯣꯡꯗꯧꯔꯤ꯫ ꯅꯪꯅ ꯁꯣꯏꯗꯅ ꯊꯣꯡꯂꯔꯅꯦꯕ꯫ ꯏꯆꯥꯅ ꯊꯣꯡꯕ ꯆꯥꯕꯗ ꯏꯃꯥꯁꯦ ꯅꯣꯏꯔꯕꯅꯤ꯫ ꯌꯥꯔꯦ, ꯑꯩꯈꯣꯏ ꯏꯃꯥꯒꯤ ꯑꯗꯨꯝ ꯉꯥꯡꯗꯨꯅ ꯂꯩꯕꯁꯦ ꯇꯧꯔꯗꯕꯅꯤ꯫ ꯑꯩ ꯆꯅꯨ ꯀꯧꯔꯨꯈꯤꯒꯦ꯫ ꯁꯤ ꯍꯥꯏꯗꯨꯅ ꯂꯥꯡꯂꯦꯟꯗꯨ ꯏꯃꯨꯡꯗꯒꯤ ꯊꯣꯛꯂꯛꯂꯝꯃꯤ꯫ ꯆꯅꯨ, ꯆꯅꯨ, ꯆꯪꯉꯣ ꯂꯥꯛꯑꯣ꯫ ꯉꯁꯥꯏꯗꯒꯤ ꯏꯃꯥꯅ ꯉꯥꯡꯂꯤꯕ ꯃꯌꯥꯝꯁꯤꯕꯨ ꯇꯥꯗ꯭ꯔꯣ ꯅꯪꯕꯣ? ꯀꯩꯅꯣ ꯈꯪꯗꯦꯕ, ꯏꯪꯈꯣꯜꯁꯤꯗ ꯁꯨꯝ ꯂꯩꯔꯤꯁꯤꯕꯣ? ꯏꯆꯦ, ꯑꯩꯗꯣ ꯀꯣꯕꯤ ꯃꯈꯣꯡ ꯌꯥꯟꯕꯁꯤꯃ ꯂꯣꯏꯁꯤꯜꯂꯝꯃꯒꯦ ꯇꯧꯕꯅꯦ꯫ ꯑꯗꯨꯒ ꯆꯪꯂꯛꯑꯒ ꯊꯣꯡꯂꯒꯦ ꯆꯥꯛꯇꯣ꯫ ꯂꯥꯡꯂꯦꯟ ꯑꯃꯗꯤ ꯆꯅꯨꯒꯤ ꯃꯃꯥ ꯊꯕꯥꯗꯨꯁꯨ ꯏꯃꯨꯡꯗꯒꯤ ꯊꯣꯛꯂꯛꯏ꯫ ꯏꯕꯦꯝꯃ, ꯑꯩꯅ ꯍꯥꯏꯕꯗꯤ ꯅꯅꯥꯎ ꯅꯨꯄꯤꯁꯤꯅ ꯍꯤꯡꯈꯣꯜꯁꯦ ꯁꯨꯔꯕꯗꯤ ꯅꯪꯁꯨ ꯆꯥꯛ ꯊꯣꯡꯕ ꯌꯥꯏ꯫ ꯆꯥꯛꯇꯨ ꯊꯣꯡꯕ ꯇꯜꯂꯒꯅ ꯐꯤꯁꯦ ꯅꯪ ꯁꯥꯔꯛꯎ꯫ ꯏꯃꯥ ꯆꯥꯛꯇꯨ ꯊꯣꯡꯂꯒꯦ꯫" "ꯏꯁ, ꯐꯤ ꯁꯥꯎ ꯀꯥꯏꯅꯒ, ꯑꯗꯨꯅ ꯍꯦꯟꯅ ꯇꯟꯖꯈ꯭ꯔꯦ ꯏꯃꯥ꯫" "ꯇꯟꯅꯤ ꯅꯪꯗꯤ, ꯇꯟꯅꯦꯕ꯫ ꯑꯍꯥꯎꯕ ꯆꯥꯔꯝꯗꯥꯏꯗꯗꯤ ꯇꯜꯂꯣꯏꯅꯦ ꯅꯪ, ꯍꯥ? ꯈꯔ ꯌꯥꯝꯅ ꯆꯥꯍꯧꯅꯕ ꯍꯥꯏꯗꯅ ꯍꯣꯠꯅꯕꯁꯤ ꯈꯛꯇꯅꯤ꯫ ꯍꯌꯦꯡꯅꯦ, ꯅꯌꯨꯝ ꯄꯥꯜꯂꯒ ꯌꯦꯡꯒꯦꯕ, ꯊꯕꯛ ꯇꯧꯕ꯭ꯔꯥ ꯇꯧꯗꯕ꯭ꯔꯥ ꯍꯥꯏꯕꯗꯣ ꯅꯪ꯫" "ꯌꯦꯡꯖꯧ, ꯑꯩꯗꯤꯅꯦ, ꯑꯩꯅ ꯍꯥꯏꯔꯤꯈꯩ ꯌꯥꯕ, ꯑꯩꯕꯨ ꯂꯨꯅ ꯇꯧꯕꯤꯕ ꯅꯨꯄꯥ ꯊꯤꯗꯣꯏꯅꯤ꯫" "ꯊꯤꯗꯧꯔꯤꯗꯀꯣ, ꯅꯁꯛ ꯅꯇꯧꯗꯨꯅꯗꯤ ꯌꯥꯝ ꯐꯖꯕꯅꯤꯅ꯫" "ꯁꯛꯁꯤꯗꯤꯅꯦ, ꯏꯃꯥ ꯂꯧꯕ ꯑꯗꯨꯅꯅꯤ ꯈꯪꯉꯕꯣ? ꯑꯩ ꯊꯤꯔꯁꯨ ꯅꯣꯏ ꯐꯖꯧ ꯌꯥꯗ꯭ꯔꯣ, ꯍꯥ? ꯃꯤ ꯃꯃꯥ ꯑꯊꯤꯕꯒꯤ ꯃꯆꯥ ꯂꯥꯏꯃꯨꯛ ꯐꯖꯕ ꯌꯥꯝ ꯂꯩꯈ꯭ꯔꯦ꯫ ꯅꯣꯏꯁꯨ ꯑꯗꯨꯃꯥꯏꯅ ꯐꯖꯧ ꯌꯥꯗ꯭ꯔꯣ, ꯍꯥ?" "ꯍꯣ, ꯑꯩꯗꯤꯅꯦ, ꯑꯩꯒꯤ ꯏꯃꯥ ꯏꯁꯧ ꯂꯥꯡꯕꯤꯁꯦ ꯌꯥꯝ ꯅꯨꯡꯁꯤꯖꯕ꯫ ꯑꯗꯨꯅ ꯏꯃꯥ ꯃꯁꯛ ꯊꯤꯕꯤꯁꯦ ꯑꯣꯏꯅ ꯃꯥꯟꯖꯅꯤꯡꯕ꯫" "ꯅꯨꯡꯁꯤꯔꯗꯤ ꯆꯠꯂꯣ, ꯆꯥꯛꯇꯣ ꯑꯃꯨꯛꯇ ꯊꯣꯡꯂꯨꯆꯣꯕ꯫ ꯃꯔꯝ ꯃꯣꯛꯄꯅꯤ ꯏꯆꯥꯗꯤ꯫" "ꯌꯥꯔꯦꯁꯦ ꯏꯃꯥ, ꯁꯨꯝ ꯉꯥꯡꯅꯗꯨꯅ ꯂꯩꯒꯗꯕꯒꯤ ꯁꯔꯨꯛꯄꯨꯗꯤ ꯑꯩ ꯑꯣꯏꯅ ꯊꯣꯡꯂꯒꯦ꯫ ꯆꯥꯛ ꯊꯣꯡꯕꯕꯨ ꯀꯌꯥꯝ ꯋꯥꯕ ꯊꯕꯛꯅꯣ? ꯀꯣꯛ ꯊꯣꯡꯗꯣꯛꯂꯒ ꯍꯥꯎꯅ ꯆꯥꯔꯒ ꯂꯣꯏꯔꯁꯤꯗ꯫" "ꯏꯆꯥꯗꯅꯤ ꯃꯔꯝ ꯃꯣꯛꯄ꯫ ꯅꯆꯦꯅꯤꯅ ꯑꯃ ꯂꯩꯔꯤꯕꯁꯤꯅ ꯀꯩꯝꯇ ꯍꯦꯛ ꯀꯥꯟꯅꯕ ꯅꯠꯇꯦ꯫ ꯉꯥꯡꯕꯒ ꯆꯥꯕꯒꯗꯅꯤ ꯃꯥꯅ ꯀꯟꯕ꯫" "ꯍꯥꯏꯅꯤꯡꯈꯩ ꯍꯥꯏꯖꯧꯋꯣ, ꯑꯩꯗꯤ ꯇꯧꯕꯨ ꯇꯧꯍꯧꯗ꯭ꯔꯗꯤ ꯌꯥꯔꯦ꯫ ꯏꯅꯥꯎꯄꯤ ꯃꯔꯝ ꯃꯣꯛꯄꯤ ꯂꯩꯕꯒꯤ ꯅꯨꯡꯉꯥꯏꯕ ꯍꯥꯏꯕꯁꯦ ꯁꯤ ꯃꯉꯥꯏꯗꯅ꯫ ꯍꯌꯦꯡ ꯏꯆꯦꯅ ꯏꯅꯥꯎꯒꯤ ꯐꯖꯕ ꯐꯅꯦꯛ ꯑꯃ ꯂꯩꯕꯤꯗꯣꯏꯅꯤ꯫" "ꯈꯪꯖꯔꯦ ꯏꯆꯦ, ꯂꯩꯕꯤꯅꯤ, ꯂꯩꯕꯤꯅꯤ ꯍꯥꯏꯔꯒ ꯊꯕꯛ ꯂꯣꯏꯅ ꯇꯧꯍꯜꯂꯒ ꯂꯩꯗꯤ ꯁꯨꯛꯂꯩ ꯂꯩꯕꯤꯗꯦ꯫" "ꯂꯩꯕꯤꯅꯤꯍꯦ, ꯍꯟꯗꯛꯇꯤ ꯁꯣꯏꯗꯅ ꯂꯩꯕꯤꯅꯤ꯫ ꯅꯍꯥꯟꯈꯩꯁꯨ ꯂꯩꯕꯤꯒꯦ ꯇꯧꯕꯅꯦꯕ, ꯑꯗꯨꯗ ꯃꯆꯨ ꯐꯖꯕ ꯌꯥꯎꯗꯕꯒꯤꯅꯤ ꯍꯥꯏꯕ ꯅꯪꯅ ꯄꯥꯝꯃꯣꯏꯅ ꯇꯧꯕꯅꯤ꯫" "ꯏꯆꯦ, ꯍꯟꯗꯛꯇꯤ ꯁꯣꯏꯗꯅ ꯂꯩꯕꯤꯌꯨꯀꯣ꯫ ꯑꯩ ꯐꯖꯕ ꯐꯅꯦꯛ ꯑꯃꯠꯇ ꯂꯩꯇ꯭ꯔꯦ꯫ ꯏꯆꯦꯒꯤ ꯂꯩꯕꯈꯩꯁꯨ ꯑꯃꯠꯇ ꯁꯦꯠꯀꯦ ꯍꯥꯏꯕꯁꯨ ꯌꯥꯗꯦ꯫" "ꯅꯪ ꯑꯉꯥꯡ ꯑꯣꯏꯔꯤꯌꯦ, ꯑꯍꯟꯕꯗꯣ ꯁꯦꯠꯄ ꯍꯩꯈꯤꯔꯣꯏꯅ ꯇꯧꯕꯅꯤ꯫ ꯍꯌꯦꯡ ꯈꯔ ꯂꯩꯔꯒ ꯁꯦꯠꯍꯟꯗꯣꯏꯅꯤ꯫" "ꯅꯆꯤꯟ ꯅꯅꯥꯎ ꯑꯃꯨꯛ ꯁꯨꯝ ꯉꯥꯡꯅꯗꯨꯅ ꯂꯩꯔꯅꯨꯅꯦ ꯅꯣꯏꯕꯣ꯫ ꯏꯆꯥꯇꯣꯝꯕꯤ, ꯅꯪ ꯆꯥꯛ ꯊꯣꯡꯅꯤ ꯍꯥꯏꯕꯗꯥꯏꯅꯦ? ꯊꯣꯡꯂꯨꯔꯣ ꯆꯠꯂꯣ꯫ ꯏꯃꯥ ꯆꯥꯛ ꯂꯥꯝꯕꯅ ꯌꯥꯗ꯭ꯔꯦ꯫" ꯁꯤ ꯍꯥꯏꯗꯨꯅ ꯆꯅꯨꯁꯨ ꯆꯥꯛ ꯊꯣꯡꯕ ꯆꯪꯈꯤꯔꯝꯃꯤ꯫ ꯂꯥꯡꯂꯦꯟꯁꯨ ꯃꯥꯡꯒꯣꯜꯗ ꯃꯃꯥꯒ ꯐꯝꯗꯨꯅ ꯂꯩꯍꯧꯏ꯫ ꯏꯃꯥ, ꯑꯩꯗꯤꯅꯦ, ꯃꯁꯤꯒꯤ ꯑꯉꯥꯡꯁꯦ ꯁꯨꯛꯅꯨꯡ ꯍꯦꯛ ꯅꯨꯡꯁꯤꯗꯦ ꯍꯥꯏꯁꯤꯅꯤ꯫ ꯃꯁꯛꯅꯦꯅ ꯇꯧꯖ ꯁꯥꯔꯤꯁꯤꯒ ꯏꯪꯖ ꯇꯞꯆꯕꯤꯅ ꯁꯥꯔꯤꯕ꯫ ꯃꯣꯟꯅ ꯁꯦꯡꯒꯥꯎ ꯍꯦꯛ ꯂꯥꯛꯂꯗꯅ꯫ ꯑꯩꯗꯤꯅꯦ, ꯃꯥ ꯎꯅꯤ ꯈꯟꯕꯗ ꯌꯨꯝꯁꯤꯗꯒ ꯑꯃꯠꯇ ꯂꯩꯅꯤꯡꯗ꯭ꯔꯕꯅꯤ꯫ ꯍꯦ, ꯇꯨꯃꯤꯟꯅ ꯂꯩꯌꯨꯀꯣ꯫ ꯑꯗꯨꯒꯨꯝꯕ ꯑꯄꯪꯕ ꯃꯥꯟꯕ ꯋꯥꯗꯣ ꯌꯥꯝ ꯉꯥꯡꯂꯛꯀꯅꯨ, ꯇꯥꯅꯤꯡꯗꯦ꯫ ꯑꯩꯅ ꯃꯇꯝꯒꯤ ꯃꯇꯨꯡ ꯏꯟꯅ ꯂꯣꯏꯅ ꯈꯪꯅ ꯇꯧꯔꯛꯀꯅꯤ, ꯈꯪꯂꯕ꯭ꯔꯥ? ꯆꯅꯨ ꯊꯕꯥꯒꯤ ꯍꯦꯛ ꯄꯣꯛꯃꯤꯟꯅꯕ ꯃꯅꯥꯎꯅꯨꯄꯤꯒꯤ ꯃꯆꯥꯅꯤ꯫ ꯆꯅꯨꯒꯤ ꯃꯃꯥꯅ ꯆꯅꯨꯕꯨ ꯃꯤꯔꯣꯜꯂꯤꯕ ꯃꯇꯝꯗ ꯃꯍꯥꯛꯀꯤ ꯅꯨꯄꯥꯗꯣ ꯂꯥꯏꯕꯛ ꯊꯤꯕ ꯊꯧꯗꯣꯛ ꯑꯃꯗꯒꯤ ꯂꯩꯈꯤꯗ꯭ꯔꯦ꯫ ꯑꯗꯨꯒ ꯆꯅꯨꯒꯤ ꯃꯃꯥꯅ ꯆꯅꯨ ꯄꯣꯛꯂꯕ ꯃꯇꯨꯡ ꯊꯥ 3ꯂꯣꯝ ꯁꯨꯔꯛꯄꯗ ꯂꯩꯈꯤꯗꯕꯗꯒꯤ ꯆꯅꯨꯒꯤ ꯃꯃꯥ ꯃꯄꯥꯒꯤ ꯃꯔꯜ ꯄꯨꯝꯕ ꯃꯈꯣꯏꯅ ꯑꯣꯏꯗꯨꯅ ꯆꯅꯨꯒꯤ ꯌꯨꯝꯗ ꯂꯩꯈꯤꯕꯅꯤ꯫ ꯃꯁꯤ ꯄꯨꯝꯕ ꯆꯅꯨꯗꯤ ꯀꯔꯤꯁꯨ ꯈꯪꯖꯕ ꯅꯠꯇꯦ꯫ ꯊꯕꯥꯕꯨ ꯑꯄꯣꯛꯄ ꯃꯃꯥꯃꯛꯅꯤ ꯈꯟꯗꯨꯅ ꯂꯩꯖꯔꯤꯕꯅꯤ꯫ ꯑꯗꯣ ꯏꯃꯥ, ꯑꯩꯗꯤ ꯍꯌꯦꯡꯋꯥꯏ ꯂꯨꯍꯣꯡꯕꯗ ꯂꯩꯔꯤꯕ ꯁꯝꯄꯇꯤ ꯄꯨꯝꯕ ꯑꯩꯉꯣꯟꯗ ꯂꯣꯏꯅ ꯎꯠꯂꯛꯎꯀꯣ꯫ ꯁꯣꯏꯔꯣꯏ ꯅꯪ ꯑꯃ꯫ ꯌꯥꯝ ꯄꯥꯝꯕ꯭ꯔꯥ ꯍꯥꯏꯕꯕꯨꯅꯦ, ꯑꯃꯠꯇ ꯍꯦꯛ ꯐꯪꯗꯕ꯫ ꯑꯗꯨ ꯑꯣꯏꯔꯗꯤ ꯅꯨꯡꯉꯥꯏꯅꯤ ꯅꯪ꯫ ꯏꯃꯥ, ꯅꯪꯁꯦ ꯍꯌꯦꯡ ꯑꯍꯜ ꯑꯣꯏꯔꯛꯑꯒ ꯑꯩꯅꯅꯤ ꯌꯣꯛꯇꯣꯏꯁꯦ ꯀꯣ꯫ ꯑꯁꯤꯒꯤ ꯄꯣꯛꯇꯕꯤ ꯅꯆꯥꯅꯨꯄꯤꯁꯤꯅ ꯌꯣꯛꯀꯗꯕ ꯅꯠꯇꯦ꯫ ꯑꯗꯣ ꯈꯔ ꯈꯪꯉꯨꯀꯣ꯫ ꯑꯗꯨꯗꯤꯅꯦ, ꯅꯪꯁꯨ ꯑꯩꯅ ꯑꯃꯠꯇ ꯄꯤꯗ꯭ꯔꯕꯗꯤ ꯀꯔꯤꯁꯨ ꯐꯪꯉꯣꯏ꯫ ꯃꯁꯦ ꯅꯪꯁꯨ ꯈꯪꯉꯨꯀꯣ꯫ ꯍꯌꯦꯡꯋꯥꯏ ꯏꯔꯟ ꯏꯊꯨꯝ ꯃꯌꯥꯝꯁꯦ ꯀꯥꯏ ꯀꯥꯏꯗꯅꯣ ꯆꯥꯔꯒ ꯂꯩꯔꯒ ꯂꯣꯏꯔꯦ꯫ ꯀꯔꯤꯅꯣ? ꯁꯦꯜꯕꯨ ꯂꯩꯔꯕ ꯌꯣꯛꯄꯤꯒꯦ ꯉꯥꯛꯇꯅꯤ ꯍꯥꯏꯔꯛꯀꯗꯣꯏꯁꯦ, ꯈꯪꯉꯨ ꯅꯪꯁꯨ꯫ ꯏꯃꯥ, ꯅꯪꯁꯦ ꯅꯕꯨꯛꯇꯤ ꯑꯣꯈꯥꯛ ꯐꯠꯇꯕꯖꯥꯠꯅꯤꯍꯦ꯫ ꯅꯪꯁꯨ ꯑꯩꯒꯤ ꯏꯆꯥꯅꯤꯅ ꯏꯃꯥꯗꯒꯤ ꯀꯩꯁꯨ ꯇꯥꯗꯦ ꯀꯩꯅꯣ꯫ ꯃꯃꯥ ꯃꯆꯥꯗꯣ ꯑꯁꯨꯝꯅ ꯉꯥꯡꯅꯔꯝꯃꯤ꯫ ꯆꯅꯨꯅ ꯏꯃꯨꯡꯗ ꯆꯥꯛ ꯊꯣꯡꯂꯤ꯫ ꯅꯨꯃꯤꯗꯥꯡ ꯋꯥꯏꯔꯝꯒꯤ ꯃꯇꯝꯅꯤ꯫ ꯁꯣꯝꯗ ꯈꯝꯕꯗꯣ ꯉꯥ ꯐꯥꯔꯨꯗꯨꯅ ꯃꯃꯥꯟꯅꯕꯁꯤꯡꯒ ꯀꯥꯔꯛꯂꯝꯃꯤ꯫ ꯈꯝꯕ ꯂꯩꯀꯥꯏ ꯑꯗꯨꯒꯤ ꯈ꯭ꯋꯥꯏꯗꯒꯤ ꯃꯁꯛ ꯃꯇꯧ ꯐꯖꯕ, ꯃꯔꯝ ꯃꯣꯛꯄ ꯄꯥꯈꯪ ꯃꯆꯥ ꯑꯃꯅꯤ꯫ ꯏꯇꯥꯎ ꯃꯌꯥꯝ, ꯉꯁꯤꯗꯤ ꯉꯥꯁꯨ ꯐꯅ ꯌꯥꯝꯅ ꯐꯥꯔꯛꯂꯦ꯫ ꯅꯍꯥꯟꯈꯩꯗꯤ ꯑꯁꯨꯝꯅ ꯌꯥꯝꯅ ꯐꯥꯕꯕꯨ ꯑꯃꯨꯛꯇꯁꯨ ꯌꯥꯎꯔꯛꯇ꯭ꯔꯤꯅꯦ꯫ ꯃꯇꯥꯎ ꯑꯃꯅ, "ꯍꯣꯏꯅꯦ, ꯑꯗꯨꯅꯦ ꯑꯩꯁꯨ ꯈꯜꯂꯤꯕꯁꯦ꯫ ꯀꯥꯟꯅꯗꯦ, ꯑꯩꯗꯤ ꯉꯥ ꯃꯌꯥꯝꯁꯤꯗꯒꯤ ꯈ꯭ꯋꯥꯏꯗꯒꯤ ꯑꯆꯧꯕ ꯑꯃ ꯈꯜꯂꯒ ꯏꯃꯥꯗ ꯍꯥꯎꯅ ꯊꯣꯡꯍꯟꯗꯨꯅ ꯍꯦꯛꯇ ꯆꯥꯔꯗꯝꯅꯤ꯫" ꯑꯃꯅ ꯑꯃꯨꯛ, ꯑꯩꯗꯤ ꯅꯨꯄꯤ ꯑꯉꯥꯡ ꯂꯩꯔꯕꯅꯤꯅ ꯑꯩꯒꯤ ꯅꯨꯄꯤꯗ ꯍꯥꯎꯅ ꯊꯣꯡꯍꯜꯂꯨꯔꯒ ꯏꯄꯥ ꯏꯆꯥ ꯆꯥꯊꯔꯗꯧꯅꯤ꯫" ꯈꯝꯕꯅ, "ꯑꯩꯗꯤ ꯈ꯭ꯋꯥꯏꯗꯒꯤ ꯆꯥꯎꯕ ꯑꯃ ꯈꯜꯂꯒ ꯆꯅꯨꯗ ꯄꯤꯅꯤꯡꯂꯤꯕꯅꯤ꯫ ꯍꯜꯂꯛꯏꯉꯩꯁꯤꯗ ꯂꯝꯕꯤꯁꯨ ꯊꯣꯛꯂꯦ, ꯄꯤꯔꯝꯃꯁꯤꯔꯣ ꯍꯦꯛꯇ?" ꯑꯃꯅꯁꯨ, "ꯌꯥꯏꯅꯦ, ꯄꯤꯔꯝꯃꯁꯦ꯫" "ꯇꯜꯂꯦ, ꯃꯈꯣꯏ ꯃꯆꯦ ꯑꯃ ꯂꯩꯕꯗꯣ ꯃꯤꯠꯌꯦꯡ ꯅꯥꯌꯦꯡ ꯑꯃ ꯏꯇꯧ ꯇꯧꯏ꯫ ꯑꯩ ꯌꯥꯝ ꯍꯩꯅꯗꯦꯕ꯫" "ꯑꯗꯨ ꯑꯣꯏꯔꯒꯅ ꯏꯇꯥꯎ, ꯆꯅꯨꯒ ꯅꯪꯒ ꯅꯨꯡꯁꯤꯅꯕꯁꯨ ꯅꯠꯇ꯭ꯔꯤ, ꯑꯗꯨꯅ ꯃꯆꯦꯗꯨꯒ ꯑꯣꯏꯅ ꯅꯨꯡꯁꯤꯅꯒꯦ ꯅꯨꯡꯁꯤꯅꯔꯣꯗꯅ꯫" "ꯀꯥꯏꯗꯒꯤ ꯋꯥꯅꯣꯗ ꯅꯪꯁꯨ? ꯃꯆꯦꯗꯨꯗꯤ ꯀꯅꯥꯅ ꯄꯥꯝꯕꯤꯗꯣꯏꯅꯣ? ꯃꯁꯛꯅ ꯃꯔꯣꯜ ꯑꯃ ꯊꯤꯔꯤꯕ꯫ ꯑꯁ, ꯃꯆꯤꯟꯁꯨ ꯌꯥꯝ ꯀꯟꯕꯅꯤꯀꯣ꯫ ꯅꯨꯄꯤꯅꯦꯅ ꯅꯨꯄꯤꯒ ꯃꯥꯟꯗꯕꯅꯤ꯫" ꯆꯅꯨꯗꯤ ꯌꯥꯝ ꯏꯪꯖ ꯇꯞꯆꯕꯅꯤꯗ꯫ ꯃꯕꯨꯛ ꯃꯄꯥꯎꯁꯨ ꯌꯥꯝꯅ ꯐꯕꯅꯤ꯫ ꯁꯛꯀꯤ ꯋꯥꯗꯤ ꯀꯩꯁꯨ ꯊꯣꯏꯗꯣꯛꯄ ꯅꯠꯇꯦ꯫ ꯃꯥꯒꯤ ꯄꯨꯛꯆꯦꯜ ꯆꯥꯎꯕ ꯑꯗꯨꯗꯅꯤ ꯑꯩꯅ ꯃꯥꯕꯨ ꯌꯥꯝꯅ ꯅꯨꯡꯁꯤꯔꯤꯕꯁꯦ꯫ ꯑꯁꯨꯝꯅ ꯋꯥꯔꯤ ꯁꯥ ꯁꯥꯗꯨꯅ ꯂꯥꯛꯄꯅ ꯈꯝꯕ ꯍꯣꯏꯁꯨ ꯆꯅꯨꯒꯤ ꯊꯣꯡꯒꯥꯟ ꯃꯄꯥ ꯌꯧꯁꯤꯜꯂꯛꯂꯝꯃꯤ꯫ ꯇꯥꯟꯖꯥ ꯑꯗꯨꯗ ꯆꯅꯨ ꯑꯃꯗꯤ ꯃꯥꯒꯤ ꯃꯆꯦ ꯂꯥꯡꯂꯦꯟꯁꯨ ꯏꯁꯤꯡ ꯁꯣꯛꯄ ꯊꯣꯛꯂꯛꯂꯝꯃꯤ꯫ "ꯏꯇꯥꯎ, ꯊꯣꯛꯂꯛꯑꯦ ꯇꯨ꯫ ꯅꯪꯒꯤ ꯊꯃꯣꯏꯒꯤ ꯂꯩꯔꯥꯡꯁꯦ ꯇꯨ, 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 ꯊꯣꯛꯂꯛꯑꯦ꯫ ꯉꯁꯥꯏꯗꯒꯤ ꯃꯣꯏꯒꯤ ꯊꯣꯡꯒꯥꯜꯗ ꯌꯦꯡꯗꯨꯅ ꯆꯠꯂꯤꯕ ꯑꯩꯅꯤ꯫ ꯅꯪꯅ ꯍꯥꯏꯗ꯭ꯔꯤꯉꯩꯗꯒꯤ ꯑꯩꯅ ꯍꯥꯟꯅ ꯎꯔꯦꯀꯣ꯫" ꯁꯣꯝꯗ ꯂꯥꯡꯂꯦꯟꯁꯨ ꯈꯝꯕ ꯍꯣꯏ ꯂꯥꯛꯄꯗꯨ ꯎꯕꯗ ꯃꯄꯨꯛꯅꯤꯡꯗ ꯍꯔꯥꯎꯖꯔꯝꯃꯤ꯫ ꯁꯦꯠꯂꯤꯕ ꯃꯐꯤ ꯃꯔꯣꯜꯗꯣ ꯑꯃꯨꯛ ꯍꯟꯅ ꯍꯥꯏꯐꯦꯠ ꯁꯦꯝꯂꯝꯃꯤ꯫ ꯑꯗꯨꯕꯨ ꯆꯅꯨꯗꯤ ꯀꯔꯤꯁꯨ ꯈꯜꯂꯝꯗꯦ꯫ "ꯆꯅꯨ, ꯅꯣꯏ ꯆꯦ ꯅꯕꯥꯅꯤ ꯏꯁꯤꯡ ꯁꯣꯛꯂꯨꯗꯣꯏꯔꯣ?" "ꯍꯣꯏ, ꯇꯥ ꯈꯝꯕ꯫ ꯇꯥ ꯈꯝꯕ ꯍꯣꯏꯗꯤ ꯉꯥ ꯐꯥꯔꯨꯕ ꯃꯥꯜꯂꯤ꯫ ꯀꯌꯥꯝ ꯀꯌꯥꯝ ꯐꯥꯔꯛꯀꯦ?" "ꯉꯁꯤꯗꯤ ꯉꯥ ꯈꯔ ꯑꯗꯨꯝ ꯌꯥꯝꯅ ꯐꯥꯔꯛꯑꯦ꯫" ꯁꯤ ꯍꯥꯏꯔꯒ ꯈꯝꯕꯅ ꯃꯈꯨꯠꯅ ꯄꯥꯏꯔꯤꯕ ꯉꯥ ꯑꯗꯨꯗꯒꯤ ꯈ꯭ꯋꯥꯏꯗꯒꯤ ꯆꯥꯎꯕ ꯑꯃ ꯈꯜꯂꯒ ꯆꯅꯨꯗ ꯄꯤꯔꯛꯂꯝꯃꯤ꯫ "ꯆꯅꯨ, ꯁꯦ, ꯁꯤꯅ ꯍꯣꯔꯦꯟ ꯑꯩꯈꯣꯏꯒꯤ ꯊꯣꯡꯂꯒ ꯆꯥꯃꯤꯟꯅꯧꯀꯣ꯫" "ꯌꯥꯔꯅꯤꯌꯦ ꯇꯥ ꯈꯝꯕ꯫ ꯇꯥ ꯈꯝꯕ ꯑꯗꯨꯝ ꯄꯨꯕꯤꯈ꯭ꯔꯣ, ꯋꯥꯅ ꯐꯥꯔꯨꯔꯒ꯫" "ꯆꯅꯨ, ꯁꯤꯃꯗꯤ ꯂꯧꯍꯧꯔꯣꯁꯦ꯫ ꯑꯩꯅ ꯁꯨꯝ ꯏꯆꯝ ꯆꯝꯅ ꯄꯤꯖꯅꯤꯡꯗꯨꯅ ꯇꯧꯕꯅꯦꯕ꯫" "ꯍꯣꯏ ꯇꯥ ꯈꯝꯕ, ꯑꯗꯨꯗꯤ ꯄꯤꯔꯛꯑꯕꯅꯤꯅ ꯑꯗꯨꯝ ꯂꯧꯁꯤꯜꯂꯦꯀꯣ꯫ ꯏꯆꯦ, ꯑꯗꯨꯗꯤ ꯑꯩ ꯉꯥꯁꯦ ꯑꯝꯇ ꯊꯝꯃꯨꯈꯤꯒꯦ, ꯉꯥꯏꯔꯝꯃꯨꯀꯣ꯫ ꯇꯥ ꯈꯝꯕ, ꯆꯪꯉꯦꯀꯣ꯫" "ꯍꯣꯏ, ꯍꯣꯏ, ꯑꯩꯈꯣꯏꯁꯨ ꯆꯠꯂꯦꯍꯦ꯫ ꯂꯥꯡꯂꯦꯟ, ꯆꯠꯂꯦꯀꯣ꯫" ꯂꯥꯡꯂꯦꯟꯗꯨ ꯍꯧꯖꯤꯛꯇꯗ ꯅꯣꯛꯐꯦꯠ ꯇꯧꯅ ꯈꯨꯝꯂꯛꯂꯝꯃꯤ꯫ "ꯍꯣꯏ ꯈꯝꯕ, ꯉꯁꯥꯏ ꯃꯈꯩ ꯂꯥꯡꯂꯦꯟꯗꯣ ꯈꯝꯕꯅ ꯃꯉꯣꯟꯗ ꯑꯣꯟꯁꯤꯟꯗꯨꯅ ꯋꯥꯍꯩ ꯑꯃꯠꯇ ꯍꯥꯏꯔꯛꯇꯕ ꯑꯗꯨꯅ ꯌꯥꯝꯅꯁꯨ ꯁꯥꯎꯅꯤꯡꯂꯝꯃꯤ꯫ ꯆꯅꯨꯁꯨ ꯉꯥꯗꯨ ꯊꯝꯃꯨꯔꯒ ꯊꯣꯛꯂꯛꯇꯨꯅ ꯏꯁꯤꯡꯗꯨ ꯃꯆꯤꯟ ꯃꯅꯥꯎ ꯄꯨꯟꯅ ꯁꯣꯛꯃꯤꯟꯅꯗꯨꯅ ꯍꯜꯂꯛꯂꯝꯃꯤ꯫ ꯅꯨꯃꯤꯠ ꯑꯗꯨꯒꯤ ꯅꯨꯃꯤꯗꯥꯡꯗꯅꯤ ꯆꯅꯨꯅ ꯉꯥꯗꯨ ꯊꯣꯡꯂꯤ꯫ ꯃꯃꯥꯅ ꯐꯤ ꯁꯥꯔꯤ, ꯂꯥꯡꯂꯦꯟꯅ ꯐꯃꯨꯡꯗ ꯐꯝꯗꯨꯅ ꯋꯥꯈꯜ ꯈꯜꯂꯒ ꯆꯥꯛ ꯂꯣꯏꯕ ꯉꯥꯏꯔꯤ꯫ ꯈꯝꯕꯅ ꯉꯁꯥꯏ ꯎꯠꯂꯤꯕ ꯃꯑꯣꯡ, ꯃꯥꯒꯤ ꯃꯤꯠꯌꯦꯡꯗꯨꯕꯨ ꯀꯩꯅꯣ? ꯃꯥꯒꯤꯗꯣ ꯑꯩꯈꯣꯏ ꯆꯅꯨꯁꯦ ꯄꯥꯝꯃꯤꯔꯣ? ꯑꯗꯨ ꯑꯣꯏꯔꯝꯃꯒꯅ ꯑꯩꯅ ꯀꯝꯗꯧꯕ? ꯌꯥꯔꯣꯏ꯫ ꯑꯩ ꯂꯩꯔꯤꯉꯩꯗ ꯈꯝꯕ ꯀꯅꯥꯝꯇꯒꯤ ꯑꯣꯏꯕ ꯈꯛ ꯌꯥꯔꯣꯏ꯫ ꯑꯁ, ꯉꯥ ꯊꯣꯡꯕꯁꯤꯗꯤ ꯍꯥꯎꯔꯅꯤꯍꯦ꯫ ꯃꯅꯝꯅ ꯃꯔꯣꯜ ꯑꯃ ꯅꯨꯡꯁꯤꯔꯤꯕ꯫ ꯉꯥ ꯊꯣꯡꯕ ꯑꯃꯨꯛꯇꯪꯗꯤ ꯆꯥꯅꯤꯡꯗꯨꯅ ꯂꯩꯕꯁꯦ ꯀꯨꯏꯔꯕꯅꯦꯕ꯫ ꯏꯃꯥꯗ ꯍꯥꯏꯕ ꯇꯟꯕꯒꯤ ꯂꯩꯕꯅꯤ꯫ ꯑꯗꯣ ꯉꯁꯤꯗꯤ ꯆꯥꯗꯧꯔꯦꯗꯅ, ꯐꯖꯅ ꯍꯦꯛꯇ ꯆꯥꯊꯔꯒꯦ꯫ ꯏꯆꯥ ꯇꯣꯝꯕꯤ, ꯅꯪꯒꯤ ꯉꯁꯤꯒꯤ ꯉꯥ ꯊꯣꯡꯕ ꯃꯅꯝꯁꯤꯗꯤ ꯏꯃꯥ ꯐꯤꯒ ꯁꯥꯗꯨꯅ ꯂꯩꯕ ꯉꯝꯗ꯭ꯔꯦꯍꯦ꯫ ꯆꯥꯅꯤꯡꯕꯅ ꯇꯤꯟꯒꯁꯦ ꯑꯣꯔꯣ ꯑꯣꯔꯣ ꯇꯥꯔꯦ ꯋꯥꯅꯤ꯫ ꯃꯨꯜꯂꯕꯣ ꯅꯪꯒꯤꯗꯨꯕꯣ? ꯌꯥꯝ ꯅꯣꯛꯅꯤꯡꯉꯦ ꯑꯩꯈꯣꯏ ꯏꯃꯥꯁꯦ꯫ ꯑꯩꯅ ꯅꯣꯡꯃꯇ ꯂꯩꯔꯒ ꯆꯥꯁꯦ ꯍꯥꯏꯕꯗꯗꯤ ꯉꯥ ꯆꯥꯅꯤꯡꯗꯦ ꯍꯦꯛꯇ ꯍꯥꯏ꯫ ꯃꯤꯅ ꯂꯦꯝꯅ ꯄꯤꯔꯝꯕꯁꯤꯗꯤ ꯆꯥꯅꯤꯡꯕꯅ ꯌꯥꯗ꯭ꯔꯦꯅꯦ꯫ ꯍꯩ, ꯅꯪꯅ ꯈꯪꯕ ꯅꯠꯇꯦ꯫ ꯁꯦꯜ ꯇꯤꯡꯗꯨꯅ ꯂꯩꯔꯒ ꯆꯥꯕꯗꯤꯅꯦ ꯃꯍꯥꯎ ꯌꯥꯎꯗꯦꯅꯦ꯫ ꯂꯦꯝꯅ ꯆꯥꯕꯁꯤꯅꯤꯅꯦ ꯈ꯭ꯋꯥꯏꯗꯒꯤ ꯍꯥꯎꯔꯤꯕꯁꯦ꯫ ꯑꯗꯣ ꯅꯆꯦꯗꯤ ꯉꯁꯥꯏꯗꯒꯤ ꯐꯃꯨꯡ ꯀꯣꯟꯕꯗ ꯋꯥꯖꯔꯝꯃꯅꯤ꯫ ꯑꯗꯨꯅꯅꯦ, ꯍꯣꯔꯦꯟ ꯃꯥꯒꯤ ꯍꯦꯟꯖꯥꯡ ꯁꯔꯨꯛꯇꯣ, ꯉꯥ ꯃꯇꯣꯡꯗꯣ ꯈꯜꯂꯒꯅꯦ, ꯈꯔ ꯌꯥꯝꯅ ꯍꯦꯛ ꯍꯥꯞꯄꯤꯔꯝꯃꯨ꯫ ꯑꯗꯣ ꯏꯃꯥ, ꯑꯩꯈꯣꯏ ꯏꯆꯦꯁꯦ ꯍꯌꯦꯡ ꯃꯧꯒ ꯑꯣꯏꯔꯗꯤ ꯊꯕꯛ ꯑꯃꯠꯇ ꯇꯧꯕ ꯍꯩꯔꯔꯣꯏ꯫ ꯂꯥꯡꯂꯦꯟꯁꯨ ꯇꯥꯟꯖꯥ ꯑꯗꯨꯗ ꯆꯥꯛꯈꯨꯝꯗ ꯆꯪꯂꯛꯂꯝꯃꯤ꯫ ꯏꯁ, ꯑꯉꯥꯡ ꯅꯪ ꯌꯥꯝ ꯈꯪꯉꯦꯗ꯫ ꯑꯩꯗꯤꯅꯦ, ꯂꯣꯏꯅ ꯍꯩꯗꯅ ꯂꯣꯏꯔꯕꯅꯤ꯫ ꯅꯪ ꯑꯃꯨꯛ ꯍꯩꯖꯁꯅꯨ, ꯇꯝꯖꯁꯅꯨꯅ ꯇꯧꯍꯟꯕꯩ ꯋꯥꯅꯤ꯫ ꯅꯠꯇ꯭ꯔꯗꯤ ꯏꯕꯦꯝꯃ, ꯍꯌꯦꯡ ꯅꯌꯨꯝ ꯄꯥꯜꯂꯒ ꯆꯟꯅꯔꯔꯣꯏꯅ꯫ ꯏꯆꯦ, ꯑꯩꯗꯤ ꯏꯃꯥ ꯃꯊꯟꯇ ꯊꯝꯃꯝꯃꯒ ꯌꯨꯝ ꯄꯥꯟꯕ ꯉꯝꯃꯣꯏꯌꯦ꯫ ꯏꯃꯥꯒ ꯑꯗꯨꯝ ꯂꯩꯗꯣꯏꯅꯦ꯫ ꯌꯥꯔꯣꯏꯍꯦ, ꯏꯃꯥꯗꯤ ꯑꯩꯒ ꯂꯩꯒꯗꯣꯏꯅꯤ꯫ ꯍꯌꯦꯡꯋꯥꯏ ꯅꯈꯣꯏ ꯅꯇꯩꯗꯣ ꯄꯨꯔꯛꯑꯦꯗꯅ, ꯑꯗꯨꯒ ꯂꯩꯗꯣꯏꯕ꯫ ꯏꯁ, ꯑꯩꯁꯨ ꯏꯃꯥꯒ ꯂꯩꯅꯤꯅ꯫ ꯍꯣꯏ, ꯌꯥꯔꯦꯁꯦ, ꯅꯈꯣꯏ ꯑꯅꯤꯅꯦ ꯅꯣꯏ ꯅꯣꯏꯒꯤ ꯅꯨꯄꯥ ꯃꯌꯨꯝꯗ ꯂꯣꯏꯅ ꯂꯩꯖꯈꯣ꯫ ꯑꯩꯁꯨ ꯏꯊꯟꯇ ꯋꯥꯏ ꯁꯪꯅ ꯂꯩꯖꯍꯧꯒꯦ꯫ ꯋꯥꯏ ꯁꯪꯕ ꯀꯥꯏꯅꯒ, ꯑꯩꯈꯣꯏ ꯏꯃꯥꯒꯤ ꯆꯥꯛ ꯊꯣꯡꯕ ꯈꯨꯇꯟꯗꯨꯒ꯫ ꯏꯃꯥ, ꯑꯩꯈꯣꯏ ꯏꯆꯦꯒ ꯂꯩꯃꯤꯟꯅꯔꯁꯨ ꯏꯇꯩ ꯑꯐꯕ, ꯏꯆꯦꯅ ꯈꯔ ꯉꯝꯕ ꯑꯃ ꯊꯤꯕꯗꯤ ꯗꯔꯀꯥꯔ ꯑꯣꯏꯅꯤꯀꯣ꯫ ꯅꯠꯇ꯭ꯔꯕꯗꯤ ꯄꯨꯂꯞ ꯆꯔꯥ ꯍꯦꯟꯅꯦꯕ꯫ ꯌꯥꯔꯦ, ꯑꯉꯥꯡꯅꯅꯦ ꯍꯩꯄꯥ ꯌꯥꯝ ꯁꯥꯏ꯫ ꯆꯥꯛꯇꯣ ꯊꯤꯔꯣ, ꯂꯥꯝꯕꯅ ꯌꯥꯗ꯭ꯔꯕꯅꯤ, ꯆꯥꯔꯁꯦꯕ꯫" ꯑꯁꯨꯝꯅ ꯃꯃꯥ ꯃꯆꯥ ꯃꯈꯣꯏ ꯑꯍꯨꯝꯗꯣ ꯆꯥꯛ ꯆꯥꯃꯤꯟꯅꯔꯝꯃꯤ꯫ ꯃꯊꯪꯒꯤ ꯅꯨꯃꯤꯠꯇꯅꯤ꯫ ꯂꯥꯡꯂꯦꯟꯗꯤ ꯃꯥꯡꯒꯣꯜꯗ ꯐꯝꯂꯒ ꯃꯀꯦ ꯁꯦꯝꯗꯨꯅ ꯂꯩꯔꯤ꯫ "ꯏꯆꯦ, ꯏꯁꯤꯡ ꯁꯣꯛꯄ ꯆꯠꯂꯨꯁꯤꯔꯥ?" "ꯆꯅꯨ, ꯑꯩ ꯇꯜꯂꯦꯗ꯫ ꯅꯪ ꯑꯣꯏꯅ ꯑꯗꯨꯝ ꯁꯣꯛꯇꯣꯛꯎꯔꯣ꯫ ꯆꯠꯂꯣ, ꯃꯔꯝ ꯃꯣꯛꯄꯅꯤ꯫" "ꯃꯔꯝ ꯃꯣꯛꯏ ꯑꯃꯨꯛ ꯍꯥꯏꯗ꯭ꯔꯁꯨ ꯑꯗꯨꯝ ꯁꯣꯛꯎꯗꯧ ꯂꯩꯔꯁꯤꯗ꯫" "ꯍꯣꯏ ꯏꯆꯦ, ꯑꯗꯨꯗꯤ ꯑꯩ ꯁꯣꯛꯎꯔꯒꯦ꯫" ꯆꯅꯨꯗꯨ ꯏꯁꯤꯡ ꯁꯣꯛꯄ ꯊꯣꯛꯂꯛꯂꯝꯃꯤ꯫ ꯁꯣꯝꯗ ꯈꯝꯕꯒꯤ ꯌꯨꯝꯗꯅꯤ꯫ ꯅꯣꯡꯌꯥꯏꯅ, "ꯍꯩ ꯃꯃꯥ, ꯅꯪꯕꯨ ꯑꯩ ꯄꯥꯎ ꯑꯃ ꯇꯥꯔꯛꯏꯅꯦ꯫" "ꯀꯩ ꯄꯥꯎꯅꯣ ꯃꯄꯥ?" "ꯅꯆꯥꯅꯨꯄꯥꯅ ꯈꯨꯟꯊꯛꯀꯤ ꯊꯕꯥꯒꯤ ꯃꯆꯥꯅꯨꯄꯤ ꯂꯩꯁꯥꯕꯤ ꯐꯖꯈ꯭ꯔꯕꯤ ꯑꯅꯤ ꯂꯩꯕꯗꯣ, ꯑꯗꯨꯗ ꯃꯥꯅ ꯉꯔꯥꯡ ꯐꯥꯔꯛꯄ ꯉꯥꯗꯣ ꯈ꯭ꯋꯥꯏꯗꯒꯤ ꯆꯥꯎꯕ ꯑꯃ ꯈꯜꯂꯒ ꯄꯤꯔꯝꯃꯤ ꯀꯥꯏꯅꯒ ꯍꯥꯏꯅꯦꯍꯦ꯫" "ꯑꯁꯦꯡꯕꯔꯣ? ꯑꯩꯗꯤ ꯏꯆꯥꯅꯨꯄꯥꯒꯤ ꯃꯑꯣꯡꯁꯤꯗ ꯅꯨꯄꯤꯒ ꯊꯤꯕ ꯈꯪꯂꯔꯣꯏꯗ꯭ꯔꯥꯅ ꯄꯥꯈꯠꯂꯨꯔꯕꯅꯤꯅꯦ꯫ ꯑꯗꯣ ꯀꯔꯝ ꯀꯥꯟꯗ ꯆꯦꯜꯂꯛꯇꯣꯏꯖꯥꯠꯅꯣ? ꯅꯠꯇ꯭ꯔꯒ ꯍꯥꯏꯕ ꯍꯦꯛꯇ ꯆꯠꯂꯨꯔꯁꯤꯔꯣ?" "ꯍꯩ ꯅꯪꯁꯨ, ꯅꯨꯡꯗꯤ ꯅꯨꯡꯁꯤꯅꯗꯦ, ꯀꯣꯏꯅꯗ꯭ꯔꯤ ꯍꯥꯏꯗ꯫ ꯀꯔꯝꯕ ꯄꯥꯝꯃꯤꯅꯣ ꯐꯥꯎ ꯈꯪꯗ꯭ꯔꯤ ꯄꯣꯠꯅꯤ꯫" "ꯍꯅꯨꯕ ꯅꯪꯅ ꯍꯦꯛ ꯄꯨꯁꯤꯜꯂꯛꯄ ꯄꯥꯎꯁꯤꯅꯕ꯫" "ꯑꯩꯕꯨ ꯍꯅꯨꯕ ꯀꯥꯏꯅꯒ? ꯍꯅꯨꯔꯤꯕꯗꯤ ꯅꯪꯅꯤꯅꯦ ꯏꯕꯦꯝꯃ꯫ ꯅꯃꯥꯏ ꯅꯃꯤꯠꯀꯗꯣ ꯂꯣꯏꯅ ꯈꯨꯏꯗꯅ ꯃꯐꯝ ꯃꯔꯥꯡ ꯑꯃ ꯈꯪꯗ꯭ꯔꯕꯖꯥꯠꯅꯤꯀꯣ꯫ ꯃꯤꯡꯁꯦꯜ ꯑꯃꯨꯛꯇꯗꯤ ꯌꯦꯡꯉꯨꯗꯅ ꯍꯅꯨꯕꯤ꯫" "ꯏꯁ, ꯑꯩꯅ ꯍꯅꯨꯕ ꯍꯥꯏꯔꯦꯅ ꯍꯥꯏꯔꯤꯕ ꯀꯥꯏꯗꯨꯅꯤ ꯃꯄꯥ ꯅꯪꯒꯤꯁꯦ? ꯍꯥ? ꯅꯪꯅꯗꯤ ꯌꯥꯝꯅ ꯐꯖꯔꯕꯅꯤꯅ ꯅꯈ꯭ꯋꯥꯡꯗꯨꯁꯨ ꯀꯣꯟꯕꯗ ꯅꯃꯥꯏꯅ ꯆꯠꯇꯧꯔꯕ ꯀꯥꯟꯗꯨꯗ ꯃꯤꯒꯁꯨ ꯅꯣꯛꯅꯗꯅ꯫" "ꯅꯠꯇꯦꯗ ꯃꯃꯥ, ꯅꯁꯥꯒꯤ ꯑꯁꯦꯡꯕ ꯅꯁꯛ ꯑꯣꯏꯔꯤꯕ ꯐꯤꯕꯝꯗꯣ ꯁꯨꯝ ꯍꯥꯏꯕꯒꯤ ꯋꯥꯅꯤ꯫" ꯑꯁꯨꯝꯅ ꯃꯃꯥ ꯂꯩꯃꯇꯣꯟ ꯑꯃꯗꯤ ꯃꯄꯥ ꯅꯣꯡꯌꯥꯏ ꯃꯈꯣꯏ ꯑꯅꯤꯅ ꯉꯥꯡꯅꯔꯤꯉꯩ ꯇꯥꯟꯖꯥ ꯑꯗꯨꯗ ꯈꯝꯕꯁꯨ ꯃꯈꯣꯏꯒꯤ ꯃꯅꯥꯛꯇ ꯆꯪꯂꯛꯂꯝꯃꯤ꯫ "ꯑꯩꯈꯣꯏ ꯄꯥꯕꯒ ꯏꯃꯥꯒ ꯑꯃꯨꯛ ꯉꯥꯡꯅꯗꯨꯅ ꯂꯩꯔꯕ꯭ꯔꯥ?" "ꯉꯥꯡꯅꯗ꯭ꯔꯗꯤ ꯀꯩꯅꯣ ꯍꯥ? ꯅꯊꯧ ꯌꯥꯝ ꯂꯩꯇꯕꯗꯧꯅ ꯃꯤꯒꯤ ꯏꯇꯩ ꯏꯅꯥꯎ ꯋꯥꯔꯤ ꯁꯥꯕ ꯐꯥꯎꯕ ꯍꯦꯛ ꯄꯥꯅꯕ ꯑꯣꯏꯅ ꯇꯧꯔꯗꯅ ꯅꯪ ꯑꯃ꯫" "ꯍꯩꯃꯥ, ꯀꯩꯅꯤꯒꯦ ꯃꯁꯤ ꯃꯃꯥꯁꯤꯗꯤ? ꯄꯨꯔꯥ ꯃꯇꯥ ꯑꯃ ꯇꯧꯔꯦꯗꯅ꯫ ꯏꯕꯨꯡꯉꯣ, ꯅꯪꯕꯨ ꯀꯗꯥꯏꯗ ꯆꯠꯀꯦ ꯍꯥꯏꯕꯅꯣ? ꯉꯁꯤꯗꯤ ꯅꯁꯥꯒ ꯅꯥꯟꯅ ꯄꯥꯈꯪ ꯁꯥꯔꯒ ꯊꯣꯛꯂꯛꯏꯕꯁꯤꯕꯣ?" "ꯀꯩꯅꯣ ꯄꯥꯕ? ꯅꯆꯥ ꯄꯥꯈꯪ ꯑꯩꯕꯨ ꯄꯥꯈꯪ ꯁꯥꯏ ꯍꯥꯏꯗꯤ? ꯑꯩꯈꯣꯏ ꯏꯃꯥꯒ ꯄꯥꯕꯒꯁꯦ ꯉꯁꯤꯗꯤ ꯃꯑꯣꯡ ꯑꯃ ꯏꯇꯧ ꯇꯧꯏꯅ?" "ꯏꯁ, ꯑꯩꯕꯨꯗꯤ ꯃꯇꯥ ꯑꯃꯅꯤ ꯍꯥꯏꯅꯒꯁꯨ ꯍꯥꯏꯖꯕ ꯁꯥꯔꯤ꯫ ꯍꯅꯨꯕ ꯅꯪꯗꯤ ꯁꯣꯅꯣ ꯍꯦꯛ ꯆꯨꯔꯗꯅ꯫ ꯏꯆꯥ ꯅꯨꯄꯥ ꯄꯥꯈꯪꯁꯤꯕꯨ ꯄꯥꯈꯪ ꯁꯥꯏ ꯍꯥꯏꯗꯨꯕꯨ ꯃꯤꯅ ꯇꯥꯔꯒ ꯀꯩꯅꯦꯅ ꯈꯟꯗꯧꯔꯤꯒꯦ ꯍꯥ? ꯑꯩꯅ ꯍꯥꯏꯕꯗꯤ ꯅꯍꯥꯟ ꯃꯈꯩꯗꯤ ꯀꯦꯌꯨ ꯅꯥꯜꯂꯨ ꯍꯥꯏꯕꯗ ꯁꯨꯛꯌꯥ ꯌꯥꯗꯦ꯫ ꯑꯗꯨꯒ ꯉꯁꯤꯗꯤ ꯅꯥꯟꯅ ꯊꯣꯛꯂꯛꯄꯁꯤꯗ ꯄꯥꯈꯪ ꯃꯥꯟꯕ꯫ ꯏꯍꯦ, ꯑꯩꯅ ꯍꯥꯏꯁꯦ, ꯈꯪꯗ꯭ꯔꯦꯗ ꯑꯩꯁꯨ꯫ ꯅꯣꯏ ꯑꯗꯨꯝ ꯈꯜꯂꯣ꯫ ꯑꯗꯣ ꯃꯥꯟꯗꯤ ꯃꯥꯜꯂꯦ ꯍꯥꯏꯕ꯫ ꯐꯅꯕꯨ ꯅꯨꯡꯉꯥꯏꯔꯤꯅꯦ ꯑꯩꯈꯣꯏ ꯄꯥꯕꯒꯤ ꯋꯥꯔꯤꯁꯤꯁꯨ꯫" "ꯅꯨꯡꯉꯥꯏꯕꯅꯤ, ꯅꯨꯡꯉꯥꯏꯕꯅꯤ꯫ ꯑꯩꯒꯤ ꯅꯨꯄꯥꯁꯦ ꯋꯥꯔꯤꯗꯤ ꯑꯗꯨꯝ ꯅꯩꯕꯅꯤ, ꯅꯠꯇ꯭ꯔꯣ ꯃꯄꯥ?" "ꯑꯩꯗꯤ ꯑꯩꯈꯣꯏ ꯏꯃꯥꯒ ꯄꯥꯕꯒꯤ ꯃꯅꯥꯛꯇ ꯂꯩꯕꯁꯤꯗꯤ ꯄꯦꯜꯂꯦ ꯑꯣꯏꯕ꯫" "ꯄꯦꯜꯂꯕꯗꯤ ꯆꯠꯂꯣꯗꯅ꯫ ꯑꯩꯈꯣꯏꯒꯤ ꯏꯅꯥꯛꯇ ꯅꯪꯕꯨ ꯀꯅꯥꯅ ꯂꯩꯕꯤꯌꯨ ꯍꯥꯏꯒꯦ, ꯍꯥ? ꯅꯇꯨ ꯊꯤꯔꯨꯒꯦꯗꯤ ꯍꯥꯏꯗꯗꯅ ꯍꯅꯨꯕ ꯍꯅꯨꯕꯤ ꯑꯩꯈꯣꯏꯒꯤ ꯏꯅꯥꯛꯇ ꯁꯨꯝ ꯂꯩꯔꯤꯁꯤꯕꯣ? ꯆꯠꯂꯣ, ꯆꯠꯂꯣ꯫" "ꯍꯩ, ꯈꯝꯕ, ꯉꯥꯏꯈꯣꯅꯦ ꯏꯕꯣ꯫" "ꯀꯩ ꯍꯥꯏꯗꯣꯏꯕ ꯑꯃꯨꯛ ꯋꯥꯠꯂꯦ ꯄꯥꯕ? ꯏꯃꯥꯅ ꯇꯥꯜꯂꯛꯑꯀꯥꯟꯁꯤꯗ?" "ꯅꯪꯕꯨ ꯈꯣꯟꯊꯛꯀꯤ ꯂꯩꯁꯥꯕꯤ ꯑꯅꯤ ꯂꯩꯕ ꯏꯃꯨꯡꯗꯨꯗ ꯉꯥꯒ ꯄꯤꯔꯤꯕꯗꯨꯕꯨ ꯏꯆꯥꯅ ꯄꯥꯝꯂꯤꯕꯗꯨꯕꯨ ꯀꯔꯝꯕ ꯂꯩꯁꯥꯕꯤꯅꯣꯅꯦ?" "ꯀꯥꯏꯗꯩ ꯋꯥꯔꯤꯅꯣ ꯑꯗꯨꯅ ꯑꯃꯨꯛ ꯄꯥꯕ? ꯀꯅꯥꯅ ꯑꯃꯨꯛ ꯇꯝꯖꯤꯜꯂꯛꯏꯅꯣ? ꯀꯔꯟ ꯇꯥꯈ꯭ꯔꯕ ꯑꯍꯜꯁꯤꯗꯕ꯫ ꯁꯤꯅ ꯑꯗꯨꯝꯅꯦ ꯑꯃꯨꯛ ꯍꯪꯉ ꯂꯩꯗꯣꯏꯁꯦ꯫" "ꯏꯀꯥꯏꯒꯅꯨꯅꯦ ꯅꯨꯄꯥ ꯅꯪꯕꯣ꯫ ꯅꯄꯥꯗꯕꯨ ꯀꯔꯤꯒꯤ ꯏꯀꯥꯏꯔꯤꯕꯅꯣ? ꯑꯗꯨꯒꯤ ꯁꯔꯨꯛ, ꯄꯥꯕ, ꯑꯩꯅ ꯄꯥꯝꯂꯤꯕꯗꯣ ꯁꯤꯅꯦꯗꯣ ꯀꯣꯛ ꯍꯥꯏꯔꯛꯑꯣꯅꯦ꯫" "ꯃꯆꯥꯅꯨꯄꯤ ꯑꯍꯟꯁꯨ ꯅꯠꯇꯦ, ꯑꯇꯣꯝꯕꯤꯁꯨ ꯅꯠꯇꯦ꯫ ꯌꯥꯔꯕ ꯄꯥꯕ? ꯑꯩ ꯆꯠꯂꯦꯀꯣ꯫ ꯅꯈꯣꯏꯒ ꯋꯥꯔꯤ ꯁꯥꯕꯁꯦ ꯑꯩ ꯀꯣꯛ ꯌꯥꯝ ꯉꯥꯎꯋꯦꯕ꯫" ꯁꯤ ꯍꯥꯏꯗꯨꯅ ꯈꯝꯕꯗꯨ ꯆꯠꯈꯤꯔꯝꯃꯤ꯫ "ꯑꯍꯜꯁꯨ ꯅꯠꯇꯦ, ꯑꯇꯣꯝꯕꯤꯁꯨ ꯅꯠꯇꯦ ꯍꯥꯏꯕ꯫ ꯑꯗꯨꯗꯤ ꯃꯄꯥ, ꯃꯃꯥ ꯊꯕꯥꯗꯣ ꯑꯣꯏꯔꯖꯥꯠꯂꯣ?" "ꯊꯕꯥꯗꯨꯗꯤ ꯅꯪꯉꯣꯟꯗꯒꯤ ꯍꯟꯕꯗꯥꯏꯅꯦ? ꯅꯪꯅ ꯑꯍꯜ ꯑꯩꯉꯣꯟꯗ ꯂꯩꯕ ꯐꯪꯖꯕꯒꯤ ꯃꯤꯡ ꯁꯦꯠꯂꯛꯄꯕꯨ ꯑꯣꯏꯔꯝꯅꯤꯗ꯫ ꯑꯗꯨꯗꯗꯤ ꯃꯥꯟꯗꯦꯕꯣ ꯃꯃꯥ꯫" "ꯀꯔꯤ? ꯂꯩꯕ ꯐꯪꯖꯕ ꯀꯥꯏꯅꯒꯗꯤ ꯍꯥꯏꯕꯤꯔꯛꯀꯅꯨ꯫ ꯅꯝꯗꯨꯅ ꯃꯣꯏꯊꯦꯝ ꯇꯧꯔꯒ ꯂꯧꯕꯤꯕ ꯅꯠꯇ꯭ꯔꯣ ꯍꯥ? ꯅꯆꯤꯟꯅ ꯊꯤꯔꯤꯕ꯫ ꯁꯒꯣꯜ ꯃꯄꯨ ꯁꯥꯔꯒ ꯁꯒꯣꯜ ꯇꯣꯡꯗꯨꯅ ꯑꯩ ꯎꯅꯕ ꯂꯥꯛꯄꯗ ꯁꯒꯣꯜꯅ ꯅꯁꯛ ꯈꯪꯗꯗꯨꯅ ꯀꯥꯎꯔꯒ ꯅꯪꯅ ꯅꯪꯒꯤ ꯁꯒꯣꯜ ꯉꯥꯏꯔꯦ ꯍꯥꯏꯖꯤꯟꯕꯗꯣ꯫ ꯑꯩ, ꯑꯗꯨꯗꯤ ꯑꯩꯅ ꯅꯪꯁꯦ ꯄꯪꯕ꯭ꯔꯥ ꯁꯤꯡꯕ꯭ꯔꯥ ꯍꯥꯏꯅ ꯆꯥꯡ ꯌꯦꯡꯊꯣꯛꯄꯅꯤꯅꯦ꯫ ꯑꯗꯨꯗ ꯅꯪꯅ ꯅꯄꯪ ꯄꯪꯖꯗꯅ ꯑꯩꯁꯦ ꯁꯦꯜ ꯄꯥꯏꯔꯕꯅꯤ ꯈꯟꯗꯅ ꯑꯩꯉꯣꯟꯗ ꯉꯥꯎꯈꯤꯕꯗꯣ꯫ ꯈꯝꯕꯁꯨ ꯁꯨꯝ ꯊꯣꯛꯂꯛꯄꯗ ꯆꯅꯨꯅ ꯃꯊꯟꯇ ꯏꯁꯤꯡ ꯁꯣꯛꯄ ꯊꯣꯛꯂꯛꯄ ꯑꯗꯨ ꯎꯔꯝꯃꯤ꯫ ꯈꯝꯕ ꯄꯟꯊꯕ ꯇꯧꯗꯅ ꯆꯅꯨꯒꯤ ꯃꯅꯥꯛꯇ ꯆꯪꯂꯛꯂꯝꯃꯤ꯫ ꯆꯅꯨ, ꯉꯁꯤꯗꯤ ꯅꯈꯣꯏ ꯏꯆꯦꯗꯤ ꯌꯥꯎꯔꯛꯇ꯭ꯔꯕꯣ? ꯍꯣꯏ ꯇꯥ ꯈꯝꯕ, ꯑꯩꯈꯣꯏ ꯆꯦꯗꯣ ꯉꯁꯤꯗꯤ ꯌꯥꯎꯔꯛꯇ꯭ꯔꯦ꯫ ꯑꯗꯣ ꯑꯩꯈꯣꯏ ꯆꯦ ꯍꯪꯉꯤꯁꯤꯕꯣ, ꯑꯩꯈꯣꯏ ꯆꯦꯗ ꯍꯥꯏꯒꯗꯕ ꯋꯥꯒ ꯂꯩꯕ꯭ꯔꯣ? ꯂꯩꯇꯦ, ꯂꯩꯇꯦ꯫ ꯑꯗꯣ ꯅꯪꯉꯣꯟꯗ ꯍꯥꯏꯒꯗꯕ ꯋꯥꯗꯤ ꯂꯩ꯫ ꯀꯩꯅꯣꯝꯃꯁꯨ ꯂꯧꯗꯣꯏꯅꯤ ꯅꯪꯉꯣꯟꯗꯒꯤ꯫ ꯍꯥ? ꯉꯔꯥꯡꯒꯤ ꯉꯥꯒꯤ ꯁꯦꯜ ꯊꯧꯔꯛꯇꯣꯏꯔꯣ? ꯁꯦꯜꯒꯗꯤ ꯑꯃꯠꯇ ꯄꯨꯊꯣꯔꯛꯇꯦ ꯇꯥ ꯈꯝꯕ꯫ ꯑꯩꯗꯤ ꯇꯥ ꯈꯝꯕꯅ ꯆꯥꯎ ꯍꯥꯏꯕꯗꯨꯗ ꯂꯦꯝꯅ ꯄꯤꯔꯝꯃꯤꯅꯦ ꯈꯜꯂꯨꯕꯅꯦ꯫ ꯁꯦꯜ ꯂꯧꯗꯣꯏꯅꯦ ꯍꯥꯟꯅ ꯍꯥꯏꯔꯝꯃꯗꯤ ꯉꯥꯗꯣ ꯂꯧꯔꯝꯃꯣꯏꯗꯕ꯫ ꯑꯁ, ꯑꯩꯅ ꯍꯥꯏꯒꯦ ꯈꯜꯂꯤꯕ ꯋꯥꯁꯤꯒ ꯃꯥꯅ ꯁꯨꯗ꯭ꯔꯤꯕ ꯆꯍꯤꯁꯤꯒ ꯑꯣꯟꯊꯣꯛꯅꯗꯤ ꯆꯥꯟꯅꯔꯣꯏꯗꯧꯔꯤꯗ꯫ ꯑꯗꯣ ꯉꯁꯤ ꯇꯟꯖꯥ ꯐꯪꯂꯤꯉꯩꯁꯤꯗ ꯍꯥꯏꯗꯕꯗꯤ ꯌꯥꯗꯦ꯫ ꯇꯥ ꯈꯝꯕ, ꯀꯩꯗꯧꯔꯒꯦ ꯑꯃꯨꯛ ꯃꯨꯔꯨꯝ ꯃꯨꯔꯨꯝ ꯁꯣꯜꯂꯛꯏꯗꯨꯅ? ꯍꯥꯏꯗꯧꯗꯣ ꯀꯣꯛ ꯍꯥꯏꯔꯛꯑꯣ ꯌꯥꯔꯦ꯫ ꯑꯩ ꯊꯦꯡꯈ꯭ꯔꯅꯤꯌꯦ꯫ ꯍꯥꯏꯔꯣꯏꯗꯕ ꯑꯣꯏꯔꯒꯅ ꯆꯪꯈ꯭ꯔꯒꯦ꯫ ꯑꯗꯨꯒ ꯉꯥꯒꯤ ꯁꯦꯜꯗꯨꯗꯤ ꯈꯔ ꯂꯩꯔꯒ ꯄꯤꯔꯛꯑꯒꯦ꯫ ꯉꯥꯗꯨꯗꯤ ꯑꯩꯅ ꯁꯨꯝ ꯆꯥꯎꯅ ꯄꯤꯕꯅꯤ꯫ ꯑꯩꯅ ꯍꯥꯏꯒꯦ ꯍꯥꯏꯗꯨꯗꯤ ꯑꯗꯨꯒꯤ ꯋꯥꯗꯨ ꯅꯠꯇꯦ꯫ ꯑꯗꯨꯗꯤ ꯍꯥꯏꯔꯛꯑꯣ꯫ ꯑꯗꯨꯗꯤ ꯅꯪ ꯌꯥꯒꯅꯤ ꯍꯥꯟꯅ ꯍꯥꯏꯔꯛꯑꯣ꯫ ꯉꯝꯃꯔꯣꯏ꯫ ꯁꯤꯌꯣ ꯀꯥꯏꯅꯒ ꯍꯥꯏꯔꯛꯑꯁꯨ ꯑꯩꯅ ꯌꯥ ꯇꯥꯔꯦꯅꯦ꯫ ꯍꯥꯏꯔꯣꯏꯕ꯫ ꯇꯥ ꯈꯝꯕ, ꯑꯩ ꯊꯦꯡꯂꯦ, ꯆꯪꯈ꯭ꯔꯒꯦ꯫ ꯍꯥꯏꯔꯒꯦ, ꯍꯥꯏꯔꯒꯦ꯫ ꯆꯅꯨ, ꯅꯪꯁꯦ ꯑꯩꯅ ꯌꯥꯝꯅ ꯅꯨꯡꯁꯤ ꯍꯥꯏꯒꯦ ꯇꯧꯕꯅꯤ꯫ ꯑꯗꯨ ꯆꯅꯨ, ꯅꯪ ꯌꯥꯗꯦ ꯍꯥꯏꯕ ꯌꯥꯔꯣꯏꯀꯣ? ꯈꯝꯕꯒꯤ ꯋꯥꯗꯨ ꯇꯥꯕꯗ ꯆꯅꯨꯗꯣ ꯈꯝꯕꯗ ꯉꯛꯅ ꯌꯦꯡꯂꯛꯂꯝꯃꯤ꯫ ꯑꯗꯨꯒ, "ꯇꯜꯂꯦ ꯇꯥ ꯈꯝꯕ, ꯑꯩꯈꯣꯏ ꯏꯃꯥꯒ ꯏꯆꯦꯒꯅ ꯑꯩꯕꯨ ꯆꯩꯅꯤ꯫" "ꯆꯩꯔꯣꯏꯍꯦ, ꯀꯅꯥꯝꯇ ꯍꯥꯏꯗꯣꯛꯑꯣꯏ꯫ ꯑꯩꯈꯣꯏ ꯑꯅꯤꯗꯪꯅꯤ ꯈꯪꯅꯗꯣꯏꯁꯦ꯫" "ꯑꯩ ꯈꯪꯗꯦ ꯇꯥ ꯈꯝꯕ, ꯑꯩ ꯆꯪꯉꯦ꯫" ꯆꯅꯨꯗꯣ ꯃꯥꯒꯤ ꯏꯁꯤꯡ ꯀꯣꯟꯗꯨ ꯄꯨꯗꯨꯅ ꯆꯪꯈ꯭ꯔꯦ꯫ ꯈꯝꯕ ꯆꯅꯨꯅ ꯆꯪꯈꯤꯕꯗꯨ ꯌꯦꯡꯗꯨꯅ ꯂꯩꯍꯧꯔꯝꯃꯤ꯫ ꯁꯣꯝꯗꯅ ꯂꯥꯡꯂꯦꯟꯗꯨ ꯋꯥꯈꯜ ꯀꯟꯅ ꯈꯜꯂꯤ꯫ ꯑꯗꯨꯒ ꯈꯝꯕꯕꯨ ꯊꯦꯡꯅꯕ꯭ꯔꯥ ꯌꯦꯡꯒꯦ ꯈꯟꯗꯨꯅ ꯇꯞ ꯇꯥꯅ ꯀꯦꯁꯤꯜꯂꯒ ꯂꯝꯕꯤꯗ ꯊꯣꯛꯂꯛꯂꯝꯃꯤ꯫ "ꯈꯝꯕ ꯅꯠꯇ꯭ꯔꯅꯦ ꯑꯥꯗ ꯆꯠꯂꯤꯁꯤꯕꯣ?" "ꯃꯥꯅꯤꯗ꯫ ꯂꯥꯏꯁꯦ ꯂꯩꯇꯦ ꯍꯥꯏꯕ ꯌꯥꯗꯦꯀꯣ꯫ ꯈꯝꯕ! ꯈꯝꯕ!" ꯈꯝꯕꯁꯨ ꯀꯅꯥꯒꯨꯝꯕꯤ ꯑꯃꯅ ꯃꯥꯕꯨ ꯀꯧꯕꯗꯨ ꯇꯥꯕꯗ ꯂꯩꯊꯣꯛꯇꯨꯅ ꯌꯦꯡꯂꯛꯂꯝꯃꯤ꯫ ꯎꯔꯦ, ꯂꯥꯡꯂꯦꯟꯅ ꯃꯥꯕꯨ ꯀꯧ ꯀꯧꯗꯨꯅ ꯂꯥꯛꯂꯤꯕꯗꯣ꯫ "ꯀꯩꯅꯣ ꯃꯁꯤꯒꯤ ꯃꯌꯨꯝ ꯄꯥꯟꯕꯒꯤ ꯆꯍꯤ ꯍꯦꯟꯗꯧꯔꯕ ꯅꯨꯄꯤꯁꯤꯅ ꯑꯩꯕꯨ ꯑꯃꯨꯛ ꯀꯧꯔꯛꯏꯕꯁꯤꯅ? ꯅꯠꯇ꯭ꯔꯒꯅ ꯆꯅꯨꯅ ꯑꯩꯅ ꯍꯧꯖꯤꯛ ꯃꯉꯣꯟꯗ ꯍꯥꯏꯈꯤꯕ ꯋꯥꯗꯣ ꯇꯝꯊꯣꯛꯈ꯭ꯔꯖꯥꯠꯂꯣ?" ꯂꯥꯡꯂꯦꯟꯁꯨ ꯈꯝꯕꯒꯤ ꯃꯅꯥꯛꯇ ꯌꯧꯁꯤꯜꯂꯛꯂꯝꯃꯤ꯫ "ꯀꯩ ꯂꯩꯔꯦ ꯂꯥꯡꯂꯦꯟ?" "ꯀꯩꯁꯨ ꯂꯩꯇꯦꯗ ꯈꯝꯕ, ꯁꯨꯝ ꯅꯪ ꯑꯣꯏꯔꯝꯗꯣꯏ ꯃꯥꯜꯂꯦ ꯍꯥꯏꯗꯅ ꯀꯧꯕꯅꯤ꯫" "ꯀꯌꯥꯗ ꯃꯆꯤꯟ ꯊꯤꯔꯤꯅꯣ ꯌꯦꯡꯉꯨ꯫ ꯃꯥꯟꯕꯒꯤ ꯀꯧꯗ꯭ꯔꯁꯨ ꯌꯥꯕꯗꯨꯕꯨ ꯇꯥꯟꯅꯔꯛꯇꯅꯒ ꯀꯧꯔꯛꯏ ꯑꯗꯨꯒ꯫ ꯑꯗꯣ ꯂꯥꯡꯂꯦꯟ, ꯅꯪꯒꯤ ꯈꯨꯀꯧꯗꯣ ꯀꯩꯅꯣꯃꯗꯤ ꯍꯥꯏꯅꯤꯡꯕ ꯃꯥꯜꯂꯤꯗ꯫" "ꯍꯥꯏꯕꯨꯗꯤ ꯍꯥꯏꯅꯤꯡꯕ, ꯑꯗꯣ ꯍꯥꯏꯗꯤ ꯍꯥꯏꯔꯔꯣꯏꯗ꯫ ꯑꯗꯣ ꯈꯝꯕ, ꯅꯪꯗꯤ ꯑꯩꯉꯣꯟꯗ ꯍꯥꯏꯅꯤꯡꯕ ꯋꯥꯒ ꯑꯃꯠꯇ ꯂꯩꯇ꯭ꯔꯕ?" "ꯅꯪꯉꯣꯟꯗꯗꯤ ꯑꯩꯗꯤ ꯀꯩ ꯋꯥ ꯍꯥꯏꯗꯣꯏꯕ? ꯍꯥꯏꯅꯤꯡꯗꯦꯗ꯫ ꯀꯩꯝꯇ ꯍꯥꯏꯅꯤꯡꯕꯒ ꯂꯩꯇꯦ꯫" ꯎꯁꯤꯠꯇꯕ ꯑꯃꯁꯨ ꯌꯥꯎꯔꯤ ꯃꯥꯒꯤ ꯈꯨꯈꯨꯝꯁꯦ꯫ ꯐꯨꯅꯤꯡꯗꯧꯔꯤꯗ ꯑꯩ꯫ ꯃꯁꯛꯁꯤꯗ ꯅꯨꯡꯁꯤꯕꯅꯤꯅ ꯑꯃꯨꯛꯁꯨ ꯐꯨꯕ ꯉꯝꯗꯕ꯫ "ꯈꯝꯕ, ꯅꯪ ꯈꯝꯕꯒ ꯍꯦꯛ ꯅꯠꯂꯝꯗ꯭ꯔꯕ ꯈꯪꯒꯗꯕꯅꯤ ꯅꯪ꯫" "ꯍꯥ? ꯀꯩꯗꯧꯋꯦꯕ ꯂꯥꯡꯂꯦꯟ?" "ꯀꯩꯝ ꯍꯥꯏꯗꯦ꯫ ꯈꯝꯕ, ꯑꯩꯗꯤ ꯅꯪꯉꯣꯟꯗ ꯋꯥꯈꯜ ꯑꯃꯗꯤ ꯈꯜꯂꯤꯀꯣ꯫ ꯅꯪꯁꯨ ꯁꯠ ꯁꯠ ꯑꯩꯉꯣꯟꯗ ꯋꯥꯈꯜ ꯑꯃ ꯈꯟꯅꯕ ꯍꯣꯠꯅꯧꯀꯣ꯫ ꯑꯩ ꯆꯠꯂꯦꯍꯦ꯫" ꯑꯩꯅ ꯁꯣꯝꯗ ꯃꯅꯥꯎꯄꯤ ꯀꯟꯅ ꯂꯨꯝꯃꯤ, ꯑꯗꯨꯒ ꯃꯥꯅ ꯑꯩꯉꯣꯟꯗꯒ ꯏꯔꯥꯡꯒ ꯇꯧꯁꯤꯜꯂꯛꯇꯅ꯫ ꯅꯠꯇꯦ, ꯂꯥꯡꯂꯦꯟꯁꯤꯕꯨ ꯑꯩꯈꯣꯏꯗꯒꯤ ꯍꯜꯂꯦ ꯍꯥꯏꯒꯨꯝꯁꯨ ꯇꯧꯕꯅꯤ꯫ ꯄꯤꯛꯂꯤꯉꯩꯗ ꯁꯨꯝ ꯁꯥꯟꯅꯃꯤꯟꯅꯔꯛꯄꯒꯤ ꯃꯤꯡ ꯀꯧꯅꯕꯒꯤ ꯋꯥꯅꯤ꯫ ꯑꯁ, ꯑꯉꯥꯡ ꯑꯣꯏꯔꯤꯉꯩ ꯍꯥꯏꯔꯒ ꯀꯩꯅꯣꯕꯨ ꯅꯤꯡꯁꯤꯡꯂꯛꯂꯤꯅꯦ꯫ ꯊꯥꯏꯅ ꯂꯥꯡꯂꯦꯟꯅ ꯁꯥꯟꯅꯃꯤꯟꯅꯕꯗ ꯃꯤꯅꯝ ꯆꯥꯕ ꯃꯌꯥꯝꯗꯣ꯫ ꯃꯥꯅ ꯁꯣꯛꯂꯕ ꯄꯣꯠꯇꯣ ꯁꯣꯛꯇꯦ ꯍꯥꯏꯕꯒꯤ ꯇꯣꯝꯕꯒ ꯐꯨꯗꯠꯅꯕꯗ ꯂꯥꯡꯂꯦꯟꯅ ꯇꯣꯝꯕꯒꯤ ꯃꯀꯣꯛꯀ ꯊꯨꯒꯥꯏꯕꯗꯣ꯫ ꯑꯗꯣ ꯀꯤꯗꯤ ꯀꯤꯕꯅꯤꯍꯦ ꯑꯩꯈꯣꯏꯅ ꯑꯉꯥꯡ ꯑꯣꯏꯔꯤꯉꯩꯗ ꯂꯥꯡꯂꯦꯟꯁꯦ꯫ ꯃꯊꯪꯒꯤ ꯅꯨꯃꯤꯠꯅꯤ꯫ ꯊꯕꯥꯗꯣ ꯐꯤ ꯁꯥꯔꯤ꯫ ꯆꯅꯨꯅ ꯏꯃꯨꯡꯒꯤ ꯊꯕꯛ ꯄꯨꯝꯕ ꯂꯣꯏꯁꯤꯜꯂꯤ꯫ ꯂꯥꯡꯂꯦꯟꯗꯣ ꯃꯃꯥꯒꯤ ꯐꯤ ꯁꯥꯐꯝꯗ ꯊꯣꯛꯂꯛꯇꯨꯅ ꯐꯝꯃꯤ꯫ "ꯏꯃꯥ, ꯅꯪꯅ ꯐꯤꯗ ꯑꯗꯨꯝ ꯁꯥꯗꯨꯅ ꯂꯩ꯫ ꯑꯦ, ꯀꯩꯅꯣ, ꯉꯥꯎꯔꯕ꯭ꯔꯣ ꯅꯪꯕꯨ ꯍꯥ? ꯑꯩꯅ ꯐꯤ ꯁꯥꯔꯤꯕꯁꯦ ꯁꯦꯜ ꯇꯥꯜꯂꯤꯕꯅꯤꯅꯦ꯫ ꯅꯨꯡꯉꯥꯏꯗꯅ ꯐꯝꯕꯁꯤ ꯍꯦꯛ ꯃꯉꯥꯏꯅꯦ꯫ ꯍꯣ, ꯑꯗꯨꯕꯣꯕ꯫ ꯑꯗꯣ ꯏꯃꯥ, ꯋꯥꯔꯤ ꯑꯃꯇ ꯁꯥꯁꯦꯕ꯫ ꯑꯝꯇ ꯀꯨꯝꯊꯔꯛꯑꯣꯕꯁꯦ꯫ ꯑꯩꯅ ꯑꯃꯨꯛ ꯀꯨꯝꯊꯔꯛꯇ꯭ꯔꯕꯁꯨ ꯅꯪꯗꯤ ꯁꯤꯗ ꯆꯪꯁꯤꯜꯂꯛꯇꯨꯅ ꯍꯥꯏꯔꯛꯄ ꯌꯥꯗꯕ꯭ꯔꯣ ꯍꯥ? ꯑꯩ ꯁꯪꯗꯦꯀꯣ, ꯁꯤꯗ ꯍꯥꯏꯔꯨ ꯂꯥꯎ꯫ ꯏꯃꯥ, ꯑꯝꯇ ꯀꯨꯝꯊꯔꯛꯑꯣꯕꯁꯦ꯫ ꯃꯁꯤꯒꯤ ꯑꯉꯥꯡꯁꯤꯗꯤꯕ, ꯑꯉꯥꯡ ꯃꯆꯥꯒ ꯆꯞ ꯍꯦꯛ ꯃꯥꯟꯅꯕꯁꯤꯕꯨ ꯀꯔꯤꯅꯣꯕ? ꯃꯁꯤ ꯍꯥꯏꯗꯨꯅ ꯀꯨꯝꯊꯔꯛꯏ꯫ ꯏꯃꯥ, ꯑꯩ ꯈꯨꯟꯈꯥꯗ ꯅꯨꯄꯥ ꯑꯄꯥꯝꯕ ꯑꯃ ꯂꯩꯔꯦ꯫ ꯏꯃꯥꯅ ꯑꯩꯒꯤ ꯑꯣꯏꯅꯕ ꯑꯝꯇ ꯍꯥꯏꯅꯕꯤꯌꯣꯕ ꯑꯗꯣ꯫ ꯆꯠꯊꯣꯛꯑꯣꯗ! ꯅꯨꯄꯥ ꯑꯣꯏꯗꯅ ꯅꯨꯄꯤ ꯑꯄꯥꯝꯕ ꯈꯟꯗꯨꯅ ꯊꯤꯗꯨꯅ ꯍꯥꯏꯔꯨꯅꯤ ꯍꯥꯏꯕꯁꯨ ꯅꯠꯇꯦ꯫ ꯅꯨꯄꯤ ꯅꯪꯅ ꯄꯥꯝꯕ ꯅꯨꯄꯥꯕꯨ ꯏꯃꯥꯅ ꯀꯔꯝꯅ ꯍꯥꯏꯔꯨꯗꯧꯔꯤꯒꯦ ꯍꯥ? ꯏꯃꯥ, ꯀꯩꯗꯧꯒꯦ ꯑꯗꯨꯕꯣ? ꯅꯨꯄꯥꯁꯨ ꯃꯤꯅꯤ, ꯅꯨꯄꯤꯁꯨ ꯃꯤꯅꯤ꯫ ꯅꯨꯄꯥ ꯃꯈꯣꯏꯅ ꯑꯄꯥꯝ ꯑꯄꯥꯝꯕ ꯈꯟꯗꯨꯅ ꯍꯥꯏꯕꯗꯤ ꯌꯥꯔꯒ, ꯅꯨꯄꯤꯒꯤ ꯍꯥꯏꯕꯅ ꯀꯔꯤꯒꯤ ꯏꯀꯥꯏꯗꯣꯏꯅꯣ? ꯏꯃꯥ, ꯑꯝꯇ ꯍꯥꯏꯕꯤꯌꯣꯕ꯫ ꯅꯪꯅ ꯏꯀꯥꯏꯗꯦ ꯈꯜꯂꯕꯗꯤꯅꯦ, ꯅꯪ ꯍꯥꯏꯌꯨꯗꯅ, ꯏꯃꯥꯕꯨ ꯑꯃꯨꯛ ꯍꯥꯏꯍꯟꯗ꯭ꯔꯁꯨ꯫ ꯑꯗꯨꯒꯅꯦ, ꯑꯩ ꯃꯗꯨꯒꯤ ꯋꯥꯗꯨꯃ ꯌꯥꯕ ꯉꯝꯃꯣꯏꯀꯣ꯫ ꯅꯈꯣꯏꯅ ꯅꯁꯥ ꯅꯁꯥꯅ ꯄꯥꯝꯅꯖꯕ ꯃꯐꯝꯗ ꯆꯠꯈꯤꯕꯗ ꯏꯃꯥ ꯀꯩꯁꯨ ꯌꯦꯠꯇꯦ꯫ ꯑꯗꯨꯒ ꯑꯩꯕꯨ ꯅꯪꯒꯤ ꯅꯨꯄꯥ ꯍꯥꯏꯅꯕꯤꯌꯨ ꯍꯥꯏꯕ ꯋꯥꯗꯨꯗꯤ ꯍꯦꯟꯃꯜꯂꯤꯀꯣ꯫ ꯏꯃꯥ, ꯑꯩꯗꯤ ꯍꯥꯏꯕꯤꯗꯕ ꯌꯥꯔꯣꯏ ꯍꯥꯏꯁꯤꯅꯤꯀꯣ꯫ ꯑꯗꯣ ꯉꯥꯏꯈꯣꯁꯦ, ꯅꯨꯄꯥ ꯃꯆꯥꯗꯨꯕꯨ ꯀꯅꯥꯅꯣꯕ? ꯀꯅꯥꯒꯤ ꯃꯆꯥ ꯃꯁꯨꯅꯣ? ꯁꯦꯜ ꯊꯨꯝꯒ ꯄꯥꯏꯕ꯭ꯔꯣ? ꯀꯃꯥꯏ ꯀꯃꯥꯏ ꯇꯧꯏ ꯍꯥꯏꯒꯦ? ꯍꯌꯦꯡ ꯄꯥꯝꯂꯕꯅꯤꯗꯣ ꯍꯥꯏꯗꯨꯅ ꯂꯩꯈꯩ ꯂꯩꯔꯨꯔꯒ ꯈꯔ ꯂꯩꯔꯒ ꯑꯃꯨꯛ ꯍꯜꯂꯛꯄꯤꯒꯗꯣ ꯇꯧꯅꯤ꯫ ꯃꯨꯟꯅ ꯌꯦꯡꯒ ꯄꯥꯜꯍꯧꯀꯣ꯫ ꯍꯣꯏ ꯏꯃꯥ, ꯑꯩꯗꯤ ꯍꯜꯂꯛꯑꯣꯏꯌꯦ꯫ ꯌꯨꯝꯁꯤꯗ ꯄꯨꯔꯛꯂꯒ ꯂꯩꯗꯣꯏꯅꯦ꯫ ꯑꯗꯣ ꯅꯨꯄꯥꯗꯣ ꯉꯥ ꯐꯥꯕ ꯆꯠꯄ ꯈꯨꯟꯈꯥꯒꯤ ꯈꯝꯕꯗꯣ ꯑꯗꯨꯅꯦꯕ꯫ ꯃꯁꯛꯀ ꯌꯥꯝ ꯐꯖꯕꯗꯣ꯫ ꯑꯦ ꯑꯦ, ꯑꯗꯨꯒꯤ ꯑꯉꯥꯡꯅ ꯃꯋꯥ ꯍꯅꯨꯕ ꯑꯃꯗ ꯂꯩꯈ꯭ꯔꯒ ꯑꯍꯜ ꯌꯥꯝ ꯁꯥꯕꯤ ꯂꯩꯃꯇꯣꯟꯒꯤ ꯃꯆꯥꯅꯨꯄꯥꯗꯨ ꯅꯠꯇ꯭ꯔꯣ? ꯍꯩ, ꯑꯗꯨꯗꯤ ꯌꯥꯔꯣꯏ꯫ ꯃꯊꯟꯇ ꯄꯣꯛꯄꯅꯤ ꯏꯕꯦꯝꯃ꯫ ꯃꯊꯟꯇ ꯄꯣꯛꯑꯒ ꯀꯩꯗꯧꯔꯒꯦ? ꯃꯃꯥꯒ ꯃꯄꯥꯒ ꯃꯈꯣꯏ ꯑꯅꯤ ꯑꯗꯨꯝ ꯂꯩꯖꯍꯧꯁꯅꯤ꯫ ꯑꯩꯗꯤ ꯅꯨꯄꯥꯗꯣ ꯄꯨꯔꯒ ꯌꯨꯝꯁꯤꯗ ꯂꯥꯛꯑꯗꯧꯅꯤ, ꯍꯦꯛ ꯂꯨꯍꯣꯡꯕꯒ꯫ ꯍꯣꯏꯗꯍꯦ, ꯏꯆꯥꯅ ꯄꯥꯝꯂꯗꯕꯨ ꯀꯩꯗꯧꯖꯔꯨꯅꯦꯒꯦ? ꯄꯨꯔꯛꯎ, ꯏꯃꯥꯅ ꯌꯥꯏ꯫ ꯑꯗꯨꯒꯅꯦ, ꯅꯨꯄꯥꯗꯣ ꯑꯩꯅ ꯍꯥꯏꯅꯕꯤꯌꯨ ꯍꯥꯏꯕꯗꯨꯃꯗꯤꯅꯦ, ꯑꯃꯨꯛ ꯍꯟꯅ ꯍꯥꯏꯔꯛꯑꯅꯨꯀꯣ꯫" "ꯏꯃꯥ, ꯑꯗꯨꯅꯦ ꯈ꯭ꯋꯥꯏꯗꯒꯤ ꯃꯔꯨꯗꯤ꯫ ꯈꯝꯕꯅ ꯑꯩꯗꯣ ꯈꯔ ꯄꯥꯝꯕ ꯋꯥꯠꯄꯒꯨꯝ ꯇꯧꯋꯦꯕ꯫" "ꯅꯪ ꯅꯨꯄꯤ ꯅꯠꯇ꯭ꯔꯣ ꯍꯥ? ꯅꯁꯛ ꯅꯇꯧꯁꯨ ꯀꯔꯤꯁꯨ ꯋꯥꯠꯄ ꯅꯠꯇꯦ꯫ ꯂꯩꯁꯥꯕꯤ ꯅꯪꯅ ꯊꯨꯠ ꯂꯥꯎꯕ ꯄꯥꯈꯪ ꯃꯆꯥ ꯑꯃ ꯐꯥꯎꯕ ꯅꯪꯉꯣꯟꯗ ꯉꯥꯎꯍꯟꯕ ꯉꯝꯗ꯭ꯔꯕꯗꯤ ꯀꯥꯟꯅꯔꯔꯣꯏ, ꯅꯌꯨꯝ ꯄꯥꯟꯗ꯭ꯔꯁꯨ ꯌꯥꯔꯦ꯫ ꯑꯩꯈꯣꯏꯗꯤꯅꯦ, ꯉꯍꯥꯟꯋꯥꯏ ꯂꯩꯁꯥꯔꯤꯉꯩꯗ ꯅꯈꯣꯏ ꯅꯄꯥꯁꯦ ꯑꯩꯒ ꯌꯥꯝ ꯂꯨꯅ ꯇꯤꯟꯅꯕꯤ ꯏꯃꯥꯟꯅꯕꯤ ꯑꯃꯒꯅꯦ ꯄꯠ ꯇꯠꯈꯩ ꯅꯨꯡꯁꯤꯅꯔꯤꯕꯅꯤ꯫ ꯑꯗꯨꯕꯨ ꯂꯩꯕꯗꯤ ꯏꯃꯥꯅ ꯑꯗꯨꯝ ꯂꯩꯔꯤꯕꯁꯤꯅꯤ꯫" "ꯏꯃꯥ, ꯅꯪꯁꯦ ꯉꯝꯗꯤ ꯉꯝꯕꯖꯥꯠꯅꯤꯍꯦ꯫" "ꯍꯩ ꯑꯄꯪꯕꯤ, ꯉꯝꯗ꯭ꯔꯕꯗꯤ ꯑꯄꯥꯝꯕ ꯄꯣꯠꯁꯛꯇꯤ ꯀꯗꯥꯏꯗꯒꯤ ꯐꯪꯂꯨꯅꯤ? ꯃꯁꯤꯃ ꯑꯩꯅ ꯄꯣꯛꯆꯩ ꯍꯥꯏꯕꯇꯅꯤ꯫ ꯑꯩꯗꯤꯅꯦ, ꯃꯆꯦꯠ ꯑꯃꯠꯇ ꯍꯦꯛ ꯂꯧꯗꯕꯅꯤ꯫ ꯃꯄꯥ ꯑꯄꯪꯕꯗꯣ ꯑꯗꯨ ꯍꯦꯛ ꯂꯧꯔꯗꯅ꯫" ꯑꯁꯨꯝꯅ ꯃꯇꯝ ꯈꯔ ꯍꯧꯈ꯭ꯔꯦ꯫ ꯆꯅꯨꯒ ꯈꯝꯕꯒꯁꯨ ꯂꯣꯠꯅ ꯅꯨꯡꯁꯤꯅꯔꯝꯃꯤ꯫ ꯂꯥꯡꯂꯦꯟꯅꯁꯨ ꯈꯝꯕꯕꯨ ꯈꯨꯗꯨꯝ ꯆꯟꯅꯕ ꯇꯠꯇꯅ ꯍꯣꯠꯅꯔꯝꯃꯤ꯫ ꯑꯗꯨꯕꯨ ꯃꯥꯏꯊꯤꯗꯨꯅ ꯇꯠꯇꯣꯛꯂꯝꯃꯤ꯫ ꯅꯣꯡꯃ ꯈꯝꯕ ꯑꯃꯗꯤ ꯆꯅꯨ ꯃꯈꯣꯏ ꯑꯅꯤ ꯋꯥꯔꯤ ꯁꯥꯔꯝꯃꯤ꯫ "ꯆꯅꯨ, ꯅꯪꯕꯨ ꯆꯥꯛꯀ ꯊꯣꯡꯕ ꯍꯩꯔꯕꯣ?" "ꯀꯩꯅꯣ ꯇꯥ ꯈꯝꯕ, ꯆꯥꯛ ꯊꯣꯡꯕ ꯀꯥꯏꯗꯨꯗꯤꯅꯦ ꯑꯣꯏꯅꯥꯒꯤ ꯊꯕꯛꯅꯤ꯫ ꯈꯨꯠꯔꯨꯃꯨꯛꯇ ꯋꯥꯡꯗ ꯉꯥꯏꯔꯤꯀꯥꯟꯗꯒꯤ ꯊꯣꯡꯂꯛꯑꯕꯅꯤ꯫" "ꯏꯁ, ꯋꯥꯔꯤꯒꯗꯤ ꯅꯨꯡꯉꯥꯏꯍꯜꯂꯤꯕ꯫ ꯑꯗꯣ ꯅꯣꯏ ꯅꯆꯦꯗꯤ ꯍꯩꯕ꯭ꯔꯣ?" "ꯍꯩꯕꯨꯗꯤ ꯍꯩꯕꯅꯦ, ꯑꯗꯣ ꯑꯩ ꯃꯥꯅ ꯊꯣꯡꯕ ꯆꯥꯛꯇꯤ ꯑꯃꯨꯛꯇ ꯐꯥꯎ ꯆꯥꯗ꯭ꯔꯤ꯫ ꯏꯃꯥꯁꯨ ꯆꯥꯔꯝꯈꯤꯔꯣꯏ꯫" "ꯑꯦ, ꯑꯗꯨꯗꯤ ꯀꯃꯥꯏꯅ ꯍꯩ ꯈꯪꯂꯤꯕ? ꯀꯅꯥꯒꯤꯗ ꯊꯣꯡꯉꯒ?" "ꯈꯪꯗꯦ ꯑꯩꯁꯨ, ꯁꯨꯝ ꯍꯩꯔꯝꯗꯣꯏ ꯃꯥꯜꯂꯦꯅ ꯍꯥꯏꯔꯤꯅꯤ꯫ ꯑꯗꯨ ꯇꯥ ꯈꯝꯕ, ꯑꯩꯈꯣꯏ ꯏꯆꯦ ꯌꯥꯝ ꯍꯪꯉꯤꯁꯦ, ꯅꯪ ꯑꯩꯈꯣꯏ ꯏꯆꯦ ꯑꯃꯨꯛ ꯄꯥꯝꯂꯛꯏꯔꯣ?" "ꯑꯦ, ꯄꯥꯝꯗꯦ, ꯄꯥꯝꯗꯦ꯫ ꯀꯗꯥꯏꯗꯩ ꯋꯥꯅꯣ? ꯌꯥꯝ ꯈꯝꯕꯜ ꯆꯥꯎꯕꯒ ꯃꯥꯜꯂꯤꯀꯣ꯫ ꯑꯩꯈꯣꯏ ꯃꯆꯦꯗꯣ ꯄꯥꯝꯕꯒ ꯑꯩ, ꯃꯥꯅ ꯑꯩ ꯄꯥꯝꯖꯤꯜꯂꯛꯄꯩ ꯋꯥꯅꯤ꯫ ꯑꯩꯅꯗꯤ ꯁꯨꯛꯄꯥꯝ ꯍꯦꯛ ꯄꯥꯝꯗ꯭ꯔꯦ ꯍꯥꯏꯔꯤꯕ꯫" "ꯑꯗꯣ ꯑꯩ ꯊꯦꯡꯉꯦ, ꯏꯃꯥꯅ ꯆꯩꯔꯅꯤ, ꯆꯪꯉꯒꯦ꯫" "ꯉꯥꯏꯈꯣꯏ, ꯉꯥꯏꯍꯥꯛ ꯂꯩꯈꯣ꯫ ꯑꯁꯨꯛ ꯉꯜꯂꯤꯁꯤꯕꯨ ꯋꯥꯔꯤ ꯉꯥꯏꯍꯥꯛ ꯁꯥꯈꯤꯁꯦꯕ꯫ ꯑꯗꯣ ꯆꯅꯨ, ꯅꯪ ꯑꯩꯈꯣꯏꯗ ꯀꯔꯝ ꯀꯥꯟꯗ ꯆꯠꯁꯦ ꯍꯥꯏꯅꯣ?" "ꯑꯩꯗꯤ ꯅꯣꯏꯗ ꯀꯩꯗꯧꯕ ꯑꯃꯨꯛ ꯆꯠꯇꯣꯏꯅꯣ? ꯊꯕꯛꯀ ꯁꯪꯗꯦ꯫ ꯑꯩ ꯌꯥꯝ ꯆꯤꯟꯈ꯭ꯔꯖꯥꯠꯅꯤ꯫ ꯁꯤ ꯐꯥꯎꯕ ꯇꯥ ꯈꯝꯕꯅ ꯑꯗꯨꯝ ꯉꯥꯏ ꯂꯩꯕꯗꯨꯗ ꯅꯨꯡꯉꯥꯏꯇꯗꯅ ꯂꯥꯛꯄꯩ ꯋꯥꯅꯤ꯫ ꯏꯃꯥꯒ ꯏꯆꯦꯒꯅ ꯈꯪꯈ꯭ꯔꯗꯤ ꯍꯥꯏꯗꯨꯅꯁꯨꯅꯦ ꯌꯥꯝ ꯄꯥꯈꯠꯂꯦ꯫ ꯇꯥꯗ꯭ꯔꯣ ꯑꯩꯒꯤ ꯃꯤꯍꯨꯜ ꯆꯣꯡꯕꯒꯤ ꯃꯈꯣꯟꯁꯦ? ꯍꯩꯃꯥ, ꯑꯩꯅ ꯉꯁꯥꯏꯗꯩ ꯗꯣꯟ ꯊꯤꯟꯕꯒꯤ ꯃꯈꯣꯜ ꯑꯃ ꯇꯥꯏ ꯈꯜꯂꯤꯁꯤꯗꯤ ꯅꯪꯒꯤ ꯃꯤꯍꯨꯜꯒꯤ ꯃꯈꯣꯜ ꯑꯣꯏꯔꯦ꯫ ꯌꯥꯔꯦ ꯏꯕꯨꯡꯉꯣ꯫ ꯑꯩꯅ ꯑꯩꯈꯣꯏꯗ ꯂꯥꯛꯄ ꯍꯥꯏꯕꯗꯤꯅꯦ, ꯑꯩꯈꯣꯏꯗ ꯀꯔꯝ ꯀꯥꯟꯗ ꯃꯧ ꯑꯣꯏꯕ ꯂꯥꯛꯇꯣꯏꯅꯣ ꯍꯥꯏꯕ꯫ ꯏꯁ, ꯑꯗꯨꯗꯤ ꯌꯥꯝ ꯋꯥꯠꯂꯤ ꯏꯕꯨꯡꯉꯣ꯫ ꯑꯩ ꯑꯉꯥꯡ ꯌꯥꯝ ꯑꯣꯏꯔꯤ꯫ ꯑꯗꯨꯒ ꯑꯩꯈꯣꯏ ꯏꯆꯦꯁꯨ ꯂꯩꯔꯤꯁꯤꯗꯤ꯫ ꯌꯥꯔꯦ ꯏꯕꯦꯝꯃ, ꯅꯈꯣꯏ ꯅꯆꯦꯗꯨꯗꯤ ꯃꯌꯨꯝ ꯄꯥꯟꯕꯒꯤ ꯆꯍꯤꯅꯦ ꯍꯦꯟꯗꯣꯔꯛꯑꯕꯅꯤ꯫ ꯀꯩꯁꯨ ꯄꯥꯟꯕ ꯈꯪꯂꯔꯣꯏ꯫ ꯄꯥꯅꯤꯍꯦ꯫ ꯑꯩꯈꯣꯏ ꯏꯆꯦꯅ ꯏꯇꯩꯗꯣ ꯑꯩꯈꯣꯏꯗ ꯄꯨꯔꯛꯑꯒ ꯂꯩꯅꯤꯅ ꯑꯗꯨꯝ ꯍꯥꯏꯌꯦ꯫ ꯑꯁꯨꯝꯅ ꯈꯝꯕ ꯑꯃꯗꯤ ꯆꯅꯨꯁꯨ ꯋꯥꯔꯤ ꯁꯥꯕ ꯂꯣꯏꯔꯗꯨꯅ ꯃꯌꯨꯝꯗ ꯍꯜꯂꯛꯅꯔꯝꯃꯤ꯫ ꯑꯁꯨꯝꯅ ꯆꯅꯨꯒ ꯈꯝꯕꯒꯁꯨ ꯇꯣꯏꯅ ꯇꯣꯏꯅ ꯎꯅꯕ ꯊꯦꯡꯅꯕ ꯍꯧꯔꯛꯂꯝꯃꯤ꯫ ꯅꯣꯡꯃꯒꯤ ꯅꯨꯃꯤꯠꯇꯅꯤ꯫ ꯂꯥꯡꯂꯦꯟꯗꯣ ꯃꯃꯥꯟꯅꯕꯤ ꯑꯃꯗ ꯆꯠꯀꯅꯤ ꯍꯥꯏꯗꯨꯅ ꯊꯣꯛꯈꯤꯔꯝꯃꯤ꯫ ꯆꯅꯨꯁꯨ ꯃꯆꯦꯅ ꯌꯨꯝꯗ ꯂꯩꯇꯕꯒꯤ ꯇꯥꯟꯖꯥ ꯂꯧꯗꯨꯅ ꯈꯝꯕꯒ ꯎꯅꯕ ꯊꯣꯛꯂꯛꯂꯝꯃꯤ꯫ ꯂꯥꯡꯂꯦꯟꯁꯨ ꯃꯃꯥꯟꯅꯕꯤ ꯑꯗꯨ ꯊꯦꯡꯅꯔꯨꯗꯨꯅ ꯍꯜꯂꯛꯄꯒꯤ ꯂꯝꯕꯤꯗꯅꯤ꯫ ꯀꯩꯅꯣ? ꯑꯥꯗ ꯂꯩꯁꯥꯕꯤ ꯑꯃꯒ ꯄꯥꯈꯪ ꯑꯃꯒ ꯂꯩꯔꯤꯕꯁꯤꯕꯨ ꯈꯝꯕꯒ ꯑꯩꯈꯣꯏ ꯆꯅꯨꯒ ꯅꯠꯇ꯭ꯔꯅꯦ? ꯃꯥꯅꯤꯗ꯫ ꯀꯩꯗꯧꯔꯤꯕ ꯃꯥꯗꯤ ꯑꯁꯤꯗ? ꯀꯥꯟꯅꯗꯦ꯫ ꯀꯔꯤ ꯋꯥꯔꯤ ꯁꯥꯔꯤꯕꯅꯣ ꯍꯥꯏꯕꯗꯣ ꯎ ꯃꯔꯨꯝꯁꯤꯗ ꯂꯨꯝꯗꯨꯅ ꯇꯥꯔꯨꯒꯦ꯫ ꯁꯤ ꯍꯥꯏꯗꯨꯅ ꯂꯥꯡꯂꯦꯟꯗꯣ ꯈꯝꯕ ꯑꯃꯗꯤ ꯆꯅꯨꯅ ꯐꯝꯂꯤꯕ ꯑꯗꯨꯒꯤ ꯃꯇꯨꯡꯗ ꯍꯧꯔꯤꯕ ꯈꯣꯡꯅꯥꯡ ꯄꯥꯝꯕꯤ ꯑꯆꯧꯕ ꯑꯗꯨꯒꯤ ꯃꯔꯨꯝꯗ ꯂꯨꯝꯗꯨꯅ ꯇꯥꯔꯝꯃꯤ꯫ ꯇꯥ ꯈꯝꯕ, ꯑꯩꯈꯣꯏ ꯑꯅꯤꯅ ꯎꯅꯔꯤꯕꯁꯦ ꯌꯥꯝꯅ ꯇꯣꯏꯃꯜꯂꯦꯀꯣ꯫ ꯑꯩ ꯌꯥꯝ ꯄꯥꯈꯠꯂꯦꯕ, ꯏꯃꯥꯒ ꯏꯆꯦꯒꯅ ꯈꯪꯈ꯭ꯔꯗꯤꯅ꯫ ꯈꯪꯉꯁꯨ ꯀꯩꯁꯨ ꯇꯧꯔꯣꯏ꯫ ꯄꯥꯈꯪ ꯂꯩꯁꯥꯕꯤ ꯎꯅꯕꯕꯨ ꯀꯩ ꯀꯥꯏꯒꯦ? ꯄꯥꯈꯪꯒ ꯂꯩꯁꯥꯕꯤꯒ ꯍꯥꯏꯁꯤꯗꯤ ꯂꯣꯏ ꯅꯨꯡꯁꯤꯅꯔꯤ ꯉꯥꯛꯇꯅꯤ꯫ ꯃꯣꯏꯁꯨ ꯉꯍꯥꯟꯋꯥꯏ ꯂꯣꯏ ꯅꯨꯡꯁꯤꯅꯔꯝꯗꯣꯏꯅꯤ꯫ ꯂꯥꯡꯂꯦꯟꯗ ꯆꯅꯨꯒ ꯈꯝꯕꯒ ꯅꯨꯡꯁꯤꯅꯩ ꯍꯥꯏꯕ ꯃꯈꯣꯏꯒꯤ ꯋꯥꯔꯤꯗꯨ ꯇꯥꯕꯗ ꯈꯪꯂꯦ꯫ ꯃꯥ ꯃꯈꯥ ꯇꯥꯅ ꯂꯩꯊꯕ ꯇꯧꯗꯅ ꯌꯨꯝꯗ ꯁꯥꯎꯅ ꯍꯜꯂꯛꯂꯝꯃꯤ꯫ ꯀꯌꯥꯗ ꯉꯝꯂꯤꯕ ꯑꯉꯥꯡꯅꯣ? ꯃꯥꯕꯨ ꯑꯩꯈꯣꯏꯅ ꯆꯥꯎꯅꯕ ꯌꯣꯛꯂꯛꯄꯒꯤ ꯃꯍꯩꯔꯣ ꯉꯁꯤ ꯐꯪꯂꯤꯕꯁꯦ? ꯑꯩꯅ ꯍꯥꯟꯅ ꯍꯥꯏꯕꯅꯤ, ꯑꯩꯈꯣꯏ ꯏꯃꯥꯗ ꯃꯉꯛ ꯁꯝꯁꯦ ꯄꯥꯏꯗꯨꯅ ꯏꯟꯈ꯭ꯔꯁꯦ ꯍꯥꯏꯅ꯫ ꯁꯨꯛꯌꯥ ꯌꯥꯗꯕꯅꯦꯕ꯫ ꯅꯨꯡꯉꯥꯏꯔꯦ ꯍꯧꯖꯤꯛꯇꯤ꯫ ꯍꯩ ꯂꯥꯡꯂꯦꯟ, ꯀꯅꯥꯒ ꯑꯃꯨꯛ ꯀꯩꯗꯧꯅꯔꯛꯑꯦ ꯅꯪꯅ ꯑꯗꯨꯛ ꯁꯥꯎꯅ ꯆꯪꯂꯛꯂꯤꯕꯗꯤ, ꯍꯥ? ꯂꯥꯡꯂꯦꯟꯗꯣ ꯃꯃꯥꯒꯤ ꯋꯥꯗꯣ ꯀꯔꯤꯁꯨ ꯈꯨꯝꯂꯝꯗꯕꯤ ꯏꯃꯨꯡꯗ ꯁꯥꯎꯅ ꯑꯗꯨꯃꯛ ꯆꯪꯈꯤꯔꯝꯃꯤ꯫ ꯀꯔꯤꯅꯣ ꯃꯁꯤꯅ ꯉꯥꯡꯕ ꯁꯛꯄꯒ ꯑꯃꯠꯇ ꯈꯨꯝꯗ꯭ꯔꯤꯕꯁꯤꯅ? ꯑꯩꯒꯤ ꯏꯆꯥꯅꯨꯄꯤꯁꯦ ꯁꯣꯅꯣ ꯆꯨꯔꯕ ꯀꯩꯅꯣꯝ ꯇꯧꯔꯦꯗ꯫" ꯉꯥꯏꯍꯥꯛꯀꯤ ꯃꯇꯨꯡꯅꯤ ꯆꯅꯨꯁꯨ ꯍꯔꯥꯎ ꯍꯔꯥꯎ ꯃꯌꯨꯝꯗ ꯍꯜꯂꯛꯂꯝꯃꯤ꯫ ꯂꯥꯡꯂꯦꯟꯗꯣ ꯆꯅꯨꯅ ꯆꯪꯂꯛꯄꯗꯨ ꯎꯕꯗ ꯏꯃꯨꯡꯗꯒꯤ ꯑꯃꯨꯛ ꯁꯥꯎꯅ ꯊꯣꯛꯂꯛꯂꯝꯃꯤ꯫ "ꯍꯦ ꯑꯉꯥꯡ, ꯅꯪ ꯀꯥꯏ ꯆꯠꯂꯨꯏꯅꯣ ꯍꯥ? ꯅꯪ ꯀꯥꯏꯗ ꯆꯠꯂꯨꯒꯦꯕ?" ꯆꯅꯨꯗꯤ ꯃꯆꯦ ꯂꯥꯡꯂꯦꯟꯒꯤ ꯑꯃꯨꯛꯇ ꯎꯗ꯭ꯔꯤꯕ ꯁꯛꯇ꯭ꯔꯗꯨ ꯎꯕꯗ ꯌꯥꯝꯅ ꯀꯤꯔꯝꯃꯤ, ꯄꯥꯈꯠꯄꯁꯨ ꯄꯣꯛꯂꯝꯃꯤ꯫ "ꯅꯆꯤꯟꯗꯨ ꯈꯨꯝꯃꯨꯅꯦ, ꯅꯪ ꯀꯥꯏꯗ ꯀꯅꯥꯒ ꯎꯅꯔꯨꯒꯦ ꯍꯥꯏꯕꯅꯦ?" ꯆꯅꯨꯗꯤ ꯋꯥ ꯀꯔꯤꯁꯨ ꯈꯨꯝꯕ ꯉꯝꯗꯅ ꯇꯨꯃꯤꯟꯅ ꯃꯔꯨ ꯂꯨꯛꯊꯅ ꯂꯦꯞꯇꯨꯅ ꯂꯩꯔꯤ꯫ ꯃꯃꯥ ꯊꯕꯥꯁꯨ ꯃꯈꯣꯏ ꯑꯅꯤꯒꯤ ꯃꯅꯥꯛꯇ ꯆꯪꯁꯤꯜꯂꯛꯇꯨꯅ, "ꯂꯥꯡꯂꯦꯟ, ꯀꯩꯗꯧꯔꯒꯦ ꯍꯥ? ꯀꯩꯗꯧꯔꯒꯦꯕ ꯅꯅꯥꯎꯅꯨꯄꯤꯁꯦ? ꯀꯩꯗꯧꯔꯦ ꯍꯥꯏꯕꯅꯣ? ꯏꯃꯥꯗ ꯁꯦꯡꯅ ꯑꯃꯨꯛꯇ ꯍꯥꯏꯌꯨꯁꯦ꯫" "ꯏꯃꯥ, ꯃꯁꯤꯒꯤ ꯑꯉꯥꯡꯁꯦ ꯌꯥꯝꯅ ꯐꯔꯣꯏꯗꯧꯔꯤꯕ ꯑꯉꯥꯡꯅꯤ꯫ ꯃꯥꯅ ꯏꯃꯨꯡꯒꯤ ꯏꯖꯠ ꯄꯨꯝꯕꯁꯨ ꯂꯩꯈꯥ ꯇꯥꯍꯜꯂꯗꯕꯅꯤ꯫ ꯃꯤꯅ ꯉꯥꯡꯅꯔꯤꯕ ꯃꯌꯥꯝꯁꯦ ꯅꯍꯥꯟ ꯃꯈꯩ ꯇꯥꯊꯣꯛꯇꯨꯅ ꯂꯩꯕꯅꯤ꯫ ꯉꯁꯤꯗꯤ ꯏꯃꯤꯠꯁꯤꯅ ꯎꯔꯛꯂꯕꯅꯤ꯫" "ꯑꯗꯨꯕꯣꯕ, ꯀꯩꯗꯧꯔꯒꯦ? ꯏꯃꯥꯕꯨ ꯑꯃꯨꯛꯇ ꯋꯥꯈꯜ ꯇꯥꯍꯜꯂꯨꯁꯦ꯫" "ꯏꯃꯥ, ꯈꯨꯟꯈꯥꯒꯤ ꯈꯝꯕꯒ ꯆꯅꯨꯒ ꯂꯝꯍꯥꯡ ꯑꯃꯗ ꯋꯥꯔꯤ ꯁꯥꯗꯨꯅ ꯂꯩꯔꯝꯕ ꯑꯩꯅ ꯉꯁꯤꯅꯦ ꯏꯃꯤꯠꯁꯤꯅ ꯎꯔꯛꯑꯕꯅꯤ꯫ ꯃꯁꯤ ꯌꯥꯝꯅ ꯐꯠꯇꯕ ꯑꯉꯥꯡꯅꯤ꯫" ꯊꯕꯥꯁꯨ ꯃꯆꯥꯅꯨꯄꯤ ꯂꯥꯡꯂꯦꯟꯅ ꯄꯥꯝꯖꯕ ꯈꯝꯕꯒ ꯆꯅꯨꯒ ꯅꯨꯡꯁꯤꯅꯈ꯭ꯔꯦ ꯇꯥꯕꯗ ꯃꯊꯃꯣꯏꯗ ꯌꯥꯝꯅ ꯁꯥꯎꯅꯤꯡꯂꯝꯃꯤ꯫ ꯂꯥꯡꯂꯦꯟꯁꯨ ꯈꯪꯍꯧꯗꯦ ꯆꯦꯟꯁꯤꯜꯂꯛꯇꯨꯅ ꯆꯅꯨꯕꯨ ꯃꯁꯝ ꯐꯣꯏꯔꯝꯃꯤ, ꯅꯝꯖꯤꯟꯗꯨꯅꯁꯨ ꯐꯨꯔꯝꯃꯤ꯫ "ꯈꯪꯕ꯭ꯔꯥ ꯅꯪ? ꯅꯪꯗ ꯁꯤꯔꯣ! ꯀꯩꯁꯨ ꯂꯩꯇꯕꯤ ꯅꯪꯒꯨꯝꯕꯅꯁꯨ ꯑꯩꯒꯤ ꯂꯝꯕꯤꯗꯒ ꯌꯦꯠꯀꯦ ꯍꯥꯏꯅ ꯈꯟꯖꯕ ꯁꯥꯏ꯫ ꯅꯪ ꯅꯨꯡꯉꯥꯏꯕ꯭ꯔꯥ ꯍꯥ? ꯅꯪ ꯑꯃꯨꯛ ꯍꯟꯅ ꯈꯝꯕꯒ ꯎꯅꯈꯤꯗ꯭ꯔꯥ ꯅꯪ?" "ꯑꯌꯣ ꯏꯃꯥ! ꯑꯌꯣ! ꯏꯃꯥ! ꯏꯃꯥ! ꯑꯩꯕꯨ ꯑꯝꯇ ꯀꯟꯕꯤꯌꯨ! ꯑꯩꯁꯦ ꯅꯥꯏꯌꯦ꯫ ꯑꯩ ꯃꯇꯨꯡ ꯇꯧꯖꯔꯣꯏ꯫ ꯑꯩ ꯑꯃꯨꯛ ꯍꯟꯅ ꯇꯥ ꯈꯝꯕꯒ ꯎꯅꯖꯔꯣꯏ꯫ ꯑꯩ ꯂꯥꯟꯖꯔꯦ ꯏꯆꯦ꯫" "ꯅꯪ, ꯍꯥꯏꯁꯤꯅꯤ, ꯑꯩꯅ ꯍꯥꯏꯁꯤꯅꯤꯀꯣ, ꯃꯇꯨꯡ ꯃꯅꯥꯎ ꯈꯝꯕꯒ ꯑꯃꯨꯛ ꯍꯟꯅ ꯍꯦꯛ ꯎꯅꯒꯦ ꯈꯜꯂꯕ, ꯑꯩ ꯅꯪ ꯍꯥꯠꯇꯣꯛꯀꯗꯕꯅꯤ ꯈꯪꯉꯨ꯫" ꯊꯕꯥꯁꯨ ꯂꯥꯡꯂꯦꯟꯅ ꯆꯅꯨꯕꯨ ꯉꯥꯏꯍꯥꯛ ꯐꯨꯍꯜꯂꯕ ꯃꯇꯨꯡꯗ ꯍꯧꯖꯤꯛꯇꯗ ꯅꯨꯡꯉꯥꯏꯇꯕ ꯁꯥꯗꯨꯅ ꯈꯥꯝꯗꯣꯔꯛꯏ꯫ "ꯂꯥꯡꯂꯦꯟ, ꯇꯣꯛꯂꯣꯅꯦ ꯅꯪꯕꯣ꯫ ꯑꯉꯥꯡꯁꯦ ꯁꯤꯕ ꯇꯥꯔꯦ ꯍꯥꯏꯕ꯫ ꯁꯦ, ꯇꯣꯛꯑꯣ ꯀꯩꯗꯧꯕꯒꯦ?" ꯆꯅꯨꯗꯨ ꯂꯥꯡꯂꯦꯟꯅ ꯐꯨꯕꯗ ꯌꯥꯝꯅꯁꯨ ꯁꯣꯛꯂꯝꯃꯤ꯫ ꯃꯍꯥꯛ ꯍꯧꯖꯤꯛꯇꯤ ꯃꯃꯥꯒ ꯃꯆꯦꯒꯅ ꯌꯨꯝꯗꯒꯤ ꯃꯄꯥꯟꯁꯨ ꯊꯣꯛꯍꯜꯂꯝꯗꯦ꯫ ꯃꯆꯦꯅꯁꯨ ꯅꯣꯡꯃꯇ ꯆꯅꯨꯕꯨ ꯅꯤꯡꯊꯤꯅ ꯇꯧꯔꯝꯗꯦ꯫ ꯈꯝꯕꯁꯨ ꯑꯌꯥꯝꯕ ꯃꯇꯝꯗ ꯈꯨꯟꯊꯛꯇ ꯂꯥꯛꯇꯨꯅ ꯆꯅꯨꯅ ꯂꯥꯛꯄ ꯌꯥꯕ ꯂꯝꯕꯤꯁꯤꯡꯗ ꯍꯦꯛ ꯍꯦꯛ ꯉꯥꯏꯖꯔꯝꯃꯤ꯫ ꯅꯣꯡꯃ ꯂꯥꯡꯂꯦꯟꯗꯨ ꯊꯕꯛ ꯑꯃ ꯆꯠꯀꯅꯤ ꯍꯥꯏꯅ ꯊꯣꯛꯂꯛꯄꯗ ꯈꯝꯕꯒ ꯊꯦꯡꯅꯔꯝꯃꯤ꯫ ꯈꯝꯕ, ꯑꯩ ꯉꯁꯤꯗꯤ ꯅꯪꯉꯣꯟꯗ ꯋꯥ ꯑꯃꯇ ꯍꯥꯏꯒꯦꯅ꯫ ꯑꯧ, ꯍꯥꯏꯌꯨ꯫ ꯑꯗꯣ ꯂꯥꯡꯂꯦꯟ, ꯍꯟꯗꯛ ꯃꯔꯛꯁꯦ ꯆꯅꯨꯗꯨꯁꯨ ꯎꯈꯤꯗ꯭ꯔꯦ, ꯃꯥ ꯀꯩꯗꯧꯔꯒꯦ? ꯅꯪ ꯄꯥꯎ ꯇꯥꯗ꯭ꯔꯤꯕ꯭ꯔꯣ ꯍꯥꯏꯁꯦ? ꯈꯝꯕ, ꯐꯖꯕ ꯋꯥ ꯅꯠꯇꯦꯗ꯫ ꯀꯔꯤ ꯍꯥꯏꯅꯕꯨ ꯇꯝꯒꯗꯕꯅꯣ ꯈꯪꯗ꯭ꯔꯦ꯫ ꯀꯩꯅꯣ ꯍꯥꯏꯁꯤꯕꯣ? ꯆꯅꯨꯕꯨ ꯀꯩꯗꯧꯔꯒꯦ? ꯑꯃꯨꯛꯇ ꯁꯦꯡꯅ ꯍꯥꯏꯔꯛꯑꯣ ꯂꯥꯡꯂꯦꯟ꯫ ꯂꯥꯡꯂꯦꯟꯗꯤ ꯈꯝꯕꯅ ꯆꯅꯨ ꯄꯟꯕꯗ ꯎꯠꯂꯛꯂꯤꯕ ꯃꯑꯣꯡꯗꯨ ꯎꯕꯗ ꯌꯥꯝꯅ ꯁꯥꯎꯅꯤꯡꯂꯝꯃꯤ꯫ ꯑꯁꯨꯝꯅꯁꯨ ꯍꯥꯏꯖꯤꯜꯂꯝꯃꯤ꯫ ꯆꯅꯨꯗꯣ ꯅꯍꯥꯟ ꯊꯪꯅꯕ ꯈꯨꯜꯒꯤ ꯅꯨꯄꯥ ꯅꯍꯥ ꯉꯥꯎꯁꯤꯟꯅꯕ ꯅꯤꯁꯥ ꯆꯥꯕ ꯑꯃꯗ ꯆꯦꯟꯈꯤꯗꯨꯅ ꯏꯃꯥꯒ ꯑꯩꯒꯅ ꯑꯍꯤꯡꯗ ꯆꯠꯇꯨꯅ ꯊꯤꯔꯒ ꯂꯧꯔꯨꯕꯗꯒꯤ ꯍꯧꯖꯤꯛ ꯃꯥ ꯌꯨꯝꯗꯒꯤ ꯃꯄꯥꯟ ꯊꯣꯛꯍꯟꯗꯦ꯫ ꯈꯝꯕꯗꯤ ꯂꯥꯡꯂꯦꯟꯒꯤ ꯋꯥꯗꯨ ꯇꯥꯕꯗ ꯌꯥꯝꯅ ꯉꯛꯂꯝꯃꯤ, ꯊꯥꯖꯕꯁꯨ ꯉꯝꯂꯝꯗꯦ꯫ ꯑꯗꯣ ꯈꯝꯕ, ꯑꯩꯅ ꯍꯥꯏꯒꯦ ꯍꯥꯏꯕꯗꯣ ꯑꯃꯨꯛ ꯍꯥꯏꯔꯒꯦ꯫ ꯍꯥ? ꯍꯥꯏꯔꯣ ꯂꯥꯡꯂꯦꯟ꯫ ꯈꯝꯕ, ꯑꯩ ꯅꯪꯕꯨ ꯊꯃꯣꯏ ꯁꯦꯡꯅ ꯅꯨꯡꯁꯤ꯫ ꯑꯩꯅ ꯄꯤꯛꯂꯤꯕ ꯃꯇꯝꯗꯒꯤ ꯍꯧꯖꯤꯛ ꯐꯥꯎꯕ ꯅꯪꯇꯕꯨ ꯈꯟꯖꯗꯨꯅ ꯂꯥꯛꯄꯅꯤ꯫ ꯂꯥꯡꯂꯦꯟ, ꯑꯩ ꯅꯪꯕꯨ ꯂꯩꯀꯥꯏꯒꯤ ꯃꯔꯨꯞ ꯑꯃꯒꯨꯝꯅ ꯈꯜꯂꯤ꯫ ꯁꯤꯗꯒꯤ ꯍꯦꯟꯕ ꯀꯔꯤꯁꯨ ꯈꯟꯕ ꯂꯩꯇꯦ꯫ ꯅꯐꯝꯗ ꯈꯟꯕꯁꯨ ꯉꯝꯃꯣꯏ꯫ ꯑꯩꯁꯨ ꯑꯩꯒꯤ ꯅꯨꯡꯁꯤꯅꯖꯕꯤ ꯑꯃ ꯂꯩꯖꯩ꯫ ꯂꯥꯡꯂꯦꯟꯗꯣ ꯃꯥꯅ ꯉꯝꯗꯕ ꯌꯥꯗꯦ ꯃꯇꯥꯒꯨꯝ ꯈꯝꯕꯕꯨ ꯊꯠ ꯊꯠꯇꯨꯅ, ꯉꯔꯪ ꯉꯔꯪ ꯉꯪꯗꯨꯅ ꯅꯝꯗꯨꯅ ꯌꯥꯅꯕ ꯍꯣꯠꯅꯔꯛꯂꯝꯃꯤ꯫ ꯈꯝꯕꯁꯨ ꯆꯅꯨꯒꯤ ꯄꯥꯎꯗꯨ ꯇꯥꯕꯒ ꯌꯥꯝꯅ ꯁꯥꯎꯅꯤꯡꯂꯛꯇꯨꯅ ꯉꯥꯡꯂꯛꯂꯝꯃꯤ꯫ ꯍꯦ ꯏꯀꯥꯏ ꯈꯪꯗꯕꯤ! ꯅꯨꯄꯤ ꯑꯣꯏꯔꯒ ꯅꯃꯥꯏ ꯑꯗꯨꯛ ꯄꯥꯟꯗꯕ! ꯅꯪꯗꯤꯅꯦ, ꯁꯤꯖꯈꯣ! ꯅꯨꯄꯥ ꯑꯃꯅ ꯑꯁꯨꯛ ꯐꯖꯅ ꯄꯥꯝꯗ꯭ꯔꯦ ꯍꯥꯏꯔꯕꯁꯤꯗ ꯅꯪꯅ ꯑꯗꯨꯛ ꯏꯀꯥꯏꯕ ꯈꯪꯗꯕ ꯅꯑꯣꯡ ꯎꯠꯂꯤꯗꯣ ꯀꯩꯒꯤꯅꯣ? ꯅꯪꯁꯨ ꯑꯩꯅ ꯉꯁꯤ ꯆꯥꯎꯊꯣꯛꯅ ꯍꯥꯏꯕꯤꯔꯝꯒꯦ꯫ ꯅꯪꯅ ꯅꯨꯡꯁꯤꯖꯔꯤꯕ ꯆꯅꯨꯗꯣ ꯅꯪꯒꯤ ꯑꯣꯏꯕ ꯐꯪꯕ꯭ꯔꯥ ꯌꯦꯡꯉꯨ꯫ ꯁꯤ ꯍꯥꯏꯔꯝꯗꯨꯅ ꯂꯥꯡꯂꯦꯟꯗꯣ ꯁꯥꯎꯅ ꯍꯜꯂꯛꯂꯝꯃꯤ꯫ ꯈꯝꯕꯁꯨ ꯂꯥꯡꯂꯦꯟꯅ ꯍꯥꯏꯔꯝꯂꯤꯕ ꯋꯥꯗꯨꯗ ꯃꯤꯄꯥꯏꯕ ꯐꯥꯎꯔꯝꯃꯤ꯫ ꯏꯃꯥꯒꯤ ꯂꯥꯡꯂꯦꯟ, ꯏꯆꯥꯗ ꯀꯅꯥꯅ ꯀꯔꯤ ꯍꯥꯏꯔꯦ? ꯍꯥ? ꯏꯆꯥꯅ ꯂꯝꯕꯤ ꯂꯝꯖꯥꯎꯗ ꯀꯞꯇꯨꯅ ꯍꯜꯂꯛꯂꯤꯕꯗꯤ? ꯏꯃꯥꯗ ꯍꯥꯏꯌꯨ, ꯀꯅꯥꯅ ꯏꯆꯥꯗ ꯂꯥꯛꯆꯕ ꯌꯥꯎꯔꯕꯒꯦ? ꯏꯃꯥ, ꯑꯩ ꯁꯤꯈ꯭ꯔꯣ ꯍꯥꯏꯕ꯭ꯔꯥ? ꯅꯠꯇ꯭ꯔꯒ ꯆꯅꯨꯕꯨ ꯍꯥꯠꯂꯣ ꯍꯥꯏꯕ꯭ꯔꯥ? ꯍꯥ? ꯏꯃꯥꯒꯤ ꯏꯕꯦꯝꯃ, ꯀꯔꯤꯒꯤ ꯏꯆꯥꯅ ꯁꯤꯒꯅꯤ? ꯍꯥ? ꯍꯥꯏꯔꯛꯑꯣ ꯏꯃꯥꯗ꯫ ꯏꯆꯥꯗ ꯀꯅꯥꯅ ꯀꯩ ꯇꯧꯔꯛꯂꯕꯒꯦꯕ? ꯂꯥꯡꯂꯦꯟꯅ ꯈꯝꯕꯒ ꯃꯥꯒ ꯊꯦꯡꯅꯕꯒꯤ ꯋꯥꯔꯤ ꯑꯃꯗꯤ ꯈꯝꯕꯅ ꯃꯉꯣꯟꯗ ꯊꯦꯡꯅꯖꯔꯛꯄꯒꯤ ꯋꯥꯔꯤꯁꯤꯡꯗꯨ ꯑꯃꯠꯇ ꯆꯤꯊꯗꯅ ꯇꯝꯂꯝꯃꯤ꯫ ꯍꯦ ꯍꯦ, ꯃꯥꯒꯨꯝꯕꯅ ꯑꯩꯒꯤ ꯏꯆꯥꯗ ꯑꯗꯨꯝꯅ ꯍꯦꯛꯇ ꯍꯥꯏꯕ ꯌꯥꯕ꯭ꯔꯥ? ꯐꯩ ꯐꯩ, ꯉꯁꯤꯗꯤ ꯊꯕꯥ ꯑꯩꯗꯤ ꯈꯪꯍꯟꯒꯦ꯫ ꯃꯥꯅ ꯌꯥꯝꯅ ꯄꯥꯝꯖꯔꯤꯕ ꯃꯤꯅꯥꯏ ꯅꯨꯄꯤ ꯑꯁꯦ ꯍꯥꯠꯇꯣꯛꯄ ꯇꯥꯔꯦꯗꯅ꯫ ꯉꯁꯥꯏ ꯃꯈꯩ ꯃꯃꯥꯒ ꯃꯆꯦꯒꯅ ꯁꯥꯟꯅꯔꯤꯕ ꯋꯥꯔꯤꯗꯣ ꯂꯣꯟꯅ ꯇꯥꯔꯝꯕ ꯆꯅꯨꯗꯤ ꯃꯃꯥꯒꯤ ꯋꯥꯗꯨ ꯇꯥꯕꯗ ꯃꯁꯥꯗꯣ ꯃꯐꯝ ꯃꯔꯥꯡ ꯈꯪꯗꯕ ꯋꯥꯈꯜꯅ ꯉꯥꯎꯈ꯭ꯔꯦ꯫ ꯀꯩꯅꯣ ꯑꯩꯅ ꯉꯁꯤ ꯇꯥꯔꯤꯕ ꯃꯌꯥꯝꯁꯤꯕꯣ? ꯑꯩꯕꯨ, ꯏꯃꯥ, ꯅꯪꯁꯤꯕꯨ ꯀꯅꯥꯅꯣ? ꯑꯩꯕꯨ ꯅꯆꯥ ꯅꯠꯇ꯭ꯔꯕꯣ? ꯑꯩꯁꯦ ꯅꯈꯣꯏꯒꯤ ꯀꯅꯥꯅꯣ? ꯏꯅꯥꯎꯅꯨꯄꯤ ꯑꯗꯨꯒ ꯃꯥꯒꯤ ꯃꯋꯥꯒꯗꯨꯅ ꯃꯥꯕꯨ ꯃꯃꯤꯠ ꯐꯥꯎꯕ ꯄꯥꯡꯕ ꯍꯩꯇ꯭ꯔꯤꯕ ꯃꯇꯝꯗꯒꯤ ꯍꯨꯟꯗꯣꯛꯂꯝꯕꯗꯒꯤ ꯑꯩꯅ ꯌꯣꯛꯂꯛꯄꯅꯤ꯫ ꯃꯥꯕꯨ ꯅꯨꯡꯁꯤꯗꯨꯅ ꯌꯣꯛꯈꯤꯕꯁꯨ ꯅꯠꯇꯦ꯫ ꯂꯟ ꯊꯨꯝꯁꯤꯡꯁꯦ ꯑꯩꯒꯤ ꯑꯣꯏꯒꯦ ꯈꯟꯗꯨꯅ ꯌꯣꯛꯂꯛꯄꯅꯤ꯫ ꯑꯗꯨꯒ ꯃꯥꯅ ꯑꯩꯈꯣꯏꯗ ꯑꯣꯟꯁꯤꯟꯗꯨꯅ ꯆꯥꯒꯦ ꯍꯣꯠꯅꯔꯛꯄꯒꯁꯨ ꯁꯥꯔꯗꯅ ꯑꯩꯒꯤ ꯏꯆꯥꯒꯤ ꯅꯨꯡꯁꯤꯕꯒꯁꯨ ꯊꯨꯒꯥꯏꯒꯦ ꯍꯥꯏꯅꯁꯨ ꯈꯜꯂꯤꯅꯦ ꯃꯥꯅ ꯉꯝꯂꯤꯕꯕꯣ꯫ ꯑꯩꯅ ꯑꯩꯒꯤ ꯏꯃꯥꯅꯤ, ꯑꯩꯒꯤ ꯏꯆꯦꯅꯤ ꯈꯟꯗꯨꯅ ꯅꯨꯡꯁꯤꯔꯨꯕ, ꯑꯗꯨꯒ ꯑꯩꯕꯨ ꯅꯈꯣꯏꯅ ꯁꯥꯟꯅꯕ ꯑꯣꯏꯔꯝꯂꯕ? ꯏꯃꯥ, ꯕꯥꯕꯥ, ꯅꯈꯣꯏ ꯀꯩꯒꯤ ꯑꯩꯕꯨ ꯊꯥꯗꯣꯛꯇꯨꯅ ꯆꯠꯂꯤꯅꯣ? ꯏꯃꯥ, ꯑꯩ ꯌꯥꯝꯅ ꯀꯤꯔꯦ꯫ ꯈꯝꯕꯁꯨ ꯁꯣꯝꯗ ꯂꯥꯡꯂꯦꯟꯅ ꯍꯥꯏꯔꯝꯂꯤꯕ ꯋꯥꯍꯩ ꯑꯗꯨꯗ ꯄꯥꯈꯠꯄ ꯐꯥꯎꯗꯨꯅ ꯆꯅꯨꯒꯤ ꯌꯨꯝ ꯃꯅꯥꯛꯇ ꯀꯅꯥ ꯈꯪꯗꯅ ꯅꯨꯃꯤꯠ ꯇꯥꯕ ꯉꯥꯏꯗꯨꯅ ꯂꯩꯈ꯭ꯔꯦ꯫ ꯂꯥꯡꯂꯦꯟꯒ ꯃꯃꯥ ꯊꯕꯥꯒꯁꯨ ꯆꯅꯨꯕꯨ ꯍꯥꯠꯅꯕ ꯊꯧꯔꯥꯡ ꯄꯨꯝꯕ ꯁꯤꯟꯅꯗꯨꯅ ꯅꯨꯃꯤꯗꯥꯡ ꯇꯥꯕ ꯉꯥꯏꯈ꯭ꯔꯦ꯫ ꯃꯥꯕꯨ ꯍꯥꯠꯂꯕ ꯃꯇꯨꯡ ꯀꯅꯥꯁꯨ ꯈꯪꯍꯟꯗꯅ ꯑꯍꯤꯡꯗ ꯑꯩꯈꯣꯏ ꯑꯅꯤꯅ ꯋꯥꯄꯜ ꯑꯁꯤꯗ ꯇꯧꯊꯣꯛꯇꯨꯅ ꯐꯨꯝꯖꯤꯟꯒꯗꯕꯅꯤ꯫ ꯑꯗꯨꯒ ꯂꯩꯀꯥꯏ ꯃꯤꯅ ꯍꯪꯂꯛꯄꯗꯅ ꯑꯔꯥꯞꯄ ꯈꯨꯜ ꯑꯃꯗ ꯆꯦꯟꯈ꯭ꯔꯦ, ꯁꯥꯎꯕꯗꯒꯤ ꯊꯤꯜꯍꯜꯂꯛꯇ꯭ꯔꯦ ꯍꯥꯏꯅ ꯈꯨꯝꯒꯗꯕꯅꯤ, ꯈꯪꯂꯕ꯭ꯔꯥ? ꯍꯣꯏ ꯏꯃꯥ, ꯑꯩꯁꯨ ꯂꯣꯏꯅ ꯈꯪꯉꯤ, ꯀꯩꯗꯧꯔꯒꯦ? ꯅꯨꯃꯤꯗꯥꯡꯒꯤ ꯃꯇꯝꯅꯤ꯫ ꯂꯥꯡꯂꯦꯟꯗꯣ ꯊꯕꯥꯅ ꯆꯥꯛꯈꯨꯝꯗ ꯐꯝꯗꯨꯅ ꯂꯩꯕ ꯑꯗꯨꯗ ꯆꯅꯨ ꯑꯣꯏꯔꯕꯣꯏ ꯅꯤꯡꯗꯨꯅ ꯃꯁꯥꯗꯣ ꯏꯊꯛ ꯊꯛꯀꯠꯅ ꯃꯈꯨꯠꯇ ꯄꯥꯏꯔꯤꯕ ꯊꯥꯡ ꯑꯗꯣ ꯆꯦꯠꯅ ꯄꯥꯏꯗꯨꯅ ꯆꯦꯟꯁꯤꯜꯂꯒ ꯊꯤꯜꯂꯛꯂꯝꯃꯤ꯫ ꯑꯗꯨꯒ ꯍꯟꯅ ꯌꯦꯡꯂꯨꯕꯗ ꯃꯃꯥ ꯑꯣꯏꯔꯝꯕ ꯑꯗꯨꯗ ꯂꯥꯡꯂꯦꯟ ꯋꯥ ꯑꯃꯠꯇ ꯉꯥꯡꯗꯅ ꯂꯦꯞꯇꯨꯅ ꯌꯨꯡꯗꯨꯅ ꯂꯩꯈ꯭ꯔꯦ꯫ ꯉꯁꯥꯏ ꯃꯈꯩ ꯃꯈꯣꯏꯒꯤ ꯌꯨꯝ ꯅꯥꯀꯟꯗ ꯂꯨꯝꯗꯨꯅ ꯂꯩꯔꯝꯕ ꯈꯝꯕꯁꯨ ꯆꯦꯟꯁꯤꯜꯂꯛꯂꯝꯃꯤ꯫ ꯑꯣꯏꯔꯝꯂꯤꯕ ꯃꯇꯧꯗꯣ ꯃꯥꯁꯨ ꯎꯕꯗ ꯌꯥꯝꯅ ꯉꯛꯂꯝꯃꯤ꯫ "ꯆꯅꯨꯗꯤ? ꯆꯅꯨ, ꯅꯪ ꯀꯥꯏꯗ ꯂꯩꯒꯦ?" ꯆꯅꯨꯗꯣ ꯃꯥꯒꯤ ꯐꯃꯨꯡꯗ ꯇꯥꯁꯤꯟꯗꯨꯅ ꯀꯞꯇꯨꯅ ꯂꯩꯔꯝꯃꯤ꯫ ꯈꯝꯕꯅ ꯆꯪꯁꯤꯜꯂꯛꯄꯗꯨ ꯎꯕꯗ, "ꯇꯥ ꯈꯝꯕ, ꯑꯩ ꯌꯥꯝꯅ ꯀꯤꯌꯦ꯫ ꯃꯈꯣꯏꯅ ꯑꯩꯕꯨ ꯍꯥꯠꯀꯅꯤ ꯍꯥꯏꯌꯦ꯫ ꯅꯪ ꯑꯩꯕꯨ ꯉꯟꯅ ꯂꯧꯕ ꯂꯥꯛꯇ꯭ꯔꯤꯕ ꯀꯩꯒꯤꯅꯣ? ꯑꯩ ꯌꯥꯝꯅ ꯀꯤꯌꯦ, ꯇꯥ ꯈꯝꯕ꯫" ꯂꯥꯡꯂꯦꯟꯗꯨ ꯍꯧꯖꯤꯛꯇꯗ ꯃꯃꯥꯕꯨ ꯀꯧꯗꯨꯅ ꯀꯞꯂꯛꯂꯝꯃꯤ꯫ "ꯏꯃꯥ, ꯅꯆꯥ ꯂꯥꯜꯂꯦ, ꯏꯃꯥ꯫ ꯉꯁꯤꯗꯤ ꯑꯩ ꯑꯍꯦꯟꯕ ꯈꯔ ꯄꯥꯝꯂꯨꯕ, ꯃꯤꯍꯧꯔꯨꯕꯒꯤ ꯃꯃꯥ ꯍꯥꯠꯄ ꯃꯆꯥ ꯍꯥꯏꯕꯗꯣ ꯑꯩ ꯑꯣꯏꯔꯦ, ꯏꯃꯥ꯫ ꯍꯧꯒꯠꯂꯣ꯫ ꯅꯈꯨꯠꯇꯅ ꯐꯠꯇ꯭ꯔꯕ ꯅꯆꯥ ꯑꯩꯕꯨꯁꯨ ꯍꯥꯠꯂꯝꯃꯣ꯫ ꯁꯦ ꯏꯃꯥ, ꯍꯧꯒꯠꯂꯣ꯫ ꯑꯩꯕꯨ ꯍꯥꯠꯂꯣ ꯁꯦ ꯏꯃꯥ, ꯑꯩꯕꯨ ꯍꯥꯠꯂꯣ꯫" ꯇꯥꯟꯖꯥ ꯑꯗꯨꯗ ꯈꯝꯕꯅ ꯂꯩꯀꯥꯏꯒꯤ ꯃꯤꯁꯤꯡ ꯀꯧꯔꯨꯗꯨꯅ ꯂꯥꯡꯂꯦꯟꯕꯨ ꯂꯩꯀꯥꯏ ꯃꯌꯥꯝ ꯆꯪꯗꯨꯅ ꯐꯥꯔꯝꯃꯤ, ꯐꯨꯕꯁꯨ ꯐꯨꯔꯝꯃꯤ꯫ ꯑꯗꯨꯒ ꯂꯥꯡꯂꯦꯟꯕꯨ ꯃꯔꯥꯜꯒꯤ ꯃꯇꯨꯡ ꯏꯟꯅ ꯀꯩꯁꯨꯝꯁꯪꯗ ꯃꯄꯨꯟꯁꯤ ꯆꯨꯞꯄ ꯊꯝꯈꯤꯔꯝꯃꯤ꯫ ꯃꯆꯥꯇꯕꯨ ꯅꯨꯡꯁꯤꯕ, ꯂꯟ ꯊꯨꯝꯗ ꯃꯤꯍꯧꯕ ꯃꯃꯥ ꯑꯣꯏꯕꯗ ꯃꯇꯤꯛ ꯆꯥꯗꯕꯤ ꯊꯕꯥꯕꯨꯁꯨ ꯅꯨꯡꯉꯥꯏꯕ ꯐꯪꯗꯅ ꯃꯆꯥꯒꯤ ꯃꯈꯨꯠꯇ ꯊꯋꯥꯏ ꯊꯥꯈꯤꯔꯝꯃꯤ꯫ ꯀꯅꯥꯗꯁꯨ ꯂꯥꯟꯖꯗꯕꯤ, ꯃꯄꯨꯛ ꯃꯄꯥꯎ ꯐꯕꯤ ꯆꯅꯨꯗꯤ ꯈꯝꯕꯒ ꯄꯨꯟꯁꯤ ꯂꯩꯄꯨꯟ ꯁꯦꯝꯗꯨꯅ ꯅꯨꯡꯉꯥꯏꯅ ꯂꯩꯈꯤꯔꯝꯃꯤ꯫